Angaoba Yengnanaba. Angaoba Yengnanaba. Sangi ghi sambor oki mahau tinarga hame makom tinarga pijaba gyan tadaba phai. Tumningnaba mongphomgi lebak san amubigi mayunggi lebak lorga taini nidra mai soha soni. Om Siddha Siddha Jogini Mahanidra Soha Trarak Soni Sunanaba Basumati Mati Mukti Pachom Katha Kari Angadilum Phuk Kalimar Agya Murti Loka Yulam Kalikar Agya Leba Leba po numita Sachi Thopa Amada Karigumba Pot ama paidringida nungpo awangi lepak loraga sonduna taigani. Sagonjen mapan mahi marong sukoidak mapan mahi mak mana mara loraga karpur gorchan kunga loina na chandon tingani. Ong sarasar ong soha tarerak solga singtakani. Danda hai mahadanda bhai soha danda bhai Bhaya Soha Tarerak Solaga Fiji Kitchen Gani Mixangani Om Jing Karang Tarerak Shivapot Nangotandon Tingani Ani Chani Moni Ding Ding Jagadhat Bangsang Bahapu Soha Ting Tingani Sumat Navani Line Soba Om Shanti Prasanti Sabanka Guru Karadhe Panchamani Sohat Kumaterak Solkatin Tingani Wangang Madapandanaba No Antari Kya Soha Han Solo Singsu Angaoba Mara Hameng Mati Mayung Toklaga Angaoba Makok Tahapa Taigani Aksatanjan Sangam Angaoba Ke Krugi Thao Ketu Githao Tinaragam Tinaraga Maida Tara Katkani Nakesor Pambi Mara Maru Pambamda Siu Nong Hek Ganbaga Sana Kongnang Pambigi Mako Korga Siu Haiku Mara Hino Mara Kapoi Mara Lorga Sigani Haiku Mara Taklaga Mahi Tandon Oina Tingani Ahinda Sondabas Ahinda Sonduna Sananaba Pangani Bagani Ong Sahabaling Balang Karbaling Kam Pisacha Amubing Babing Kam Graha Supre Samaru Pen Nakhe Badhar Dayar and Dayabanse Daya Sembers Den Bunkers Nang Chiriphat Chirinam Kam Devayo Saharnam Sahai Ne Bahi Bunan Mam Dasaning Ut Kanting Nang Kuru Dakha Dabarar Kusum Bale Bahi Han Soha Tin Sandhata Tamarak Sondranami Kalaga Sanau Anji Kring Singong Soha Singnatraga Singda Solaga Pijau Om amdi Spoti Dehe Om Dugayo Soha Uning Tula Solaga Tupani Om Sarasati Lima Ibi Mana Dinorik Nu Kawe Malemarin Sitabi Lima Taitonda Leraga Lena Tongaren Kawe Ai Ding Bagdani Soha Sarasati Kurungani Pulai Hawani Lapoi Lapang Tang Tupakwa Mana Ai Sindu Lima Katkani Lairupana Rupana Yaugani Ong Men Manik Nisinda Solga Tho Ong Duga Ong Bhiribi Rosani Manubi Ong Kiring Vishnu Sri Ram Lakamon Hanumanta Mahabir Kiring Pradhan Arjun Dhanudhara Ong Lankeshwar Bibhishan Gamaru Yangangche Maitha Kokhongani Saitokani Mimi Haji O Chup Hey Tulsi Pata Taret Lorga Sing Toraga Taitokani Anito Ipungo Pakangba Ondorakpa Sona Simmaram Cham Nipan Pui Haidokpa Mahi Maitona Mihun Cham Nipan Pui Kodo Pamban Kaupate Namai Bunayana Chiktuna Chup Tharo Guru Gatangne Langthim Tulsi Singda Solga Pitao
Ong Aing Morani Sorari Sibalangani Ong Hai Binaboni ꯁꯤꯁꯤꯡꯗ ꯁꯣꯟꯅ ꯊꯛꯀꯅꯤ ꯀ꯭ꯔꯤꯡ ꯍꯣ ꯁ꯭ꯔꯤꯡ ꯍꯔꯦ ꯀ꯭ꯔꯤꯡ ꯁ꯭ꯔꯤꯡ ꯕ꯭ꯔꯤꯡ ꯔꯤꯡ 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 ꯕꯥꯡ ꯔꯤꯡ ꯍꯣꯔꯣ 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 ꯍꯣ ꯁꯣꯔꯣ ꯁꯣꯔꯣ ꯍꯣ ꯁꯣꯔꯣ ꯁꯣ ꯍꯣꯔꯣ ꯁꯣ ꯍꯪꯁꯣ ꯀ꯭ꯔꯦꯛ ꯊꯣꯡ 8 ꯊꯤꯡꯂꯕꯅꯦ ꯃꯤꯔꯦꯟ ꯇꯧꯍꯟꯕ ꯅꯪꯕꯨ ꯌꯥꯃꯟ ꯀꯩꯀꯨꯃꯒꯅꯦ ꯃꯃꯤꯡ ꯍꯥꯏꯒꯦ ꯇꯥꯎ ꯃꯤꯒꯤ ꯃꯐꯝꯗ ꯀꯥꯔꯨꯒꯅꯨ ꯂꯥꯡꯗ ꯊꯨꯒꯅꯤ ꯅꯃꯤꯡ ꯍꯥꯏꯒꯦ ꯇꯥꯎ ꯍꯤꯡ ꯃꯤꯍꯤꯡꯆꯤ ꯀꯨꯃꯥꯏ ꯇꯦꯞ ꯀꯨꯃꯥꯏ ꯁꯪ ꯀꯨꯃꯥꯏ ꯊꯥꯡ ꯀꯧꯕ ꯈꯟꯅꯨꯡꯗ ꯍꯪꯖꯩ 9 ꯁꯨꯅ ꯊꯣꯡ ꯊꯤꯡꯕꯤꯌꯨ ꯄꯂꯣꯟ 9ꯒꯤ ꯃꯄꯨ ꯃꯤꯠ ꯅꯨꯃꯤꯠꯅ ꯈꯗꯥꯡ ꯆꯦꯠꯂꯥꯛꯄꯤꯔꯤ ꯊꯥꯅ ꯂꯥꯏꯕꯛꯇ ꯉꯥꯟꯖꯔꯤ ꯁꯖꯤꯡꯅ ꯌꯣꯠꯀꯤ ꯌꯦꯠꯀꯤ ꯅꯥꯆꯣꯝ ꯑꯣꯏꯖꯔꯤ ꯊꯕꯥꯅ ꯑꯣꯏꯒꯤ ꯅꯥꯆꯣꯝ ꯑꯣꯏꯖꯔꯤ ꯆꯌꯣꯜ 3ꯃꯛꯅ ꯏꯁꯥꯗ ꯉꯥꯟꯕꯤꯔꯤ ꯀꯥꯜ ꯀꯧꯕ ꯂꯥꯏꯕꯨ ꯆꯨꯔꯤ ꯃꯈꯥꯗ ꯀꯨꯔꯨꯝꯒꯅꯤ ꯀꯥꯟꯊꯣꯛꯀꯅꯤ ꯃꯉꯥꯡ ꯒꯨꯔꯨ ꯅꯅꯥ ꯑꯩꯅ ꯈꯨꯔꯨꯝꯖꯔꯤ ꯆꯤꯡꯈꯩ ꯐꯤꯗꯨꯛ 3 ꯈꯨꯔꯨꯝꯖꯔꯤ ꯂꯩꯔꯦꯟ ꯌꯥꯡꯒꯣꯟꯕ ꯅꯪꯅ ꯀꯣꯟꯊꯕꯤꯔꯛꯎ ꯇꯨꯕꯤ ꯌꯥꯡꯗꯤꯡꯕ ꯅꯪꯅ ꯆꯤꯡꯊꯕꯤꯌꯨ ꯇꯨꯕꯤ ꯅꯌꯥꯡ ꯁꯝꯂꯕꯅꯤ ꯆꯤꯡꯈꯩ ꯐꯤꯗꯨꯛ ꯋꯥꯅꯦ ꯆꯤꯡꯁꯥꯡ ꯍꯛꯆꯥꯡ ꯐꯝꯕꯥꯟ ꯋꯥꯅꯦ ꯀ꯭ꯔꯦꯛ ꯅꯃꯤꯡꯗꯤ ꯌꯦꯜꯂꯕ ꯀꯧꯋꯦ ꯌꯦꯜꯂꯥꯕ ꯀꯧꯋꯦ ꯌꯦꯜ ꯍꯧꯔꯣ ꯇꯥꯏꯕꯪ ꯃꯄꯨꯒꯤ ꯌꯥꯊꯪꯅꯤ ꯂꯥꯔ ꯁꯣꯜꯂꯒ ꯊꯛꯀꯅꯤ ꯀ꯭ꯔꯤꯡ ꯀꯥꯔ ꯀ꯭ꯔꯤꯡ ꯔꯨꯀꯥꯔ ꯀ꯭ꯔꯤꯡ ꯕꯥꯀꯥꯔ ꯀ꯭ꯔꯤꯡ ꯊꯨꯀꯥꯔ ꯀ꯭ꯔꯤꯡ ꯁꯞꯇꯥꯍꯀꯥꯔ ꯇꯨꯂꯁꯤ ꯃꯅꯥ 3 ꯍꯦꯛꯂꯒ ꯁꯣꯟꯗꯨꯅ ꯅꯣꯏꯌꯨ ꯑꯗꯨꯒ ꯁꯦꯒꯥꯏꯒꯅꯤ ꯁꯦꯒꯥꯏꯗ꯭ꯔꯕꯗꯤ ꯐꯩ ꯍꯦ ꯒꯨꯔꯨ ꯍꯤꯌꯥꯔꯤꯌꯥ ꯂꯌꯥꯔꯤꯌꯥ ꯍꯦ ꯏꯕꯨꯡꯉꯣ ꯅꯈꯣꯏ ꯄꯨꯝꯅꯃꯛ ꯌꯥꯕꯤꯌꯨ ꯄꯨꯕꯤꯌꯨ ꯃꯥꯡꯆꯣꯛꯀꯤ ꯐꯝꯃꯦꯟꯒꯤ ꯎꯀꯣꯛꯇꯦꯟꯗ 3 ꯌꯦꯜꯂꯒ ꯄꯨꯜꯂꯣ ꯊꯨꯝ ꯃꯄꯥꯛ 1 ꯉꯥꯃꯨ ꯑꯇꯦꯡꯕ 3 ꯆꯥꯅꯔꯤꯕꯁꯤꯡ ꯃꯄꯥꯛ 3 ꯏꯁꯤꯡ ꯊꯟꯅ ꯍꯥꯞꯄ ꯆꯐꯨ 1 ꯍꯩꯔꯨꯛ ꯄꯥꯟꯅ ꯗꯈꯤꯅꯥ ꯙꯨꯞ 3 ꯌꯧꯔꯒ ꯈꯨꯔꯨꯝꯃꯨ ꯑꯣꯡ ꯍꯨꯡ ꯑꯥꯡ ꯍꯨꯡ ꯇꯦꯔꯦ ꯁꯕꯥꯡꯒꯦ ꯀꯄꯆꯥꯡꯒꯤꯟ ꯑꯣꯡ ꯍꯨꯡ ꯆꯣꯍꯥ ꯃꯩ ꯄꯨꯖꯥ ꯇꯧꯒꯅꯤ ꯏꯁꯤꯡꯗ ꯁꯣꯜꯂꯒ ꯄꯨꯊꯛꯀꯅꯤ ꯁꯅꯥ ꯀꯣꯟꯐꯨꯔꯦꯟꯗꯒꯤ ꯀꯣꯟꯁꯧꯔꯣ ꯀꯣꯟ ꯀꯥꯔꯣ ꯌꯦꯟ ꯅꯪꯒꯤ ꯅꯃꯤꯡꯗꯤ ꯍꯤꯡ ꯀꯧꯋꯦ ꯍꯨꯡ ꯃꯅꯨ ꯆꯤꯋꯥ ꯃꯉꯥꯡ ꯂꯩꯆꯤꯠꯋꯥ ꯃꯤ ꯃꯅꯨ ꯂꯥꯏ ꯃꯅꯨ ꯁꯥ ꯉꯥ ꯃꯅꯨ ꯁꯥ ꯃꯅꯨ ꯆꯥꯛ ꯃꯅꯨ ꯏꯟꯁꯥꯡ ꯃꯅꯨ ꯏꯁꯤꯡ ꯃꯅꯨ ꯆꯥꯅꯤꯄꯥꯟꯃꯛ ꯇꯨꯝꯃꯨ ꯒꯨꯔꯨꯒꯤ ꯌꯥꯊꯪꯅꯤ ꯒꯨꯔꯨꯒꯤ ꯌꯥꯊꯪꯗꯤ ꯀꯣꯔꯣꯛꯇ ꯀꯥꯞꯐꯗꯦ ꯃꯥꯂꯦꯝ ꯂꯩꯗ ꯇꯥꯐꯗꯦ ꯇꯨꯝꯃꯨ ꯍꯜꯂꯨ ꯍꯥꯏ ꯊꯔꯧ ꯒꯨꯔꯨꯒꯤ ꯌꯥꯊꯪꯅꯤ ꯏꯁꯤꯡꯗ ꯁꯣꯜꯂꯒ ꯄꯤꯊꯛꯎ ꯍꯪꯁꯠ ꯔꯪꯁꯠ ꯁꯣꯍꯥ ꯍꯣ ꯍꯪꯁꯠ ꯔꯪꯁꯠ ꯍꯣꯡ ꯍꯪ ꯐꯠ ꯇꯨꯂꯁꯤ ꯃꯟꯖꯨꯔꯤꯗ ꯁꯣꯜꯂꯒ ꯃꯅꯝ ꯅꯝꯍꯜꯂꯨ ꯑꯔꯨꯝꯕ ꯅꯪꯁꯨ ꯂꯨꯞꯊꯔꯣ ꯑꯉꯥꯎꯕ ꯑꯇꯥꯎꯕ ꯅꯪꯁꯨ ꯂꯨꯞꯊꯔꯣ ꯅꯨꯡꯕꯤ ꯃꯔꯨꯝꯕ ꯅꯪꯁꯨ ꯂꯨꯞꯊꯔꯣ ꯆꯤꯡꯂꯤ 9 ꯃꯤꯍꯨꯟ 9 ꯁꯦꯠꯇꯂꯕꯅꯤ ꯒꯨꯔꯨꯒꯤ ꯌꯥꯊꯪꯅꯤ ꯃꯤ ꯀꯛ ꯉꯥ ꯃꯤ ꯀꯛ ꯁꯔꯨ ꯀꯛ ꯃꯤ ꯍꯥꯞ ꯃꯤꯄꯣꯡꯂꯦꯟ ꯅꯪ ꯄꯣꯡꯊꯔꯣ ꯅꯨꯡꯁꯤꯠ ꯊꯔꯣ ꯀꯛ ꯁ꯭ꯋꯥꯏ ꯇꯨꯝꯃꯨ ꯈꯥꯡꯖꯤꯡ ꯑꯇꯦꯛꯄꯒ ꯄꯥꯅ ꯃꯅꯥꯇꯣꯟꯒ ꯃꯅꯥ ꯃꯇꯣꯟꯒ ꯁꯤꯡꯖꯨ ꯄꯤꯖꯧ ꯅꯪ ꯀ꯭ꯋꯥꯗ ꯊꯥꯔꯒ ꯂꯥꯏ ꯁꯤꯜꯂꯒ ꯈꯥꯔꯒ ꯂꯥꯏꯅ ꯁꯤꯜꯂꯒ ꯍꯩ ꯂꯩꯅꯤ 35 ꯍꯨꯝꯌꯥꯡꯈꯩ 1 ꯇꯔꯥꯅꯤꯊꯣꯏ ꯍꯨꯝꯐꯨ 92 130 humfumari 19 19 ꯆꯟꯗꯤ ꯃꯄꯥꯛꯇ ꯃꯪꯐꯝꯁꯤ ꯂꯩꯕꯥꯛꯅ ꯏꯔꯒ ꯀꯣꯛꯇ ꯍꯥꯞꯂꯒ ꯊꯝꯂꯒ ꯍꯨꯟꯗꯣꯛꯀꯅꯤ ꯆꯤꯡꯈꯩ ꯈꯃꯥꯏ ꯃꯍꯥꯔ ꯅꯤꯡꯊꯧ ꯅꯣꯡꯄꯣꯛ ꯋꯥꯏꯔꯪ ꯑꯄꯦꯟꯕ ꯇꯪꯄꯟ ꯌꯥꯏꯗ ꯆꯤꯛꯄ ꯄꯔꯦꯝꯅ ꯃꯥꯒꯤ ꯄꯥꯏꯕ ꯄꯤꯅꯨꯡꯗꯒꯤ ꯄꯥꯝꯕ ꯀꯩꯔꯦꯟ ꯂꯥꯡꯒꯣꯏ ꯁꯒꯣꯜ ꯑꯣꯏꯗꯨꯅ ꯇꯥꯏꯕꯪ ꯀꯥꯞꯂꯛꯄ ꯂꯥꯏꯅꯤꯡꯊꯧ ꯍꯦ ꯏꯕꯨꯡꯉꯣ ꯆꯤꯡꯉꯣ ꯅꯣꯡꯄꯣꯛ ꯑꯔꯤꯕ ꯅꯪꯅ ꯅꯣꯡꯄꯣꯛ ꯆꯤꯡꯈꯩꯔꯣꯝꯗ ꯉꯥꯛꯄꯤꯗꯨꯅ ꯃꯤ ꯃꯅꯨ ꯁꯥ ꯃꯅꯨ ꯉꯥ ꯃꯅꯨ ꯏꯁꯤꯡ ꯃꯅꯨ ꯅꯨꯡꯁꯤꯠ ꯃꯅꯨ ꯂꯩꯕꯥꯛ ꯃꯅꯨ ꯃꯄꯨꯕꯨ ꯉꯥꯛꯄꯤꯔꯣ ꯍꯨꯡ ꯍꯩ ꯏꯛꯌꯦꯡ ꯀꯨꯕꯤꯌꯣ ꯑꯋꯥꯡ ꯀꯧꯕ꯭ꯔꯨ ꯑꯆꯨꯞꯄ ꯂꯥꯏ ꯃꯌꯥꯝ ꯈꯨꯟꯗ ꯑꯍꯥꯟꯕ ꯅꯣꯡꯊꯣꯡ ꯃꯔꯨ ꯂꯤꯡꯉꯤꯕ ꯆꯥꯏꯊꯔꯛꯄ ꯂꯥꯏꯖꯗꯤ
ꯇꯝꯌꯥꯅ ꯄꯥꯝꯐꯩꯗꯣ ꯆꯠꯅꯕ ꯃꯄꯥꯟ ꯊꯥꯗꯤꯉꯩ ꯆꯠꯅꯕꯤ ꯃꯄꯥꯟ ꯊꯥꯡꯗ ꯆꯤꯡ ꯀꯧꯕ꯭ꯔꯨ ꯀꯧꯕ ꯂꯥꯏꯅꯤꯡꯊꯧ ꯍꯦ ꯏꯕꯨꯡꯉꯣ ꯅꯍꯥꯛꯅ ꯃꯤ ꯃꯅꯨ ꯁꯥ ꯃꯅꯨ ꯉꯥ ꯃꯅꯨ ꯏꯁꯤꯡ ꯃꯅꯨ ꯅꯨꯡꯁꯤꯠ ꯃꯅꯨ ꯂꯩꯕꯥꯛ ꯃꯅꯨꯕꯨ ꯉꯥꯛꯄꯤꯌꯣ ꯍꯥ ꯌꯥ ꯍꯨꯡ ꯍꯪꯌꯦꯡ ꯀꯨꯕꯤꯌꯣ ꯀꯦꯒꯦ ꯁꯥꯏꯔꯦꯟ ꯃꯣꯏꯔꯥꯡ ꯂꯥꯡꯄꯨꯝ ꯑꯔꯤꯕ ꯆꯤꯉꯨ ꯊꯥꯡꯖꯤꯡ ꯄꯧꯂꯦꯟ ꯂꯥꯏ ꯇꯥꯏꯕꯪ ꯊꯋꯥꯏ ꯄꯥꯟꯕꯕꯨ ꯑꯅꯦꯝ ꯑꯋꯥꯡ ꯈꯥꯏꯅ ꯂꯤꯊꯥꯡ ꯆꯥꯅ ꯇꯥꯏꯕꯪꯒꯤ ꯊꯋꯥꯏꯃꯛ ꯊꯪꯕꯕꯨ ꯊꯥꯡꯖꯤꯡ ꯍꯥꯏꯅ ꯀꯧꯔꯣꯏꯌꯦ ꯍꯦ ꯏꯕꯨꯡꯉꯣ ꯅꯍꯥꯛꯅ ꯃꯤ ꯃꯅꯨ ꯁꯥ ꯃꯅꯨ ꯂꯩꯕꯥꯛ ꯃꯅꯨ ꯉꯥꯛꯄꯤꯌꯣ ꯍꯥ ꯍꯨꯡ ꯍꯌꯦꯡ ꯀꯨꯕꯤꯌꯨ ꯈꯥꯅ ꯆꯥꯎꯕ ꯂꯥꯏꯅꯤꯡꯊꯧ ꯄꯤꯁꯨꯝ ꯌꯦꯛꯄ ꯈꯣꯡꯖꯤ ꯌꯥꯕ ꯃꯣꯔꯥꯡ ꯂꯥꯡꯕ ꯀꯝꯅꯨꯡ ꯇꯨꯕꯤ ꯃꯄꯨꯔꯦꯟ ꯇꯥꯏꯕꯪ ꯊꯋꯥꯏ ꯄꯥꯟꯕꯅ ꯑꯅꯦꯝ ꯑꯋꯥꯡ ꯅꯥꯏꯅ ꯇꯥꯏꯕꯪ ꯃꯔꯨ ꯂꯣꯛꯄꯒꯤ ꯀꯣꯔꯣꯏ ꯃꯤꯡꯈꯩ ꯃꯤꯡꯊꯣꯟꯗꯤ ꯋꯥꯡꯕ꯭ꯔꯦꯟ ꯍꯥꯏꯅ ꯀꯧꯏꯗꯣ ꯍꯦ ꯏꯕꯨꯡꯉꯣ ꯂꯥꯏꯅꯤꯡꯊꯧ ꯅꯍꯥꯛꯅ ꯃꯤ ꯃꯅꯨ ꯁꯥ ꯃꯅꯨ ꯉꯥ ꯃꯅꯨ ꯏꯁꯤꯡ ꯃꯅꯨ ꯅꯨꯡꯁꯤꯠ ꯃꯅꯨ ꯂꯩꯕꯥꯛ ꯃꯅꯨꯕꯨ ꯉꯥꯛꯄꯤꯌꯣ ꯍꯥ ꯍꯨꯡ ꯍꯥ ꯌꯦꯡ ꯀꯨꯕꯤꯌꯣ ꯕꯨꯙꯄꯨꯇꯗ ꯏꯔꯒ ꯂꯨꯋꯥꯡ ꯇꯧꯒꯤ ꯃꯅꯨꯡꯗ ꯍꯥꯞꯂꯒ ꯐꯨꯝꯕꯤꯌꯨ ꯃꯩ ꯄꯨꯖꯥ ꯇꯧꯒꯅꯤ ꯑꯣꯡ ꯀꯨꯔꯨ ꯅꯪꯒꯤ ꯃꯌꯥꯏꯗ ꯇꯥꯏꯕꯪ ꯃꯄꯥꯟ ꯂꯥꯡꯗ ꯈꯣꯏꯌꯨꯝ ꯑꯍꯨꯝ ꯊꯝꯕꯤꯌꯦ ꯑꯍꯨꯝꯃꯛ ꯂꯦꯡꯗꯤ ꯑꯌꯨꯛ ꯅꯨꯡꯊꯤꯟ ꯅꯨꯃꯤꯗꯥꯡ ꯅꯨꯡꯊꯤꯟ ꯑꯌꯨꯛ ꯒꯨꯔꯨ ꯑꯍꯨꯝꯃꯛꯅ ꯑꯃꯝ ꯑꯉꯥꯟ ꯈꯥꯏꯗꯨꯅ ꯑꯃꯣꯅꯨ ꯇꯥꯏꯕꯪ ꯃꯤꯑꯣꯏꯕꯕꯨ ꯅꯥꯎꯌꯣꯛ ꯅꯥꯎꯀꯣꯟ ꯇꯝꯕꯤꯔꯦ ꯈꯣꯏꯌꯨꯝ ꯑꯍꯨꯝꯃꯛꯅ ꯄꯨꯔꯤꯉꯩ ꯄꯨꯡꯖꯥ ꯌꯦꯛ ꯆꯂꯥꯏꯁꯤꯗ ꯄꯣꯛꯄ ꯃꯃꯤꯡ ꯑꯁꯤ ꯀꯧꯕꯅ ꯍꯛꯊꯤ ꯆꯛꯊꯤ ꯉꯥꯛꯊꯤ ꯇꯝꯕꯗ ꯇꯤꯃꯨ ꯂꯥꯏꯃꯨ ꯐꯠꯇꯕ ꯂꯩꯔꯛ ꯁꯥꯊꯧ ꯈꯣꯡꯕꯥꯟ ꯂꯥꯡꯌꯥꯕ ꯆꯐꯨ ꯆꯃꯥꯏ ꯆꯥꯕ ꯂꯥꯏ ꯍꯛꯊꯦꯡ ꯅꯥꯏꯔꯨꯔꯃꯥꯅꯦ ꯅꯥꯗꯥꯔꯦꯝ ꯏꯋꯥꯛ ꯃꯨꯠꯁꯦ ꯑꯉꯛ ꯍꯧꯔꯦ ꯈꯣꯏꯌꯨꯝ ꯂꯥꯏ ꯑꯍꯨꯝꯃꯛꯇꯤ ꯐꯨꯡꯒꯥ ꯂꯥꯏꯔꯨꯗ ꯂꯩ ꯍꯥꯏꯌꯦ ꯈꯣꯏꯌꯨꯝ ꯂꯥꯏꯒꯤ ꯑꯍꯨꯝꯃꯛꯇ ꯇꯤꯃꯨ ꯐꯠꯇꯕꯕꯨ ꯆꯐꯨ ꯆꯅꯥꯏ ꯈꯣꯠꯄ ꯂꯥꯏ ꯈꯣꯏꯌꯨꯝ ꯅꯪꯅ ꯂꯥꯏ ꯇꯥꯟꯕꯤꯌꯨ ꯍꯥꯏꯅ ꯆꯦꯡ ꯂꯩꯅꯆꯤꯡꯕ ꯀꯠꯆꯔꯤꯌꯦ ꯍꯥ ꯍꯨꯡ ꯍꯥ ꯌꯦꯡ ꯀꯨꯕꯤꯌꯨ ꯅꯣꯡꯄꯣꯛ ꯑꯣꯟꯕ ꯂꯥꯇꯣꯟ ꯑꯃꯗ ꯂꯥꯡꯊꯩ ꯃꯇꯣꯟ ꯇꯔꯦꯠ ꯇꯗꯣꯟ ꯃꯇꯣꯟ ꯇꯔꯦꯠ ꯍꯨꯛꯇꯣꯟ ꯇꯔꯦꯠ ꯂꯩꯅ ꯇꯔꯦꯠ ꯍꯩꯅꯥ ꯇꯔꯦꯠ ꯆꯦꯡ ꯊꯣꯏꯗꯤꯡ ꯆꯦꯡ ꯈꯥꯎ ꯄꯨꯡꯀꯥꯗ ꯌꯥꯎꯅ ꯊꯝꯂꯒ ꯃꯩ ꯊꯥꯗꯣꯛꯀꯅꯤ ꯅꯥꯟꯊꯔꯒ ꯃꯉꯥꯡ ꯂꯨꯋꯥꯡ ꯈꯨꯃꯟ ꯑꯍꯨꯝꯅ ꯃꯩ ꯃꯆꯨ ꯇꯔꯦꯠꯇ ꯆꯦꯡꯂꯩ ꯀꯠꯂꯒ ꯊꯕꯛꯁꯤ ꯄꯥꯡꯊꯣꯛꯀꯅꯤ ꯊꯣꯡꯒꯥꯟꯗ ꯆꯥꯛ ꯊꯥꯗꯣꯛꯀꯅꯤ ꯍꯥꯏ ꯅꯣꯡꯃꯗꯣꯟ ꯅꯥꯔꯥꯌꯟ ꯄꯥꯈꯪꯕ ꯁꯅꯥꯒꯤ ꯁꯪꯒꯥꯏ ꯃꯅꯨꯡꯗ ꯂꯣꯡꯅ ꯇꯥꯔꯤꯕ ꯀꯔꯤꯒꯤ ꯂꯣꯡꯕꯅꯣ ꯂꯣꯡꯐꯗꯦ ꯍꯟꯊꯔꯣ ꯁꯅꯥꯒꯤ ꯀꯣꯟꯄꯨꯔꯦꯟ ꯃꯅꯨꯡꯗ ꯀꯨꯝꯂꯦꯟ ꯇꯨꯝꯕꯒꯨꯝ ꯇꯨꯝꯂꯣ ꯍꯟꯊꯔꯣ ꯒꯨꯔꯨꯒꯤ ꯑꯊꯪꯅ ꯏꯁꯤꯡ ꯑꯁꯦꯡꯕꯅ ꯇꯨꯁꯤ ꯃꯟꯖꯨꯔꯤꯗꯨ ꯊꯥꯗꯔꯒ ꯄꯤꯊꯛꯀꯅꯤ ꯃꯉꯥꯡ ꯂꯨꯋꯥꯡ ꯂꯩꯁꯥꯡꯊꯦꯝ ꯑꯉꯣꯝ ꯃꯣꯏꯔꯥꯡ ꯈꯥꯕ ꯉꯥꯟꯕ ꯈꯨꯃꯟ ꯆꯤꯗꯕ ꯀꯧꯕ ꯏꯕꯨꯡꯉꯣ ꯄꯨꯝꯅꯃꯛꯀꯤ ꯌꯥꯊꯪꯅꯤ ꯆꯞ ꯃꯥꯟꯅꯩ ꯏꯁꯤꯡꯗ ꯄꯤꯊꯛꯀꯅꯤ ꯅꯪ ꯀꯅꯥꯅꯣ ꯇꯥꯎꯔꯣꯏꯅꯥꯏꯅꯤ ꯇꯥꯎꯔꯣꯏꯅꯥꯏ ꯅꯪ ꯀꯅꯥꯅꯣ ꯑꯩ ꯄꯥꯈꯪꯕꯅꯤ ꯄꯥꯈꯪ ꯅꯪ ꯀꯅꯥꯅꯣ ꯑꯩ ꯑꯅꯟꯗꯅꯤ ꯑꯅꯟꯗ ꯅꯪ ꯀꯅꯥꯅꯣ ꯑꯩ ꯅꯤꯇꯥꯅꯟꯗ ꯄ꯭ꯔꯚꯨꯅꯤ ꯅꯤꯇꯥꯅꯟꯗ ꯄ꯭ꯔꯚꯨ ꯅꯪ ꯀꯅꯥꯅꯣ ꯑꯩ ꯁ꯭ꯔꯤꯃꯇꯤ ꯔꯥꯙꯤꯀꯥꯅꯤ ꯁ꯭ꯔꯤꯃꯇꯤ ꯔꯥꯙꯤꯀꯥ ꯅꯪ ꯀꯅꯥꯅꯣ ꯁ꯭ꯔꯤ ꯆꯩꯇꯟꯌ ꯃꯍꯥꯄ꯭ꯔꯚꯨꯅꯤ ꯍꯤꯡꯉꯣ ꯍꯜꯂꯣ ꯀ꯭ꯔꯤꯡ ꯔꯥꯙꯤꯀꯥꯌꯣ ꯀ꯭ꯔꯤꯡ ꯍꯔꯤ ꯍꯔꯤ ꯇꯨꯂꯁꯤ ꯃꯟꯖꯨꯔꯤ ꯑꯍꯨꯝ ꯏꯁꯤꯡ ꯊꯥꯗꯔꯒ ꯄꯤꯊꯛꯀꯅꯤ ꯀ꯭ꯔꯤꯡ ꯗ꯭ꯔꯤꯡ ꯁꯤꯔꯤꯡ ꯕꯤꯔꯤꯡ ꯁꯤꯔꯤꯡ 12 ꯕꯨꯔ ꯇꯝ 38 ꯗ꯭ꯔꯤꯡ ꯀ꯭ꯔꯤꯡ ꯁꯤꯔꯤꯡ ꯄꯨꯖ ꯄꯇꯝꯗ ꯏꯔꯒ ꯁꯅꯥ ꯂꯨꯄꯥ ꯌꯥꯎꯅ ꯂꯐꯣꯏꯗ ꯌꯣꯜꯍꯜꯂꯨ ꯀꯣꯒꯣ ꯔꯪ ꯀ꯭ꯔꯤꯡ ꯀ꯭ꯔꯨ ꯔꯣꯡ ꯑꯔꯤꯡ ꯀꯧꯋꯦ ꯅꯥꯀꯣꯡꯗ ꯀꯥꯃꯨ ꯃꯈꯣꯡ ꯃꯈꯨꯠ ꯊꯦꯛꯆꯜꯂꯨ ꯂꯩꯕꯥꯛ ꯆꯥꯊꯧꯕ ꯈꯣꯡꯕꯥꯟ ꯃꯥꯂꯪ ꯌꯥꯟꯕ ꯅꯃꯤꯡꯗꯤ ꯍꯣꯜ ꯍꯤꯡ ꯀꯧꯋꯦ ꯀ꯭ꯔꯤꯡ ꯁꯣꯔ ꯁꯅꯥꯃꯍꯤ ꯀꯧꯋꯦ ꯀꯥꯝꯊꯧ ꯍꯦ ꯏꯕꯨꯡꯉꯣ ꯂꯥꯏꯅꯤꯡꯊꯧ ꯁꯅꯥꯃꯍꯤ ꯅꯣꯡꯄꯣꯛꯇ ꯀꯥꯌꯦꯟ ꯃꯩꯔꯝꯗ ꯄꯥꯝꯃꯀꯩ ꯁꯟꯊꯣꯡꯗ ꯅꯨꯡꯁꯥ ꯀꯧꯕ꯭ꯔꯨꯗ ꯃꯣꯏꯔꯥꯡ ꯁꯥꯕꯨ ꯀꯣꯡꯄꯤꯌꯨ ꯀꯟꯊꯧ ꯀꯔꯥꯏ ꯊꯣꯡꯒꯥꯟꯗ ꯁꯟꯗꯝꯕꯕꯨ ꯉꯥꯛꯍꯟꯕꯤꯌꯨ ꯄꯨꯟꯁꯤ ꯅꯨꯡꯁꯥꯡꯕ ꯄꯤꯅꯕꯤꯌꯨ ꯌꯦꯛꯅꯕ ꯄꯨꯝꯅꯃꯛ ꯉꯥꯛꯄꯤꯌꯨ ꯂꯥꯏꯅꯤꯡꯊꯧꯗ ꯈꯨꯔꯨꯝꯃꯨ ꯑꯊꯨꯝ ꯑꯍꯥꯎ ꯍꯩꯔꯨꯛ ꯀꯠꯂꯨ ꯑꯣꯡ ꯕꯥꯡ ꯍꯤꯡ ꯕꯤꯔꯤꯡ ꯕ꯭ꯔꯤꯡ ꯕꯦ ꯕ꯭ꯔꯍ꯭ꯃ ꯁꯥꯞ ꯕꯤꯚꯨꯇꯤ ꯆꯥꯏ ꯁꯣꯍꯥ ꯀꯥꯝꯊꯧ ꯁꯅꯥꯃꯍꯤ ꯍꯧꯁꯦ ꯐꯤꯍꯧꯁꯦ ꯀꯨꯝꯁꯤ ꯀꯨꯝꯐꯥ ꯍꯥꯏ ꯇꯨꯄ ꯀꯥꯂꯥ ꯑꯅꯤꯈꯛ ꯄꯜꯂꯨ ꯒꯨꯔꯨꯒꯤ ꯌꯥꯊꯪꯅꯤ ꯏꯁꯤꯡꯗ ꯁꯣꯜꯂꯒ ꯄꯤꯊꯛꯎ
ꯍꯣꯡ ꯊꯣꯞ ꯄꯥꯔꯤꯡ ꯄꯥꯊꯤꯡ ꯄꯥꯔꯤꯡ ꯇꯀꯨꯞ ꯅꯥꯀꯨꯞ ꯃꯤꯌꯥꯎ ꯃꯤꯌꯥꯎ ꯀꯛ ꯁꯂꯥꯏ ꯀꯛ ꯀꯛ ꯋꯥꯡ ꯇꯧꯗ ꯁꯣꯜꯂꯒ ꯎꯠꯂꯨ ꯔꯣꯃꯅꯤ ꯔꯣꯃꯅꯤ ꯁꯣꯃꯅꯤ ꯁꯅꯥꯃꯍꯤ ꯃꯍꯤꯔꯦꯟ ꯃꯃꯤꯡꯗꯤ ꯐꯥ ꯍꯩꯕ ꯍꯥꯏꯅ ꯀꯧꯋꯦ ꯊꯥꯡꯖꯗ ꯎꯇꯪ ꯃꯅꯥ ꯃꯥꯄꯟ ꯂꯪꯖꯥ ꯇꯔꯦꯠ ꯄꯨꯜꯂꯒ ꯁꯣꯜꯂꯨ ꯐꯨ ꯌꯦꯡ ꯃꯔꯪ ꯔꯤꯡ ꯃꯤ ꯇꯔꯦꯠ ꯅꯨꯡꯁꯤꯡ ꯇꯔꯦꯠꯅꯤ ꯒ꯭ꯔꯤꯡ ꯁꯤꯔꯤꯡ ꯍꯣꯡ ꯀ꯭ꯔꯤꯡ ꯌꯦꯠ ꯀꯨꯛ ꯀꯨꯛ ꯁꯣꯍꯥ ꯌꯨꯝ ꯇꯔꯦꯠꯀꯤ ꯁꯨꯝꯆꯤꯠ ꯃꯁꯥ ꯑꯃꯃꯝ ꯂꯧꯔꯒ ꯍꯛꯀꯤ ꯍꯤꯡꯅ ꯁꯣꯜꯂꯒ ꯐꯨ ꯑꯟꯖꯤ ꯍꯣꯡꯖꯤꯅ ꯁꯅꯥꯃꯍꯤ ꯄꯣꯛꯑꯦ ꯁꯅꯥꯃꯍꯤꯅ ꯃꯩ ꯄꯣꯛꯑꯦ ꯔꯨꯅ ꯏꯔꯥꯏ ꯒꯨꯔꯨꯅ ꯏꯁꯤꯡ ꯄꯣꯛꯑꯦ ꯁꯒꯣꯜꯁꯦꯟ ꯒꯨꯔꯨꯅ ꯅꯨꯡꯁꯤꯠ ꯄꯣꯛꯑꯦ ꯒꯨꯔꯨꯅ ꯈꯣꯏ ꯑꯍꯨꯝꯃꯛꯀꯤ ꯑꯣꯡꯀꯥꯔꯗꯤ ओंकार ओं हुं हुं हरि ओम सहं सुहा क्रीं सुहा ओम मणिक कवय रोम मणिक कवय सो मणिक कवय गुरु नखोई पुनमना तिल्लबदा मणिक खोंगवा कवय कांग मरी फने मजे थंगा मरु मई थारगा तांगोई तु सिंधने खारगा पिजो एंग हुं क्रोंग क्रीं रोंग तुलसी मनार मणि इरगा ममी इरगा लपोजी ओललो Hungang ing so sing ngamaru yang king pungada mai thao ke ong rudhari ni kripa narayan huk phat soha nabada solo ding ding guru rama ding ding guru pino namo manjuri soha sendra jingalu o na sanamai poe sangon sen guru na nuksit poe irai guru na ising poe guru humaki hung ha hung karo karo hung karo hai hung so king so ha Angaoba solo huite huite bi te huite te ba huite sa te koi nap pha de ata thak solo huite ba mi tenu sa tenu te ba hing nap dang kota solaga nan thabiyo ong kangjing karai rong pathe rong fring geng geng ꯂꯩꯁꯧꯕꯨꯡꯒꯤ ꯂꯩꯕꯥꯛꯀ ꯆꯨꯔꯤ ꯇꯥꯐꯝꯗꯒꯤ ꯂꯩꯕꯥꯛꯀ ꯑꯅꯤꯁꯤꯅ ꯁꯥꯏꯔꯣꯡ ꯃꯔꯨ ꯈꯔ ꯁꯥꯋꯣ ꯈꯔ ꯇꯥꯎ ꯎꯇꯪꯅ ꯁꯥꯏꯔꯣꯡ ꯁꯥꯎ ꯁꯟꯗꯪꯈꯥꯗ ꯁꯣꯜꯂꯒ ꯃꯥꯏꯀꯩ ꯃꯔꯤꯃꯛꯇ ꯀꯥꯝꯊꯣꯛꯎ ꯑꯣꯡ ꯀ꯭ꯔꯤꯡ ꯆꯤꯡ ꯕ꯭ꯔꯤꯡ ꯀ꯭ꯔꯤꯡ ꯀ꯭ꯔꯤꯡ ꯗ꯭ꯔꯤꯡ ꯑꯣꯡ ꯄꯨꯇꯅꯥ ꯇꯊꯥꯒꯇ ꯍꯣꯏ ꯍꯣꯡ ꯌꯣ ꯍꯣꯡ ꯕ꯭ꯔꯍ꯭ꯃ ꯅꯪ ꯆꯥꯛꯑꯣ ꯎꯇꯪ ꯃꯆꯦꯠ ꯍꯨꯏ ꯁꯥꯡꯕꯅ ꯄꯠꯇꯨꯝ ꯆꯥꯔꯒ ꯂꯩꯃꯥꯡꯗ ꯃꯪꯒꯦ ꯊꯦꯡꯒꯨꯅ ꯏꯁꯜꯂꯨ ꯎꯔꯒꯤ ꯍꯛꯆꯥꯡꯗꯒꯤ ꯁꯅꯥ ꯑꯍꯤꯡꯕꯅ ꯃꯍꯤ ꯑꯣꯏꯅ ꯆꯦꯟꯊꯔꯛꯏ ꯍꯥꯏꯗꯨꯅ ꯁꯅꯥꯃꯍꯤ ꯀꯧꯋꯦ ꯈꯨꯕꯥꯛ ꯃꯌꯥꯏꯗ ꯂꯥꯏꯅ ꯐꯝꯃꯦ ꯍꯥꯏꯕꯒꯤꯗꯃꯛꯇ ꯂꯥꯏꯅꯤꯡꯊ ꯀꯧꯋꯦ ꯀ꯭ꯔꯤꯡ ꯁꯤꯔꯤꯡ ꯀ꯭ꯔꯤꯡ ꯑꯪꯒꯣ ꯒꯣꯕꯤꯟꯗ ꯁꯣꯍꯥ ꯍꯩ ꯃꯅꯝ ꯅꯥꯏꯕ ꯁꯣꯜꯂꯨ ꯀ꯭ꯔꯤꯡ ꯁꯨꯗꯔꯁꯟ ꯆꯀ꯭ꯔ ꯕꯔꯕꯤꯙꯨ ꯑꯟꯇ꯭ꯔꯃꯥꯡ ꯔꯦꯈꯥ ꯔꯦꯈꯥ ꯁꯣꯍꯥ ꯑꯆꯥꯄꯣꯠꯇ ꯇꯧ ꯉꯁꯤ ꯊꯥꯡꯖ ꯇꯔꯦꯠꯀꯤ ꯊꯥꯡꯖꯅ ꯌꯦꯡꯄꯟ ꯃꯅꯥ ꯇꯔꯦꯠꯇ ꯂꯥꯔꯣꯟ ꯇꯔꯦꯠ ꯐꯥꯎꯕ ꯑꯣꯠꯂꯕꯁꯤ ꯅꯪꯒꯤ ꯍꯛꯆꯥꯡꯗ ꯂꯩꯔꯤꯕ ꯄꯨꯝꯅꯃꯛꯁꯤ ꯑꯣꯠꯈꯥꯏꯔꯕꯅꯦ ꯄꯠꯊꯔꯣ ꯄꯨꯝꯊꯔꯣ ꯒꯨꯔꯨ ꯑꯍꯨꯝꯃꯛꯀꯤ ꯌꯥꯊꯪꯅꯤ ꯄꯠꯊꯔꯣ ꯄꯨꯝꯊꯔꯣ ꯒꯨꯔꯨ ꯑꯍꯨꯝꯃꯛꯀꯤ ꯌꯥꯊꯪꯅꯤ ꯌꯦꯡꯄꯟ ꯃꯅꯥ ꯇꯔꯦꯠ ꯁꯣꯔ ꯍꯣꯟꯗꯅ ꯍꯦꯛꯂꯒ ꯐꯨꯠꯂꯒ ꯊꯥꯡꯖꯗ ꯁꯥꯕ ꯊꯥꯡꯅ ꯑꯣꯜꯂꯨ ꯇꯔꯦꯠꯅꯤ ꯄꯤꯊꯣꯛ क्रीं सुतसोन चक्राय ओ सोहा ओम क्रीं उपपते क्रीं सोहा ओम क्रीं हिं श्रीं क्रीं युगाति नासनन महामय सोहा इंग मणिक महा मणिकासन किंग बांग समझाय हरे हरे राम राम कृष्ण समझाय हरे हरे ओम दुलो जुलो क्रीं कृष्णाय देवा कृष्ण सिंह देवा नयनी हरे हरे असी काशी महामहो राम महा अतुतो खंग साओ लंसाना बान हुईते नक माक नक ताप नाप नाप निक कवे मायो फा उसिंग उतुंगा उसोंग थांग उबोक थांग कोकन फुलगा तैबियो शिव दुर्गा गणेश कार्तिका धर्म गंगा तुलसी राधा लक्ष्मी सरस्वती बिंदु विष्णु महेश्वर नारायण कृष्ण माधव मधु सुदन नरहरि राम गोविंद दधी मणि दधी बहन नोपो ओलगा सोनी
ꯃꯁꯥꯗ ꯅꯥꯟꯊꯒꯅꯤ ꯑꯔꯖꯨꯟ ꯐꯥꯡꯒꯨꯂꯤ ꯁꯩꯇꯕꯗꯤ ꯙꯅꯟꯖꯣꯏ ꯀꯨꯇꯤ ꯄꯤꯕ ꯁꯨꯠ ꯁꯩꯇꯕ ꯑꯍꯣꯟ ꯕꯤꯖꯣꯏ ꯀ꯭ꯔꯤꯁꯅ ꯕꯤꯁꯅꯨ ꯃꯥꯏꯗ ꯅꯥꯟꯒꯅꯤ ꯄ꯭ꯔꯥꯅ ꯚꯥꯏ ꯅꯨꯡꯁꯤꯔꯕ ꯃꯔꯨꯞ ꯅꯪꯒ ꯑꯩꯒ ꯇꯥꯏꯕꯪ ꯂꯤꯂꯥ ꯌꯥꯎꯃꯤꯟꯅꯔꯛꯄꯅꯤ ꯌꯥꯎꯕ ꯂꯥꯛꯄꯅꯤ ꯃꯄꯨꯅ ꯑꯋꯥ ꯑꯅꯥ ꯄꯨꯃꯤꯟꯅꯧ ꯍꯥꯏꯅ ꯊꯥꯔꯛꯄꯅꯤ ꯑꯁꯤꯗꯒꯤ ꯑꯩꯅ ꯅꯪꯉꯣꯟꯗ ꯑꯋꯥ ꯑꯅꯥ ꯍꯥꯏꯅ ꯁꯤꯟꯅꯖꯔꯦ ꯑꯩꯅ ꯉꯝꯖꯕ ꯈꯔꯗꯪ ꯅꯪꯒꯤ ꯁꯔꯨꯛ ꯇꯝꯖꯔꯤꯕꯁꯤꯅꯤ ꯉꯁꯤꯗꯒꯤ ꯑꯋꯥ ꯑꯅꯥ ꯂꯩꯇ ꯄꯨꯝꯅꯃꯛ ꯄꯨꯕꯤꯈ꯭ꯔꯣꯗꯣ ꯃꯩ ꯏꯁꯤꯡ ꯅꯨꯡꯁꯤꯠ ꯑꯍꯨꯝꯅ ꯈꯪꯕꯅꯤ ꯅꯪꯅ ꯉꯁꯤꯗꯒꯤ ꯑꯩꯒꯤ ꯑꯋꯥ ꯑꯅꯥ ꯄꯨꯝꯕ ꯄꯨꯈ꯭ꯔꯕꯅꯤ ꯁꯤꯅ ꯃꯤꯗ ꯁꯤꯟꯅꯧ ꯏꯁꯤꯡꯗ ꯂꯩꯇꯥꯒꯅꯤ ꯂꯩ ꯊꯥꯗꯒꯅꯤ ꯋꯥ ꯅꯪꯒꯤ ꯅꯃꯤꯡꯗꯤ ꯊꯋꯥꯏ ꯄꯥꯝꯕꯁꯤꯡꯒꯤ ꯑꯋꯥ ꯑꯅꯥ ꯄꯨꯝꯅꯃꯛ ꯄꯨꯏ ꯍꯥꯏꯗꯨꯅ ꯋꯥ ꯀꯧꯋꯦ ꯉꯁꯤꯗꯒꯤ ꯑꯩꯒꯤ ꯑꯋꯥ ꯑꯅꯥ ꯄꯨꯝꯅꯃꯛꯁꯤ ꯅꯪꯅ ꯄꯨꯕꯤꯔꯣ ꯍꯥꯏꯅ ꯁꯤꯟꯅꯖꯔꯤꯕꯁꯤꯅꯤ ꯀꯕꯣ ꯊꯨꯝ ꯃꯍꯥꯎ ꯍꯩꯔꯨꯛ ꯄꯥꯅ ꯋꯥꯈꯣꯡ ꯃꯈꯣꯡꯗ ꯀꯠꯂꯒ ꯈꯣꯏꯔꯝꯒꯅꯤ ꯑꯣꯝ ꯕ꯭ꯔꯍ꯭ꯃ ओम ब्रह्मा हंस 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 हं कृष्ण हरि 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 कृष्ण हरि कृष्ण हरि कृष्ण हरि भोला कलो लफोई चंग खोही संगो मनो वाफम चुही चुंगो मही मपान साना सना मही दकुरमो मुद्रिंग माद्रिंग मुहिद्रिंग सोलग चलहलो ओम अंदो ब्रह्मा भिखा ओम नमो नारायण बिंदु क्रिंग हुमरे हुमरे इहिं कुजो ओम निमित्ता कलो ओम होम yang ping gu yang so ꯆꯥꯛꯃꯥꯏꯗꯒꯤ ꯆꯥꯛꯆꯗꯨꯝ ꯑꯍꯨꯝ ꯏꯟꯁꯥꯡꯒ ꯀꯣꯟꯅꯅ ꯊꯥꯗꯣ ꯌꯥꯝꯕ ꯌꯔꯨ ꯁꯥꯠꯇꯣꯛꯄ ꯇꯨꯃꯨ ꯃꯩꯁꯥꯡꯕ ꯅꯅꯥꯏ ꯆꯦꯡꯉꯥꯆꯥ ꯑꯩꯈꯣꯏꯅ ꯏꯇꯨ ꯏꯃꯥꯟ ꯐꯣꯏꯗꯠꯂꯒ ꯀꯠꯆꯔꯕꯅꯤ ꯄꯥ ꯑꯃ ꯐꯣꯏꯗꯠꯂꯒ ꯈꯨꯖꯤꯟ ꯃꯐꯥꯗ ꯃꯐꯗꯛꯇ ꯍꯥꯞꯂꯒ ꯅꯨꯃꯤꯠ ꯊꯣꯛꯂꯛꯄꯗ ꯀꯥꯝꯃꯨ ꯅꯦ ꯁꯣꯍꯥ ꯅꯝ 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 ꯄꯥꯡ ꯀꯔꯥꯡ ꯁꯋꯥꯅꯝ ꯁꯋꯥꯅꯝ ꯂꯪꯗ ꯁꯤꯌꯨ ꯁꯣꯜꯂꯒ ꯍꯤ ꯅꯨꯃꯤꯠ ꯀꯧꯕ ꯏꯕꯨꯡꯉꯣ ꯉꯁꯤꯒꯤ ꯅꯨꯃꯤꯠꯇ ꯄꯥꯎ ꯑꯃꯇꯪ ꯍꯥꯏꯕꯤꯀꯣ ꯊꯥ ꯅꯪꯒꯤ ꯍꯨꯏꯅ ꯇꯥꯏꯕꯪꯅꯤ ꯁꯣꯏ ꯑꯁꯤ ꯁꯣꯏꯗꯅ ꯂꯧꯔꯣ ꯍꯥꯏꯗꯨꯅ ꯄꯥꯎ ꯑꯁꯤꯗ ꯍꯥꯏꯕꯤꯌꯨ ꯍꯥꯏꯗꯨꯅ ꯅꯅꯥꯏ ꯃꯃꯤꯡ ꯑꯁꯤꯅ ꯆꯥꯛꯆꯗꯨꯝ ꯑꯍꯨꯝꯗꯪ ꯀꯠꯆꯔꯤꯕ ꯑꯁꯤꯅꯤ ꯑꯌꯨꯛꯀꯤ ꯃꯇꯝꯗ ꯆꯥꯛꯆꯗꯨꯝ ꯑꯍꯨꯝꯗꯪ ꯅꯨꯃꯤꯠꯇ ꯀꯠꯂꯨ ꯍꯣꯡ ꯐꯨꯔꯥ ꯍꯔꯥ ꯍꯣꯡ ꯐꯨꯔꯥ ꯇꯔꯥ ꯍꯜꯂꯣ ꯍꯥꯏ ꯒꯨꯔꯨꯒꯤ ꯑꯊꯪꯅꯤ ꯍꯥꯏ ꯒꯨꯔꯨꯁꯦ ꯁꯨꯃꯟ ꯃꯍꯤꯒ ꯁꯪꯒꯣꯝ ꯑꯅꯧꯕꯒ ꯊꯛꯀꯅꯤ ꯈꯨꯔꯥꯏ ꯋꯥꯡꯈꯩ ꯇꯨꯡꯒꯣꯟ ꯋꯥꯅꯦ ꯈ꯭ꯋꯥꯏꯌꯦ ꯁ꯭ꯀꯨꯜ ꯇꯨꯡꯒꯣꯟ ꯋꯥꯅꯦ ꯃꯣꯏꯔꯥꯡ ꯍꯨꯅꯤꯡ ꯍꯨꯛꯄꯒꯨꯝꯕ ꯍꯨꯛꯂꯕꯅꯦ ꯔꯦ ꯔꯦ ꯍꯤꯗꯤ ꯒꯨꯔꯨꯒꯤ ꯑꯊꯪꯅꯦ ꯑꯟꯖꯤ ꯑꯟꯖꯤ ꯁꯤꯔ ꯁꯤꯔ ꯁꯤ ꯆꯟꯗ꯭ꯔ ꯔꯤꯁꯤ ꯀꯥꯂꯤꯀꯥ ꯔꯣꯁꯤ ꯍꯦꯂꯤꯂꯤ ꯍꯦꯂꯤꯔꯤ ꯔꯤꯔꯤꯁꯤꯡꯗ ꯁꯣꯜꯂꯣ ꯄꯦꯡ ꯅꯣꯏꯕ ꯁꯥꯅꯣꯏꯕ ꯆꯤꯡꯖꯥꯎ ꯀꯣꯏꯔꯦꯡ ꯆꯤꯡꯖꯥꯎ ꯀꯣꯏꯔꯦꯡ ꯄꯨꯕ ꯄꯦꯡ ꯇꯦꯡ ꯄꯦꯡ ꯖꯤ ꯖꯤ ꯆꯤꯡꯊꯔꯣ ꯒꯨꯔꯨꯒꯤ ꯑꯊꯪꯅꯤ ꯏꯁꯤꯡꯗ ꯁꯣꯜꯂꯒ ꯀꯣꯡꯉꯧ ꯌꯦꯟꯒ ꯈꯖꯤꯡ ꯑꯇꯦꯛꯄꯒ ꯊꯣꯡꯂꯒ ꯆꯥꯒꯅꯤ ꯋꯥꯉꯧꯒꯤ ꯋꯥꯔꯣꯛꯇ ꯅꯨꯡꯒꯤ ꯂꯩ ꯅꯨꯡꯕꯤ ꯅꯪꯒꯤ ꯅꯃꯤꯡꯗꯤ ꯅꯨꯡꯒꯥꯏ ꯅꯨꯡ ꯁꯦꯟ ꯀꯧꯋꯦ ꯁꯤꯠ ꯀꯥꯏꯔꯣ ꯁꯦꯒꯥ ꯀꯥꯏꯔꯣ ꯒꯨꯔꯨꯒꯤ ꯑꯊꯪꯅꯤ ꯇꯦꯟ ꯇꯔꯦꯠꯀꯤ ꯏꯁꯤꯡ ꯍꯟꯊꯅ ꯁꯣꯛꯂꯒ ꯄꯤꯊꯛꯀꯅꯤ ꯍꯩꯃꯥꯡ ꯃꯍꯤ ꯒꯤꯂꯥꯁ ꯑꯃꯒ ꯌꯦꯔꯨꯝ ꯑꯃ ꯑꯍꯤꯡꯕ ꯑꯃꯒ ꯊꯛꯀꯅꯤ ꯁꯤ ꯑꯪꯒꯣ ꯇꯅꯪꯒꯣ ꯇꯥꯅꯦ ꯇꯅꯪ ꯏꯁꯤꯡꯗ ꯁꯣꯜꯂꯒ ꯊꯛꯀꯅꯤ ꯍꯦ ꯊꯥꯡꯖꯤꯡ ꯂꯥꯏꯅꯤꯡꯊꯧ ꯅꯇꯩ ꯅꯅꯥꯎꯅ ꯆꯤꯡꯈꯥꯡ ꯇꯔꯦꯠ ꯂꯥꯟꯕ ꯆꯠꯈꯤꯕ ꯑꯩꯒꯤ ꯇꯔꯦꯠ ꯆꯦꯡꯒꯥꯎ ꯅꯨꯡꯗ ꯆꯜꯂꯕꯅꯤ ꯀꯨꯝꯃꯥꯏ ꯀꯨꯝ ꯒꯨꯔꯨꯒꯤ ꯑꯊꯪꯅꯦ ꯊꯥꯎꯗ ꯁꯣꯜꯂꯒ ꯈꯣꯏꯗꯧꯗ ꯇꯩꯒꯅꯤ ꯍꯤꯃꯥꯂय ꯃꯔꯦꯟ ꯁꯤꯗꯕꯤ ꯅꯨꯡꯗꯥꯔꯅ ꯈꯣꯡꯅꯦꯟ ꯑꯔꯤꯕꯤ ꯂꯤꯜꯍꯥꯅ ꯈ꯭ꯋꯥꯡꯆꯦꯠ ꯑꯣꯏꯔꯤꯕꯤ ꯂꯤꯀꯣꯟꯅ ꯆꯪꯕꯅ ꯌꯥꯎ ꯅꯣꯟꯅꯔꯤꯕꯤ ꯏꯆꯥ ꯏꯆꯦꯕꯨ ꯀꯣꯅꯝ ꯅꯝꯕꯗ ꯌꯥꯇꯥꯔꯤꯕ ꯍꯥꯎꯄꯤ ꯁꯦꯠꯂꯤꯕꯤ ꯂꯨꯇꯨꯡ ꯀꯤꯁꯤ ꯅꯔꯤꯕꯤ ꯁꯅꯥꯒꯤ ꯇꯥꯡꯕꯝ ꯐꯝꯂꯤꯕꯤ ꯂꯨꯄꯥꯒꯤ ꯂꯤꯛꯐꯝ ꯐꯝꯂꯤꯕꯤ ꯌꯦꯝꯂꯤꯕꯤ ꯂꯤꯄꯛ ꯐꯝꯂꯤꯕꯤ ꯏꯃꯥ ꯏꯃꯔꯦꯟ ꯂꯩꯃꯔꯦꯟꯒꯤ ꯀꯨꯆꯨꯗꯤ ꯁꯅꯥ ꯍꯦꯡꯕ ꯀꯨꯆꯨꯅꯦ ꯁꯅꯥ ꯇꯥꯡꯕꯟ ꯈꯥꯡꯕꯒꯨꯝ ꯊꯥꯡꯖꯔꯕꯅꯦ ꯂꯨꯄꯥꯒꯤ ꯂꯤꯐꯝ ꯀꯣꯟꯕꯒꯨꯝ ꯀꯣꯟꯖꯔꯕꯅꯦ ꯁꯅꯥꯒꯤ ꯂꯤꯇꯪ ꯈꯣꯡꯂꯦꯟ ꯆꯤꯡꯕꯒꯨꯝ ꯆꯤꯡꯖꯔꯕꯅꯦ ꯍꯨꯏ ꯅꯍꯥ ꯈ꯭ꯋꯥꯡꯅꯧꯕ ꯁꯠꯂꯕꯅꯦ ꯍꯪ ꯁꯠ ꯔꯪ ꯁꯠ ꯁꯠꯅ ꯍꯪ ꯁꯠ ꯁꯣ ꯁꯠꯂꯕꯅꯦ ꯒꯨꯔꯨꯒꯤ ꯑꯊꯪꯅꯦ ꯇꯨꯂꯁꯤ ꯃꯟꯖꯨꯔꯤ ꯑꯍꯨꯝ ꯏꯁꯤꯡꯒ ꯊꯛꯅꯅꯕ ꯂꯥꯡꯊꯩ ꯃꯀꯣꯞ ꯇꯔꯦꯠꯇ ꯐꯨꯛꯂꯒ ꯃꯤꯅꯥꯗꯦꯕꯤ ꯃꯈꯣꯡꯗ ꯑꯁꯣꯟ ꯑꯃ ꯀꯨꯞꯂꯒ ꯐꯤ ꯑꯁꯣꯟ ꯈꯣꯏꯔꯝꯂꯒ ꯂꯣꯏꯔꯒ ꯃꯣꯡꯈꯨꯝ ꯑꯣꯏꯅꯤ
ꯍꯩꯔꯣꯛꯄꯥꯟꯅ ꯗꯈꯤꯅꯥ ꯙꯨꯞ ꯃꯣꯃꯕꯇꯤ ꯂꯩ ꯃꯟꯖꯨꯔꯤ ꯑꯍꯨꯝꯒ ꯇꯨꯂꯁꯤꯕꯣꯡꯗ ꯈꯨꯔꯨꯝꯒꯅꯤ꯫ ꯔꯣ ꯃꯌꯥ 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 ꯔꯣ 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 ꯑꯁꯤ ꯁꯣꯟꯒꯅꯤ꯫ ꯃꯨꯍꯤꯅꯣ ꯃꯨꯍꯤꯃ ꯔꯥꯖꯥ ꯃꯨꯍꯤꯃ ꯅꯤꯇꯤ ꯃꯨꯍꯤꯃ ꯃꯨꯍꯤꯞ ꯃꯔꯤꯃꯛ ꯑꯁꯤꯅ ꯑꯩꯒꯤ ꯏꯁꯛ ꯑꯁꯤ ꯅꯨꯡꯅꯪꯂꯦꯟꯗ ꯇꯤꯟꯁꯤꯟꯕꯤꯌꯨ, ꯂꯩꯔꯪꯂꯦꯟꯗ ꯇꯥꯁꯤꯟꯕꯤꯌꯨ꯫ ꯁꯣꯚꯥ ꯄꯨꯝꯅꯃꯛꯅ ꯌꯦꯡꯉꯛꯄ ꯈꯨꯗꯤꯡꯗ ꯑꯩꯒꯤ ꯏꯁꯛ ꯑꯁꯤ ꯃꯨꯍꯤꯃ ꯃꯔꯤꯃꯛꯀꯤ ꯃꯁꯛ ꯑꯣꯏꯔꯕꯅꯤ꯫ ꯅꯈꯣꯏ ꯄꯨꯝꯅꯃꯛꯀꯤ ꯅꯔꯥꯏꯕꯛꯇꯒꯤ ꯃꯨꯛꯇꯥ ꯑꯗꯨ ꯑꯩꯒꯤ ꯏꯔꯥꯏꯕꯛꯇ ꯍꯥꯞꯂꯕꯅꯤ꯫ ꯇꯦꯔꯝꯗꯥꯏ ꯇꯦꯔꯣ ꯒꯨꯔꯨꯒꯤ ꯌꯥꯊꯪꯅꯤ ꯏꯁꯤꯡꯗ ꯁꯣꯜꯂꯨ꯫ ꯌꯨꯝ ꯅꯪꯒꯤ ꯅꯃꯤꯡꯗꯤ ꯌꯣꯡꯌꯥꯏꯂꯥꯕ ꯁꯪꯒꯥꯏ ꯊꯣꯡ ꯄꯥꯟꯕ ꯀꯧꯋꯦ꯫ ꯌꯨꯝ ꯅꯪꯒꯤ ꯍꯤꯔꯤ ꯍꯤꯡꯒꯣꯏ ꯌꯥꯏ ꯑꯣꯏꯕꯤꯅ ꯄꯨꯜꯂꯕꯅꯦ꯫ ꯆꯤꯡꯈꯩꯗ ꯂꯩꯕ ꯁꯨꯝ ꯅꯪꯒꯤ ꯅꯃꯤꯡꯗꯤ ꯁꯥꯃꯇꯣꯝꯕ ꯀꯧꯋꯦ꯫ ꯀꯧꯕ꯭ꯔꯨꯗ ꯂꯩꯕ ꯁꯨꯝ ꯅꯪꯒꯤ ꯅꯃꯤꯡꯗꯤ ꯃꯤꯊꯥꯡ ꯈꯣꯝꯕ ꯀꯧꯋꯦ꯫ ꯆꯟꯗꯣꯡꯗ ꯂꯩꯕ ꯁꯒꯨꯟ ꯅꯪꯒꯤ ꯅꯃꯤꯡꯗꯤ ꯃꯤꯔꯦꯟ ꯈꯣꯝꯕ ꯀꯧꯋꯦ꯫ ꯃꯩꯔꯝꯗ ꯂꯩꯕ ꯁꯨꯝ ꯅꯪꯒꯤ ꯅꯃꯤꯡꯗꯤ ꯃꯤꯍꯤꯡ ꯈꯣꯝꯕ ꯀꯧꯋꯦ꯫ ꯐꯨꯖꯄꯇꯕꯗ ꯏꯔꯒ ꯑꯋꯥꯡ ꯆꯤꯡꯈꯩꯗ ꯂꯩꯕ ꯁꯨꯝꯒꯤ ꯃꯅꯥꯛꯇ ꯃꯥꯡꯒꯣꯜꯂꯣꯝꯗ ꯃꯅꯨꯡ ꯆꯟꯅ ꯐꯨꯠ ꯑꯃꯔꯣꯝ ꯂꯥꯞꯅ ꯐꯨꯝꯃꯨ꯫ ꯌꯨꯝꯒꯤ ꯃꯄꯥꯟꯅ ꯆꯣꯊꯦꯡ ꯃꯔꯤꯗ ꯍꯩꯔꯣꯛꯄꯥꯟꯅ ꯌꯥꯎꯅ ꯈꯨꯔꯝꯃꯨ꯫ ꯌꯦꯡꯅꯕ ꯄꯨꯝꯅꯃꯛ ꯉꯥꯛꯊꯣꯛꯄꯤꯌꯨ꯫ ꯑꯁꯤꯒ ꯂꯣꯏꯅꯅ ꯃꯥꯔꯖꯤꯡꯅꯆꯤꯡꯕꯗ ꯂꯥꯏꯃꯩꯗ ꯈꯨꯔꯨꯝꯒꯅꯤ꯫ ꯂꯂꯤꯇꯥ ꯕꯤꯁꯥꯈꯥ ꯏꯟꯗꯨꯔꯦꯈꯥ ꯆꯤꯇ꯭ꯔꯥ ꯆꯝꯄꯀꯂꯇꯥ ꯔꯪꯒꯗꯦꯕꯤ ꯁꯨꯗꯦꯕꯤ ꯇꯨꯡꯒꯕꯤꯗꯥ ꯊꯥꯡꯖꯗ ꯐꯥꯕ ꯉꯥꯄꯨꯝꯒꯤ ꯏꯗ ꯁꯣꯜꯂꯒ ꯅꯨꯃꯤꯠ ꯈꯨꯗꯤꯡꯒꯤ ꯄꯤꯊꯛꯎ꯫ ꯒꯨꯔꯨꯒꯤ ꯊꯧꯔꯤ ꯀꯣꯡꯒꯣꯏ ꯌꯥꯏꯑꯣꯏꯕꯤ ꯐꯥꯅ ꯌꯥꯏꯅ ꯐꯥꯔꯣ ꯄꯨꯟꯅ ꯌꯥꯏꯅ ꯐꯥꯅ ꯌꯥꯏꯅ ꯐꯥꯔꯕꯅꯤ ꯄꯨꯟꯅ ꯌꯥꯏꯅ ꯄꯨꯜꯂꯕꯅꯤ꯫ ꯍꯤꯡꯆꯥꯕ ꯈꯣꯠꯆꯥꯕ ꯅꯨꯡꯁꯤꯠ ꯅꯨꯡꯍꯣꯟ ꯐꯠꯇꯕ ꯉꯥꯎꯕ ꯖꯨꯛꯀꯤ ꯈꯥꯟꯒꯤ ꯐꯠꯇꯕ ꯆꯪꯕ ꯌꯥꯗꯦ꯫ ꯒꯨꯔꯨꯒꯤ ꯊꯧꯔꯤ ꯀꯣꯡꯒꯣꯏ ꯌꯥꯏ ꯑꯣꯏꯕꯅ ꯐꯥꯔꯕꯅꯤ ꯄꯨꯜꯂꯕꯅꯤ꯫ ꯒꯨꯔꯨꯒꯤ ꯌꯥꯊꯪꯅꯦ꯫ ꯂꯪꯖꯥ 8 ꯇꯤꯟꯅꯔꯒ ꯐꯤꯅꯨꯡꯒꯤ ꯇꯨ ꯑꯃ ꯃꯌꯥꯏꯗ ꯄꯨꯜꯂꯒ ꯁꯤꯕꯤꯌꯨ꯫ ꯍꯦ ꯏꯕꯨꯡꯉꯣ ꯂꯥꯏꯅꯤꯡꯊꯧ ꯁꯅꯥꯃꯍꯤ ꯅꯣꯡꯄꯣꯛꯇ ꯀꯥꯡꯒꯦꯟ ꯃꯩꯔꯝꯗ ꯄꯥꯝꯕ ꯀꯩ ꯆꯟꯗꯣꯡꯗ ꯅꯨꯡꯁꯥ ꯀꯧꯕ꯭ꯔꯨꯗ ꯃꯣꯏꯔꯥꯡꯁꯥꯕꯨ ꯉꯥꯛꯍꯟꯕꯤꯌꯨ꯫ ꯄꯟꯊꯧ ꯈꯔꯥꯏ ꯊꯣꯡꯒꯥꯟꯗ ꯆꯟꯗꯝꯕꯕꯨ ꯉꯥꯛꯍꯟꯕꯤꯌꯨ꯫ ꯄꯨꯟꯁꯤ ꯅꯨꯡꯁꯥꯡꯕ ꯄꯤꯅꯕꯤꯌꯨ꯫ ꯌꯦꯡꯅꯕ ꯄꯨꯝꯅꯃꯛ ꯉꯥꯛꯄꯤꯌꯨ꯫ ꯀꯣꯛꯅ ꯉꯥꯎꯅ ꯐꯩꯅ ꯅꯥꯔꯤꯕ ꯑꯁꯤ ꯇꯤꯡꯀꯣꯛꯄꯤꯌꯨ ꯂꯥꯏꯀꯣꯛꯄꯤꯌꯨ꯫ ꯂꯥꯏꯅꯤꯡꯊꯧꯗ ꯍꯩꯔꯣꯛꯄꯥꯟꯅ ꯊꯨꯝ ꯃꯍꯥꯎ ꯌꯥꯎꯅ ꯁꯅꯥꯃꯩꯗ ꯈꯨꯔꯨꯝꯒꯅꯤ꯫ ꯑꯍꯨꯝ ꯃꯔꯤ ꯑꯅꯤ ꯑꯅꯤ ꯑꯍꯨꯝ ꯃꯔꯤ ꯃꯔꯤ ꯑꯅꯤ ꯑꯍꯨꯝ ꯀ꯭ꯔꯤꯡ ꯁ꯭ꯔꯤꯡ ꯕ꯭ꯔꯤꯡ ꯍꯔꯦ ꯑꯗꯒꯤ ꯀ꯭ꯔꯤꯡ ꯗ꯭ꯔꯤꯡ ꯁ꯭ꯔꯤꯡ ꯀ꯭ꯔꯤꯡ ꯀ꯭ꯔꯤꯡ ꯗꯨ ꯕꯨꯔ ꯑꯗꯨ 38 ꯇꯝ 39 ꯗ꯭ꯔꯤꯡ ꯀ꯭ꯔꯤꯡ ꯁ꯭ꯔꯤꯡ ꯍꯣꯡꯃꯛ ꯍꯣꯡꯄ ꯖꯤꯖꯥ ꯃꯥꯄ꯭ꯔꯥ ꯍꯩꯔꯣꯛꯄꯥꯟꯅ ꯙꯨꯞ ꯁꯅꯥ ꯂꯨꯄꯥ ꯌꯥꯎꯅ ꯂꯩꯃꯔꯦꯟ ꯈꯣꯡꯕꯣꯏꯗ ꯌꯣꯜꯍꯜꯂꯨ꯫ ꯂꯥꯏꯅꯤꯡꯊꯧꯗ ꯇꯧ ꯃꯤ ꯈꯨꯠꯁꯦꯝ ꯇꯨꯝꯃꯣ ꯂꯥꯏ ꯈꯨꯠꯁꯦꯝ ꯇꯨꯝꯃꯣ ꯃꯤ ꯍꯤꯡꯆꯥ ꯇꯨꯝꯃꯣ ꯂꯥꯏ ꯍꯤꯡꯆꯥ ꯇꯨꯝꯃꯣ ꯃꯤ ꯃꯅꯨ ꯇꯨꯝꯃꯣ ꯁꯤꯗꯕꯒꯤ ꯌꯥꯊꯪꯅꯦ ꯇꯨꯝꯃꯣ ꯍꯦ ꯏꯁꯨ ꯏꯁꯨ꯫ ꯑꯣꯡ ꯇꯠ ꯌꯨꯡ ꯍꯨꯡ ꯀꯥꯇꯤ ꯍꯥꯏ ꯁꯥ ꯃꯅꯨ ꯉꯥ ꯃꯅꯨ ꯏꯁꯤꯡ ꯃꯅꯨ ꯅꯨꯡꯁꯤꯠ ꯃꯅꯨ ꯂꯥꯏ ꯃꯅꯨ ꯃꯤ ꯃꯅꯨ ꯍꯥꯏ ꯃꯅꯨ ꯍꯨꯝꯐꯨ ꯃꯔꯤꯃꯛ ꯇꯨꯝꯃꯣ꯫ ꯍꯩ ꯁꯤꯗꯕ ꯁꯤꯗꯕꯤ ꯑꯅꯤꯃꯛꯀꯤ ꯌꯥꯊꯪꯅꯦ ꯏꯁꯨ ꯏꯁꯨ ꯏꯁꯤꯡꯗ ꯁꯣꯜꯂꯒ ꯄꯤꯊꯛꯀꯅꯤ꯫ ꯀ꯭ꯔꯤꯡ ꯁ꯭ꯔꯤꯡ ꯍꯔꯦ ꯙ꯭ꯔꯨꯕ ꯏꯪꯈꯣꯜꯗ ꯏꯔꯒ ꯊꯦꯠꯂꯨ꯫ ꯀ꯭ꯔꯤꯡ ꯀ꯭ꯔꯤꯡ ꯒꯣꯄꯦꯁꯣꯔ ꯅꯥꯝ ꯃꯍꯤꯕꯨꯇꯔꯅꯥꯊ ꯍꯔꯤ ꯍꯔꯤ ꯀ꯭ꯔꯤꯁꯅ ꯔꯥꯝ ꯔꯥꯝ ꯇꯨꯂꯁꯤ ꯃꯟꯖꯨꯔꯤ ꯑꯍꯨꯝꯗ ꯏꯁꯤꯡ ꯊꯥꯗꯔꯒ ꯄꯤꯊꯛꯎ꯫ ꯊꯋꯥꯏ ꯃꯤ ꯀꯧꯁꯟꯕ ꯒꯨꯔꯨꯒꯤ ꯃꯃꯥꯡꯉꯩ ꯇꯥꯏꯕꯪ ꯄꯥꯟꯕ ꯆꯦꯡꯃꯩꯗ ꯑꯍꯥꯟꯕꯗ ꯃꯄꯥꯗ ꯁꯤꯟꯅꯩ ꯃꯄꯥꯅ ꯂꯣꯏꯗꯥꯝ ꯊꯥꯕꯨ ꯃꯍꯨꯝ ꯁꯣꯏꯔꯒ ꯃꯃꯥꯗ ꯁꯤꯟꯅꯩ꯫ ꯄꯔꯦꯡ ꯃꯃꯥꯅ ꯅꯨꯃꯤꯠ ꯆꯤꯡꯕꯨꯝ 30ꯅꯤ ꯂꯣꯏꯕꯨꯝ ꯊꯥꯕꯨꯝ 10ꯅꯤ ꯄꯨꯔꯕꯗ ꯅꯣꯡꯃꯒꯤ ꯅꯨꯃꯤꯠꯇ ꯁꯨꯔꯅ ꯒꯨꯔꯨꯅ ꯑꯉꯥꯡ ꯅꯪ ꯅꯃꯥꯒꯤ ꯒꯔꯚ ꯃꯅꯨꯡꯗ ꯂꯩꯕ ꯌꯥꯗꯦ ꯇꯥꯏꯕꯪ ꯃꯥꯂꯪꯄꯥꯟ ꯊꯣꯛꯎ ꯍꯥꯏꯔꯕꯗ ꯑꯉꯥꯡꯅ ꯈꯨꯝꯂꯩ ꯒꯨꯔꯨ ꯇꯥꯏꯕꯪꯄꯥꯟ ꯍꯥꯏꯕꯁꯤ ꯌꯥꯝꯅ ꯅꯨꯡꯉꯥꯏꯅ ꯄꯥꯜꯂꯤ ꯍꯥꯏ꯫ ꯑꯁꯪꯕ ꯃꯔꯝ ꯆꯥꯛ 9 ꯅꯨꯃꯤꯠ ꯊꯥ ꯊꯣꯛꯇꯨꯅ ꯅꯨꯡꯉꯥꯏꯅ ꯄꯥꯜꯂꯤ ꯍꯥꯏ꯫ ꯑꯗꯨꯕꯨ ꯅꯅꯥ ꯑꯩꯗꯤ ꯒꯨꯔꯨ ꯊꯥꯗꯣꯛꯇꯨꯅ ꯇꯥꯏꯕꯪꯄꯥꯟꯕ ꯊꯣꯛꯄ ꯉꯝꯂꯣꯏ꯫ ꯑꯉꯥꯡꯅ ꯌꯥꯗ꯭ꯔꯕꯗ ꯒꯨꯔꯨꯅ ꯌꯥꯕ ꯖꯋꯥꯕ ꯄꯤꯗꯨꯅ ꯌꯦꯡꯉꯤ ꯑꯉꯥꯡꯅ ꯌꯥꯗꯦ꯫ ꯒꯨꯔꯨꯒꯤ ꯍꯦꯛ ꯊꯪꯕ ꯄꯥꯝꯕꯣꯝꯗꯒꯤ ꯂꯣꯏꯅꯅ ꯄꯨꯊꯣꯛꯇꯨꯅ ꯑꯉꯥꯡꯅ ꯉꯁꯤ ꯅꯈꯣꯏ ꯑꯅꯤ ꯇꯧꯃꯤꯟꯅꯔꯣ ꯑꯃꯅ ꯋꯥꯔꯦ ꯋꯥꯃꯤꯟꯅꯧ ꯅꯨꯡꯉꯥꯏꯃꯤꯟꯅꯧ ꯃꯤꯀꯨꯞꯇ ꯑꯃꯇꯪ ꯂꯪꯂꯥ
ꯐꯦꯜ ꯑꯃꯠꯇ ꯊꯥꯗꯣꯛꯅꯒꯅꯨ ꯅꯪꯒꯤ ꯅꯃꯤꯡꯗꯤ ꯃꯤ ꯃꯅꯤꯛ ꯃꯔꯥ ꯃꯅꯤꯛ ꯀꯧꯋꯦ ꯊꯣꯛꯎ ꯍꯥꯏꯗꯨꯅ ꯑꯉꯥꯡꯅ ꯌꯥꯗ꯭ꯔꯦ ꯊꯣꯛꯎ ꯍꯥꯏꯕ ꯌꯥꯗ꯭ꯔꯕꯗ ꯌꯥꯗ꯭ꯔꯦ ꯑꯃ ꯌꯥꯗ꯭ꯔꯕꯗ ꯒꯨꯔꯨꯅ ꯃꯌꯥ ꯇꯧꯔꯦ ꯃꯃꯥꯒꯤ ꯈꯣꯏꯗꯣꯛ ꯃꯌꯥ ꯁꯅꯥꯒꯤ ꯊꯝꯕꯥꯜ ꯑꯃ ꯁꯥꯍꯜꯂꯤ ꯁꯅꯥꯒꯤ ꯊꯝꯕꯥꯜ ꯑꯗꯨ ꯃꯈꯣꯛ ꯊꯤꯗꯠꯂꯒ ꯃꯃꯥꯒꯤ ꯊꯣꯡꯂꯣꯟ ꯇꯥꯅ ꯅꯟꯊꯔꯛꯑꯦ ꯁꯅꯥꯒꯤ ꯊꯝꯕꯥꯜ ꯄꯥꯝꯕꯅ ꯑꯉꯥꯡꯅ ꯊꯝꯕꯥꯜ ꯇꯥꯅꯔꯛꯄꯗ ꯇꯥꯏꯕꯪꯄꯥꯟ ꯊꯣꯛꯂꯛꯂꯦ ꯁꯅꯥꯒꯤ ꯂꯤꯛꯐꯛꯇ ꯇꯥꯔꯦ ꯑꯉꯥꯡꯅ ꯒꯨꯔꯨ ꯀꯧꯔꯛꯏ ꯂꯣꯏꯅꯕꯅ ꯈꯨꯝꯃꯤ ꯑꯉꯥꯡ ꯅꯪꯅ ꯅꯃꯥꯒꯤ ꯒꯔꯚ ꯃꯅꯨꯡꯗ ꯂꯩꯔꯤꯉꯩꯗ ꯒꯨꯔꯨꯅ ꯅꯪꯒꯤ ꯅꯃꯤꯡ ꯂꯥꯡꯍꯨꯔꯨꯕꯤ ꯀꯧꯋꯦ ꯂꯥꯡꯍꯨꯔꯨꯕꯤ ꯅꯪꯕꯨ ꯂꯥꯛꯑꯣ ꯂꯥꯛꯑꯣ ꯑꯉꯥꯡ ꯅꯪꯒ ꯊꯧꯃꯤꯟꯅꯔꯛꯄ ꯀꯤꯔꯤꯡ ꯃꯍꯥ ꯃꯅꯤꯛ ꯃꯅꯤꯛ ꯂꯥꯛꯑꯣ ꯂꯥꯛꯑꯣ ꯑꯉꯥꯡ ꯅꯪꯅ ꯅꯨꯡꯁꯅꯥꯒꯤ ꯂꯩꯐꯛ ꯃꯊꯛꯇ ꯂꯩꯔꯤꯉꯩꯗ ꯅꯃꯤꯡꯗꯤ ꯑꯪꯒꯣꯅꯋꯥ ꯀꯧꯏ ꯑꯪꯒꯣꯅꯋꯥ ꯂꯥꯛꯑꯣ ꯂꯥꯛꯑꯣ ꯄꯂꯦꯝ ꯅꯃꯥꯅ ꯀꯧꯕꯅꯦ ꯀꯣꯝꯂꯥ ꯅꯨꯃꯤꯠꯇ ꯊꯧꯎ ꯂꯥꯛꯑꯣ ꯇꯔꯨꯛꯅꯤ ꯁꯨꯕꯗ ꯏꯄꯥꯟ ꯅꯨꯃꯤꯠꯇ ꯂꯥꯡꯄꯨꯝ ꯍꯥꯏꯅ ꯀꯧꯋꯦ ꯂꯥꯡꯄꯨꯝ ꯂꯥꯛꯑꯣ ꯂꯥꯛꯑꯣ ꯄꯟꯊꯧ ꯃꯄꯥꯅ ꯅꯃꯥꯅ ꯃꯃꯤꯡ ꯍꯥꯏꯅ ꯀꯧꯋꯦ ꯃꯃꯤꯡ ꯑꯗꯨꯕꯨ ꯂꯥꯛꯑꯣ ꯂꯥꯛꯑꯣ ꯇꯔꯥ ꯆꯥꯛꯄꯨ ꯆꯥꯔꯨ ꯂꯥꯛꯑꯣ ꯍꯣ ꯈꯥꯕꯨꯡ ꯂꯥꯛꯑꯣ ꯂꯩꯃ ꯂꯥꯏꯅ ꯇꯥꯕꯤ ꯅꯤꯡꯊꯧ ꯀꯥꯡꯃꯐꯝꯗ ꯀꯥꯡꯉꯨꯔꯣ ꯂꯥꯛꯑꯣ ꯂꯥꯛꯑꯣ ꯊꯝꯂꯥꯡ ꯀꯥꯡꯈꯣꯡ ꯇꯔꯤ ꯂꯤꯛꯂꯥꯡ ꯆꯣꯏꯅ ꯇꯥꯗꯔꯤ ꯍꯔꯤ ꯀꯩꯊꯦꯜ ꯀꯥꯗꯔꯤ ꯃꯤ ꯊꯋꯥꯏ ꯃꯉꯥꯃꯛ ꯑꯥꯇꯃ ꯃꯉꯥꯃꯛ ꯃꯤꯒ ꯊꯥꯒ ꯇꯔꯨꯛꯃꯛ ꯔꯦ ꯀꯨ ꯔꯣ ꯔꯥ ꯀꯣꯟ ꯑꯥꯇꯃ ꯃꯃꯤꯡ ꯅꯃꯨ ꯃꯤꯍꯤꯡ ꯇꯦ ꯅꯞ ꯇꯦ ꯇꯦꯔꯦ ꯔꯣ ꯀꯣꯟ ꯒꯨꯔꯨ ꯀꯌꯥꯊꯪꯅꯦ ꯈꯣꯡ ꯂꯥꯏ ꯈꯣꯡ ꯃꯔꯣꯡ ꯈꯣꯡ ꯃꯛꯇ ꯁꯤꯜꯂꯤꯕ ꯅꯨꯡꯁꯤꯠꯇꯤ ꯍꯔꯤ ꯀꯧꯕ ꯅꯨꯡꯁꯤꯠꯅꯦ ꯖ꯭ꯋꯥꯔ ꯀꯥꯕ ꯅꯨꯡꯁꯤꯠꯅꯦ ꯑꯝꯗꯤ ꯀꯧꯕ ꯅꯨꯡꯁꯤꯠꯅꯦ ꯊꯋꯥꯏ ꯃꯉꯥꯃꯛꯄꯨ ꯅꯤꯗꯥꯔꯨꯔꯦ ꯄꯨꯈꯠꯄꯗꯤ ꯄꯨꯈꯠꯐꯔꯣꯏ ꯑꯦꯛꯇꯤꯡ ꯁꯅꯥꯍꯧꯔꯣ ꯃꯃꯤꯡ ꯁꯅꯥ ꯀꯨꯔꯨꯝ ꯁꯦꯠ ꯍꯦ ꯊꯋꯥꯏ ꯃꯉꯥ ꯃꯤꯔꯦꯟ ꯇꯣꯡꯁꯥ ꯑꯃꯨꯕ ꯇꯣꯡꯕ ꯌꯥꯕ ꯌꯥꯅꯝꯕ ꯍꯨꯛ ꯅꯣꯡ ꯕ꯭ꯔꯍ꯭ꯃ ꯀꯩꯅꯤ ꯍꯩꯅꯤ ꯁꯣꯍꯪ ꯀꯩꯅꯤ ꯔꯦ ꯀꯨ ꯃꯤ ꯇꯔꯦꯠ ꯂꯋꯥꯏꯔ ꯀꯥꯝꯊꯒꯅꯤ ꯈꯣꯡ ꯈꯥ ꯈꯣꯡꯅꯦ ꯂꯥꯏ ꯈꯣꯡꯅꯦ ꯃꯔꯣꯡ ꯈꯣꯡꯅꯦ ꯈꯣꯡ ꯑꯍꯨꯝꯃꯛ ꯅꯈꯣꯏꯕꯨ ꯉꯝꯕꯗꯤ ꯇꯥꯎꯔꯣꯏ ꯅꯥꯏꯅ ꯉꯝꯃꯦ ꯇꯥꯎꯔꯣꯏ ꯅꯥꯏꯅ ꯊꯤꯕꯣꯡꯗꯒꯤ ꯃꯊꯛꯇ ꯅꯟꯗꯨꯅ ꯂꯩ ꯅꯃꯤꯡ ꯆꯤꯛꯂꯨ ꯀꯧꯋꯦ ꯁꯅꯥ ꯂꯩꯔꯣꯟꯕꯤ ꯅꯪ ꯑꯣꯟꯁꯜꯂꯣ ꯁꯅꯥ ꯂꯩꯆꯪꯕꯤ ꯅꯪ ꯆꯤꯡꯁꯜꯂꯣ ꯒꯨꯔꯨꯗ ꯁꯣꯍꯥ ꯔꯪ ꯁꯅꯥ ꯃꯍꯤ ꯃꯅꯤꯛꯅꯤ ꯃꯅꯤꯛ ꯁꯣ ꯃꯅꯤꯛ ꯃꯍꯥ ꯃꯅꯤꯛ ꯇꯔꯪ ꯈꯣꯡꯕ ꯅꯃꯤꯡꯗꯤ ꯀꯤꯔꯤꯡ ꯁꯣꯍꯥ ꯀꯧꯕꯅꯦ ꯇꯨꯂꯁꯤ ꯃꯟꯖꯨꯔꯤ ꯑꯍꯨꯝꯗ ꯁꯅꯥꯃꯍꯤꯗ ꯀꯠꯂꯣ ꯍꯦ ꯒꯨꯔꯨ ꯅꯪꯗꯤ ꯄꯔꯝ ꯕꯩꯁꯅꯣꯞꯅꯤ ꯏꯁꯣꯔ ꯅꯤꯔꯃꯜ ꯃꯟꯖꯨꯔꯤ ꯅꯪꯉꯣꯟꯗ ꯀꯠꯂꯒ ꯅꯍꯥꯛꯀ ꯄꯦꯜꯂꯤ ꯍꯥꯏ ꯇꯥꯎ ꯕꯣꯏꯅꯥꯎ ꯇꯥꯎꯔꯣꯏꯅꯥꯏ ꯅꯤꯡꯊꯥꯎ ꯍꯤꯡꯂꯨꯞ ꯇꯨꯂꯁꯤ ꯃꯟꯖꯨꯔꯤ ꯑꯍꯨꯝꯗ ꯁꯣꯜꯂꯒ ꯌꯣꯜꯍꯜꯂꯨ ꯕꯁꯨ ꯃꯇꯤ ꯃꯨꯛꯇꯤ ꯄꯠꯁꯣꯝ ꯀꯥꯇ ꯀꯥꯔꯤ ꯑꯪꯒꯗꯤ ꯔꯨꯝꯀꯨꯛ ꯀꯥꯂꯤ ꯃꯥꯔ ꯑꯩꯒ ꯃꯨꯇꯤ ꯃꯨꯟꯖꯤ ꯃꯨꯂꯣꯀꯥꯡ ꯌꯦꯂꯨꯝ ꯀꯥꯂꯤꯀꯥꯔ ꯑꯟꯖꯥ ꯂꯩꯕꯥꯛ ꯄꯣꯛꯄ ꯅꯨꯃꯤꯠꯇ ꯊꯥꯁꯤ ꯊꯣꯛꯄꯗ ꯆꯤꯡꯀꯩ ꯑꯋꯥꯡ ꯄꯥꯎꯗ ꯅꯣꯡꯄꯣꯛꯇ ꯂꯧꯔꯒ ꯃꯤꯗ ꯇꯩꯌꯨ ꯑꯣꯡ ꯍ꯭ꯔꯤꯡ ꯂꯩꯈ꯭ꯌꯥ ꯁꯃꯨꯟꯇꯦ ꯀꯨꯔꯨ ꯃꯤꯡ ꯑꯃꯨꯛꯀ ꯃꯦꯕꯥꯅꯥ ꯃꯁꯣꯏ ꯁꯣꯍꯥ ꯄꯥꯡꯒꯣꯡ ꯄꯥꯂꯁ ꯃꯀꯨ ꯆꯤꯟꯗ ꯎꯝꯅꯤ ꯀꯣꯅꯥ ꯃꯅꯥꯗ ꯁꯥꯏ ꯇꯤꯡꯈꯪꯅ ꯃꯃꯤꯡ ꯏꯔꯒ ꯂꯩꯈꯣꯝ ꯃꯅꯨꯡꯗ ꯄꯨꯝꯅꯤ ꯈꯣꯔꯣꯆꯣꯅ ꯃꯃꯤꯡ ꯏꯔꯒ ꯄꯥꯝꯕꯣꯝꯗ ꯁꯤꯅꯤ ꯑꯣꯡ ꯁꯥꯟꯇꯤ ꯄ꯭ꯔꯁꯥꯟꯇꯤ ꯁꯕꯪꯒ ꯀꯨꯔꯃꯥꯟ ꯄꯟꯆꯝ ꯃꯅꯤꯡ ꯁꯣꯍꯥ ꯀꯨꯟꯃꯥꯊꯣꯏꯔꯛ ꯃꯆꯤꯟ ꯇꯦꯡꯒꯅꯤ ꯁꯟꯒꯤ ꯘꯤꯒ ꯁꯝꯕꯣꯕ ꯑꯣꯛꯀꯤ ꯃꯍꯥꯎ ꯍꯥꯃꯦꯡ ꯃꯈꯣꯡꯒ ꯄꯤꯖꯒꯅꯤ ꯑꯣꯡ ꯑꯟꯇꯔꯤꯡ ꯈ꯭ꯌꯥꯟ ꯁꯣꯍꯥ ꯍꯟꯅ ꯁꯣꯟꯕꯤꯒꯅꯤ ꯔꯛꯇ ꯆꯟꯗꯣꯟ ꯁꯪꯒꯣꯝ ꯑꯉꯧꯕ ꯀꯦꯇꯨꯀꯤ ꯊꯥꯎ ꯇꯤꯟꯅꯔꯒ ꯂꯤꯁꯤꯡꯂꯛ ꯍꯥꯎꯝ ꯇꯧꯒꯅꯤ ꯑꯣꯡ ꯁꯍꯥꯕꯂꯤ ꯕꯂꯪ ꯀꯥꯝ ꯄꯤꯖꯇꯥ ꯃꯨꯔꯤ ꯃꯤꯡ ꯀꯥꯡꯁꯪ ꯁꯣꯌꯥ ꯁꯄꯟꯇꯤ ꯆꯃꯔꯨ ꯄꯦꯟ ꯅꯝꯀꯩ ꯕꯗ ꯗꯦव ꯁꯨꯕꯗꯤ ꯕꯟꯗꯟ ꯐꯠ ꯂꯩꯗ ꯁꯣꯟꯅꯤ ꯑꯗꯨꯒ ꯅꯝꯒꯅꯤ ओम नम काम देवायो सहरम सहानिनी भये बुन बम दसनी उत कंथी तनंग कुरु दखनता बर kum samang sabane han soha matam ahumda chamarak cholo ilaba bin ala hika kun alahara paka
Tekai khare, deki kharmun, tankar bere, tari, se khari, thak, dorai kun, ahara, isingda tarirak solaga maikaida, chaito, maikai mai chaito, karang karang sarang kon, pitibi khari, karamir hati, karang aiti, kati, kajate, kati, seta, seta kati, beta kati, dan kati, hasa, kokur kati, taun kati, Saun kate, Sauni kate, Ban kate, Kujan kate, Kar hate hate, Kam katriya saji, Devi तुम्ही रखा तुम्हारा नमित्य अमी देवगार नर मरण खाम दाम करम करम्भो करम्भार अमर बंद सरिया सिया चतुर दया बने फंदे थाक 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 मसादा नालो लाइगी तारेन पुंपाई नापी लालुकों मना संबरे मना फूल का पिथकनी कोकपीरो फबीरो तिंकोपियो लाइकोपियो Ura hinapu nundangda solo masara nandabiu nitainanda sakti raki tatirak Sri Gaur Chanda sakti rak oro so masara nalo kring hare kring gauranga krishna yo soha kring hare hare tulsi manate tadaka pitho anji sor sanamahi omani romani somani mahamani mani utarang khomba namingde kring soha kaubadai tulsi manjuri ahumda solaga pijau anji kring anji ango Sri ango angre anga krishna hare taranga Sri anga ananga kring krishna hare kutta solo hing nari jaiseng soha tulsi amuba watabi maira mara taglaga tayu hogi mamingdi mai kawai rogi mamingdi sing kawai sogi mamingdi nungsit kawai mai sing nungsit ahumaki mamingdi iriksi kawai sing kring siring kring pring siring hare kring krishnayo sosingda sola pito Hong Guru Jing Guru Ho Jing Chak Guru gi athangni ising asengbada tulsi manjuri ahumda maroi nakapidu khudaba malo chena chamtolaga tum hablaga pulo chintengani hai kakching thaugi munna thangna mulhore namingdi kikoi haina kawe aranbabu ngamba wane chakphut na yuput hai chak nangin ꯄꯣꯠꯁꯦꯝꯕ ꯊꯧꯔꯥꯡꯕ ꯃꯤ ꯃꯩ ꯃꯅꯨ ꯄꯨꯝꯅꯃꯛ ꯆꯥꯏ ꯍꯥꯏꯕꯒꯤ ꯅꯪꯒꯤ ꯅꯃꯤꯡꯗꯤ ꯆꯥꯛ ꯀꯧꯋꯦ ꯅꯪ ꯆꯥꯛꯑꯣ ꯅꯪ ꯇꯨꯝꯃꯣ ꯒꯨꯔꯨꯒꯤ ꯑꯊꯪꯅꯦ ꯆꯥꯛ ꯆꯥꯕꯗ ꯃꯉꯥꯔꯛ ꯁꯣꯜꯂꯨ ꯍꯨꯝ ꯀꯪ ꯀꯨꯃꯥꯏ ꯇꯦꯟ ꯀꯨꯃꯥꯏ ꯁꯥꯡ ꯅꯤꯡꯁꯤꯡꯅꯥꯡ ꯃꯇꯦꯛ ꯇꯔꯦꯠꯇ ꯄꯨꯜꯂꯒ ꯅꯈꯥꯡ ꯃꯄꯥꯒꯤ ꯃꯣꯟ ꯃꯈꯥꯗ ꯊꯝꯃꯣ ꯑꯆꯥꯄꯣꯠ ꯇꯔꯦꯠꯔꯛꯇ ꯁꯣꯜꯂꯒ ꯐꯥꯎꯕ ꯄꯨꯔꯒ ꯄꯤꯖꯧ ꯄꯨꯔꯨꯔꯒ ꯄꯨꯔꯝꯂꯒ ꯄꯤꯖꯧ ꯊꯣꯡꯖꯤꯟꯅ ꯃꯥꯏ ꯃꯄꯥꯔꯣꯝꯗ ꯑꯣꯟꯗꯨꯅ ꯁꯣꯜꯂꯒ ꯅꯈꯣꯡ ꯇꯔꯦꯠꯔꯛ ꯊꯤꯜꯂꯒ ꯃꯃꯤꯡꯗꯣ ꯂꯥꯎꯅ ꯀꯧ ꯂꯥꯡꯒꯣꯜ ꯆꯤꯟꯗꯒꯤ ꯂꯩꯕꯥꯛ ꯈꯔ ꯂꯧꯔꯒ ꯃꯣꯏꯕꯨꯡꯗꯨ ꯇꯨꯡꯗ ꯇꯛꯂꯒ ꯊꯥꯡꯖꯗ ꯐꯥꯕ ꯉꯥꯄꯨꯝꯒꯤ ꯃꯆꯨꯝꯒ ꯇꯤꯟꯅꯔꯒ ꯇꯩꯕꯤꯌꯨ ꯃꯁꯥ ꯄꯨꯝꯕꯗ ꯅꯥꯟꯊꯕꯤꯌꯨ ꯑꯣꯡ ꯀ꯭ꯔꯤꯡ ꯈ꯭ꯌꯥꯡ ꯁꯪ ꯍꯪꯆ ꯆꯤꯡꯍꯤꯗ ꯁꯣꯜꯂꯒ ꯄꯤꯊꯛꯀꯅꯤ ꯍꯣꯡ ꯒꯨꯔꯨ ꯆꯤꯔꯛ ꯍꯣꯡꯖꯤ ꯍꯣꯡ ꯒꯨꯔꯨꯒꯤ ꯑꯊꯪꯅꯦ ꯄꯅꯥ ꯇꯔꯦꯠꯇ ꯁꯣꯜꯂꯒ ꯄꯤꯖꯒꯅꯤ ꯀꯥꯡꯄꯣꯛꯄ ꯅꯣꯡ ꯇꯔꯦꯠ ꯑꯅꯧꯕ ꯂꯧꯇꯥ ꯏꯇꯥ ꯃꯥꯄꯟ ꯂꯥꯟꯅ ꯆꯠꯈ꯭ꯔꯕꯁꯨ ꯆꯠꯄꯗꯤ ꯅꯪꯒꯤ ꯅꯃꯤꯡꯗꯤ ꯁꯅꯥ ꯍꯤꯡꯕ ꯀꯧꯋꯦ ꯈꯥꯕꯪ ꯊꯧꯔꯤ ꯀꯣꯡꯒꯣꯏ ꯌꯥꯏ ꯑꯣꯏꯕꯅ ꯄꯨꯜꯂꯕꯅꯦ ꯇꯦ ꯍꯤꯡ ꯒꯨꯔꯨ ꯁꯤꯗꯕꯒꯤ ꯑꯊꯪꯅꯦ ꯅꯪꯕꯨ ꯄꯨꯜꯂꯕꯅꯤ ꯂꯦꯡꯐꯗꯦ ꯃꯣꯏꯔꯥꯡꯒꯤ ꯁꯟꯙꯤ ꯑꯉꯥꯎꯕꯤ ꯂꯣꯛꯇꯥꯛ ꯏꯄꯥꯛ ꯂꯥꯟꯅ ꯆꯠꯈ꯭ꯔꯕꯁꯨ ꯊꯥꯡꯖꯤꯡ ꯂꯝꯃꯣꯟ ꯂꯥꯟꯅ ꯆꯠꯈ꯭ꯔꯕꯁꯨ ꯏꯃꯥ ꯂꯩꯃꯔꯦꯟ ꯁꯤꯗꯕꯤꯒꯤ ꯋꯥꯅꯦ ꯄꯥꯟꯊꯣꯏꯕꯤꯒꯤ ꯊꯧꯔꯤ ꯀꯣꯡꯒꯣꯏ ꯋꯥ ꯌꯥꯏ ꯑꯣꯏꯕꯤꯒꯤ ꯂꯥꯡꯗ ꯊꯨꯔꯕꯅꯦ ꯂꯦꯡꯐꯗꯦ ꯈꯣꯏꯗꯧꯗ ꯂꯪꯖꯥ ꯇꯔꯦꯠ ꯀꯤꯔꯒ ꯕ꯭ꯔꯍ꯭ꯃ ꯈꯣꯏꯔꯝꯂꯒ ꯍꯩꯔꯨꯛ ꯑꯍꯨꯝ ꯄꯥꯅ ꯑꯍꯨꯝ ꯗꯈꯤꯅꯥ ꯑꯍꯨꯝ ꯈꯨꯟꯗꯨꯞ ꯃꯣꯃꯕꯇꯤ ꯑꯍꯨꯝ ꯇꯧꯔꯒ ꯂꯩ ꯃꯆꯨ ꯃꯉꯥ ꯑꯃꯅ ꯍꯦꯜꯂꯒ ꯈꯣꯏꯔꯝꯒꯅꯤ ꯏꯁꯤꯡ ꯊꯛꯂꯒ ꯆꯩꯁꯦꯜ ꯑꯃ ꯊꯛꯅꯕꯒꯤ ꯆꯩꯁꯦꯜ ꯑꯃꯗ ꯊꯝꯂꯒ ꯇꯧꯒꯅꯤ ꯂꯪꯖꯥ ꯆꯅꯤꯡꯗꯨ
ꯆꯤꯟꯗꯨ ꯏꯁꯤꯡꯗ ꯊꯥꯗꯒꯅꯤ, ꯇꯨꯜꯁꯤ ꯃꯟꯖꯨꯔꯤ 3 ꯍꯥꯞꯀꯅꯤ, ꯄꯤꯖꯒꯅꯤ, ꯏꯁꯤꯡ ꯄꯤꯊꯛꯀꯅꯤ꯫ ꯑꯣꯡ ꯍꯨꯡ ꯍꯤꯡ ꯅꯨꯡꯖꯤꯡ ꯄꯥꯈꯪꯕ ꯃꯤꯆꯣꯡ ꯁꯅꯥ ꯅꯪ ꯆꯣꯡꯊꯣꯔꯛꯂꯣ, ꯆꯐꯨ ꯑꯃꯗꯤ ꯏꯁꯤꯡ ꯏꯆꯦꯟꯒꯤ ꯏꯁꯤꯡ ꯊꯝꯂꯒ ꯍꯥꯞꯂꯒ ꯃꯈꯣꯡ ꯑꯅꯤꯒꯤ ꯀꯥꯔꯛꯇ ꯈꯤꯟꯅꯤ꯫ ꯀꯥꯔꯣꯡ ꯂꯩ ꯃꯆꯨ 3ꯅ ꯄꯔꯦꯡ ꯑꯃ ꯂꯩ ꯂꯦꯡꯒꯅꯤ, ꯆꯅꯥ ꯂꯨꯄꯥ ꯀꯣꯟꯌꯥꯏ ꯌꯥꯎꯅꯤ, ꯍꯩꯔꯨꯛ ꯄꯥꯟꯅ ꯗꯈꯤꯅꯥ ꯙꯨꯞ ꯊꯥꯎꯃꯩ ꯐꯤ ꯑꯃ ꯀꯣꯛꯊꯛꯇ ꯊꯕꯥꯛꯇ ꯊꯃꯣꯏꯗ ꯈꯣꯏꯗꯧꯗ ꯌꯥꯏꯐꯝꯗ ꯂꯤꯡꯒꯗ ꯁꯣꯟꯅꯤ, ꯂꯤꯂꯥꯒꯤ ꯃꯑꯣꯡ ꯎꯒꯅꯤ, ꯃꯗꯨꯗ ꯀꯣꯟꯌꯥꯏ ꯂꯩ ꯄꯔꯦꯡ ꯍꯩꯔꯨꯛ ꯄꯥꯟꯅ ꯍꯥꯞꯄꯨ꯫ ꯍꯣ ꯐꯠ ꯁꯣꯍꯥ ꯂꯦꯡꯊꯠꯂꯣ, ꯃꯈꯨꯝ ꯈꯨꯝꯖꯤꯜꯂꯣ, ꯀꯥꯝꯊꯕꯗ ꯈꯨꯒ ꯑꯍꯤꯡꯕ ꯀꯨꯛ ꯀꯨꯛ ꯆꯩ ꯊꯥꯔꯕ ꯆꯨꯔꯣꯛ ꯆꯨꯔꯣꯛ ꯈꯨꯛ ꯈꯨꯛ ꯑꯄꯨꯝꯕ ꯂꯥꯏꯅꯤ꯫ ꯁꯪ ꯁꯪ ꯂꯦꯡꯗꯕꯤ ꯏꯃꯥ ꯂꯩꯃꯔꯦꯟ ꯁꯤꯗꯕꯤꯅ ꯀꯨꯝ ꯀꯥꯔꯛꯄꯗꯤ ꯂꯩꯃꯔꯦꯟ ꯀꯨꯝ ꯋꯥꯅꯦ ꯀꯨꯝꯂꯣ ꯒꯨꯔꯨꯒꯤ ꯌꯥꯊꯪꯅꯦ, ꯄꯤꯔꯨꯛ ꯃꯍꯤ ꯊꯣꯏꯗꯤꯡ ꯊꯥꯎ ꯆꯝꯄ꯭ꯔꯥ ꯃꯍꯤ ꯇꯤꯟꯅꯔꯒ ꯂꯋꯥꯏꯗ ꯍꯥꯞꯄꯨ꯫ ꯍꯥꯏ ꯅꯣꯡꯃꯗꯣꯟ ꯂꯥꯏꯔꯦꯟ ꯄꯥꯈꯪꯕ, ꯁꯅꯥ ꯁꯪꯒꯥꯏ ꯃꯅꯨꯡꯗ ꯂꯣꯡꯅ ꯌꯥꯇꯥꯔꯤꯕ ꯀꯔꯤꯒꯤ ꯂꯣꯡꯕꯅꯣ? ꯂꯣꯡꯐꯗꯤ ꯍꯥꯏꯊꯧ ꯍꯟꯊꯔꯣ, ꯁꯅꯥꯒꯤ ꯀꯣꯟꯐꯨꯔꯦꯟ ꯃꯅꯨꯡꯗ ꯈꯣꯝꯂꯦꯟ ꯇꯨꯝꯕꯒꯨꯝ ꯇꯨꯝꯂꯣ ꯍꯟꯊꯔꯣ, ꯒꯨꯔꯨꯒꯤ ꯌꯥꯊꯪꯅꯤ꯫ ꯇꯨꯜꯁꯤ ꯃꯟꯖꯨꯔꯤ 3 ꯊꯥꯗꯔꯒ ꯄꯤꯊꯛꯀꯅꯤ꯫ ꯍꯪꯁ ꯕ꯭ꯔꯍ꯭ꯃꯅ ꯍꯪꯁ ꯇꯨꯝꯃꯣ, ꯕ꯭ꯔꯍ꯭ꯃ ꯅꯪ ꯆꯥꯑꯣ, ꯍꯪꯁ ꯇꯨꯝꯃꯣ, ꯒꯨꯔꯨꯒꯤ ꯌꯥꯊꯪꯅꯤ꯫ ꯃꯩꯅꯦ ꯏꯁꯤꯡꯅꯦ ꯅꯨꯡꯁꯤꯠꯅꯦ 3ꯃꯛ ꯍꯣ ꯅꯪ ꯃꯩꯅꯦ, ꯍꯣ ꯅꯪ ꯆꯥꯑꯣ, ꯍꯣ ꯅꯪ ꯇꯨꯝꯃꯣ, ꯒꯨꯔꯨꯒꯤ ꯌꯥꯊꯪꯅꯤ꯫ ꯂꯨ ꯃꯅꯥ 3ꯇ ꯁꯣꯜꯂꯨ, ꯍꯣ ꯍꯩ ꯀꯣꯀꯥꯏꯕ ꯂꯨꯀꯥꯏꯕ ꯈꯣꯔꯥꯏ ꯌꯨꯝꯖꯪꯕ ꯁꯒꯣꯜ ꯁꯥꯃꯨ ꯃꯇꯤꯛ ꯃꯒꯨꯟ ꯈꯪꯂꯦ ꯀꯤꯔꯤꯡ ꯍꯜꯂꯣ, ꯒꯨꯔꯨꯒꯤ ꯌꯥꯊꯪꯅꯤ꯫ ꯁꯣꯔꯥꯔꯦꯟ ꯇꯦꯡꯕꯤ ꯌꯥꯏꯑꯣꯏꯕꯤ ꯊꯧꯗꯨꯅꯨꯡꯗ ꯊꯥꯔꯦ ꯅꯨꯡ ꯀꯥꯏꯕ, ꯄꯥꯝꯕꯩ ꯅꯨꯡꯗ ꯊꯥꯔꯦ ꯎ ꯀꯥꯏꯕ, ꯁꯦꯠ ꯀꯥꯏꯕ ꯈꯥꯏꯕ ꯍꯥꯏꯔꯣ꯫ ꯁꯣꯔꯥꯔꯦꯟ ꯅꯪꯒꯤ ꯇꯦꯡꯕꯤ ꯌꯥꯏꯑꯣꯏꯕꯤꯅ ꯊꯥꯔꯕꯅꯦ, ꯍꯜꯂꯣ, ꯒꯨꯔꯨꯒꯤ ꯌꯥꯊꯪꯅꯤ, ꯂꯋꯥꯏꯗ ꯀꯥꯝꯊꯧ꯫ ꯀꯤꯔꯤꯡ ꯀꯤꯔꯤꯡ ꯍꯔꯤ ꯍꯔꯤ ꯁꯣꯍꯥ ꯑꯣꯡ ꯃꯗꯠ ꯁꯣꯍꯥ ꯊꯨꯝ ꯄꯤꯔꯨꯛꯇ ꯁꯣꯜꯂꯨ꯫ ꯀꯤꯔꯤꯡ ꯑꯣꯡ ꯒꯨꯔꯨ ꯌꯥ ꯃꯠ ꯁꯣꯍꯥ ꯏꯁꯤꯡꯗ ꯇꯥꯕ꯫ ꯊꯥꯎ ꯂꯧꯔꯒ ꯃꯆꯤꯟ ꯑꯃꯗ ꯏꯁꯤꯡꯗ ꯊꯝꯃꯨ, ꯃꯆꯤꯟ ꯑꯃꯗꯅ ꯈꯣꯏꯗꯧꯗ ꯊꯝꯃꯨ, ꯆꯤꯡꯁꯜꯂꯨ, ꯌꯣꯠꯁꯜꯂꯨ꯫ ꯑꯣꯡ ꯆꯨꯆꯣ ꯔꯈꯥ ꯔꯈꯥ ꯍꯤꯡ ꯔꯈꯥ ꯔꯈꯥ ꯆꯣꯡ ꯁꯣꯍꯥ꯫ ꯃꯝꯅ ꯀꯣꯟꯁꯤꯜꯂꯒ ꯃꯃꯥꯅ ꯀꯣꯟꯁꯤꯜꯂꯒ ꯊꯝꯒꯅꯤ, ꯑꯃꯅ ꯂꯟꯁꯣꯕꯤꯒꯤ ꯁꯨꯃꯥꯡꯗ ꯃꯣꯅꯨꯅ ꯋꯥꯔꯦ ꯄꯣꯊꯥꯕ, ꯅꯣꯅꯣ ꯈ꯭ꯋꯥꯡꯆꯦꯠ ꯅꯣꯔꯥ ꯈ꯭ꯋꯥꯡꯆꯦꯠ ꯃꯣꯡꯈꯥꯡꯅ ꯅꯝꯊꯥꯡ ꯄꯤꯔꯨꯛ ꯈꯥꯝꯗꯨꯅ ꯍꯜꯂꯛꯄ ꯂꯣ ꯃꯤꯡ ꯀꯧꯒꯅꯤ꯫ ꯑꯣꯡ ꯃꯨꯅꯤꯔꯦꯟ ꯀꯣꯜ ꯑꯃꯗ ꯏꯁꯤꯡ ꯍꯥꯞꯂꯒ ꯂꯥꯡꯒꯣꯜ ꯍꯨꯏꯅ ꯑꯃ ꯁꯥꯡꯕ ꯇꯀꯧ ꯄꯥꯏꯔꯒ ꯁꯣꯜꯂꯣ ꯀꯧꯎ, ꯃꯃꯤꯡ ꯍꯥꯏꯔꯒ ꯃꯔꯛ ꯃꯔꯛꯇ ꯊꯤꯜꯂꯨ, ꯑꯃꯨꯛ ꯅꯩꯕ ꯊꯤꯟꯕ ꯍꯟꯖꯤꯟꯕ ꯗꯅ ꯇꯧꯒꯅꯤ, ꯇꯩꯕ ꯄꯤꯊꯛꯀꯅꯤ꯫ 19 kunthahumdoi nipaan 35 kunthataret ahum taruk taret ani 38 kunthahindoi kunthateret kunthamari manga taruk 19 tarahumdoi nifu nipaan nifu manga nifu taruk ahum taruk taret ani nifu mapan nifu mathoi nifu taret nifu mari manga mari jantada hapaga sibiu Sangka cakar gada padama kumudi jam danda kamandaru langon trisun jantada hapka sibini. Ima ibema bu jandi kaubi jogini. Ima nahakti sangka munigi saptagi jogini olabdi ima nahana muni mapam daigi cinjak piu kari saduni hingjagadabagi harabada muni na chanbiduna boro na takpiki nahaki na cinjak panggadabri taibumigi mitu maikaida nangna layu matamduda mi aduna rumaitariki kabo Angaoba chuhi chini lapuna chingba pinda taraga nangi nayada tanaba tamlakpa waijdun asumna tamlaklibba mi adugi masada awaba anaba garagi dasa fattaba sanigi disti hakchang khayan mapanda naba arum laiho lokula indriyansinggi bisoi kaiba layok ꯇꯤꯟꯅꯣꯛꯄ ꯁꯤꯒꯗꯕ ꯅꯥꯒꯗꯕ ꯄꯦꯡꯆꯣꯏꯕ ꯉꯥꯎꯕ ꯐꯠꯇꯕ ꯄꯨꯝꯅꯃꯛ ꯅꯍꯥꯛꯅ ꯀꯣꯛꯆꯔꯣ ꯍꯥꯏꯔꯕꯗ ꯀꯣꯛꯄ ꯑꯣꯏꯔꯁꯅꯨ ꯑꯩꯅ ꯕꯣꯔ ꯄꯤꯕꯤꯔꯕꯁꯤꯅꯤ ꯁꯤꯅ ꯅꯍꯥꯛꯀꯤ ꯅꯆꯤꯟꯖꯥꯛ ꯋꯥꯠꯇꯕ ꯑꯣꯏꯔꯒꯅꯤ ꯑꯁꯤ ꯍꯥꯏꯗꯨꯅ ꯁꯪꯀꯃꯨꯅꯤꯅ ꯕꯣꯔ ꯄꯤꯈ꯭ꯔꯕꯅꯤ ꯑꯗꯨꯒꯨꯝꯂꯕ ꯏꯃꯥꯅꯀꯤ ꯅꯆꯤꯟꯖꯥꯛꯁꯤꯡ ꯑꯁꯤꯅ ꯇꯝꯖꯔꯕꯅꯤ ꯄꯤꯕ ꯑꯁꯤꯒꯤ ꯃꯁꯥꯗ ꯅꯥꯔꯤꯕ ꯂꯥꯏꯊꯨꯡ ꯐꯠꯇꯕ ꯀꯣꯟꯕꯤꯗꯨꯅ ꯋꯥꯅ ꯇꯧꯔꯦ ꯇꯨꯔꯦ ꯆꯟꯕ ꯄꯨꯟꯁꯤ ꯅꯨꯡꯁꯥꯡꯕ
ꯂꯥꯏ ꯒꯨꯔꯨꯒꯤ ꯁꯦꯕꯥ ꯃꯔꯥꯡ ꯀꯥꯏꯅ ꯉꯝꯕ ꯄꯤꯅꯕꯤꯔꯝꯃꯣ ꯑꯁꯤ ꯍꯥꯏꯗꯨꯅ ꯁꯣꯟꯕꯤꯒꯅꯤ ꯑꯗꯨꯒ ꯑꯅꯥꯕ ꯃꯤ ꯑꯗꯨꯅ ꯄꯤꯟꯗ ꯍꯥꯞꯄ ꯄꯨꯈꯝ ꯑꯗꯨ ꯏꯟꯊꯣꯛꯍꯟꯒꯅꯤ ꯑꯗꯨꯒ ꯄꯣꯠꯂꯝꯁꯤꯡ ꯑꯗꯨ ꯃꯤꯇꯨ ꯃꯥꯏꯀꯩꯗ ꯄꯨꯔꯒ ꯂꯥꯟ ꯃꯇꯣꯜ ꯑꯃꯗ ꯄꯤꯟꯗ ꯑꯗꯨ ꯊꯝꯂꯒ ꯙꯨꯞ ꯃꯩ ꯊꯥꯔꯒ ꯄꯨꯈꯝꯗ ꯈꯨꯖꯥꯏꯒꯤ ꯏꯁꯤꯡ ꯈꯔ ꯍꯩꯔꯒ ꯄꯤꯟꯗꯒꯤ ꯃꯊꯛꯇ ꯍꯩꯖꯤꯟꯒꯅꯤ ꯑꯗꯨꯒ ꯚꯨ ꯆꯟꯗꯤꯒꯤ ꯃꯥꯏꯀꯩꯔꯣꯝ ꯃꯤꯡꯈꯩꯔꯣꯝꯗ ꯑꯃꯨꯛꯀ ꯁꯣꯜꯂꯒ ꯍꯥꯀꯠꯀꯅꯤ ꯄꯨꯈꯝ ꯇꯦꯡꯊꯣꯛꯀꯅꯤ ꯂꯋꯥꯏꯗ ꯍꯨꯡ ꯃꯅꯤ ꯍꯨꯡ ꯑꯣ ꯃꯅꯤꯛ ꯔꯨ ꯃꯅꯤꯛ ꯁꯣ ꯃꯅꯤꯛ ꯃꯤ ꯃꯅꯤꯛ ꯀꯨꯍꯤꯡꯆꯤ ꯀ꯭ꯔꯤꯡ ꯀ꯭ꯔꯤꯁꯅ ꯒꯨꯔꯨꯒꯤ ꯑꯊꯪꯅꯦ ꯍꯜꯂꯣ ꯐꯔꯣ ꯒꯨꯔꯨꯒꯤ ꯑꯊꯪ ꯂꯩꯈꯥ ꯇꯥꯐꯗꯦ ꯑꯍꯨꯝꯂꯛ ꯁꯣꯟꯕꯤꯒꯅꯤ ꯃꯄꯥ ꯃꯄꯨꯅ ꯁꯥꯐꯥ ꯂꯥꯝꯐꯥ ꯊꯥꯡꯅ ꯌꯥꯟꯕ ꯀꯛꯄ ꯁꯤꯉꯝꯗꯕ ꯁꯤꯈꯤꯕ ꯅꯈꯣꯏ ꯄꯨꯝꯕꯒꯤ ꯁꯥꯒꯩ ꯅꯥꯇꯩꯗ ꯑꯣꯜꯂꯤꯕ ꯑꯁꯤꯒꯤ ꯀꯣꯟꯅꯅꯕ ꯆꯥꯂꯨ ꯑꯁꯤꯒ ꯌꯦꯟꯁꯥꯡ ꯃꯊꯦꯜ 12 ꯐꯤꯔꯥꯟ ꯊꯥꯡꯃꯩ ꯍꯩꯔꯨꯛ ꯄꯥꯟꯅ ꯌꯥꯎꯅ ꯅꯈꯣꯏꯒꯤ ꯆꯤꯟꯖꯥꯛ ꯆꯥꯛꯆꯥ ꯂꯥꯟꯆꯛ ꯄꯤꯔꯕꯅꯤ ꯁꯤꯅꯦ ꯁꯜꯂꯣ ꯆꯐꯨꯗ ꯌꯦꯟꯁꯥꯡ ꯃꯊꯦꯜ 12 ꯉꯥ ꯑꯇꯦꯛꯄ ꯊꯣꯡꯕ ꯑꯀꯪꯕ ꯍꯋꯥꯏ ꯊꯨꯝꯕꯥꯝ ꯑꯗꯒꯤ ꯑꯆꯝꯕ ꯑꯌꯥꯛꯄ ꯑꯈꯥꯕ ꯃꯅꯥ ꯃꯁꯤꯡ ꯁꯤꯡꯖꯨ ꯐꯤꯔꯥꯟ ꯑꯉꯧꯕ ꯂꯦꯕꯨ ꯑꯃ ꯋꯥꯡꯕ ꯑꯆꯧꯕ ꯈꯨꯔꯨ ꯊꯥꯡꯃꯩ ꯍꯩꯔꯨꯛ ꯇꯥꯡꯒ ꯂꯥꯡꯒꯣꯜꯗ ꯈꯨꯔꯨꯝꯂꯒ ꯀꯩꯊꯦꯜ ꯂꯝꯂꯣꯡ 3 ꯄꯥꯡꯕꯗ ꯃꯣꯡꯐꯝꯗ 3ꯒꯤ ꯃꯅꯨꯡꯗ ꯊꯥꯎ ꯆꯔꯠ ꯁꯣꯔ ꯐꯪꯅ ꯈꯪꯕꯕꯨ ꯇꯨꯝ ꯅꯤꯡꯊꯧꯅ ꯇꯨꯝꯕꯒꯨꯝ ꯃꯩ ꯕ꯭ꯔꯍ꯭ꯃ ꯅꯪꯅ ꯆꯥꯎꯕꯒꯨꯝ ꯇꯨꯝꯃꯨ ꯒꯨꯔꯨꯒꯤ ꯊꯥꯡꯉꯥꯏ ꯈꯪꯉꯨ ꯊꯥꯏꯅꯒꯤ ꯋꯥꯅꯦ ꯊꯥꯏꯅ ꯅꯨꯡꯉꯥꯏꯔꯤꯉꯩꯒꯤ ꯋꯥꯅꯦ ꯍꯣ ꯒꯨꯔꯨꯒꯤ ꯑꯊꯪꯅꯦ ꯆꯐꯨꯗ ꯇꯤꯟ 13ꯔꯛ ꯁꯤꯠꯆꯜꯂꯒ ꯃꯄꯥꯟꯅ ꯆꯨꯔꯤ ꯇꯥꯐꯝꯗ ꯊꯨꯒꯥꯏꯌꯣ ꯉꯥꯎꯅ ꯆꯦꯡꯐꯨꯗꯒꯤ ꯆꯦꯡ ꯃꯨꯠꯂ 3ꯔꯛ ꯑꯉꯧꯕ ꯂꯪ ꯑꯍꯤꯡꯕ ꯂꯪꯖꯥ 13ꯔꯛ ꯍꯋꯥꯏ ꯑꯍꯤꯡꯕ 13 ꯂꯦꯝꯐꯨ ꯑꯍꯤꯡꯕ 13 ꯆꯨꯖꯥꯛ ꯀꯕꯨ ꯈꯨꯌꯥ ꯑꯃ ꯄꯩꯁꯥ 13 ꯂꯥꯃꯇꯣꯟ 13 ꯑꯃꯗ ꯍꯥꯞꯂꯒ ꯊꯥꯗꯣꯛꯀꯅꯤ ꯁꯦ ꯂꯥꯏ 13ꯀꯤ ꯃꯀꯣꯛꯇꯤ ꯉꯥꯄ꯭ꯔꯨꯝ ꯅꯪꯅ ꯃꯀꯣꯛꯅꯤ ꯅꯅꯥꯏꯅ ꯐꯤꯖꯤ ꯐꯤꯅꯥꯅ ꯍꯨꯝꯂꯨꯔꯦ ꯉꯁꯤꯗꯒꯤ ꯇꯤꯡꯀꯣꯛꯄꯤꯔꯣ ꯂꯥꯏꯀꯣꯛꯄꯤꯔꯣ ꯒꯨꯔꯨꯒꯤ ꯑꯊꯪꯅꯦ ꯍꯅꯨꯃꯥꯟ ꯔꯥꯝ ꯂꯈꯃꯣꯟ ꯁꯤꯇꯥ ꯁꯣꯍꯥ ꯄꯣꯠ ꯊꯥꯡꯂꯝꯗꯥꯏꯗ ꯐꯨ ꯌꯣꯠꯐꯣꯡ ꯍꯣꯡ ꯍꯅꯨꯃꯥꯟ ꯐ꯭ꯔꯪ ꯐꯣꯡꯕꯨ ꯏꯛ ꯏꯃꯥꯟ ꯀꯄꯆ ꯍꯣꯡ ꯍꯅꯨꯃꯥꯟ ꯅꯣꯡ ꯍꯤꯡ ꯀꯄꯆ ꯔꯥꯝ ꯁꯣꯍꯥ ꯒꯨꯔꯨꯒꯤ ꯑꯊꯪꯅꯦ ꯀ꯭ꯔꯤꯡ ꯍꯅꯨꯃꯟꯇꯕ ꯀ꯭ꯔꯤꯡ ꯁꯤꯀꯦꯠ ꯄꯥꯡꯒꯟ ꯂꯩꯅꯕꯅꯦ ꯀ꯭ꯔꯤꯡ ꯁꯣ ꯍꯨꯛ ꯏꯁꯤꯡꯗ ꯁꯣꯜꯂꯒ ꯄꯤꯊꯛꯎ ꯀꯥꯝꯊꯧ ꯒ꯭ꯌꯥꯟ ꯃꯥꯡꯕ ꯐꯩ ꯅꯣꯡꯃꯥꯏ ꯃꯩꯇꯩ ꯂꯩꯃ ꯆꯅꯤ ꯈꯣꯡꯕꯤ ꯃꯩꯇꯩ ꯅꯅꯥꯎꯅ ꯑꯐꯕ ꯅꯨꯡꯉꯥꯏꯕ ꯃꯥꯏ ꯄꯥꯛꯄ ꯄꯨꯕꯤꯔꯣ ꯁꯟꯊꯣꯡ ꯌꯦꯡꯂꯒ ꯈꯣꯏꯔꯝꯃꯨ ꯍꯣ ꯁꯛꯇꯤ ꯊꯣꯛꯂꯛꯂꯣ ꯃꯌꯥ ꯁꯛꯇꯤ ꯂꯥꯛꯑꯣ ꯖꯤꯕ ꯁꯛꯇꯤ ꯆꯪꯉꯨ ꯍꯣꯔꯤꯔꯤ ꯔꯣꯁꯟꯅ ꯔꯥꯁꯟꯇꯤ ꯈꯦꯔꯗꯤ ꯇꯅꯤ ꯑꯪꯒꯨ ꯍꯨꯛ ꯅꯤꯖꯅꯤ ꯊꯣꯡ ꯂꯩꯕꯥꯛ ꯇꯥꯗ꯭ꯔꯤꯉꯩꯗ ꯁꯣꯜꯂꯣ ꯎꯍꯟ ꯅꯪꯗꯤ ꯑꯍꯟꯅꯤ ꯍꯥꯏ ꯑꯩꯅ ꯑꯐꯕ ꯊꯕꯛ ꯇꯧꯔꯤꯕ ꯄꯨꯝꯅꯃꯛ ꯑꯁꯤ ꯅꯪꯅ ꯗꯥꯏ ꯄꯨꯕꯤꯌꯨ ꯍꯣꯔꯣꯁꯣ ꯃꯌꯦꯛ 3ꯅ ꯊꯤꯡꯂꯕꯅꯦ ꯑꯩꯉꯣꯟꯗ ꯆꯪꯂꯛꯄ ꯌꯥꯗ꯭ꯔꯦ ꯒꯨꯔꯨꯒꯤ ꯑꯊꯪꯅꯦ ꯎꯍꯟꯗ ꯁꯤꯟꯅꯒꯅꯤ ꯊꯥꯡ ꯑꯁꯤꯗꯤ ꯒꯨꯔꯨꯅ ꯄꯥꯏꯕ ꯊꯥꯡꯅꯤ ꯊꯥꯡꯁꯤꯅ ꯁꯈꯤ ꯑꯣꯏꯔꯁꯅꯨ ꯊꯥꯡꯆꯤꯡꯒꯤ ꯃꯌꯥꯗ ꯀꯛꯇꯨꯅ ꯁꯤꯌꯨ ꯒꯨꯔꯨꯒꯤ ꯑꯊꯪꯅꯦ ꯍꯣꯡ ꯀ꯭ꯔꯤꯡ ꯕ꯭ꯔꯤꯡ ꯁꯤꯔꯤꯡ ꯍꯣꯡ ꯁꯤꯔꯤꯡ 3ꯔꯛ ꯀꯥꯝꯊꯧ ꯔꯤꯡ ꯁꯤꯔꯤꯡ 3ꯔꯛ ꯆꯤꯡꯁꯤꯜꯂꯨ ꯒꯨꯔꯨꯅ ꯍꯩꯕꯨ ꯁꯦꯜꯂꯣ ꯅꯃꯤꯡꯗꯤ ꯍꯣꯆꯤ ꯀꯧꯋꯦ ꯍꯔꯤꯒꯤ ꯑꯊꯪꯅꯦ ꯏꯁꯤꯡꯗ ꯁꯣꯜꯂꯒ ꯇꯩꯌꯨ ꯀ꯭ꯔꯤꯡ ꯍꯣꯡ ꯌꯣꯡ ꯒꯨ ꯌꯥꯡ ꯍꯪ ꯔꯦꯡ 13ꯔꯛ ꯁꯣꯜꯂꯨ ꯒꯨꯔꯨ ꯇꯠꯇ꯭ꯌ ꯅꯥꯃꯦꯔꯤ ꯃꯂꯥ ꯍꯔꯦ ꯁꯨꯔꯪ ꯍꯣꯡ ꯁꯠꯀꯥꯔꯦ ꯀ꯭ꯔꯤꯡ ꯍꯔꯦ ꯇꯨꯂꯁꯤ ꯃꯅꯥꯗ ꯁꯣꯜꯂꯨ ꯃꯤ ꯀꯣꯛꯂꯣꯟ ꯀꯨꯛ ꯅꯃꯤꯡꯗꯤ ꯃꯦꯗꯦ ꯃꯤ ꯐꯥ ꯀꯧꯋꯦ ꯃꯥꯏꯀꯩ 4ꯗ ꯂꯩꯅ ꯌꯦꯡꯂꯒ ꯁꯣꯔ ꯆꯤꯡꯁꯤꯜꯂꯒ ꯌꯣꯠꯁꯜꯂꯨ ꯂꯣꯏꯁꯪ ꯅꯪꯒꯤ ꯅꯃꯤꯡꯗꯤ ꯚꯥꯅꯨ ꯀꯧꯋꯦ ꯐꯝꯕꯩ ꯅꯪꯒꯤ ꯅꯃꯤꯡꯗꯤ ꯁꯅꯥ ꯄꯝꯕꯔꯦꯟ ꯀꯧꯋꯦ ꯀꯪꯂꯥꯒꯤ ꯀꯪꯂꯕꯨ ꯃꯄꯨ ꯌꯥꯔꯦ ꯁꯦ ꯁꯟꯙ꯭ꯌꯥ 3ꯗ ꯁꯣꯜꯂꯨ ꯍꯣ ꯃꯅꯤ ꯔꯣ ꯃꯅꯤ ꯁꯣꯔꯅ ꯁꯅꯥꯃꯍꯤ ꯑꯉꯥꯡ ꯇꯔꯪꯕ ꯅꯃꯤꯡꯃꯨ ꯀꯧꯋꯦ ꯁꯣꯜꯂꯨ ꯏꯃꯥ ꯀꯣꯏꯅ ꯔꯦꯅ ꯑꯍꯟꯅ ꯅꯣꯡꯃꯥꯏꯖꯤꯡꯗꯒꯤ ꯊꯥꯡꯖ ꯐꯥꯎꯕꯒꯤ ꯃꯅꯨꯡꯗ ꯄꯣꯛꯄ ꯃꯤꯒ ꯊꯥ 6 ꯇꯤꯟꯅꯗꯨꯅ ꯑꯩꯒꯤ ꯄꯨꯛꯅꯨꯡꯗ ꯆꯪꯁꯤꯟꯗꯨꯅ ꯊꯝꯖꯔꯕꯅꯤ ꯁꯣꯔ ꯆꯤꯡꯁꯤꯜꯂꯒ ꯌꯣꯠꯁꯜꯂꯨ ꯑꯟꯖꯤ ꯇꯤꯡꯒꯥꯡ ꯀꯣꯛꯇꯦ ꯍꯨꯠ ꯌꯦꯡ ꯍꯨꯠ ꯍꯥꯏꯗꯣꯛꯈ꯭ꯔꯕꯅꯦ
ꯐꯦꯠ ꯍꯥꯏꯗꯣꯛꯈ꯭ꯔꯕꯅꯤ ꯒꯨꯔꯨꯒꯤ ꯑꯊꯛꯅꯤ ꯈꯨꯠꯇ ꯁꯣꯜꯂꯒ ꯃꯥꯏꯗ ꯅꯥꯜꯂꯨ ꯅꯤꯇꯥꯏꯟꯗ ꯁꯔꯦ ꯁꯛꯇꯤꯔꯛꯀꯤ ꯁꯛꯇꯤꯔꯛ ꯁ꯭ꯔꯤ ꯒꯧꯔ ꯆꯟꯗ꯭ꯔꯛꯀꯤ ꯁꯛꯇꯤꯔꯛ ꯍꯣꯔꯣꯁꯣ ꯍꯪꯊꯤꯡ ꯊꯣꯡꯉꯥꯔꯦꯟ ꯊꯣꯡ ꯍꯥꯡꯕ ꯅꯪꯕꯨ ꯊꯣꯡ ꯊꯤꯡꯕꯤꯌꯨ ꯒꯨꯔꯨꯒꯤ ꯄꯣꯡꯂꯣꯟ ꯌꯣꯁꯤꯟꯕꯤꯔꯣ ꯁꯅꯥꯒꯤ ꯁꯣꯖꯩ ꯌꯦꯁꯟꯕꯤꯔꯣ ꯀꯨꯃꯥꯏ ꯍꯥꯡ ꯀꯨꯃꯥꯏ ꯊꯤꯡ ꯃꯤ ꯃꯅꯨ ꯁꯥ ꯃꯅꯨ ꯁꯤꯡ ꯃꯅꯨ ꯇꯔꯪ ꯃꯅꯨ ꯁꯣꯍꯟ ꯃꯅꯨ ꯌꯣꯡ ꯃꯅꯨ ꯆꯥ ꯅꯤꯄꯥꯟꯃꯛ ꯅꯪꯕꯨ ꯊꯤꯡꯈ꯭ꯔꯕꯅꯦ ꯀꯨꯃꯥꯏ ꯍꯥꯡ ꯀꯨꯃꯥꯏ ꯊꯤꯡ ꯌꯦꯠꯇ ꯆꯠꯄ ꯁꯀꯣꯛ ꯑꯗꯒꯤ ꯃꯥꯡꯗ ꯆꯠꯄ ꯁꯂꯥꯏ ꯑꯋꯥꯡ ꯃꯅꯤꯡ ꯇꯨꯡꯗ ꯆꯠꯄ ꯁꯂꯥꯏ ꯑꯃꯨ ꯑꯔꯥꯡ ꯃꯔꯤꯡ ꯑꯣꯏꯗ ꯆꯠꯄ ꯊꯋꯥꯏ ꯁꯋꯥ ꯑꯃꯨ ꯑꯋꯥꯡ ꯃꯔꯤꯡ ꯀꯨꯃꯥꯏ ꯍꯥꯡ ꯀꯨꯃꯥꯏ ꯊꯤꯡ ꯊꯣꯡꯉꯥꯔꯦꯟ ꯃꯥꯄꯟ ꯊꯤꯡꯂꯕꯅꯦ ꯀꯨꯃꯥꯏ ꯍꯥꯡ ꯀꯨꯃꯥꯏ ꯊꯤꯡ ꯑꯌꯨꯛ ꯀ꯭ꯋꯥꯛꯇ ꯈꯣꯡꯂꯛꯄ ꯃꯇꯝꯗ ꯆꯦꯟꯕ ꯏꯁꯤꯡꯗ ꯍꯪꯒꯟꯅ ꯁꯣꯛꯂꯒ ꯂꯤꯛꯂꯤꯗ ꯍꯥꯞꯂꯒ ꯑꯁꯦꯡꯕ ꯃꯐꯝꯗ ꯊꯝꯃꯨ ꯆꯠꯂꯝꯗꯥꯏ ꯈꯨꯗꯤꯡ ꯈꯔ ꯍꯩꯔꯒ ꯇꯩꯌꯨ ꯂꯪ ꯑꯍꯤꯡꯕꯗ ꯏꯁꯤꯡ ꯆꯣꯠꯂꯒ ꯃꯥꯏꯊꯣꯡꯗ ꯃꯃꯥꯡ ꯊꯣꯡꯗ ꯃꯅꯤꯡ ꯊꯣꯡꯗ ꯇꯤꯡꯉꯨ ꯃꯩꯇꯪ ꯌꯦꯠꯇꯥꯡ ꯉꯥꯇꯪ ꯅꯪ ꯊꯤꯡꯕꯤꯔꯣ ꯂꯪꯗ ꯁꯣꯜꯂꯨ ꯉꯥꯎꯗꯨꯅ ꯅꯥꯕ ꯃꯤꯗ ꯀ꯭ꯋꯥꯂꯤꯃꯥꯏ ꯗꯨꯒꯥꯏ ꯃꯥꯏ ꯃꯇꯥꯏ ꯐꯂꯦꯟꯗꯣꯏ ꯃꯤ ꯐꯤ ꯀꯨꯞꯂꯒ ꯇꯧꯅꯛ ꯆꯤꯛꯎ ꯅꯨꯡꯁꯤꯠ ꯑꯄꯥꯏꯕ ꯀ꯭ꯔꯤꯡ ꯆꯤꯔꯤꯡ ꯄꯨꯊꯨꯟ ꯄꯨꯟꯉꯥꯏ ꯇꯔꯪ ꯒꯨꯔꯨꯒꯤ ꯑꯊꯛꯅꯦ ꯇꯨꯜꯁꯤꯕꯣꯡꯗ ꯇꯨꯜꯁꯤꯗ ꯁꯣꯜꯂꯒ ꯌꯣꯜꯍꯜꯂꯨ ꯇꯨꯜꯁꯤ ꯃꯅꯥꯗ ꯁꯣꯜꯂꯒ ꯌꯣꯜꯍꯜꯂꯨ ꯇꯤꯟ ꯌꯣꯠꯁꯤꯜꯍꯜꯂꯨ ꯇꯤꯟꯈꯥꯛꯔꯦꯟ ꯇꯩꯒꯅꯤ ꯑꯣꯡ ꯀ꯭ꯔꯤꯡ ꯇꯦꯖꯦ ꯁꯦꯕꯥꯡ ꯚꯥꯔꯛ ꯕ꯭ꯔꯍ꯭ꯃ ꯁꯣꯍꯥ ꯃꯁꯤ ꯄꯤꯊꯛꯎ ꯇꯨꯜꯁꯤ ꯃꯅꯥ ꯇꯔꯦꯠꯇ ꯒ꯭ꯌꯥꯟ ꯃꯥꯡꯕꯗ ꯀ꯭ꯔꯤꯡ ꯍꯔꯦ ꯀ꯭ꯔꯤꯡ ꯒꯧꯔꯒꯥꯡꯒ ꯀ꯭ꯔꯤꯁꯅꯥꯌꯣ ꯁꯣꯍꯥ ꯀ꯭ꯔꯤꯡ ꯁꯣꯍꯥ ꯋꯥꯟꯊꯕꯗ ꯌꯥꯎ ꯌꯦꯛꯇꯤꯟ ꯆꯤꯠ ꯆꯤꯠ ꯀꯨꯝꯊꯔꯣ ꯒꯨꯔꯨꯒꯤ ꯑꯊꯛꯅꯤ ꯑꯉꯥꯎꯕ ꯃꯈꯜ ꯌꯥꯝꯃꯤ ꯅꯤꯡꯕ ꯊꯨꯡꯗꯕꯗꯒꯤ ꯂꯥꯏ ꯑꯣꯛꯅꯔꯒ ꯕ꯭ꯔꯦꯟ ꯆꯣꯏꯕꯗꯒꯤ ꯄꯣꯠꯁꯦꯝ ꯖꯥꯗꯨ ꯑꯗꯨꯒ ꯂꯥꯏꯅ ꯚꯨꯠ ꯄ꯭ꯔꯦꯠ ꯊꯥꯛꯎꯅꯕꯗꯒꯤ ꯑꯣꯏꯈꯤꯕ ꯑꯁꯤꯅꯤ ꯃꯈꯜ ꯃꯊꯦꯜ ꯁꯨꯅ ꯊꯦꯝꯗꯨꯅ ꯂꯥꯏꯌꯦꯡꯕ ꯆꯪꯉꯤ ꯌꯦꯡꯗꯨꯅ ꯆꯪꯉꯤ ꯌꯦꯟꯗꯦꯝꯗ ꯇꯔꯦꯠꯔꯛ ꯁꯣꯜꯂꯒ ꯃꯅꯥ ꯇꯔꯦꯠꯇꯨ ꯃꯊꯪ ꯄꯤꯖꯒꯅꯤ ꯈꯥꯕ ꯑꯗꯨꯅ ꯃꯤꯅꯅꯤ ꯆꯝꯕ ꯑꯗꯨꯅ ꯏꯟꯗ꯭ꯔꯤꯒꯤꯅꯤ ꯊꯨꯝꯂꯒ ꯂꯥꯏꯒꯤꯅꯤ ꯃꯟꯇ꯭ꯔꯗꯤ ꯀ꯭ꯔꯤꯡ ꯁꯤꯌꯥꯏ ꯍꯣꯡ ꯀ꯭ꯔꯤꯡ ꯁꯤꯌꯣ ꯁꯤꯕꯥꯌꯣ ꯍꯤꯡ ꯅꯥꯝ ꯗꯨꯒꯥꯍꯣ ꯂꯪꯊꯩ ꯃꯄꯣꯞ ꯇꯔꯦꯠꯇ ꯁꯣꯜꯂꯒ ꯃꯅꯝ ꯅꯝꯍꯜꯂꯨ ꯂꯥꯏꯒꯤ ꯑꯣꯏꯔꯕꯗꯤ ꯉꯥꯎꯕ ꯍꯦꯜꯂꯤ ꯃꯤꯒꯤ ꯑꯣꯏꯔꯕꯗꯤ ꯉꯥꯎꯗꯦ ꯍꯣꯡ ꯍꯥꯏ ꯇꯔꯛꯀꯤ ꯇꯔꯕ ꯅꯆꯥ ꯉꯥꯡꯕ ꯅꯤꯡꯊꯧꯒꯤ ꯑꯊꯛꯅꯦ ꯁꯦꯛꯂꯩ ꯇꯨꯂꯁꯤ ꯃꯅꯈꯜ ꯑꯍꯨꯝ ꯎ ꯁꯥꯝꯕ ꯄꯨꯟꯅ ꯌꯣꯝꯂꯒ ꯃꯣꯟ ꯃꯈꯥꯗ ꯊꯝꯕ ꯉꯥꯎꯕ ꯍꯜꯂꯤ ꯑꯗꯨꯒ ꯏꯔꯥꯏꯗ ꯕꯥꯇꯣꯟ ꯇꯧꯔꯒ ꯊꯥꯡꯖꯗ ꯌꯥꯟꯕ ꯎꯀꯣꯟꯅ ꯍꯨꯏ ꯊꯥꯗꯕ ꯀꯥꯡꯉꯨ ꯃꯆꯥ ꯑꯃ ꯁꯦꯝꯂꯒ ꯃꯣꯟ ꯃꯈꯥꯗ ꯊꯝꯃꯨ ꯑꯃꯅ ꯑꯆꯦꯕ ꯃꯅꯥ ꯇꯔꯦꯠ ꯁꯣꯔ ꯍꯣꯟꯗꯅ ꯍꯦꯛꯂꯒ ꯃꯗꯨꯃꯁꯨ ꯊꯝꯃꯨ ꯋꯥ ꯉꯥꯡꯗꯕ ꯃꯔꯣꯟ ꯊꯣꯛꯅꯕ ꯏꯁꯤꯡꯗ ꯇꯔꯦꯠꯔꯛ ꯁꯣꯜꯂꯒ ꯄꯤꯊꯛꯎ ꯑꯟꯖꯤ ꯁꯤꯕꯔꯥꯁꯤ ꯔꯤꯁꯤ ꯆꯟꯗꯔꯤ ꯔꯤꯁꯤ ꯀꯥꯂꯤꯀꯥ ꯔꯣꯁꯤꯔꯤ ꯍꯣꯔꯦꯔꯣꯝꯕ ꯃꯁꯥꯅ ꯀꯜꯂꯒ ꯙꯝꯀꯥ ꯇꯧꯔꯒ ꯀꯟꯒꯅꯤ ꯋꯥ ꯉꯥꯡꯗꯕ ꯃꯔꯣꯟ ꯊꯣꯛꯇꯕꯗ ꯊꯣꯛꯅꯅꯕ ꯏꯁꯤꯡꯗ ꯇꯔꯦꯠꯔꯛ ꯁꯣꯜꯂꯒ ꯄꯤꯊꯛꯎ ꯑꯟꯖꯤ ꯍꯣꯡ ꯁꯤꯕꯥꯔꯤꯁꯤ ꯆꯟꯗꯔꯤꯁꯤ ꯀꯥꯂꯤꯀꯥ ꯔꯣꯁꯤ ꯌꯦ ꯔꯤꯔꯤ ꯅꯪꯅ ꯅꯆꯤꯟ ꯂꯩ ꯐꯥꯖꯤꯜꯂꯤꯕ ꯑꯁꯤ ꯒꯨꯔꯨ ꯑꯍꯨꯝꯅ ꯄꯔꯩ ꯍꯜꯂꯕꯅꯤ ꯌꯦꯠꯇ ꯂꯩꯕ ꯄꯔꯩ ꯑꯣꯏꯅ ꯍꯜꯂꯕꯅꯤ ꯌꯦꯠꯇ ꯍꯜꯂꯕꯅꯤ ꯕꯨꯙꯤ ꯃꯀꯣꯟ ꯆꯣꯡꯅꯅꯕ ꯕꯨꯙꯤ ꯃꯌꯣꯟ ꯆꯣꯡꯅꯅꯕ ꯅꯨꯡꯇꯤꯒꯤ ꯈꯣꯏꯍꯤꯒ ꯏꯁꯤꯡ ꯑꯁꯥꯕꯒ ꯆꯥꯡ ꯅꯥꯏꯅ ꯄꯤꯊꯛꯎ ꯀ꯭ꯔꯤꯡ ꯅꯃꯣ ꯁꯣꯍꯥ ꯍꯪ ꯆꯃꯣ ꯄꯤꯔꯨꯛ ꯃꯅꯥ ꯇꯔꯦꯠ ꯁꯣꯟꯗꯨꯅ ꯍꯦꯛꯂꯒ ꯁꯣꯟꯗꯨꯅ ꯅꯨꯡꯇꯤꯒꯤ ꯄꯤꯖꯒꯅꯤ ꯑꯣꯡ ꯃꯤ ꯃꯄꯨ ꯆꯤꯂꯥꯏꯕ ꯃꯤꯌꯥꯟꯊꯥꯡ ꯂꯩꯀꯪ ꯂꯥꯕ ꯆꯤꯔꯥꯏ ꯀꯅꯨ ꯍꯨꯡ ꯍꯨꯠ ꯇꯨꯔꯪ ꯈꯥꯏꯕꯣꯛ ꯆꯦꯒꯥꯛ ꯃꯔꯟ ꯃꯤꯌꯥꯟ ꯁꯦꯠ ꯍꯩꯀꯪ ꯁꯨꯀꯪ ꯒꯨꯔꯨꯒꯤ ꯑꯊꯛꯅꯦ ꯑꯗꯨꯒ ꯏꯁꯤꯡꯗ ꯁꯣꯜꯂꯣ ꯈꯨꯔꯥꯏ ꯋꯥꯡꯈꯩ ꯇꯨꯡꯒꯣꯟ ꯋꯥꯅꯦ ꯈꯨꯔꯥꯏ ꯋꯥꯡꯈꯩ ꯇꯨꯡꯒꯣꯟ ꯋꯥꯅꯦ ꯃꯣꯏꯔꯥꯡ ꯂꯣꯅꯤ ꯂꯣꯛꯄꯒꯨꯝ ꯂꯣꯛꯊꯔꯕꯅꯦ ꯔꯤ ꯒꯨꯔꯨꯒꯤ ꯑꯊꯛꯅꯦ ꯈꯣꯏꯍꯤ ꯏꯁꯤꯡ ꯑꯁꯥꯕꯒ ꯇꯤꯟꯅꯔꯒ ꯄꯤꯊꯛꯎ ꯆꯤꯡꯊꯥꯡ ꯂꯥꯏꯔꯦꯝꯕꯒꯤ ꯃꯃꯤꯡꯗꯤ ꯆꯤꯡꯅꯨꯡ ꯇꯨꯄꯤꯔꯦꯟ ꯂꯨꯞ ꯂꯩꯆꯪ ꯇꯅꯨꯕꯤ ꯀꯧꯋꯦ ꯃꯤ ꯑꯗꯨ ꯐꯝꯕꯤ ꯐꯅꯅꯕ ꯂꯤꯛꯂꯥꯡ ꯈꯣꯏꯍꯤ ꯁꯪꯒꯣꯝꯒ ꯑꯣꯠꯈꯥꯏꯔꯒ ꯄꯤꯊꯛꯀꯅꯤ ꯁꯦꯡꯒ ꯑꯅꯪꯒ ꯇꯔꯪꯒ ꯇꯅꯪ ꯑꯅꯪꯒ ꯂꯐꯨ ꯂꯩꯌꯣꯜ ꯇꯅꯧꯕ ꯆꯣꯡꯕꯒꯨꯝ ꯆꯣꯡꯈꯠꯂꯣ ꯆꯪꯕꯤ ꯂꯥꯏꯑꯣꯟ ꯍꯨꯟꯕꯒꯨꯝ ꯍꯨꯟꯒꯠꯂꯣ
ꯁꯣ ꯍꯪ ꯁꯅꯥ ꯆꯣꯡꯊꯣꯛꯂꯣ ꯃꯁꯥꯒꯤ ꯌꯦꯟ ꯃꯌꯣꯟ ꯆꯣꯡꯉꯤ ꯎꯆꯤ ꯁꯨꯡꯕꯟ ꯃꯆꯤ ꯁꯪꯒꯣꯝꯒ ꯊꯛꯀꯅꯤ ꯑꯣꯡ ꯄꯨꯔꯥ ꯑꯣꯡ ꯍꯔꯥ ꯑꯣꯡ ꯄꯨꯔꯥ ꯇꯔꯥ ꯍꯜꯂꯣ ꯒꯨꯔꯨꯒꯤ ꯑꯊꯪꯅꯤ ꯍꯜꯂꯣ ꯍꯥꯏ ꯍꯜꯂꯣ ꯇꯃꯨ ꯂꯪꯊꯩ ꯃꯄꯣꯞ ꯇꯔꯦꯠꯇ ꯁꯣꯟꯗꯨꯅ ꯃꯅꯝ ꯅꯝꯍꯜꯂꯨ ꯑꯃꯅ ꯐꯗꯤꯒꯣꯝ ꯑꯋꯥ ꯐꯗꯤꯒꯣꯝꯗ ꯁꯣꯟꯗꯨꯅ ꯃꯅꯝ ꯅꯝꯍꯜꯂꯒ ꯃꯁꯥ ꯄꯨꯝꯕ ꯇꯩꯒꯅꯤ ꯆꯣꯏꯊꯥꯕ ꯑꯀꯣꯛ ꯁꯥ ꯃꯔꯤꯡ ꯐꯨꯅꯥꯝ ꯆꯤꯡꯒꯤ ꯊꯥꯡꯅꯦ ꯁꯥꯀꯣꯛ ꯀꯛꯄ ꯊꯥꯡꯅꯦ ꯁꯥꯔꯦꯟ ꯀꯛꯄ ꯊꯥꯡꯅꯦ ꯏꯅ ꯀꯛꯄ ꯑꯩꯅ ꯀꯛꯄ ꯅꯠꯇꯦ ꯒꯨꯔꯨꯅ ꯀꯛꯄꯅꯤ ꯇꯨꯜꯁꯤ ꯃꯟꯖꯨꯔꯤ ꯑꯍꯨꯝꯗ ꯁꯣꯜꯂꯒ ꯏꯁꯤꯡꯒ ꯄꯤꯊꯛꯀꯅꯤ ꯌꯥꯝꯗ꯭ꯔꯕꯗ ꯍꯞꯇꯥ ꯑꯃꯅꯤ ꯑꯍꯨꯝ ꯐꯥꯎꯕ ꯁꯤꯟꯅꯒꯅꯤ ꯑꯣꯡ ꯀ꯭ꯔꯤꯡ ꯕꯤꯡ ꯑꯣꯡ ꯀ꯭ꯔꯤꯡ ꯁꯤꯔꯤꯡ ꯃꯤ ꯕꯤꯡ ꯀꯥꯂꯤꯀꯥ ꯒꯨꯔꯨꯒꯤ ꯑꯊꯪꯅꯦ ꯁꯦꯠ ꯀꯥꯌꯨ ꯈꯥꯏꯒꯥꯌꯨ ꯍꯜꯂꯨ ꯒꯨꯔꯨꯒꯤ ꯑꯊꯪꯅꯤ ꯃꯥꯏꯕꯤꯒꯤ ꯂꯥꯏ ꯇꯣꯡꯕꯗ ꯍꯟꯗ꯭ꯔꯕꯗꯤ ꯇꯥꯏꯔꯦꯟ ꯄꯨꯡꯄꯥꯏꯅ ꯀꯟꯊꯕꯤꯒꯅꯤ ꯑꯗꯨꯒ ꯃꯈꯨꯠꯇꯨ ꯂꯩꯕꯥꯛꯇ ꯅꯝꯊꯛꯀꯅꯤ ꯒꯨꯔꯨꯅ ꯀꯥꯔꯤꯉꯩꯗ ꯀꯥꯍꯧꯔꯣ ꯅꯥꯟꯐꯝꯗ ꯍꯜꯂꯣ ꯅꯠꯇꯦꯐꯝꯗ ꯇꯦꯔꯣ ꯒꯨꯔꯨꯒꯤ ꯑꯊꯪꯅꯤ ꯈꯣꯡꯀꯨꯝꯂꯕꯗꯤ ꯈꯨꯝꯅꯁꯦ ꯂꯥꯏꯅꯤꯡꯊꯧꯗ ꯈꯨꯍꯤ ꯁꯪꯒꯣꯝ ꯑꯅꯧꯕ ꯂꯐꯣꯏ ꯆꯪꯊꯣꯛꯄ ꯘꯤ ꯆꯨꯉꯧꯒꯤ ꯃꯍꯤ ꯁꯪꯒꯣꯝ ꯑꯄꯥꯟ ꯀꯠꯂꯒ ꯈꯨꯔꯝꯃꯨ ꯍꯦ ꯂꯥꯏꯅꯤꯡꯊꯧ ꯏꯕꯨꯡꯉꯣ ꯁꯟꯇꯣꯡ ꯑꯄꯥꯟꯕ ꯏꯕꯨꯡꯉꯣ ꯅꯍꯥꯛꯀꯤ ꯃꯣꯡꯕꯝ ꯅꯔꯥꯟꯌꯥꯏꯗ ꯂꯩꯔꯤꯕ ꯅꯅꯥꯏ ꯃꯃꯤꯡ ꯑꯁꯤ ꯑꯍꯤꯡ ꯑꯁꯤꯗ ꯄꯨꯡꯒꯣꯏ ꯑꯁꯤ ꯂꯥꯡꯒꯣꯟꯕꯤꯌꯨ ꯑꯌꯨꯛ ꯉꯟꯅ ꯀꯣꯟꯊꯥꯕꯤꯌꯨ ꯌꯨꯅ ꯇꯤꯟꯈꯪ ꯄꯨꯝꯅꯃꯛ ꯉꯥꯛꯄꯤꯌꯨ ꯁꯣꯔꯒꯤ ꯃꯄꯨꯗꯤ ꯅꯤꯔꯕꯥꯁꯅꯤ ꯈꯣꯟꯖꯦꯜꯒꯤ ꯃꯄꯨꯗꯤ ꯅꯤꯇꯥꯏꯅꯟꯗꯅꯤ ꯏꯃꯥꯂꯩ ꯃꯔꯤꯟ ꯁꯤꯗꯕꯤ ꯁꯔꯤ ꯈꯣꯟꯖꯦꯜ ꯇꯥꯗꯕꯤ ꯁꯨꯔꯒꯤ ꯄꯨꯡꯃꯥꯏ ꯂꯦꯞꯄꯤꯌꯨ ꯍꯤ ꯈꯣꯏꯗꯧ ꯑꯍꯨꯝ ꯂꯨꯄꯥꯒꯤ ꯆꯨꯞ ꯊꯥꯔꯕꯅꯦ ꯍꯦ ꯊꯋꯥꯏ ꯑꯍꯨꯝ ꯁꯅꯥꯒꯤ ꯐꯝꯕꯥꯜꯅꯨꯡꯗ ꯌꯥꯏꯄꯨ ꯁꯅꯥꯒꯤ ꯊꯧꯔꯤꯅ ꯄꯨꯜꯂꯕꯅꯦ ꯒꯨꯔꯨꯒꯤ ꯑꯊꯪꯅꯤ ꯕ꯭ꯔꯍ꯭ꯃ ꯑꯣꯡꯍꯪ ꯁꯣꯍꯪ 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 ꯀ꯭ꯔꯤꯁꯅꯒꯤ ꯍꯔꯤ ꯍꯔꯤ ꯅꯥꯃꯅꯥ ꯇꯔꯦꯠꯇ ꯁꯣꯜꯂꯒ ꯆꯥꯒꯅꯤ ꯑꯣꯡ ꯀ꯭ꯔꯤꯡ ꯇ꯭ꯔꯤꯝ ꯇ꯭ꯔꯤ ꯄꯣꯛ ꯀꯥꯌꯨ ꯁꯣꯍꯥ ꯏꯁꯤꯡꯗ ꯁꯣꯜꯂꯒ ꯄꯤꯊꯛꯎ ꯑꯣꯡ ꯀ꯭ꯔꯤꯡ ꯁꯨꯇ꯭ꯔꯁꯣꯟ ꯆꯀ꯭ꯔ ꯕꯔ ꯕꯤꯟꯙ ꯑꯇꯃꯪ ꯔꯦꯈꯥ ꯁꯣꯍꯥ ꯑꯩ ꯃꯅꯝ ꯅꯥꯏꯕꯗ ꯁꯣꯜꯂꯒ ꯄꯤꯖꯧ ꯒꯨꯔꯨꯒꯤ ꯍꯛꯆꯥꯡꯗꯒꯤ ꯁꯅꯥ ꯍꯤꯡꯕꯅ ꯃꯍꯤ ꯑꯣꯏꯅ ꯆꯦꯟꯊꯔꯛꯏ ꯍꯥꯏꯗꯨꯅ ꯁꯅꯥꯃꯍꯤ ꯀꯧꯏ ꯈꯨꯕꯥꯛ ꯃꯌꯥꯏꯗ ꯂꯥꯏꯅ ꯐꯝꯃꯤ ꯍꯥꯏꯕꯒꯤꯗꯃꯛꯇ ꯂꯥꯏꯅꯤꯡꯊꯧ ꯀꯧꯏ ꯁꯤꯔꯤꯡ ꯀꯤꯔꯤꯡ ꯑꯪꯒ ꯒꯣꯕꯤꯟꯗ ꯁꯣꯍꯥ ꯃꯪꯒꯦ ꯊꯦꯡꯒꯨꯅ ꯁꯅꯥꯃꯍꯤ ꯃꯃꯥꯡꯗ ꯎꯇꯪꯒꯤ ꯋꯥꯆꯦꯠ ꯑꯃ ꯁꯪꯕꯅ ꯄꯠꯇꯨꯞ ꯁꯣꯜꯂꯒ ꯏꯁꯤꯜꯂꯨ ꯑꯣꯡ ꯀ꯭ꯔꯤꯡ ꯁꯤꯔꯤꯡ ꯑꯣꯡ ꯐꯠ ꯇꯥꯟ ꯊꯛꯇ ꯍꯧꯋꯣ ꯍꯣꯏꯔꯣ ꯑꯣꯡ ꯕ꯭ꯔꯍ꯭ꯃ ꯅꯪ ꯆꯥꯛꯑꯣ ꯂꯩꯁꯧꯕꯨꯡꯒꯤ ꯂꯩꯕꯥꯛꯇ ꯆꯨꯔꯤ ꯇꯥꯐꯝꯗꯒꯤ ꯂꯩꯕꯥꯛ ꯑꯅꯤꯁꯤꯅ ꯆꯥꯏꯔꯣꯡ ꯇꯥꯎ ꯎꯇꯪꯅ ꯁꯥꯏꯔꯣꯡ ꯁꯥꯎ ꯌꯦꯟꯗꯪ ꯃꯈꯥꯗ ꯁꯣꯜꯂꯒ ꯃꯥꯏꯀꯩ ꯃꯔꯤꯗ ꯀꯥꯝꯊꯣꯛꯎ ꯑꯣꯡ ꯀꯪꯖꯤ ꯀꯂꯥꯏꯔꯣꯡ ꯄꯥꯡꯊꯦꯡꯔꯣꯡ ꯐꯤꯒꯦ ꯒꯦꯡ ꯍꯨꯏ ꯇꯦꯕ ꯃꯤ ꯇꯦꯔꯣ ꯁꯥ ꯇꯦꯔꯣ ꯇꯦꯕ ꯃꯤ ꯇꯦꯅꯣ ꯁꯥ ꯇꯦꯅꯣ ꯇꯦꯕ ꯍꯤꯡ ꯍꯤꯔꯞ ꯅꯞꯅꯤ ꯃꯁꯥꯗ ꯅꯥꯟꯕ ꯑꯗꯨꯒ ꯊꯨꯝꯗ ꯁꯣꯜꯂꯒ ꯄꯤꯖꯒꯅꯤ ꯑꯆꯥꯄꯣꯠꯇ ꯁꯣꯜꯂꯒ ꯄꯤꯖꯧ ꯍꯨꯏꯇꯦ ꯇꯦꯕꯤ ꯍꯨꯏꯇꯦꯕ ꯃꯤꯇꯦ ꯁꯥꯇꯦ ꯈꯣꯏ ꯍꯤꯡꯅ ꯐꯥꯔꯦ ꯊꯥꯎꯗ ꯁꯣꯜꯂꯒ ꯇꯩꯌꯨ ꯍꯣꯔ ꯃꯍꯤ ꯄꯣꯛꯑꯦ ꯁꯪꯒꯣꯜ ꯁꯦꯟ ꯒꯨꯔꯨꯅ ꯅꯨꯡꯁꯤꯠ ꯄꯣꯛꯑꯦ ꯏꯔꯥꯏ ꯒꯨꯔꯨꯅ ꯏꯁꯤꯡ ꯄꯣꯛꯑꯦ ꯒꯨꯔꯨ ꯑꯍꯨꯝꯃꯛꯀꯤ ꯀꯥꯔꯗꯤ ꯑꯣꯡ ꯀꯥꯔꯣ ꯀꯥꯔꯣ ꯍꯩ ꯍꯪ ꯁꯣꯍꯤꯡ ꯀ꯭ꯔꯤꯡ ꯁꯣꯐꯥ ꯃꯤꯡꯁꯦꯟꯗ ꯁꯣꯟꯗꯨꯅ ꯌꯦꯡꯍꯜꯂꯨ ꯗ꯭ꯔꯤꯡ ꯒꯨꯔꯨ ꯅꯃꯣ ꯍꯤꯔꯤꯡ ꯒꯨꯔꯨꯒꯤ ꯅꯃꯣ ꯃꯟꯖꯨꯔꯤ ꯁꯣꯍꯥ ꯃꯁꯥꯗ ꯁꯣꯜꯂꯣ ꯈꯣꯛ ꯍꯣꯡ ꯔꯨꯗ꯭ꯔꯥꯅꯤ ꯀ꯭ꯔꯤꯄꯥ ꯅꯥꯔꯥꯌꯣꯟ ꯍꯣꯛ ꯐꯠ ꯁꯣꯍꯥ ꯍꯪꯒꯥꯝ ꯃꯔꯨꯅꯦ ꯌꯥꯉꯪꯅꯦ ꯆꯦꯡꯅꯦ ꯂꯥꯗ ꯍꯥꯞꯂꯒ ꯐꯨꯡꯒꯥ ꯂꯩꯔꯨꯗ ꯀꯥꯔꯟꯗ ꯃꯩ ꯊꯥꯔꯒ ꯈꯨꯔꯝꯃꯨ ꯍꯨꯡ ꯉꯥꯡ ꯌꯦꯡ ꯁꯣꯡ ꯃꯤꯔꯤꯡ ꯁꯤꯡ ꯍꯨꯡ ꯍꯣ ꯃꯩꯗ ꯀꯜꯂꯨ ꯃꯁꯥꯗ ꯌꯩꯍꯜꯂꯨ ꯇꯨꯜꯁꯤ ꯃꯟꯖꯨꯔꯤ ꯃꯅꯥꯗ ꯃꯁꯤꯡ ꯏꯔꯒ ꯑꯀꯥ ꯇꯥꯁꯜꯂꯒ ꯂꯐꯣꯏꯗ ꯍꯥꯞꯂꯒ ꯌꯣꯜꯍꯜꯂꯨ ꯌꯦꯡ ꯑꯣꯡ ꯀꯣꯡ ꯀ꯭ꯔꯤꯡ ꯌꯣ ꯑꯣ ꯏꯁꯤꯡ ꯑꯁꯦꯡꯕꯗ ꯊꯥꯗꯔꯒ ꯄꯤꯊꯛꯎ ꯇꯨꯜꯁꯤ ꯑꯃꯨꯕ ꯃꯟꯖꯨꯔꯤ ꯑꯍꯨꯝ ꯒꯨꯔꯨ ꯅꯪꯒꯤ ꯅꯃꯤꯡꯗꯤ ꯐꯣꯡ ꯀꯧꯏ ꯇꯣꯡꯗ ꯂꯦꯡꯕ ꯀꯧꯏ ꯈꯨꯠ ꯑꯍꯨꯝ ꯀꯥꯡ ꯃꯔꯤ ꯐꯅꯦꯛ ꯃꯆꯦꯠ ꯍꯪꯒꯥꯝ ꯃꯔꯨ ꯃꯩ ꯊꯥꯔꯒ ꯇꯥꯡꯒꯣꯏꯗꯨ ꯏꯁꯤꯡꯗ ꯅꯩꯈꯥꯏꯔꯒ ꯄꯤꯊꯛꯎ ꯑꯟꯖꯤ ꯍꯣꯅ ꯁꯅꯥꯃꯍꯤ ꯄꯣꯛꯑꯦ ꯁꯅꯥꯃꯍꯤꯅ ꯃꯩ ꯄꯣꯛꯑꯦ ꯔꯣꯅ ꯏꯔꯥꯏ ꯄꯣꯛꯑꯦ ꯏꯔꯥꯏ ꯒꯨꯔꯨꯅ ꯏꯁꯤꯡ ꯄꯣꯛꯑꯦ ꯁꯒꯣꯜꯁꯦꯟ ꯒꯨꯔꯨꯅ ꯅꯨꯡꯁꯤꯠ ꯄꯣꯛꯑꯦ ꯒꯨꯔꯨꯅ ꯀꯣꯏ ꯑꯍꯨꯝꯃꯛꯀꯤ ꯑꯣꯡꯀꯥꯔꯗꯤ ꯑꯣꯡꯀꯥꯔ ꯑꯣꯡ ꯍꯩ ꯍꯪ ꯁꯣꯍꯥ ꯀ꯭ꯔꯤꯡ ꯀꯧꯋꯦ ꯍꯣ ꯃꯅꯤꯛ ꯀꯧꯋꯦ ꯔꯣ ꯃꯅꯤꯛ ꯀꯧꯋꯦ ꯁꯣ ꯃꯅꯤꯛ ꯀꯧꯋꯦ ꯒꯨꯔꯨ ꯅꯈꯣꯏ ꯄꯨꯝꯅꯃꯛꯅ ꯇꯤꯟꯅꯕꯗ ꯃꯅꯤꯛ
ꯆꯅꯥ ꯀꯣꯝꯕ ꯀꯧꯋꯦ ꯏꯁꯤꯡ ꯇꯔꯦꯠꯀꯤ ꯁꯨꯝꯆꯤꯠ ꯃꯆꯥ ꯑꯃꯃꯝ ꯂꯧꯔꯒ ꯐꯨ ꯌꯦꯡ ꯃꯤꯡ ꯃꯤꯔꯤꯡ ꯃꯤ ꯇꯔ ꯌꯨꯡꯍꯤꯡ ꯆꯪꯇꯦꯅꯤ ꯕꯨꯡ ꯆꯤꯡ ꯆꯤꯔꯤꯡ ꯆꯤꯔꯤꯡ ꯀꯤꯔꯤꯡ ꯁꯦꯠ ꯀꯨꯛ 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 ꯁꯣꯍꯥ ꯂꯥꯏꯅ ꯉꯥꯎꯔꯕꯗ ꯊꯥꯡꯖꯗ ꯎꯇꯪ ꯑꯃꯅ ꯍꯦꯛꯂꯒ ꯀꯨꯃꯥꯔꯅ ꯅꯥꯏꯕ ꯂꯪ ꯇꯔꯦꯠꯅ ꯀꯤꯔꯒ ꯃꯥꯄꯜꯂꯛ ꯄꯨꯜꯂꯨ ꯑꯗꯨꯒ ꯁꯣꯜꯂꯨ ꯑꯣꯡꯃꯅꯤ ꯔꯣꯃꯅꯤ ꯁꯣꯃꯅꯤ ꯃꯅꯤꯡ ꯃꯍꯤꯔꯦꯟꯗꯤ ꯐꯥꯍꯩ ꯍꯥꯏꯅ ꯀꯧꯋꯦ ꯂꯨꯋꯥꯡ ꯇꯧꯗ ꯁꯣꯜꯂꯨ ꯃꯁꯥꯗ ꯅꯥꯜꯂꯨ ꯑꯣꯡ ꯊꯨꯞ ꯄꯔꯤꯡ ꯄꯥꯊꯤꯡ ꯄꯤꯌꯥꯔꯤꯡ ꯂꯨꯀꯨꯝ ꯅꯛ ꯅꯀꯨꯞ ꯃꯤꯌꯥꯎ ꯃꯤꯌꯥꯎ ꯀꯛ ꯁꯂꯥꯏ ꯀꯛ ꯀꯛ ꯁꯅꯥꯃꯩ ꯍꯧꯁꯦ ꯐꯤꯍꯧꯁꯦ ꯀꯨꯝꯍꯤꯡ ꯀꯨꯝꯐꯥ ꯍꯥꯏ ꯇꯨꯃꯨ ꯃꯁꯥꯗ ꯀꯥꯃꯨ ꯀꯂꯥ ꯀꯂꯥ ꯈꯛ ꯄꯜꯂꯨ ꯒꯨꯔꯨꯒꯤ ꯑꯊꯪꯅꯦ ꯁꯅꯥꯃꯍꯤ ꯍꯧꯁꯦ ꯐꯤꯍꯧꯁꯦ ꯀꯨꯝꯁꯤꯡ ꯀꯨꯝꯐꯥ ꯍꯥꯏ ꯇꯨꯄ ꯀꯂꯥ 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 ꯁꯦꯠ ꯉꯥꯏꯌꯨ ꯒꯨꯔꯨꯒꯤ ꯑꯊꯪꯅꯦ ꯃꯤꯔꯣꯟ ꯇꯥꯗ꯭ꯔꯕꯗ ꯏꯁꯤꯡꯗ ꯁꯣꯜꯂꯒ ꯄꯤꯊꯧ ꯍꯨꯝ ꯍꯨꯝ ꯑꯣꯡ ꯄꯥꯔꯤ ꯇꯣꯝꯕꯒꯤ ꯁꯤꯡꯗꯤ 19 ꯃꯤꯍꯨꯝ 19 ꯄꯨꯔꯤꯕ ꯇꯧꯔꯣꯏ ꯅꯥꯏ ꯑꯍꯨꯝꯒꯤ ꯈꯣꯏꯗꯧ ꯀꯥꯗ ꯇꯧꯔꯣꯏ ꯅꯥꯏ ꯇꯥꯕꯤ ꯈꯣꯏꯗꯧ ꯀꯪꯂꯥꯗ ꯂꯩꯔꯤꯕ ꯅꯃꯩꯕꯨꯅꯥꯅ ꯀꯔꯛ ꯀꯔꯛ ꯆꯦꯛꯁꯟꯅ ꯀꯪꯐꯗꯦ ꯐꯝꯕꯥꯟ ꯄꯥꯡꯈꯣꯡ ꯇꯥꯐꯗꯦ ꯇꯥꯎꯐꯗꯦ ꯄꯨ ꯑꯣꯡ ꯄꯔꯤꯡ ꯇꯣꯝꯕꯒꯤ ꯊꯋꯥꯏ ꯃꯤꯔꯦꯟ ꯍꯥꯝꯆꯠꯅ ꯐꯗꯦ ꯅꯐꯝꯗ ꯍꯟꯖꯤꯟ ꯂꯩꯌꯨꯀꯣ ꯆꯨꯛꯂꯤꯗ ꯆꯨꯈꯣꯡꯗ ꯐꯥꯔꯕꯅꯦ ꯂꯐꯣꯏꯗ ꯁꯅꯥ ꯂꯨꯄꯥ ꯌꯣꯜꯍꯜꯂꯣ ꯂꯣꯏꯅꯕ ꯃꯤꯡ ꯇꯣꯡ ꯅꯞ ꯃꯤꯔꯦꯟ ꯇꯣꯡ ꯀꯥꯡꯕ ꯑꯃꯨꯛ ꯀꯧꯔꯤ ꯀꯥꯔꯦ ꯑꯁꯨꯝ ꯑꯃꯨꯛ ꯀꯥꯔꯤ ꯈꯥꯔꯦ ꯈꯣꯏꯌꯨꯝ ꯂꯥꯏ ꯂꯩꯕꯥꯛꯇꯒꯤ ꯆꯤꯡꯎ ꯁꯤꯗꯕꯒꯤ ꯊꯋꯥꯏ ꯃꯤꯔꯦꯟ ꯍꯤꯟꯗꯕꯕꯨ ꯊꯧꯁꯜꯂꯛꯄꯅ ꯅꯪꯒꯤ ꯀꯣꯂꯣꯏ ꯆꯦꯟꯕ ꯃꯇꯥꯎ ꯀꯧꯋꯦ ꯇꯥꯏꯕꯪ ꯊꯋꯥꯏ ꯌꯥꯕ ꯆꯉꯥꯆꯥ ꯃꯤꯔꯦꯟ ꯇꯣꯡꯕ ꯋꯥꯕꯅ ꯂꯥꯡꯕꯝ ꯇꯥꯒꯗꯕ ꯃꯤꯔꯦꯟ ꯂꯝꯗ ꯅꯪꯅ ꯉꯥꯎ ꯍꯥꯏꯅ ꯄꯥꯎ ꯇꯥꯕ ꯈꯣꯟ ꯑꯣꯏꯕꯅ ꯈꯨꯅꯨ ꯄꯥꯕꯣꯠ ꯑꯣꯏꯅ ꯄꯥꯜꯂꯤ ꯏꯃꯥꯒꯤ ꯂꯤꯟ ꯀꯥꯏꯅꯨꯡꯗ ꯂꯣꯏꯗꯥꯡ ꯊꯥ 10 ꯅꯨꯃꯤꯠꯇ 360 ꯂꯩꯔꯛꯄꯅ ꯁꯥꯂꯣꯏ 64 ꯇꯤꯟꯅꯕꯗ ꯑꯉꯧꯕꯅ ꯑꯃꯨꯕ ꯑꯣꯏ ꯂꯣꯟꯅꯕꯅ ꯅꯪꯒꯤ ꯁꯥꯏꯑꯣꯟ ꯑꯣꯏ ꯃꯃꯤꯡ ꯇꯤꯡꯉꯝꯗꯕ ꯅꯪꯉꯣꯟꯗ ꯂꯣꯏꯅꯅ ꯅꯇꯥꯎꯒꯤ ꯁꯤꯒꯗꯕ ꯅꯥꯒꯗꯕ ꯂꯥꯡꯐꯝ ꯇꯥꯔꯕꯗ ꯅꯪꯅ ꯄꯨ ꯍꯥꯏꯅ ꯂꯥꯏꯅꯤꯡꯊꯧ ꯁꯤꯗꯕꯅ ꯒꯨꯔꯨꯅ ꯄꯤꯔꯛꯄꯗꯒꯤ ꯃꯇꯨꯡ ꯏꯟꯅ ꯅꯪꯉꯣꯟꯗ ꯍꯥꯏꯖꯕꯅꯤ ꯒꯨꯔꯨ ꯁꯤꯗꯕꯒꯤ ꯑꯊꯪꯅꯦ ꯆꯤꯡꯗ ꯁꯣꯜꯂꯨ ꯃꯁꯥꯗ ꯆꯥꯏꯁꯜꯂꯨ ꯇꯣꯛꯄ ꯀꯥꯌꯨꯝꯃ ꯍꯨꯝꯗꯥꯡ ꯂꯥꯏ ꯑꯣꯛꯄ ꯊꯣꯛꯄ ꯁꯪꯒ꯭ꯔꯥꯝꯒꯤ ꯃꯁꯥ ꯂꯥꯏꯅꯤꯡꯊꯧꯒꯤ ꯅꯄꯥ ꯅꯄꯨꯅ ꯊꯥꯛꯄ ꯂꯥꯡꯗꯤ ꯒꯨꯔꯨꯅ ꯀꯥꯏꯔꯕꯅꯦ ꯍꯜꯂꯣ ꯒꯨꯔꯨꯒꯤ ꯑꯊꯪꯅꯦ ꯇꯨꯜꯁꯤ ꯃꯟꯖꯨꯔꯤ ꯏꯁꯤꯡꯗ ꯊꯥꯗꯔꯒ ꯄꯤꯊꯧ ꯃꯤꯌꯦꯡꯕꯨ ꯅꯥꯟꯕ ꯅꯪꯅ ꯊꯥꯛꯄ ꯂꯥꯡꯗꯤ ꯈꯧꯔꯥꯡꯕꯅ ꯀꯥꯏꯔꯕꯅꯦ ꯍꯜꯂꯣ ꯒꯨꯔꯨꯒꯤ ꯑꯊꯪꯅꯦ ꯃꯥꯏꯗ ꯀꯥꯝꯆꯜꯂꯨ ꯑꯟꯖꯤ ꯄꯥꯈꯪꯕ ꯅꯪꯒꯤ ꯅꯃꯤꯡꯗꯤ ꯌꯨꯝꯃꯤꯠ ꯀꯧꯋꯦ ꯅꯨꯃꯤꯠ ꯅꯪꯒꯤ ꯅꯃꯤꯡꯗꯤ ꯂꯩꯔꯛ ꯁꯥꯊꯧꯕ ꯈꯣꯡꯕꯥꯟ ꯑꯅꯥꯕ ꯀꯧꯋꯦ ꯅꯨꯡꯗꯥꯡ ꯀꯥꯏꯔꯕꯅꯦ ꯈꯠ ꯈꯠ ꯊꯨꯝꯗꯤ ꯁꯣꯏꯔ ꯄꯤꯖꯧ ꯈꯥꯡꯄꯣꯛꯄ ꯅꯣꯡ ꯇꯥꯔꯦꯡ ꯇꯅꯧꯕ ꯂꯧꯇꯥꯛ ꯏꯇꯥꯛ ꯃꯄꯥꯜ ꯂꯥꯟꯅ ꯆꯠꯈ꯭ꯔꯕꯁꯨ ꯆꯠꯐꯗꯦ ꯅꯪꯒꯤ ꯅꯃꯤꯡꯗꯤ ꯁꯅꯥ ꯍꯤꯡꯕ ꯀꯧꯋꯦ ꯀꯥꯕꯪ ꯊꯧꯔꯤ ꯀꯣꯡꯒꯣꯏ ꯌꯥꯏ ꯑꯣꯏꯕꯅ ꯄꯨꯜꯂꯕꯅꯦ ꯇꯤꯡꯍꯤ ꯒꯨꯔꯨ ꯁꯤꯗꯕꯒꯤ ꯑꯊꯪꯅꯦ ꯅꯪꯕꯨ ꯄꯨꯜꯂꯕꯅꯦ ꯂꯦꯡꯐꯗꯦ ꯃꯣꯏꯔꯥꯡꯒꯤ ꯁꯟꯗꯤ ꯑꯉꯥꯎꯕꯤ ꯂꯧꯇꯥꯛ ꯏꯇꯥꯛ ꯂꯥꯟꯅ ꯆꯠꯈ꯭ꯔꯕꯁꯨ ꯊꯥꯡꯖꯤꯡ ꯂꯝ ꯑꯣꯟ ꯂꯥꯟꯅ ꯆꯠꯈ꯭ꯔꯕꯁꯨ ꯏꯃꯥꯂꯦꯝꯂꯦꯟ ꯁꯤꯗꯕꯤꯒꯤ ꯋꯥꯅꯦ ꯄꯥꯟꯊꯣꯏꯕꯤꯒꯤ ꯊꯧꯔꯤ ꯀꯣꯡꯒꯣꯏ ꯌꯥꯏꯑꯣꯏꯕꯒꯤ ꯔꯥꯡꯗ ꯆꯨꯔꯕꯅꯦ ꯂꯦꯡꯐꯗꯦ इसिंग थुमद सोलग पीजो क्रीं सुदर्शन चक्र बार विष्णु आतस मकर लेखा रेखा सोहा ऐसो बुंगे लेबाक चूरी लेबाक साइदों साइरों मरु थारगा उतंगना साइरों सारगा संदंग खाद सोलग माइके में इधर काम तो ओम कुंजी कलाइरों पत्तेत ओम क्रीं गे चंदोनकता राजा चंदोन तिखाओ चंदोनकता चंदोन नजा चंदोन तिखाओ येकु कबीर अंगोबा मरा सुगायरगा ममिंदु पुजरंग मेक्सी थोंगाने फुमु अनाबगी ममांगदा लातोन अहुम थागनी येतलुमाई तरे की कबो मापन मयाइदा हैरु तरेत मयाइदा तरेत हैरु पाना दखना धूप फने नपी कोरु थामे हाकनी मयाइदा इबेमा नोंथांग लेमा नंगना मीगे तोंबा कौबगी थबाकता नेलिबा सि नंगी नचिंजा नपीरबने थोललो नमिंग चारगा मसी चारगा हन पेलनबिरो येता लिबे इबेम लेमा लैदा नंगी नचिंजा पीरबने थोललो मसीना पेनबिरो ओइदा लयामना कोई मयामगी चिंजा पीरबने थोललो पेनबिरो तारें पुंफाइना कल्लगा लम अहुम पामदा थादो अदुगा
ꯂꯩꯊꯣꯛꯄꯗ ꯂꯩꯊꯣꯛꯄ ꯆꯤꯡ ꯑꯃꯗꯅ ꯈꯨ ꯍꯥꯏꯗꯨꯅ ꯁꯦꯒꯥꯛ ꯑꯅꯤꯗ ꯍꯥꯏꯒꯅꯤ ꯆꯥꯅꯕ ꯄꯣꯠꯇ ꯁꯣꯜꯂ ꯄꯤꯖꯧ ꯍꯣꯡ ꯇꯠ ꯌꯨꯡ ꯍꯨꯡ ꯀꯥꯇꯤ ꯍꯣꯡ ꯀꯥꯇꯤ ꯀꯥꯇꯤ ꯍꯥꯏ ꯁꯥ ꯃꯅꯨ ꯉꯥ ꯃꯅꯨ ꯏꯁꯤꯡ ꯃꯅꯨ ꯅꯨꯡꯁꯤꯠ ꯃꯅꯨ ꯃꯤ ꯃꯅꯨ ꯇꯤꯟ ꯃꯅꯨ ꯃꯅꯨ ꯆꯥ ꯃꯅꯨ ꯍꯨꯝꯐꯨ ꯃꯔꯤꯃꯛ ꯇꯨꯝꯃꯣ ꯍꯦ ꯁꯤꯗꯕ ꯃꯔꯤꯃꯛꯀꯤ ꯌꯥꯊꯪꯅꯦ ꯏꯁꯨ ꯃꯈꯥꯗ ꯕꯨꯙ ꯕꯇꯃꯥꯗ ꯏꯔꯒ ꯊꯝꯃꯨ 1 9 2 मापन 19 अहूम अदगी तरा अदगी निपाल अदगी मरी इसिंग असेंबद तुलसी मंजूरी अहूम थादरगा सोनगनी होंग गु जी होंग जी चक गुरु याथंगने वांग तौदे सोलगा नालू होंग थोप प्यारी पति नाकुम नाकम मियाव कक सलाई कक चाक चाकोमदे सोलो चाक चाकोमदे सोलो हाय कक्चिंग निंथौगी पुन्ना थांगना मुल्लबने मुन्ना थांगना मुल्लबने नमिंदी की कोई हायना कवे अरानबबु ngamba wane chafut hai kak chak nangdi posemba thaurangba manu chawne punbu chakti haibagi nangi namibu chakawe ong tumong guru yathane tulsi mantola hunda solaga chaw ong kring narasinga deva hari thangjada utang mana tare helaga langahing bana tare utilaga wangduda mapalak thona pulo punba kodingi solo masaro nalu ho mani ninsumani mahiren phai haiba haina kawe tulsi manare iraga tasanbada solo hablaga yolhalo yeng ong kong kring ong ina matek tare pulaga makara tamo umang kang umai te kumai sang gida solo chingida soida yai ong kring krang sang hang sang yung tare ki chumchin macha mam lauraga ki singa cholaga masara ulu ong marang ming taret nunghing tare ni bung ching ong kring set ku soha anga maru laima yang maru yangang lei mai cheng mai tharagam yunggi karanda solaga mai ko holo ungang yeng song ching aseng matu tulsi manjuri hom thadaraga solaga pitho kring so hu acha pot solo morangi chandi angaubi lokta itak lana chakrabadu thangjing nayom lana chakrabadu imalai mai sidabigi wani anthubigi thori kongo yai woibagi langda thurabane lengphade sagotna khangpok mong taret anouba lokta ichai pa mapal lana chakrabadu chapade nangi namingdi sana hingba kawe kabang thori kongo yai woibana pullabane ting hing guru sidabagi athangne nangbu pullabane lengphade simanara solu guru tatyo nameri mara hare surang sotam ong satkare kring kare hare singda solu hong sutra son chakar bar vichnu akamasan lekha soha ningpakta solu bing kring siri manik cho ho manik ro manik manik mi manik kubakta solaga nalu अर्जुन पांगुली सत्यवासी धनंजय कृति सत्यवाहन विजय कृष्ण विष्णु कमयाद पीरांग सूगनी अरे इबरने चलो होमजिलो संफेंपी फेंजिलो ngakonda changlabasu changlo grung tinglabane tulsi manjuri humde changla thadaraga pithau imalai marin sidabi nongdana kone na ribi lilana kongchet oribi ikon changmana yawne bi saitepu konam namada yatarabi naupi selibi tum kisina ribi sana ge tangpan pamlibi lupa gilipam nyamlibi imalai marengi kuchuna sana hengbam kuchuni sana ge tangbagum tangjarabane lupa gilipak kolabagum konjarabane sana gilipang kongjen singbagum chingjarabane hui naha kono wasalabane hong sat hang ho sang hong sat salabane gugatane bina dibida ason tharaga endang makwang thaba thamlaga hairupana sendang ang makuma kong saba makat saba thaba hairupana dakena yauna kurangwani ru maya re kurangwani ru maya re ru maya
ꯍꯧꯔꯔꯦ ꯈꯣꯏꯍꯤꯒ ꯁꯪꯒꯣꯝ ꯑꯅꯧꯕꯒ ꯂꯐꯣꯏ ꯆꯪꯊꯣꯛꯄ ꯈꯣꯏꯍꯤ ꯁꯪꯒꯣꯝ ꯁꯅꯥꯃꯩꯗ ꯀꯠꯂꯨ ꯑꯗꯨꯒ ꯑꯣꯝ ꯕ꯭ꯔꯍꯃꯥꯅꯣ ꯍꯪꯆꯣ ꯍꯣꯡꯆꯪ ꯍꯤꯡ ꯀ꯭ꯔꯤꯡ ꯀ꯭ꯔꯤꯁꯅꯥꯌꯣ ꯍꯔꯦ ꯂꯩꯃꯔꯦꯟ ꯎꯇꯪ ꯃꯆꯥꯗ ꯌꯦꯟꯁꯥꯡ ꯃꯊꯦꯜ 3 ꯊꯣꯡꯕ ꯆꯦꯡꯕ ꯍꯩꯕ ꯈꯨꯔꯝꯒꯅꯤ ꯌꯦꯟꯁꯥꯡ ꯃꯊꯦꯜ 3 ꯆꯦꯡꯕ ꯍꯩꯗꯨꯅ ꯈꯨꯔꯝꯒꯅꯤ ꯃꯁꯥꯗ ꯅꯥꯍꯟꯅꯤ ꯃꯁꯥꯗ ꯊꯥꯗꯣꯛꯀꯅꯤ ꯑꯣꯝ ꯀ꯭ꯔꯤꯡ ꯐꯂꯥ ꯐꯣꯂꯥ ꯖꯤꯕ ꯍꯪꯆꯣ ꯁꯣꯍꯥ ꯍꯦ ꯏꯃꯥ ꯂꯩꯃꯔꯦꯟ ꯏꯕꯦꯝꯃ ꯏꯃꯨꯡꯕ ꯁꯪꯒꯥꯏ ꯏꯃꯥ ꯏꯕꯦꯝꯃ ꯅꯣꯡ ꯆꯨꯗꯅ ꯁꯥꯏꯖꯣꯠꯄꯤ ꯅꯨꯡꯁꯥ ꯁꯥꯗꯅ ꯐꯧ ꯀꯪꯕꯤ ꯂꯩꯃꯔꯦꯟ ꯄꯥꯝꯕꯥꯟ ꯑꯊꯣꯏꯕ ꯁꯪꯒꯥꯏ ꯀꯥ 4ꯗ ꯃꯩꯔꯥꯁꯨ ꯑꯉꯝꯕꯤ ꯇꯟꯗꯟꯒꯨꯝ ꯋꯥꯇꯦꯝꯕꯤ ꯁꯪꯒꯥꯏ ꯀꯥꯗ ꯐꯝꯗꯤꯕꯤ ꯃꯩꯔꯤꯕꯤ ꯅꯦꯅꯦ ꯍꯩꯄꯤ ꯅꯔꯥ ꯆꯒꯨꯝꯕ ꯂꯥꯏꯅꯤꯡꯊꯧ ꯁꯅꯥꯃꯍꯤ ꯇꯅꯥ ꯑꯉꯧꯕ ꯄꯨꯔꯩꯔꯣꯝꯕꯤ ꯆꯂꯝꯕ ꯐꯥꯡ ꯏꯃꯣꯏꯅꯨ ꯑꯍꯣꯡꯕꯤ ꯂꯩꯃ ꯑꯍꯣꯡꯕꯤ ꯀꯣꯡꯒꯥꯝ ꯂꯩꯃ ꯂꯩꯃꯔꯦꯟ ꯁꯤꯗꯕꯤ ꯃꯥꯡꯁꯣꯛ ꯂꯥꯏꯅꯥ ꯄꯥꯡꯕꯗ ꯐꯝꯃꯦꯟ ꯎꯈꯥ ꯐꯝꯂꯤꯕꯤ ꯂꯨꯇꯨꯡ ꯁꯝꯖꯤ ꯀꯤꯔꯒ ꯄꯥꯂꯦꯝ ꯏꯃꯥ ꯄꯥꯈꯨꯝꯕꯤ ꯂꯩꯃꯔꯦꯟ ꯀꯥꯖꯥꯎ ꯌꯥꯔꯤꯕꯤ ꯈꯣꯌꯨꯝ ꯂꯥꯏꯔꯦꯟꯕ ꯅꯪꯒꯤ ꯅꯐꯝꯗ ꯆꯦꯡꯕ ꯍꯩꯖꯔꯤꯕ ꯎꯇꯪ ꯃꯁꯥ ꯀꯠꯆꯔꯤꯕ ꯁꯤꯗꯤ ꯇꯣꯝꯕꯅ ꯉꯥꯎꯅ ꯐꯩꯅ ꯅꯥꯔꯤꯕ ꯑꯁꯤ ꯒ꯭ꯌꯥꯟ ꯇꯥꯍꯟꯕꯤꯌꯨ ꯀꯣꯕꯤꯌꯨ ꯈꯩꯅ ꯃꯤꯠꯌꯦꯡ ꯇꯥꯕꯤꯔꯒ ꯑꯔꯤꯕꯅ ꯈꯥꯔ ꯊꯝ ꯑꯅꯧꯕꯅ ꯍꯦꯡꯃꯥꯏ ꯀꯥꯃꯤꯅ ꯌꯦꯛꯇ ꯂꯩꯕ ꯄꯔꯩ ꯑꯣꯏꯅ ꯂꯩꯕ ꯄꯔꯩ ꯌꯦꯟꯅꯍꯟꯕꯅꯦ ꯀꯠꯆꯔꯤꯕꯁꯤꯕꯨ ꯂꯧꯕꯤꯔꯒ ꯅꯅꯥꯏ ꯇꯣꯡꯕꯁꯤ ꯃꯤꯔꯣꯟ ꯇꯥꯍꯟꯕꯤꯌꯨ ꯅꯥꯔꯤꯕꯁꯤꯡ ꯑꯁꯤ ꯇꯦꯡꯀꯣꯛꯄꯤꯌꯨ ꯂꯥꯏꯀꯣꯛꯄꯤꯌꯨ ꯄꯨꯟꯁꯤ ꯅꯨꯡꯁꯥꯡꯕ ꯇꯔꯦꯠ ꯆꯦꯟꯖꯥ ꯃꯔꯥꯡ ꯀꯥꯏꯅ ꯄꯤꯅꯕꯤꯔꯝꯃꯨ ꯊꯧꯖꯥꯟꯕꯤꯌꯨ ꯇꯨꯂꯁꯤ ꯃꯅꯥ 3ꯇ ꯁꯣꯜꯂꯒ ꯏꯁꯤꯡꯗ ꯇꯧ ꯔꯤꯡ ꯁꯤꯔꯤꯡ ꯕꯤꯔꯤꯡ ꯔꯤꯡ ꯃꯤ ꯃꯅꯨ ꯂꯥꯏ ꯃꯅꯨ ꯆꯨꯝꯃꯨ ꯒꯨꯔꯨꯒꯤ ꯑꯊꯛꯅꯦ ꯃꯅꯥ 3ꯇ ꯁꯣꯜꯂꯒ ꯄꯤꯖꯧ ꯈꯣꯏꯗꯧꯗ ꯂꯩꯕ ꯂꯥꯏꯅꯤꯡꯊꯧ ꯏꯕꯨꯡꯉꯣ ꯄꯥꯈꯪ ꯁꯟꯗꯣꯛꯄ ꯁꯣꯔꯅ ꯅꯨꯡꯁꯤꯠ ꯃꯔꯝ 19 ꯊꯣꯛꯏ ꯍꯥꯏꯗꯣꯔꯛꯄ ꯃꯃꯩ ꯃꯇꯣꯟꯅ ꯃꯤꯍꯨꯟ ꯄꯣꯛꯑꯦ ꯈꯣꯏꯗꯧ ꯊꯝꯕꯥꯜ ꯀꯥꯏꯐꯗꯦ ꯅꯃꯩꯕꯨꯅ ꯌꯥꯝꯅ ꯆꯤꯛꯇꯨꯅ ꯆꯨꯞꯊꯔꯣ ꯒꯨꯔꯨꯒꯤ ꯑꯊꯛꯅꯦ ꯈꯨꯅꯥꯎꯕꯤꯗ ꯁꯣꯜꯂꯒ ꯆꯨꯞꯍꯜꯂꯨ ꯃꯤ ꯍꯪꯖꯤ ꯍꯨꯊꯨꯞ ꯌꯥꯝꯅ ꯆꯥꯒꯟꯕ ꯁꯣꯜꯂꯒ ꯄꯤꯖꯧ ꯅꯨꯡꯕꯤꯔꯦꯟ ꯁꯤꯊꯕ ꯅꯨꯡꯒꯥꯏꯔꯦꯟ ꯅꯥꯗꯕ ꯋꯥꯡꯕ꯭ꯔꯦꯟ ꯇꯥꯡꯅꯤ ꯀꯦꯛ ꯀꯥꯏꯔꯣ ꯀꯥꯏꯌꯨ ꯁꯦꯒꯥ ꯀꯥꯏꯌꯨ ꯒꯨꯔꯨꯒꯤ ꯑꯊꯛꯅꯦ ꯄꯅꯥ ꯃꯅꯥ 3 ꯈꯖꯤꯡ ꯑꯇꯦꯛꯄꯒ ꯆꯥꯎ ꯃꯤꯀꯛ ꯉꯥ ꯃꯤꯀꯛ ꯆꯔꯨ ꯃꯤꯍꯥꯞ ꯃꯤꯄꯣꯔꯦꯟ ꯅꯪ ꯄꯣꯡꯊꯔꯣ ꯅꯨꯡꯁꯤꯠ ꯅꯪ ꯍꯥꯏꯊꯔꯣ ꯀꯛ ꯁꯣꯍꯥ ꯇꯨꯃꯨ ꯔꯥꯡꯒꯣꯟ ꯌꯣꯠꯁꯤꯟꯗꯒꯤ ꯂꯩꯕꯥꯛ ꯈꯣꯔꯧ ꯂꯧꯔꯒ ꯃꯣꯏꯕꯨꯡꯗꯨ ꯅꯨꯡꯗ ꯇꯛꯂꯒ ꯊꯥꯡꯖꯗ ꯊꯥꯕ ꯉꯥꯄꯨꯝꯒꯤ ꯏ ꯇꯩꯒꯅꯤ ꯉꯥꯎꯕ ꯅꯪꯉꯣꯟꯗ ꯃꯤ ꯂꯥꯏ ꯃꯅꯨ ꯑꯗꯨ ꯇꯤꯡꯀꯣꯛ ꯂꯥꯏꯀꯣꯛ ꯄꯨꯂꯁꯤ ꯒꯨꯔꯨꯒꯤ ꯑꯊꯛꯅꯤ ꯄꯤꯊꯛꯀꯅꯤ ꯃꯥꯡꯒꯣꯟꯗ ꯁꯣꯜꯂꯨ ꯕ꯭ꯔꯍ꯭ꯃꯥ ꯇꯦꯟ ꯆꯤꯅꯥꯏ ꯍꯨꯡ ꯇꯦꯡꯒꯥ ꯇꯦꯟ ꯇꯤꯅꯥꯏ ꯀꯥꯔꯤꯌꯥ ꯀꯞ ꯁꯨꯡ ꯋꯥꯗ ꯁꯣꯜꯂ ꯄꯤꯖꯧ ꯑꯟꯖꯤ ꯍꯣꯡ ꯃꯍꯥꯀꯥꯟ ꯁꯣꯍꯥ ꯎꯔꯣꯛ ꯁꯨꯝꯕꯟ ꯃꯅꯥ ꯉꯥꯃꯨꯒ ꯊꯣꯡꯂꯒ ꯄꯤꯖꯧ ꯍꯨꯡ ꯉꯔꯪ ꯃꯤꯔꯨꯁꯤꯡ ꯃꯣꯡꯐꯧꯂꯦꯟ ꯃꯤꯍꯤꯡꯆꯤꯡ ꯀꯥꯡꯗꯤꯕꯤ ꯁꯣꯍꯥ ꯎꯇꯤ ꯄꯥꯡꯒꯪꯒꯤ ꯎꯅ ꯆꯨꯝꯕ ꯃꯍꯤ ꯊꯛꯀꯅꯤ ꯔꯥꯝ ꯍꯅꯨꯃꯟꯇ ꯀꯕꯆ ꯁꯣꯍꯥ ꯍꯤꯊꯔꯣ ꯍꯤ ꯇꯥꯛꯇꯄꯒꯨꯝ ꯇꯥꯛꯑꯣ ꯂꯐꯨ ꯅꯪꯅ ꯄꯨꯝꯕꯒꯨꯝ ꯄꯨꯝꯊꯔꯣ ꯄꯥꯡꯒꯪ ꯅꯪꯅ ꯀꯪꯕꯒꯨꯝ ꯀꯪꯉꯣ ꯇꯨꯃꯨ ꯑꯟꯖꯤ ꯍꯣꯕ ꯇꯠ ꯄꯥꯡ ꯃꯪ ꯆꯨꯝ ꯑꯔꯦ ꯖꯥꯀꯦ ꯆꯤꯎ ꯃꯥꯎ ꯆꯨꯝ ꯂꯥꯡꯊꯩ ꯃꯇꯣꯟ 3ꯗ ꯁꯣꯜꯂꯒ ꯅꯥꯟꯊꯕꯤꯌꯨ ꯑꯟꯖꯤ ꯀ꯭ꯔꯤꯡ ꯀ꯭ꯔꯤꯁꯅ ꯍꯜꯍꯨꯂꯣ ꯌꯨꯕꯤ ꯃꯍꯤꯗ ꯁꯣꯜꯂꯒ ꯄꯤꯊꯛꯎ ꯍꯣꯡ ꯁꯤꯔꯤ ꯍꯣꯡ ꯐꯣꯔꯥ ꯃꯨꯍꯥ ꯇꯨꯊꯔꯤ ꯊꯥꯎꯗ ꯁꯣꯜꯂꯒ ꯇꯩꯕꯤꯌꯨ ꯂꯣꯡ ꯂꯥꯂꯤꯇꯤ ꯂꯣꯡ ꯂꯦꯂꯦꯇꯦ ꯍꯣꯡ ꯃꯦ ꯁꯣꯍꯥ ꯇꯨꯂꯁꯤ ꯃꯅꯥ 3 ꯃꯟꯖꯨꯔꯤ 3 ꯏꯁꯤꯡꯗ ꯊꯥꯗꯔꯒ ꯄꯤꯊꯛꯎ ꯑꯟꯖꯤ ꯋꯥꯟ ꯍꯣꯡ ꯍꯦ ꯚꯥꯏ ꯅꯪꯅ ꯂꯩꯕ ꯂꯤꯈꯤꯕꯤꯛꯇ ꯑꯩꯉꯣꯟꯗ ꯍꯥꯏꯕꯤꯌꯨ ꯃꯤ ꯅꯃꯥ ꯈꯣꯝꯕ ꯀꯧꯋꯦ ఓಂ ꯀ꯭ꯔꯤꯡ ꯅꯔꯁꯤꯡꯍ ꯗꯦꯕ ꯍꯔꯤ ꯂꯥꯏꯅꯤꯡꯊꯧꯗ ꯍꯩꯔꯨꯛ ꯄꯥꯟꯅ ꯗꯈꯤꯅꯥ ꯈꯣꯏꯔꯨꯒꯤ ꯊꯥꯡꯃꯩ ꯆꯨꯉꯧ ꯍꯩ ꯃꯅꯝ ꯅꯥꯏꯕ ꯑꯊꯨꯝ ꯑꯍꯥꯎ ꯂꯥꯡꯊꯩ ꯃꯇꯣꯟ 3 ꯍꯥꯞꯄꯨ ꯃꯇꯣꯟ 4 ꯍꯥꯞꯄꯨ ꯍꯦ ꯒꯨꯔꯨ ꯑꯅꯤꯃꯛ ꯒꯨꯔꯨꯒꯤ ꯃꯆꯥ ꯍꯦ ꯏꯕꯨꯡꯉꯣ ꯑꯅꯤ ꯒꯨꯔꯨꯒꯤ ꯅꯃꯤꯡꯗꯤ ꯆꯣꯊꯦꯗ ꯄꯣꯛꯑꯦ ꯆꯣꯊꯦ ꯂꯩꯕꯥꯛꯇ ꯆꯪꯉꯣ ꯒꯨꯔꯨꯒꯤ ꯑꯊꯛꯅꯤ 19ꯂꯛ ꯊꯤꯒꯅꯤ ꯊꯥꯡꯃꯩꯗꯨ ꯇꯪꯈꯥꯏ ꯆꯟꯅ ꯆꯥꯛꯂꯒ ꯑꯃꯨꯛ ꯂꯩꯃꯔꯦꯟꯗ ꯊꯥꯒꯅꯤ
ꯂꯪꯊꯩ ꯃꯇꯣꯟ ꯑꯍꯨꯝꯗ ꯑꯋꯥꯡ ꯑꯣꯟꯅ ꯊꯝꯃꯨ ꯃꯌꯥꯏꯗ ꯅꯥꯇꯣꯟ ꯑꯍꯨꯝꯗ ꯃꯈꯥ ꯑꯣꯜꯂꯨ ꯏꯃꯥ ꯂꯩ ꯃꯔꯦꯟ ꯁꯤꯗꯕꯤ ꯅꯪꯒꯤ ꯁꯪꯂꯩ ꯀꯧꯋꯦ ꯒꯨꯔꯨꯒꯤ ꯌꯥꯊꯪꯅꯦ ꯍꯩꯔꯨꯛ ꯄꯥꯟꯅ ꯊꯥꯡꯃꯩ ꯇꯨꯂꯁꯤ ꯃꯟꯖꯨꯔꯤ ꯑꯍꯨꯝ ꯃꯇꯣꯜ ꯑꯍꯨꯝ ꯏꯗꯦꯟ ꯇꯔꯦꯠꯀꯤ ꯏꯁꯤꯡꯗ ꯍꯥꯞꯂꯒ ꯂꯋꯥꯏꯗ ꯂꯩꯊꯛꯀꯅꯤ ꯍꯩꯕ ꯂꯣꯏꯔꯒ ꯌꯨꯝꯒꯤ ꯏꯊꯛꯇ ꯀꯥꯡꯒꯤ ꯁꯅꯥ ꯌꯨꯝꯕꯤꯗ ꯁꯨꯝꯆꯤꯠ ꯄꯨꯜꯂꯨ ꯑꯣꯡ ꯔꯥꯝꯅꯤ ꯀ꯭ꯔꯤꯡ ꯕꯥꯝꯅꯤ ꯑꯣꯡ ꯀ꯭ꯔꯤꯡ ꯕꯥꯃꯤ ꯑꯣꯡ ꯕꯥꯝꯅꯤ ꯁꯣꯍꯥ ꯀꯨꯃꯥꯏꯅ ꯅꯥꯏꯕ ꯂꯪ ꯆꯥꯃꯣꯔ ꯁꯪꯁꯥ ꯑꯩꯒ ꯁꯤꯌꯨ ꯍꯤꯔꯤꯡ ꯑꯅꯤ ꯃꯥꯄꯟ ꯇꯔꯨꯛ ꯇꯔꯥꯃꯥꯊꯣꯏ ꯅꯤꯄꯥꯟ ꯇꯔꯦꯠ ꯀꯣ ꯇꯣ ꯑꯍꯨꯝ ꯑꯅꯤ ꯃꯥꯄꯟ ꯃꯔꯤ ꯇꯔꯥꯃꯥꯊꯣꯏ ꯍꯨꯡ ꯑꯟꯖꯤ ꯊꯥꯎ ꯂꯤꯇꯔ 5 ꯁꯣꯜꯂꯒ ꯌꯦꯡꯍꯜꯂꯨ ꯀ꯭ꯔꯤꯡ ꯗ꯭ꯔꯤꯡ ꯕ꯭ꯔꯤꯡ ꯕ꯭ꯔꯍ꯭ꯃ ꯕꯤꯟꯗꯨ ꯍꯔꯦ ꯀ꯭ꯔꯤꯁꯅ ꯀ꯭ꯔꯤꯡ ꯁ꯭ꯔꯤꯡ ꯗ꯭ꯔꯤꯡ ꯕꯦ ꯕꯥꯕꯥ ꯁꯣꯍꯥ ꯔꯦ ꯔꯥꯝ ꯇꯨꯂꯁꯤ ꯃꯟꯅ 3 ꯑꯉꯧꯕ ꯃꯟꯖꯨꯔꯤ 3 ꯑꯃꯨꯕ ꯃꯟꯖꯨꯔꯤ 3ꯗ 3 ꯁꯣꯜꯂꯒ ꯄꯤꯖꯧ ꯑꯣ ꯃꯤꯔꯨ ꯍꯨꯔꯨ ꯆꯤꯇꯥꯏ ꯍꯥꯏ ꯆꯥꯏꯔꯣ ꯆꯤꯔꯣ ꯀ꯭ꯋꯦꯛ ꯆꯤꯔꯣꯡ ꯍꯥꯏ ꯍꯣꯔꯦꯡ ꯀꯦꯛ ꯍꯣꯔꯦ ꯒꯦꯡ ꯇꯥꯔꯣ ꯒꯨꯔꯨꯒꯤ ꯌꯥꯊꯪꯅꯤ ꯐꯤ ꯂꯣꯡꯀꯣꯠ ꯑꯃ ꯊꯥꯔꯒ ꯐꯝꯍꯟꯅꯤ ꯐꯤꯒꯤ ꯃꯆꯤꯟꯗ ꯐꯝꯕꯒꯤ ꯃꯅꯥꯛꯇ ꯍꯩꯔꯨꯛ ꯄꯥꯟꯅ ꯊꯝꯂꯒ ꯀꯣꯛꯊꯣꯛꯇ ꯄꯣꯗꯣꯟ ꯌꯦꯡꯊꯧ ꯑꯃ ꯌꯨꯡꯂꯒ ꯃꯗꯨꯗ ꯊꯤꯡꯖꯤꯜꯂꯒ ꯊꯥꯟꯒꯅꯤ ꯃꯣꯝꯕꯇꯤ ꯃꯩ ꯊꯥꯔꯒ ꯃꯤꯗꯣ ꯃꯁꯥꯗ ꯇꯤꯜꯍꯜꯂꯒ ꯂꯣꯏꯅꯅ ꯂꯩ ꯄꯔꯦꯡ ꯊꯤꯕꯤꯒꯅꯤ ꯀꯩꯔꯥꯎ ꯄꯣꯛꯏ ꯕꯤꯈꯝ ꯄꯣꯛꯏ ꯀꯩꯔꯥꯎꯒꯤ ꯆꯤꯡꯗꯣꯟ ꯄꯣꯛꯇ ꯊꯋꯥꯏ 5 ꯄꯣꯛꯏ ꯃꯤꯒ ꯊꯥꯒ 6ꯃꯛꯇꯤ ꯁꯃꯨ ꯅꯝꯗ ꯄꯣꯔꯦ ꯊꯋꯥꯏ 5ꯃꯛꯇꯤ ꯁꯃꯨ ꯊꯥꯗ ꯀꯣꯜꯂꯦ ꯍꯥ ꯈꯥꯕꯨꯡ ꯍꯥ ꯉꯥꯏꯕꯨꯡ ꯁꯅꯥ ꯌꯥꯏꯀꯣꯟ ꯅꯨꯡꯗ ꯆꯪꯂꯁꯤ ꯃꯣꯇꯦ ꯁꯅꯥꯇꯦ ꯁꯅꯥꯕꯨꯡꯗ ꯇꯦꯁꯜꯂꯁꯤ ꯍꯟꯖꯤꯜꯂꯁꯤ ꯃꯤꯁꯤ ꯃꯤꯍꯤ ꯆꯤꯡ ꯃꯤꯍꯤ ꯆꯨꯔꯨꯞ ꯃꯦ ꯔꯦ ꯃꯤ ꯃꯅꯥ ꯃꯤꯍꯤꯡ ꯅꯞ ꯔꯦ ꯀꯥꯞ ꯃꯃꯥ ꯃꯆꯦꯅ ꯗꯥꯔꯤꯗ ꯐꯤꯖꯦꯟꯅ ꯊꯦꯠꯇꯅ ꯐꯤꯒꯥꯎꯗ ꯊꯨꯝ ꯑꯍꯥꯎ ꯂꯐꯣꯏ ꯆꯪꯊꯣꯛꯄ ꯍꯥꯞꯂꯒ ꯃꯀꯣꯛ ꯈꯨꯝꯂꯒ ꯂꯩꯒꯅꯤ ꯑꯉꯦꯝꯕꯝꯗ ꯃꯥꯏꯕꯅ ꯀꯧꯒꯅꯤ ꯍꯦ ꯈꯥꯏꯕꯨꯡꯒ ꯉꯥꯏꯕꯨꯡꯒ ꯂꯥꯡꯅꯨꯕ ꯂꯥꯛꯑꯣ ꯆꯤꯟꯍꯨꯠ ꯉꯥꯗꯒꯤ ꯂꯥꯡꯅꯨꯕ ꯅꯪꯃꯛ ꯍꯧꯔꯤ ꯍꯧꯔꯥ ꯀꯣꯜꯂꯒꯦ ꯍꯌꯥ ꯍꯩꯅ ꯀꯣꯜꯂꯒꯦ ꯍꯩ ꯆꯛꯁꯨ ꯍꯌꯥ ꯍꯩ ꯆꯛꯁꯨ ꯍꯩꯆ ꯍꯥ ꯈꯥꯏꯕꯨꯡ ꯍꯣꯡ ꯂꯥꯡꯅꯨꯕ ꯂꯥꯎ ꯑꯅꯥꯟ ꯐꯧꯗ ꯀꯣꯜꯂꯒꯦ ꯋꯥꯡꯕ꯭ꯔꯦꯟ ꯈꯥꯅ ꯆꯥꯎꯕ ꯂꯩꯈꯥꯗꯤ ꯊꯣꯡꯉꯥꯔꯦꯟ ꯏꯕꯨꯡꯉꯣ ꯅꯪꯅ ꯇꯣꯡꯕꯒꯤ ꯃꯤꯔꯤꯇꯨ ꯀꯥꯜꯋꯥꯂꯤ ꯊꯥꯔꯛꯈꯣ ꯄꯥꯂꯦ ꯃꯃꯥꯅ ꯇꯥꯡꯖ ꯐꯩꯔꯥ ꯊꯛꯇ ꯄꯝꯗꯅ ꯀꯣꯝꯂꯥꯡ ꯃꯥꯌꯣꯛꯅꯁꯤ ꯂꯥꯎ ꯍꯥꯏ ꯂꯥꯎ ꯇꯔꯥ ꯆꯥꯛ ꯆꯥꯔꯣ ꯈꯣꯠ ꯂꯥꯎ ꯂꯩꯕꯥꯛꯅ ꯁꯥꯕ ꯁꯃꯨ ꯑꯃ ꯁꯒꯣꯜ ꯑꯃ ꯏꯔꯣꯏ ꯑꯃ ꯁꯜ ꯑꯃ ꯍꯥꯃꯦꯡ ꯑꯃ ꯃꯅꯥ 3 ꯄꯣꯂꯥꯡ ꯑꯃ ꯆꯥꯛꯆꯗꯨꯝ 3 ꯉꯥꯃꯨ 3 ꯐꯤ ꯑꯉꯥꯡꯕ ꯂꯨꯃꯥꯏ 3ꯀꯤ ꯀꯕꯣꯛ ꯍꯩꯔꯨꯛ ꯄꯥꯟꯅ ꯗꯈꯤꯅꯥ ꯄꯨꯌꯨ ꯋꯥꯌꯨ ꯎꯇꯪ ꯁꯅꯥꯎ ꯍꯤꯗꯥꯛ ꯃꯅꯥ ꯑꯊꯨꯝ ꯑꯍꯥꯎ ꯀꯕꯣꯛ ꯀ꯭ꯋꯥ ꯃꯅꯥ ꯂꯐꯣꯏ ꯆꯪꯊꯣꯛꯄ ꯍꯩ ꯃꯅꯝ ꯅꯥꯏꯕ ꯂꯥꯏꯁꯪ ꯌꯥꯎꯅꯤ ꯏꯃꯥ ꯏꯕꯦꯝꯃ ꯅꯣꯡꯊꯥꯡ ꯂꯩꯃ ꯅꯃꯥꯅ ꯅꯪꯕꯨ ꯆꯍꯨꯝꯕꯗ ꯅꯄꯨꯛ ꯊꯟꯅꯕ ꯉꯝꯗ꯭ꯔꯕꯗ ꯁꯪꯁꯥꯔꯗ ꯄꯨꯝꯅꯃꯛ ꯌꯣꯠꯈꯤꯒꯗꯧꯔꯕꯗ ꯅꯃꯥꯅ ꯑꯀꯤꯕ ꯄꯣꯛꯂꯗꯨꯅ ꯂꯨꯒꯥꯏ ꯂꯥꯏꯔꯦꯝꯕꯤꯗ ꯅꯅꯥꯏꯒꯤ ꯏꯆꯥ ꯑꯁꯤꯗꯪ ꯃꯆꯤꯟꯖꯥꯛ ꯑꯣꯛꯅꯕ ꯄꯤꯕꯤꯌꯨ ꯍꯥꯏꯖꯔꯕꯗ ꯅꯆꯤꯟꯖꯥꯛ ꯄꯤꯈꯤ ꯄꯣꯠꯂꯝꯁꯤꯡ ꯄꯟꯅꯤ ꯍꯦ ꯏꯕꯦꯝꯃ ꯅꯪꯕꯨ ꯄꯣꯛꯄ ꯅꯃꯥꯗꯤ ꯕꯣꯔꯨꯟ ꯅꯤꯡꯊꯧ ꯀꯧꯏ ꯅꯃꯥꯒꯤ ꯃꯃꯤꯡꯗꯤ ꯑꯔꯨꯟꯅꯤꯇꯤ ꯀꯧꯏ ꯗꯨꯒꯥꯒꯤ ꯌꯥꯊꯪꯅꯤ ꯅꯃꯤꯡꯗꯤ ꯏꯔꯩꯅꯨ ꯇꯔꯪ ꯂꯩꯃ ꯀꯧꯋꯦ ꯉꯁꯤ ꯃꯈꯩ ꯅꯅꯥꯏ ꯇꯣꯡꯕꯁꯤꯗ ꯑꯃꯨꯛ ꯑꯣꯟꯅꯩꯕ ꯆꯪꯕ ꯌꯥꯗ꯭ꯔꯦ ꯃꯁꯤ ꯍꯥꯏꯔꯒ ꯆꯠꯂꯣ ꯂꯥꯛꯑꯣ ꯒꯨꯔꯨꯒꯤ ꯐꯩꯕꯥꯛꯇꯒꯤ ꯇꯥꯟ ꯄꯨꯊꯣꯛꯏ ꯍꯥꯏꯗꯅ ꯇꯥꯂꯨ ꯂꯩꯃ ꯀꯧꯋꯦ ꯇꯥꯂꯨ ꯅꯣꯡꯊꯥꯡ ꯂꯩꯃ ꯀꯧꯋꯦ ꯆꯍꯤꯡ ꯇꯔꯪ ꯏꯔꯥ ꯀꯧꯋꯦ ꯏꯃꯥꯅ ꯀꯠꯆꯔꯤꯕ ꯑꯁꯤ ꯂꯧꯕꯤꯔꯒ ꯅꯅꯥꯏ ꯑꯁꯤ ꯉꯥꯎꯅ ꯐꯩꯅ ꯅꯥꯕ ꯑꯁꯤ ꯇꯦꯡꯀꯣꯛꯄꯤꯌꯨ ꯂꯥꯏꯀꯣꯛꯄꯤꯌꯨ ꯄꯨꯟꯁꯤ ꯅꯨꯡꯁꯥꯡꯗꯅ ꯂꯥꯏ ꯒꯨꯔꯨꯒꯤ ꯁꯦꯕꯥ ꯇꯧꯕ ꯄꯤꯅꯕꯤꯔꯝꯃꯨ ꯑꯌꯦꯠꯄ ꯈꯨꯗꯤꯡꯃꯛ ꯍꯧꯔꯩ ꯈꯥꯅ ꯄꯥꯡꯕ ꯂꯝꯗ ꯍꯣꯏꯊꯕꯤꯔꯝꯃꯨꯀꯣ
ꯇꯨꯂꯁꯤ ꯃꯟꯖꯨꯔꯤ ꯑꯍꯨꯝꯁꯤꯡꯗ ꯊꯥꯗꯔꯒ ꯄꯤꯊꯛꯎ ꯍꯣꯡ ꯅꯨꯃꯤꯠ ꯆꯌꯣꯜ 3ꯀꯤ ꯁꯛꯇꯤꯗꯤ ꯅꯤꯇꯥꯏꯅꯟꯗꯅꯦ ꯅꯤꯇꯥꯏꯅꯟꯗꯒꯤ ꯁꯛꯇꯤꯗꯤ ꯁ꯭ꯔꯤꯃꯇꯤ ꯔꯥꯙꯤꯀꯥꯅꯦ ꯁ꯭ꯔꯤꯃꯇꯤ ꯔꯥꯙꯤꯀꯥꯒꯤ ꯁꯛꯇꯤꯗꯤ ꯒꯧꯔꯥꯡꯒ ꯆꯟꯗ꯭ꯔꯅꯦ ꯒꯧꯔꯆꯟꯗ꯭ꯔꯒꯤ ꯁꯛꯇꯤꯗꯤ ꯁ꯭ꯔꯤ ꯀ꯭ꯔꯤꯁꯅꯅꯦ ꯀ꯭ꯔꯤꯡ ꯅꯤꯇꯥꯏꯅꯟꯗꯌꯣ ꯁꯣꯍꯥ अंग हरे अनंग कृष्ण किरिंग हई अंग अनंगो कृष्ण किरिंग हरे तुलसी मंजूरी अहुम तरेत सोलग पिथौ अमनाम हैजांग मनात पीगे अंगांगबा थुंगौ मनाते सुगायरग महीदु तयुम हेलोय हेलोय भूत प्रेत जय तंबना कोई नान पमना लो नते ini hana anggaram menyuri soha anggar candor rakt candon si parika managi mahi pitau milani ne na tolani ne na kongani ne ya ne kantane lempune na koi buhai ge yan ko ba mahak te ne loksing ko bodi mahak ne budi loksing hari doa de leba guru nang ne au ma pu sanam kuramjai sar sanam pranam chorsa pranam kuramjai chor chu hum thawai chu mari ahum mi ko mi chuk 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 hai he mai be ma lemerin chutabi budhi maton chongan biro jamda tulsi manjuri hum thajing thadaraga tinaraga chayu Siri dang Radhika Manjuri Ram Manjuri Kalika Manjuri Ram Hare Hare Taibang Nina Daku Kawe Aishumiku Kawe Nangchu Buhinchi Kawe Aishumihinchi Kawe Tulsimana Humda Cholaga Nipana Cholaga Tayu Sankason Balaram Pasuram Rameswar Sanamahi Piramni Ram Tuchwa Haula Cholaga Sindiengi Tenkota Havlaga Masara Nalu Mai Buja Tauraga Chapuda Havlaga Tauru Thadu Om Sari Sarai Cholen Chai Tai Chunga Om Sabung Tai Nai Maha Tai Nai Mui Tai Nai Om Chuha Om Jaiga Sila Kalichi Hingchi Hirano Sangchet Tumo Guru Katangne Lain Tauda Kwa Mana Makok Yauba Taret Mapam Leibak Taret Leibak Taret Mapam Taret Leibak Taret Leibak Digi Hidden Taret Kising Hantana Souraga Tangi Numita Chaphairaga Kalu Numitare Takani Chaphaigani Mimanu Laimanu Samanu Ngamanu Samanu Nungsinmanu Anu Ngana Semba Sana Semba Sana Semba Mina Semba Tai Mai Pasakino Vedasunu Lai Koti Kontrol Min Kundinegi Sosang Satabane E Guru Learning Tawani Magna Lemi Tamingi Wane Pana Mari Mari Kai Ngi Wane Lekai Budai Lekai Mari Putungi Wane Kunjau Lejau Kunjau Wane Manu Cham Nipan Tokangi Kusem Cham Nipan Yaukingi Sari Taret Hanna Sem Son Kie Mina Semba Mingon Hanbiu Laina Semba Laida Hanbiu Isana Semba Isada Hanbiu Mangang Luang Kuman Guru Humna Saki Vairasunu So Hangcho Ro Hangcho So Hangcho Koe So Sana So Jing Lupa So Jing So Krak Lu Labane Guru Humaki So Na Pava Nungaiba Udilok Sing Chaukatpa Au Mahi Mayai Kabadi So Hang Sahang Labane Lain Tung Chote Labakta Yaiba Pong Chong Matak Tangan Toiba Numit Ha Nina Liting Liba Nang Su Wangjingda Oreo Patau Dipunamak Kantokpio Nima Tanuvina Kapi Laban Nima Gimin Kaidi Tamisi Tagup Tarimi Hana Kawe Anayashi Nia Laipa Pomba Tungo Piu Lai Kopiu Mai Changdaba Polam Manga Tulsi Manjuri Ahum Isingda Thadaraga Hirupana Dakina Thangmai Yauna Lining Tauda Pora Kalaga Kurangani Hare Hare Ram Hara Radhe Krishna Gaura Manjuri Riri Kring Soha Vishnuda Lai Tulsi Manchandon Marum Taret Kalaga Pitau Gyan Tatta Kaubadi Haridwada Laiba Ibu Nangni Budil Kaubadi Nahak Bu Kawe Mahak Nahak Ekoi Nakoi Aumasi Kak Tadong Napande Napa Guru Napiba Ponchi Nungsangba Sango Naikon Tanba Budi Loksing Panaba Pinabiu Wangangnaba Tulsi Manjuri Patra Humda Isingda Thadaraga Pitau Mit Nangi Namingdi Tambana Yome Tambanang Yomadi Mutimana Yome Mutimana Yomadi Lemere Yome Lemere Yomadi
ꯌꯣꯝꯃꯦ ꯌꯣꯝꯕꯗꯤ ꯃꯨꯍꯤꯃꯥꯅ ꯌꯣꯝꯃꯦ ꯂꯤꯛ ꯆꯦ ꯇꯦ ꯅꯞ ꯇꯦ ꯅꯞ ꯍꯨꯡ ꯁꯟ ꯇꯔꯪ ꯁꯣ ꯍꯨꯡ ꯁꯪ ꯌꯦꯡ ꯍꯣꯔꯣ ꯁꯣꯔꯣ ꯍꯣ ꯄꯟ ꯑꯟꯖꯤꯃꯥ ꯀꯨꯛ ꯃꯤ ꯀꯨꯛ ꯁꯛꯇꯤ ꯁꯦꯟ ꯇꯨꯂꯁꯤ ꯃꯈꯜ 3 ꯀꯛꯂꯒ ꯈꯣꯝꯅꯦ ꯂꯥꯏ ꯐꯗꯤꯅꯦ ꯌꯥꯏꯐꯧꯔꯦꯟꯅꯦ ꯇꯤꯜꯂꯒ ꯄꯤꯊꯛꯎ ꯁꯔꯥꯏꯇꯥ ꯏꯟꯗ꯭ꯔꯣꯖꯞ ꯂꯣꯝꯕ ꯎꯆꯤꯊꯤ ꯃꯀꯨꯞ ꯈꯣꯏꯍꯤꯒ ꯄꯤꯖꯧ ꯁꯅꯥ ꯃꯥꯟꯕꯤ ꯅꯤꯡꯊꯧ ꯈꯣꯡꯂꯩ ꯆꯤꯇꯥ ꯃꯤꯁꯤꯒ ꯄꯤꯊꯛꯎ ꯐꯨꯠꯂꯒ ꯄꯤꯊꯛꯎ ꯃꯨꯛꯊꯨꯕꯤ ꯃꯔꯨ ꯂꯣꯡꯒꯨꯟ ꯀꯔꯄꯨꯔ ꯃꯅꯥ ꯍꯤꯡꯁꯝ ꯃꯥꯟꯕꯤ ꯁꯣꯅꯥꯃꯨꯈꯤ ꯃꯀꯨꯞ ꯁꯤꯗꯥꯃꯤꯁꯤꯒ ꯄꯤꯖꯒꯅꯤ ꯍꯨꯡ ꯁꯤꯠ ꯃꯥꯂꯪ ꯑꯄꯣꯛꯄ ꯍꯤꯡꯆꯪ ꯀꯪ ꯍꯤꯡꯂꯦꯟ ꯏꯀꯨꯞ ꯇꯔꯪ ꯁꯅꯥꯖꯤꯡꯒꯤ ꯁꯥꯡꯅ ꯆꯦꯠ ꯈꯥꯏꯌꯨ ꯈꯥꯏꯕꯣꯛ ꯈꯥꯏꯌꯨ ꯒꯨꯔꯨꯒꯤ ꯌꯥꯊꯪꯅꯦ ꯃꯩꯗ ꯆꯦꯡꯂꯩ ꯂꯥꯡꯊ꯭ꯔꯩ ꯃꯄꯣꯞ 3 ꯌꯥꯎꯅ ꯄꯨꯖꯥ ꯇꯧꯒꯅꯤ ꯃꯉꯥꯡ ꯂꯨꯋꯥꯡ ꯈꯨꯃꯟ ꯒꯨꯔꯨ 3ꯃꯛ ꯊꯥꯡꯖ ꯒꯨꯔꯨꯒ ꯂꯥꯏꯅꯤꯡꯊꯧ ꯂꯩꯃꯔꯦꯟꯒ 3ꯃꯛꯀ ꯏꯁꯤꯡꯒꯤ ꯇꯣꯟꯗ ꯁꯥꯟꯅꯔꯤꯉꯩꯗ ꯋꯥꯅꯦ ꯂꯥꯏ ꯊꯣꯛꯄ ꯂꯥꯏ ꯌꯣꯛꯄ ꯅꯪꯒꯤ ꯅꯃꯤꯡꯗꯤ ꯑꯣ ꯔꯥꯝ ꯅꯔꯁꯤꯡꯍ ꯃꯟꯇ꯭ꯔ ꯁꯣꯍꯥ ꯑꯣꯡ ꯗꯨꯔꯒꯥ ꯋꯥꯡꯕꯨꯔꯦꯟ ꯈꯥꯅ ꯆꯥꯎꯕꯒꯤ ꯃꯅꯥꯏ ꯁꯔꯣꯏ 34 ꯌꯥꯈꯝꯂꯣꯏ 3 ꯎꯃꯪ ꯂꯥꯏ 10 ꯑꯁꯤꯒ ꯂꯝꯃꯨꯅꯔꯨ ꯃꯥꯅꯦ ꯌꯦꯠꯅ ꯂꯩꯕ ꯄꯔꯩ ꯑꯣꯏꯅ ꯍꯟꯕꯤꯔꯣ ꯑꯃꯅ ꯂꯥꯏꯅꯤꯡꯊꯧ ꯃꯉꯥꯡ ꯂꯨꯋꯥꯡ ꯈꯨꯃꯟ ꯒꯨꯔꯨ 3ꯅ ꯇꯧꯕꯅꯤ ꯍꯜꯂꯨ ꯒꯨꯔꯨꯒꯤ ꯌꯥꯊꯪꯅꯤ ꯊꯥꯡꯗ ꯁꯣꯜꯂꯒ ꯅꯥꯗ ꯍꯥꯞꯄꯨ ꯍꯣ ꯍꯧ ꯍꯣꯡ ꯒꯨꯔꯨꯒꯤ ꯌꯥꯊꯪꯅꯦ ꯁꯪꯒꯣꯝ ꯈꯣꯏꯍꯤ ꯂꯤꯛꯂꯥ ꯎꯍꯟ ꯃꯅꯥꯒꯤ ꯃꯍꯤꯗ ꯁꯣꯜꯂꯨ ꯍꯦ ꯒꯨꯔꯨ ꯂꯥꯏꯅꯤꯡꯊꯧ ꯃꯤꯡꯀꯩ ꯐꯤꯗꯨꯞ 3ꯃꯛꯇ ꯂꯩꯉꯩꯒꯤ ꯀꯩꯌꯥ ꯁꯅꯥꯒꯤ ꯇꯦꯡꯀꯣꯠꯇꯤ ꯁ꯭ꯋꯥꯏ ꯄꯥꯕ ꯃꯆꯨꯗꯤ ꯁꯅꯥ ꯍꯤꯡꯕꯒꯤ ꯃꯆꯨꯅꯦ ꯅꯃꯤ ꯅꯤꯂꯥ ꯀꯧꯋꯦ ꯂꯩꯔꯣꯡꯂꯥꯝ ꯇꯅꯧꯕꯤꯅ ꯑꯣꯟꯕꯒꯨꯝꯅ ꯑꯣꯟꯁꯟꯕꯤꯔꯣ ꯃꯉꯥꯡ ꯒꯨꯔꯨ ꯁꯤꯊꯕꯅ ꯅꯉꯥꯟ ꯄꯤꯅꯕꯤꯔꯣ ꯐꯣꯂꯥ ꯀꯠꯇꯨꯅ ꯅꯨꯃꯤꯠ ꯈꯨꯔꯝꯒꯅꯤ ꯍꯣ ꯀꯣꯔꯧꯍꯟꯕ ꯑꯍꯥꯟꯕ ꯌꯣꯏꯃꯥꯏ ꯂꯥꯏꯔꯦꯟ ꯇꯥꯎꯗꯟꯕ ꯁꯅꯥꯈꯣꯝꯗꯣꯟ ꯑꯇꯣꯟꯕ ꯉꯁꯤ ꯍꯌꯤꯡ ꯍꯥꯏꯅ ꯅꯣꯡꯗꯝ ꯅꯣꯡꯈꯥꯏ ꯗꯨꯅ ꯇꯥꯏꯕꯪ ꯄꯨꯟꯁꯤ ꯆꯤꯡꯖꯦꯟ ꯌꯦꯜꯂꯤꯕ ꯉꯥꯡꯅ ꯊꯣꯛꯏ ꯃꯉꯥꯡ ꯀꯧꯕ ꯂꯨꯅ ꯋꯥꯡꯅ ꯊꯣꯛꯏ ꯂꯨꯋꯥꯡ ꯀꯧꯕ ꯈꯨꯅ ꯃꯝꯅ ꯇꯥꯈꯤ ꯈꯨꯃꯟ ꯀꯧꯕ ꯍꯤꯔꯤ ꯄꯨꯡꯕꯥꯏ ꯂꯦꯞꯄ ꯅꯨꯃꯤꯠ ꯅꯃꯤꯡꯗꯤ ꯉꯥꯡ ꯇꯅꯧ ꯋꯥꯡ ꯀꯧꯕ ꯍꯦꯌꯨ ꯁꯤꯊꯕ ꯉꯁꯤ ꯀꯧꯕ ꯀꯣꯔꯧꯒꯤ ꯄꯨꯡꯖꯥ ꯈꯦꯟꯗꯣꯡ ꯑꯐꯕꯁꯤꯗ ꯅꯥꯗꯥꯔꯦꯝ ꯇꯣꯝꯕꯒꯤ ꯃꯁꯥꯗ ꯅꯝꯍꯥ ꯆꯨꯔꯤꯕ ꯂꯥꯏꯌꯣꯡ ꯍꯥꯏꯕ ꯑꯁꯤ ꯀꯣꯛꯄꯤꯗꯨꯅ ꯄꯨꯟꯁꯤ ꯅꯨꯡꯁꯥꯡꯅ ꯆꯤꯡꯕ ꯄꯤꯅꯕꯤꯗꯨꯅ ꯊꯧꯖꯥꯟ ꯀꯣꯛꯄꯤꯔꯝꯃꯨ ꯆꯐꯨ ꯃꯆꯥ ꯑꯃꯗ ꯆꯦꯡ ꯃꯨꯠ 3ꯀꯤ ꯆꯥꯛ ꯊꯣꯡꯕꯗ ꯊꯨꯝ 5 ꯃꯣꯔꯣꯛ ꯍꯋꯥꯏ ꯃꯅꯥ ꯃꯁꯤꯡ ꯎꯆꯦꯛ ꯃꯇꯨ ꯆꯞꯈꯥꯏꯔꯒ ꯇꯠꯇꯅ ꯃꯆꯤ ꯍꯤꯡꯆꯤꯡ ꯊꯣꯛꯇꯅ ꯊꯣꯡꯒꯅꯤ ꯄꯜꯂꯂꯣꯟ 3 ꯀꯨꯞꯂꯒ ꯎꯇꯪ ꯄꯌꯥꯅ ꯀꯤꯒꯅꯤ ꯍꯨꯃꯥꯡ ꯄꯥꯃꯦꯟꯗ ꯀꯣꯡꯒꯥꯏ ꯁꯨꯃꯥꯡ ꯄꯥꯃꯦꯟꯗ ꯀꯣꯝ ꯈꯨꯒꯞ ꯑꯃ ꯂꯨꯋꯥꯡ ꯄꯥꯛꯄ ꯁꯥꯡꯕ ꯇꯧꯒꯅꯤ ꯄꯖꯦꯡꯅ ꯀꯣꯝ ꯃꯊꯛꯇ ꯊꯤꯄꯨ ꯈꯥꯏꯗꯨꯅ ꯊꯝꯒꯅꯤ ꯀꯧꯕ꯭ꯔꯨꯂꯣꯝꯗꯒꯤ ꯆꯨꯊꯦꯡꯃꯔꯤꯗ ꯊꯤꯛꯁꯣꯡ ꯍꯥꯏꯗꯨꯅ ꯌꯨꯡꯒꯅꯤ ꯂꯪ ꯑꯍꯤꯡꯕꯅ 3 ꯀꯣꯏꯅ ꯌꯦꯠꯀꯅꯤ ꯃꯨꯜꯂꯒ ꯆꯥꯛꯃꯥꯏ ꯌꯦꯡꯅꯤ ꯂꯥꯇꯣꯟ ꯄꯖꯦꯡ ꯃꯊꯛꯇ ꯊꯝꯂꯒꯅꯤ ꯀꯣꯝꯒꯤ ꯃꯌꯥꯏꯗ ꯌꯦꯔꯨꯝ ꯑꯃ ꯃꯆꯤꯟ ꯍꯨꯠꯂꯒ ꯗꯈꯤꯅꯥ ꯌꯥꯎꯅ ꯊꯝꯈꯤꯒꯅꯤ ꯃꯄꯥꯟ ꯑꯀꯣꯏꯕꯗ ꯆꯦꯡꯂꯩ ꯏꯁꯤꯡ ꯀꯧꯕ꯭ꯔꯨꯗꯒꯤ ꯍꯧꯔꯒ ꯆꯤꯡꯈꯩ ꯄꯥꯡꯕ ꯐꯥꯎꯕ ꯀꯠꯇꯨꯅ ꯈꯨꯔꯨꯝꯒꯅꯤ ꯋꯥꯡ ꯀꯧꯕ꯭ꯔꯨ ꯑꯆꯨꯞꯄ ꯂꯣꯏꯕ ꯅꯥꯏꯈꯨꯟꯗ ꯑꯍꯥꯟꯕ ꯁꯔꯤꯛ ꯃꯄꯥꯟ ꯊꯥꯕ ꯅꯣꯡꯊꯧ ꯃꯧ ꯂꯤꯡꯂꯤꯕ ꯑꯀꯣꯡꯈꯥꯡꯁꯨ ꯂꯥꯛꯐꯝ ꯅꯤꯉꯣꯟꯕꯤ ꯀꯧꯕ ꯂꯥꯡꯂꯣꯏ ꯉꯝꯕꯤ ꯐꯝꯕꯥꯟꯒꯤ ꯄꯨꯀꯩꯁꯨ ꯀꯩꯔꯤꯡꯕ ꯁꯥꯃꯨ ꯌꯥꯏꯁꯁꯨ ꯑꯉꯧꯕ ꯆꯤꯡꯂꯦꯟ ꯅꯥꯄꯣꯝ ꯑꯃꯗ ꯆꯥꯛꯂꯤ ꯃꯄꯥꯟ ꯊꯥꯕ ꯆꯤꯡꯂꯦꯟ ꯅꯥꯄꯣꯝ ꯑꯃꯗ ꯅꯥꯃꯣꯝ ꯑꯃꯗ ꯅꯣꯡꯊꯩꯃꯧ ꯂꯤꯡꯕ ꯑꯃꯗꯅ ꯂꯤꯛꯂꯥꯡ ꯎꯆꯥꯎ ꯄꯣꯛꯄ ꯆꯤꯡꯂꯦꯟ ꯊꯣꯂꯥꯅ ꯃꯄꯥꯟ ꯃꯇꯤꯡꯉꯩ ꯁꯔꯣꯏ ꯉꯥꯔꯣꯏ ꯇꯨꯕꯤ ꯂꯌꯥꯝ ꯃꯇꯤꯡꯉꯩ ꯐꯝꯊꯧ ꯂꯥꯏꯊꯧ ꯆꯤꯡꯂꯦꯟ ꯑꯊꯧꯕꯅꯤ ꯆꯤꯉꯨ ꯂꯥꯏꯅꯤꯡꯊꯧ ꯂꯥꯏꯔꯦꯝꯕ ꯐꯝꯂꯥꯡ ꯂꯥꯟꯗꯟ ꯂꯩꯔꯥꯡ ꯄꯨꯡꯅ ꯊꯣꯟ ꯃꯩꯔꯥ ꯗꯈꯤꯅꯥ ꯀꯠꯆꯔꯤꯌꯦ ꯁꯔꯣꯏ ꯉꯥꯔꯣꯏ ꯃꯁꯤꯡ ꯁꯨꯅ ꯌꯥꯎꯕꯤꯌꯣ ꯈꯩꯅ ꯃꯤꯠꯌꯦꯡ ꯇꯥꯕꯤꯔꯒ ꯍꯩ ꯃꯁꯛ ꯈꯪꯅ ꯆꯤꯟꯗꯝꯕꯤꯌꯣ ꯂꯩꯁꯛ ꯈꯪꯅ ꯂꯩꯆꯤꯟꯕꯤꯌꯣ
ꯑꯔꯤꯕꯅ ꯈꯥꯗ ꯊꯝ ꯑꯅꯧꯕꯅ ꯍꯦꯡꯃꯥꯏ ꯀꯥꯍꯟꯕꯤꯔꯣ ꯅꯅꯥꯏ ꯇꯣꯝꯕꯁꯤꯕꯨ ꯃꯔꯣꯟ ꯃꯔꯤ ꯊꯣꯛꯍꯟꯕꯤꯔꯣ ꯅꯨꯡꯉꯥꯏ ꯌꯥꯏꯐꯕ ꯄꯨꯟꯁꯤ ꯅꯨꯡꯁꯥꯡꯕꯅꯆꯤꯡꯕ ꯊꯧꯖꯥꯜ ꯂꯪ ꯄꯨꯕꯤꯌꯣ ꯆꯦꯡ ꯂꯩꯀꯠꯇꯨꯅ ꯏꯁꯤꯡ ꯍꯩꯒꯅꯤ ꯊꯥꯡꯖꯤꯡ ꯀꯣꯏꯔꯦꯜ ꯂꯥꯏ ꯅꯆꯥꯅꯣꯏꯕꯤ ꯑꯃ ꯀꯣꯏꯔꯦꯜ ꯂꯩꯃꯒ ꯀꯩꯒꯤ ꯃꯥꯡ ꯈꯨꯟꯗꯥꯉꯩ ꯈꯨꯠꯁꯨ ꯈꯨꯠꯂꯥꯏ ꯃꯃꯤ ꯆꯤꯜꯂꯤꯉꯩ ꯂꯥꯡꯊꯨꯝ ꯐꯝꯐꯝꯒꯤ ꯂꯥꯌꯥꯝ ꯁꯔꯣꯏ ꯉꯥꯔꯣꯏ ꯃꯇꯤꯟꯉꯩ ꯄꯥꯡꯒꯟ ꯇꯝꯄꯥꯛ ꯑꯍꯣꯏꯕ ꯇꯝꯄꯥꯛ ꯀꯣꯏꯕ ꯆꯤꯡꯂꯦꯟ ꯅꯥꯄꯣꯝ ꯑꯇꯣꯡꯕꯗ ꯐꯝꯐꯝꯅ ꯂꯣꯛꯇꯥꯛꯅ ꯃꯤꯡꯁꯦꯟ ꯑꯣꯏꯕ ꯄꯂꯝ ꯂꯣꯛꯇꯥꯛ ꯏꯆꯥꯏ ꯃꯥꯄꯟ ꯐꯥꯡꯕ ꯂꯝ ꯂꯥꯏꯅꯤꯡꯊꯧ ꯌꯦꯟꯅ ꯂꯩꯕ ꯄꯔꯩ ꯑꯣꯏꯅ ꯍꯟꯕꯤꯔꯣ ꯌꯦꯟꯅ ꯂꯩꯕ ꯄꯔꯩ ꯌꯦꯟꯅ ꯍꯟꯕꯤꯔꯣ ꯑꯣꯏꯅ ꯂꯩꯕ ꯄꯔꯩ ꯌꯦꯟꯅ ꯍꯟꯕꯤꯔꯣ ꯍꯦ ꯂꯥꯏꯅꯤꯡꯊꯧ ꯀꯥꯅ ꯆꯥꯎꯕ ꯋꯥꯡꯕ꯭ꯔꯦꯟ ꯂꯥꯏꯖ ꯏꯆꯥꯏ ꯏꯃꯥꯏ ꯊꯩꯕ ꯎꯅꯥꯟ ꯑꯅꯥꯟ ꯃꯔꯩꯅꯨ ꯈꯨꯅꯦꯝ ꯆꯅꯨꯡ ꯑꯣꯏ ꯊꯝꯕꯥꯜ ꯃꯔꯩ ꯊꯝꯅ ꯀꯨꯝꯍꯜꯂꯣ ꯂꯦꯝꯂꯩ ꯇꯥꯍꯜꯂꯣ ꯍꯥꯏꯕꯒꯤ ꯂꯥꯏꯖ ꯏꯀꯧ ꯊꯣꯡꯈꯥꯏꯕ ꯄꯥꯝꯕ ꯀꯩꯕꯤ ꯀꯩꯔꯦꯟ ꯌꯥꯊꯣꯡꯉꯩ ꯂꯥꯏꯔꯦꯝꯕꯤ ꯂꯋꯥꯏ ꯀꯣꯏꯔꯦꯟ ꯁꯝꯂꯥꯡ ꯊꯧꯗꯨ ꯅꯨꯡꯕꯤꯆꯥ ꯃꯇꯤꯟꯉꯩ ꯅꯨꯡꯁꯝ ꯀꯣꯏꯊꯤ ꯅꯃꯨꯄꯣꯡ ꯊꯣꯡꯂꯣꯟꯕ ꯂꯥꯏꯅꯤꯡꯊꯧ ꯇꯨꯕꯤ ꯂꯥꯌꯥꯝ ꯁꯔꯣꯏ ꯉꯥꯔꯣꯏ ꯍꯤ ꯌꯥꯏ ꯃꯍꯤꯔꯦꯟ ꯄꯨꯀꯩꯅꯤ ꯐꯠꯇꯕ ꯄꯨꯝꯅꯃꯛꯀꯤ ꯊꯣꯡ ꯊꯤꯡꯕ ꯑꯐꯕ ꯄꯨꯝꯅꯃꯛꯀꯤ ꯊꯣꯡ ꯍꯥꯡꯕ ꯂꯥꯏꯅꯤꯡꯊꯧ ꯊꯋꯥꯏ ꯃꯤꯔꯦꯟ ꯆꯥꯅ ꯍꯥꯝꯄꯣꯏꯅꯒꯅꯣꯝ ꯍꯦ ꯃꯥꯔꯖꯤꯡ ꯂꯥꯏꯅꯤꯡꯊꯧ ꯁꯒꯣꯜ ꯄꯣꯛꯄ ꯂꯥꯏꯅꯤꯡꯊꯧ ꯊꯋꯥꯏ ꯃꯍꯥꯔ ꯅꯤꯡꯊꯧ ꯁꯥꯅꯧ ꯏꯕꯦꯝꯃ ꯇꯝꯄꯥꯛ ꯂꯩꯍꯧꯔꯛꯄꯤꯒ ꯅꯕꯨꯙꯧ ꯄꯥꯈꯪꯕ ꯌꯥꯋꯥꯅ ꯇꯔꯥꯎꯈꯣꯟ ꯄꯤꯔꯤꯕ ꯈꯨꯟꯃꯟꯗꯅ ꯑꯃꯨꯗꯣꯟ ꯅꯣꯡꯌꯥꯏ ꯁꯥꯖꯧꯕ ꯇꯨꯕꯤ ꯂꯥꯌꯥꯝ ꯁꯔꯣꯏ ꯉꯥꯔꯣꯏ ꯃꯇꯤꯟꯉꯩ ꯂꯩꯕꯥꯛ ꯃꯥꯏꯕ ꯈꯨꯔꯥꯏ ꯇꯥꯡꯕ ꯅꯤꯡꯊꯧ ꯃꯥꯏꯕ ꯆꯦꯔꯥꯏ ꯍꯟꯕ ꯋꯥꯇꯦꯝꯕ ꯂꯥꯏꯅꯤꯡꯊꯧ ꯅꯅꯥꯏ ꯇꯣꯝꯕ ꯑꯁꯤ ꯇꯤꯡꯀꯣꯛꯄꯤꯌꯨ ꯂꯥꯏꯀꯣꯛꯄꯤꯌꯨ ꯚꯨꯠ ꯄꯣꯛꯅꯕ ꯇꯨꯜꯁꯤ ꯃꯟꯖꯨꯔꯤ 3 ꯏꯁꯤꯡꯗ ꯊꯥꯗꯔꯒ ꯁꯣꯟꯗꯨꯅ ꯄꯤꯊꯧ ꯃꯟꯖꯨꯔꯤ 3ꯗꯁꯨ ꯁꯣꯜꯂꯒ ꯄꯤꯖꯧ ꯀꯤꯔꯤꯡ ꯀꯤꯔꯤꯡ ꯒꯣꯄꯦꯁꯣꯔ ꯅꯥꯃꯍꯤ ꯚꯨꯇꯅꯥꯊ ꯅꯥꯠ ꯃꯍꯤ ꯀ꯭ꯔꯤꯁꯅ ꯀꯤꯔꯤꯡ ꯀꯤꯔꯤꯡ ꯔꯥꯝ ꯔꯥꯝ ꯁꯣꯍꯥ ꯀꯕꯣꯠꯇꯨ ꯃꯍꯥꯎ ꯍꯩꯔꯝ ꯂꯩꯔꯝ ꯂꯥꯡꯊꯩ ꯇꯔꯦꯠ ꯗꯈꯤꯅꯥ ꯍꯩꯔꯨꯛ ꯄꯥꯅ ꯉꯀ꯭ꯔꯥ ꯉꯥꯔꯤ ꯌꯥꯎꯔꯒ ꯂꯥꯇꯣꯟ ꯑꯃꯗ ꯍꯥꯞꯂꯒ ꯊꯥꯗꯣꯛꯀꯅꯤ ꯍꯦ ꯗꯨꯔꯒꯥ ꯚꯩꯔꯤ ꯚꯩꯗꯀꯥꯂꯤ ꯖꯣꯒ ꯃꯌꯥ ꯁꯛꯇꯤꯒꯤ ꯇꯥꯅꯦ ꯂꯛꯈꯃꯤ ꯗ꯭ꯔꯧꯄꯗꯤ ꯃꯤ ꯍꯤꯡꯆꯥ 3 ꯂꯥꯏ ꯍꯤꯡꯆꯥ 3ꯃꯛ ꯅꯈꯣꯏꯒꯤ ꯅꯆꯤꯟꯖꯥꯛ ꯄꯤꯔꯕꯅꯤ ꯍꯜꯂꯣ ꯃꯣꯅꯨꯒꯤ ꯃꯣꯟꯁꯥꯎꯕꯤ ꯆꯦꯡꯕꯤ ꯅꯈꯣꯏ ꯑꯍꯨꯝꯅ ꯇꯤꯟꯅꯔꯒ ꯅꯃꯤꯡꯗꯤ ꯇꯤꯡꯕꯤ ꯀꯧꯋꯦ ꯅꯈꯣꯏꯒꯤ ꯅꯆꯤꯟꯖꯥꯛ ꯄꯤꯔꯕꯅꯤ ꯍꯜꯂꯣ ꯅꯄꯨ ꯏꯕꯦꯟꯒꯤ ꯐꯤꯔꯣꯏ ꯐꯤꯉꯥꯝ ꯗꯈꯤꯅꯥꯅ ꯄꯤꯔꯦ ꯑꯁꯤ ꯄꯨꯗꯨꯅ ꯅꯄꯨ ꯅꯕꯦꯟ ꯑꯣꯛꯅꯔꯨꯔꯣ ꯏꯃꯥ ꯂꯩꯃꯔꯦꯟꯒꯤ ꯁꯌꯥꯗꯒꯤ ꯊꯣꯛꯈꯤꯕ ꯃꯣꯟꯁꯥꯎꯕꯤ ꯑꯅꯤꯅ ꯃꯨꯈꯤ ꯑꯅꯤ ꯄꯣꯛꯈꯤ ꯍꯦ ꯃꯨꯈꯤ ꯅꯈꯣꯏ ꯑꯅꯤ ꯅꯆꯤꯟꯖꯥꯛ ꯄꯤꯔꯕꯅꯤ ꯍꯜꯂꯣ ꯁꯅꯥꯃꯍꯤꯗ ꯇꯨꯂꯁꯤ ꯃꯟꯖꯨꯔꯤ 3 ꯀꯠꯂꯨ ꯑꯣꯡ ꯁꯣꯔ ꯁꯅꯥꯃꯍꯤ ꯃꯅꯤꯛ ꯁꯣ ꯃꯅꯤꯛ ꯃꯍꯥꯃꯅꯤꯛ ꯇꯔꯪ ꯈꯣꯝꯕ ꯅꯃꯤꯡꯗꯤ ꯀ꯭ꯔꯤꯡ ꯁꯨꯍꯥ ꯀꯧꯕꯅꯦ ꯆꯠꯅꯕꯅꯤ ꯇꯨꯜꯁꯤ ꯃꯟꯖꯨꯔꯤ 3 ꯏꯁꯤꯡꯗ ꯊꯥꯗꯔꯒ ꯄꯤꯊꯧ ꯂꯥꯡꯙꯩ ꯃꯇꯣꯟ 8ꯁꯨ ꯌꯥꯎꯅꯤ ꯏꯃꯥ ꯂꯩꯃꯔꯦꯟ ꯁꯤꯗꯕꯤ ꯅꯣꯡꯗꯥꯔꯅ ꯀꯣꯅꯦꯠ ꯅꯥꯏꯔꯕꯤ ꯂꯤꯜꯍꯥꯅ ꯈ꯭ꯋꯥꯡꯆꯦꯠ ꯑꯣꯏꯔꯤꯕꯤ ꯂꯤꯀꯣꯟ ꯑꯆꯪꯕꯅ ꯌꯥꯑꯣꯟꯅꯔꯤꯕꯤ ꯏꯆꯥ ꯏꯄꯨ ꯈꯣꯟꯅꯝ ꯅꯝꯕꯤ ꯌꯦꯇꯥꯕꯤ ꯍꯥꯎꯐꯤ ꯁꯦꯠꯂꯤꯕꯤ ꯂꯨꯇꯨꯡ ꯀꯤꯁꯤꯟꯅꯔꯤꯕꯤ ꯁꯅꯥꯒꯤ ꯇꯥꯡꯕꯟ ꯐꯝꯂꯤꯕꯤ ꯂꯨꯄꯥꯒꯤ ꯂꯤꯐꯝ ꯐꯝꯂꯤꯕꯤ ꯏꯃꯥ ꯂꯩꯃꯔꯦꯟꯒꯤ ꯏꯃꯥꯒꯤ ꯕꯅꯗꯤ ꯁꯅꯥ ꯑꯍꯤꯡꯕ ꯃꯆꯨꯅꯦ ꯁꯅꯥ ꯇꯥꯡꯕꯟ ꯊꯥꯡꯕꯒꯨꯝ ꯊꯥꯡꯖꯔꯕꯅꯦ ꯂꯨꯄꯥꯒꯤ ꯂꯩꯐꯛ ꯀꯣꯟꯕꯒꯨꯝ ꯀꯣꯟꯖꯔꯕꯅꯦ ꯁꯅꯥꯒꯤ ꯂꯩꯐꯛ ꯊꯣꯡꯂꯦꯟ ꯆꯤꯡꯕꯒꯨꯝ ꯆꯤꯡꯖꯔꯕꯅꯦ ꯍꯨꯏꯅꯥ ꯈ꯭ꯋꯥꯡꯅꯧꯕ ꯁꯠꯂꯕꯅꯦ ꯍꯣ ꯁꯠ ꯁꯠꯂꯕꯅꯦ ꯒꯨꯔꯨꯒꯤ ꯑꯊꯪꯅꯦ ꯑꯦꯟꯗꯦꯝꯗ 3 ꯁꯣꯜꯂꯒ ꯄꯤꯖꯕꯗ ꯃꯤꯅ ꯈꯥꯏ ꯂꯤꯟꯅ ꯏꯟꯗ꯭ꯔꯤꯅ ꯆꯝꯃꯤ ꯂꯥꯏꯒꯤ ꯅꯛ ꯊꯨꯝꯃꯤ ꯑꯣꯡ ꯀ꯭ꯔꯤꯡ ꯁꯤꯔꯣ ꯁꯤꯕꯥꯌꯣ ꯀ꯭ꯔꯤꯡ ꯆꯦꯃꯟ ꯙꯨꯀꯥꯌꯣ ꯏꯁꯤꯡꯗ ꯍꯩꯀ꯭ꯔꯨꯅ ꯁꯣꯜꯂꯒ ꯄꯤꯊꯧ ꯍꯩꯀ꯭ꯔꯨꯗ ꯁꯣꯜꯂꯒ ꯄꯤꯖꯧ ꯂꯣꯟ ꯊꯣꯛꯂꯛꯏ ꯑꯣꯡ ꯑꯟꯖꯤ ꯁꯤꯕ ꯔꯤꯁꯤ ꯆꯟꯗ꯭ꯔ ꯔꯤꯁꯤ ꯀꯥꯂꯤꯀꯥ ꯔꯣꯁꯤꯌꯦ ꯔꯤꯔꯤ ꯈꯣꯏꯗꯧꯗ ꯄꯤꯖꯧ ꯄꯤꯡ ꯅꯃꯣ ꯁꯣꯍꯥ ꯋꯥꯡꯅꯝ ꯄꯤꯔꯨꯛ ꯃꯅꯥ 8ꯇ ꯁꯣꯜꯂꯨ ꯍꯨꯡ ꯃꯤ ꯃꯄꯨ ꯆꯤꯔꯥꯏꯕ ꯃꯤꯌꯥꯟ ꯊꯥꯡ ꯂꯩꯀꯪ ꯂꯥꯕ ꯆꯤꯔꯥꯏ ꯀꯅꯨ ꯍꯨꯡ ꯍꯨꯠ ꯇꯔꯪ ꯇꯨꯔꯪ ꯈꯥꯏꯕꯣꯛ ꯁꯤꯒꯥꯛ ꯃꯤꯌꯥꯟ ꯆꯪ ꯍꯩꯀꯪ ꯁꯨꯀꯪ ꯒꯨꯔꯨꯒꯤ ꯑꯊꯪꯅꯦ ꯏꯁꯤꯡꯗ ꯁꯣꯜꯂꯨ ꯈꯨꯔꯥꯏ ꯋꯥꯡꯈꯩ ꯇꯨꯡꯒꯣꯟ ꯋꯥꯅꯦ ꯈ꯭ꯋꯥꯏ ꯋꯥꯡꯈꯩ
ꯊꯨꯡꯒꯣꯟ ꯋꯥꯅꯦ ꯃꯣꯏꯔꯥꯡ ꯄꯨꯅꯤꯡꯂꯣꯛ ꯄꯪꯂꯣꯛ ꯍꯣꯛꯂꯕꯅꯦ ꯔꯦ ꯔꯦ ꯔꯤ ꯔꯤ ꯒꯨꯔꯨꯒꯤ ꯌꯥꯊꯪꯅꯦ ꯈꯣꯏꯍꯤꯗ ꯁꯣꯜꯂꯣ ꯆꯤꯡꯊꯥꯡ ꯂꯥꯏꯔꯦꯝꯕꯤꯒꯤ ꯃꯃꯤꯡꯗꯤ ꯂꯩꯅꯨꯡ ꯇꯨꯄꯤꯔꯦꯟ ꯍꯨꯞ ꯂꯩꯁꯪ ꯇꯅꯧꯕꯤ ꯀꯧꯋꯦ ꯂꯤꯡꯂꯥꯡ ꯇꯅꯧꯕꯤ ꯁꯪꯒꯣꯝ ꯆꯝꯄ꯭ꯔꯥ ꯃꯍꯤꯒ ꯇꯤꯜꯂꯨ ꯁꯤꯔꯦꯑꯪꯒ ꯑꯅꯪꯒ ꯇꯔꯪꯒ ꯑꯪꯒ ꯇꯔꯪꯒ ꯂꯐꯨ ꯂꯥꯏꯑꯣ ꯂꯥꯡ ꯇꯅꯧꯕ ꯆꯣꯡꯕꯒꯨꯝ ꯆꯣꯡꯈꯠꯂꯣ ꯆꯪꯕꯤ ꯂꯥꯏꯑꯣꯟ ꯍꯨꯟꯕꯒꯨꯝ ꯍꯨꯟꯒꯠꯂꯣ ꯁꯣ ꯍꯪꯁꯅ ꯆꯣꯡꯊꯣꯔꯛꯂꯣ ꯎꯆꯤ ꯁꯨꯝꯕꯟ ꯃꯍꯤ ꯁꯪꯒꯣꯝꯒ ꯊꯛꯀꯅꯤ ꯍꯣꯡ ꯐꯣꯔꯥ ꯇꯔꯥ ꯍꯣꯡ ꯐꯣꯔꯥ ꯍꯥꯔꯥ ꯍꯣꯡ ꯐꯣꯔꯥ ꯇꯔꯥ ꯍꯜꯂꯣ ꯒꯨꯔꯨꯒꯤ ꯌꯥꯊꯪꯅꯦ ꯍꯥꯏꯔꯤꯕꯨ ꯂꯪꯊꯩ ꯃꯄꯣꯞ 8ꯗ ꯁꯣꯜꯂꯒ ꯀꯜꯂꯨ ꯆꯣꯏꯇ꯭ꯔꯤ ꯆꯣꯏꯊꯥꯕ ꯀꯣꯛꯁꯥ ꯃꯔꯤꯡ ꯄꯣꯅꯥꯟ ꯆꯤꯡꯗꯒꯤ ꯊꯥꯡꯅꯦ ꯆꯥꯀꯣ ꯀꯛꯄ ꯊꯥꯡꯅꯦ ꯆꯥꯔꯦꯟ ꯀꯛꯄ ꯊꯥꯡꯅꯦ ꯑꯩꯅ ꯀꯛꯄ ꯅꯠꯇꯦ ꯒꯨꯔꯨꯅ ꯀꯛꯄꯅꯦ ꯇꯨꯜꯁꯤ ꯃꯇꯣꯜ 3ꯗ ꯁꯣꯜꯂꯨ ꯑꯣꯡ ꯀ꯭ꯔꯤꯡ ꯆꯤꯔꯤꯡ ꯃꯤꯔꯤꯡ ꯍꯤꯔꯤꯡ ꯑꯣꯡ ꯀꯥꯂꯤꯀꯥ ꯇꯔꯪ ꯒꯨꯔꯨꯒꯤ ꯌꯥꯊꯪꯅꯦ ꯁꯦꯠ ꯀꯥꯏꯌꯨ ꯀꯥꯏꯕꯣ ꯀꯥꯏꯌꯨ ꯒꯨꯔꯨ ꯍꯜꯂꯨ ꯒꯨꯔꯨꯒꯤ ꯌꯥꯊꯪꯅꯦ ꯇꯥꯏꯔꯦꯟꯅ ꯀꯜꯂꯨ ꯒꯨꯔꯨꯅ ꯀꯥꯔꯤꯉꯩꯗ ꯀꯥꯍꯧꯔꯣ ꯅꯥꯟꯐꯝꯗ ꯍꯜꯂꯣ ꯅꯠꯇꯦꯐꯝꯗ ꯇꯦꯔꯣ ꯒꯨꯔꯨꯒꯤ ꯌꯥꯊꯪꯅꯤ ꯄꯅꯥ ꯃꯅꯥ 8ꯗ ꯁꯣꯜꯂꯨ ꯁꯣꯔꯒꯤ ꯃꯄꯨꯗꯤ ꯅꯤꯕꯥꯁꯅꯤ ꯈꯣꯟꯖꯦꯜꯒꯤ ꯃꯄꯨꯗꯤ ꯅꯤꯇꯥꯏ ꯅꯟꯗꯅꯤ ꯏꯃꯥ ꯂꯩꯃꯔꯦꯟ ꯁꯤꯊꯕꯤ ꯆꯔꯤ ꯈꯣꯟꯖꯦꯜ ꯇꯥꯐꯝꯗꯤ ꯁꯣꯔꯒꯤ ꯄꯨꯡꯂꯣꯏ ꯂꯦꯞꯄꯤꯌꯨ ꯍꯦ ꯂꯥꯏꯅꯤꯡ ꯀꯣꯔꯧ ꯑꯍꯨꯝꯃꯛ ꯂꯨꯄꯥꯒꯤ ꯆꯨꯞ ꯇꯥꯔꯕꯅꯦ ꯍꯦ ꯊꯋꯥꯏ ꯁꯅꯥꯒꯤ ꯄꯝꯕꯥꯅꯨꯡꯗ ꯌꯥꯏꯍꯤꯞꯄꯔꯣ ꯁꯅꯥꯒꯤ ꯊꯧꯔꯤꯅ ꯄꯨꯜꯂꯕꯅꯦ ꯒꯨꯔꯨꯒꯤ ꯌꯥꯊꯪꯅꯤ ꯑꯣꯡ ꯀ꯭ꯔꯤꯡ ꯔꯤꯝ ꯄꯣꯛ ꯇ꯭ꯔꯤꯝ ꯄꯣꯛ ꯀꯥꯌꯨ ꯁꯣꯍꯥ ꯑꯆꯥꯄꯣꯠꯇ ꯁꯣꯜꯂꯨ ꯑꯣꯡ ꯁꯨꯇ꯭ꯔꯁꯣꯟ ꯆꯀ꯭ꯔ ꯕꯔ ꯕꯤष्णꯨ ꯑꯟꯇꯃꯥꯡ ꯔꯦꯈꯥ ꯔꯦꯈꯥ ꯁꯣꯍꯥ ꯍꯪꯒꯥꯝ ꯑꯉꯧꯕ ꯃꯨꯠ ꯑꯃ ꯄꯥꯏꯔꯒ ꯆꯥꯌꯨ ꯁꯦꯠꯇ ꯕꯤꯠ ꯄꯥꯟ ꯁꯔꯤꯀꯥ ꯁꯥꯏꯔꯤꯁꯥ ꯐꯤꯔꯤꯀꯥ ꯁꯗꯔꯤꯈꯥ ꯑꯍꯤꯡꯁꯥ तोर कातिराजी कातेजारी निजुगिनी भूप पेबेट कान कला के पित चवा सब सैबा हरंग के तब तो दिसी चंपन यो जाय थका नारे तो शिबिर कथा खारेन खासेन रे महादेवरेव नया ग्रंथदा हाबलगा सिबियु देवदत्ता खामदगी ओम yang hum cho हरे हरे कृष्ण नित्यानंद सो नंगबा तुलसी पत्र 8 इसिंगदा थादरगा पिथौ रोमनी यामनी सोमनी सोहंग मनी चंद्रमनी मनी मरीना फारबने गुरुगे याथंने मई चंगदबा पोल 5 तौरगा खुरमगनी सोलगा पिजगनी ओम अये बिदमहे यंगा नोंगो प्रेमो तुरी तुलसीबोंगी मखा थंगबदा खुबो ममा लोबा पाकपा पुकी तौरगा इसिंग तन हावलगा खरा मरी साव थांगमई मरी चोगमरी कृष्णना मूलगी कुंदुना राधा ललिता विशाखाना कोयहल्लू तिलहल्लू कृष्णना मखा राधाना नोंगचोपता ललिताना नोंगपोकता सखाना अवांगदा तोंगदुना जलक्रीड़ा सानहल्लू फी सोनमई अमा थावदुगा सोलू जीवा अमा लाक्लबदी उतंगी उतोंगदा हाबलगा मोन मखादा थंबीगनी अंगो मही मनिक रो रे रे कुहिंची कवै थवाई मंगा मकी ममिंगदी नमा नपाना कौबना अंगो कवै चावो हो चौखाइबुंग ngaibung langnubi laungone te hingnap फारबने हेरुमदा सोलगा मिरकना उपतुना मिरुंगना उपतुना मखादा नल्लगा ममिंग पलगा तमो अहे कली असे बेरिविना मुक्तुबी दिक्ति की कारो ग्रह द्वालो होरोसो जाओ अमुक खोजा न श्री हरि हंसो शिवा हंसो जंतदा हावलगा सियो फमेनगी क्रिंग किन बिन हक री बिन सोहा फामेनगी साई तिंगंगी इका 3 मरी लौर 8 लौरगा कुलिंगता अठोलगा सोलगा तमो अदुगा ममम लौखलगा ओलू तारबदी लाइगिनी ओंग थामी अमा थामा तुमी थामी चैता चेक्ता शिवजता भूमि पोहे महादेवयो मथा तुमी खाओ हेरुक पाना दक्षिणा धूप थांगमई अदुना लोंगकोट मचिंदा फमलगा मीदुना फमहनगनी येंदौना समलग चमलगा कोंथोंगदा
ꯑꯗꯨ ꯊꯥꯎꯃꯩ ꯊꯥꯟꯕꯗ ꯃꯩꯔꯨ ꯂꯩꯕꯥꯛꯇ ꯇꯥꯍꯜꯂꯣꯏ꯫ ꯂꯥꯡꯒꯣꯜ ꯇꯔꯨꯛ ꯐꯨꯠ ꯑꯃ ꯁꯥꯡꯕ ꯑꯗꯨꯒꯤ ꯃꯆꯤꯟꯗ ꯂꯪꯕꯒ ꯐꯤ ꯇꯥꯟꯁꯤꯜꯂꯒ ꯃꯥꯟꯅꯗꯨꯅ ꯄꯣꯔꯛꯀꯅꯤ꯫ ꯊꯋꯥꯏ ꯃꯉꯥ ꯃꯤꯒ ꯊꯥꯒ ꯇꯔꯨꯛ ꯂꯣꯜꯂꯦ ꯇꯥꯕ ꯄꯨꯂꯦꯠꯇ ꯉꯥꯡꯕꯣ ꯌꯥꯏꯕ꯭ꯔꯣ ꯉꯥꯡꯕ ꯍꯣꯏ ꯍꯣꯏ ꯃꯨꯕꯣ ꯍꯣꯏ ꯍꯣꯏ ꯀꯣ ꯃꯃꯔꯦ ꯃꯃꯤꯡ ꯄꯜꯂꯒ ꯐꯤꯗꯨ ꯃꯀꯣꯛꯇ ꯀꯨꯞꯁꯤꯜꯂꯒ ꯂꯋꯥꯏꯗ ꯀꯥꯝꯊꯒꯅꯤ꯫ ꯂꯩ ꯃꯆꯨ ꯇꯔꯨꯛꯇꯁꯨ ꯁꯣꯜꯂꯒ ꯆꯤꯡꯁꯤꯟꯍꯟꯒꯅꯤ꯫ ꯍꯤ ꯍꯨꯡ ꯍꯩ ꯍꯥ ꯄꯂꯦꯝꯒꯤ ꯄꯤꯕꯅꯨꯡꯗ ꯂꯩꯔꯤꯉꯩꯗ ꯀꯥꯟꯗ ꯍꯨꯡ ꯍꯥꯏꯅ ꯃꯤꯡꯈꯩꯒ ꯏꯄꯥꯒꯤ ꯃꯤꯡꯈꯩꯅꯤ꯫ ꯉꯥꯡ ꯍꯥꯏꯕ ꯃꯤꯡꯈꯩꯅ ꯏꯃꯥꯒꯤꯅꯤ꯫ ꯍꯨꯡꯉꯥꯡ ꯃꯤꯡꯈꯩꯅꯤ ꯏꯃꯥꯒꯤ ꯃꯤꯡꯈꯩꯅꯤ꯫ ꯋꯥ ꯇꯔꯨꯛꯀꯤ ꯁꯣꯜꯂꯒ ꯆꯤꯡꯁꯤꯜꯍꯟꯒꯅꯤ꯫ ꯍꯨꯡ ꯍꯥ ꯄꯂꯦꯝꯒꯤ ꯄꯤꯕꯅꯨꯡꯗ ꯀꯥꯟꯗ ꯍꯨꯡ ꯍꯥꯏꯕ ꯃꯤꯡꯈꯩꯅ ꯏꯄꯥꯒꯤ ꯃꯤꯡꯈꯩꯅꯤ꯫ ꯉꯥꯡ ꯍꯥꯏꯕ ꯃꯤꯡꯈꯩꯅ ꯏꯃꯥꯒꯤ ꯃꯤꯡꯈꯩꯅꯤ ꯍꯥꯏꯅ ꯇꯥꯛꯄꯤꯔꯛꯏ꯫ ꯂꯥꯏꯅꯤꯡꯊꯧ ꯇꯦꯡꯕꯥꯡꯕꯒꯤ ꯃꯄꯨ ꯏꯕꯨꯡꯉꯣꯅ ꯅꯋꯥ ꯑꯉꯥꯡꯒꯤ ꯄꯂꯦꯝꯒꯤ ꯄꯤꯕꯅꯨꯡꯗ ꯂꯩꯔꯤꯉꯩꯗ ꯂꯣꯏꯗꯥꯡ ꯊꯥꯖ 5 ꯁꯣꯔꯣꯛꯂꯕ ꯃꯇꯝꯗ ꯃꯆꯛ ꯁꯥꯕ ꯂꯣꯏꯔꯦ꯫ ꯊꯋꯥꯏ 5 ꯍꯥꯞꯄꯤꯔꯦ꯫ ꯃꯁꯝ ꯃꯅꯥ ꯄꯥꯟꯕꯤꯔꯦ꯫ ꯊꯥ 3ꯀꯤ ꯃꯤꯡꯈꯩꯔꯣꯟ ꯇꯝꯕꯤꯔꯛꯂꯦ꯫ ꯅꯋꯥ ꯑꯉꯥꯡ ꯏꯄꯥꯅ ꯋꯥ ꯉꯁꯤ ꯋꯥ ꯍꯥꯏꯒꯟꯒꯦ ꯇꯥꯎ ꯅꯤꯄꯥꯒꯤ ꯂꯩꯀꯣꯜꯗꯤ ꯅꯪ ꯈꯪꯕ꯭ꯔꯥ? ꯑꯗꯒꯤ ꯒꯨꯔꯨ ꯈꯪꯖꯗꯦ ꯅꯪꯅ ꯂꯩꯔꯤꯕ ꯈꯪꯕ꯭ꯔꯥ? ꯒꯨꯔꯨ ꯈꯪꯖꯗꯦ ꯅꯪꯅ ꯂꯩꯔꯤꯕ ꯑꯁꯤꯗꯤ ꯅꯃꯥꯒꯤ ꯂꯩꯀꯣꯜꯅꯤ ꯄꯨꯛꯅꯤꯡ ꯆꯪꯅ ꯇꯥꯎ꯫ ꯇꯥꯏꯕꯪ ꯏꯄꯥꯛꯇ ꯆꯥꯎꯔꯕ ꯄꯂꯦꯝꯗꯕꯨ ꯑꯃ ꯂꯩ꯫ ꯃꯅꯨꯡ ꯂꯝꯗ ꯆꯠꯈꯤꯕꯗ ꯂꯣꯏꯕ ꯉꯝꯗꯦ꯫ ꯃꯉꯥꯜ ꯂꯝꯗ ꯆꯠꯈꯤꯕꯗ ꯂꯣꯏꯕ ꯅꯥꯏꯗꯦ꯫ ꯍꯩꯔꯥꯡ ꯂꯩꯔꯥꯡ ꯍꯥꯊꯟꯅ ꯍꯧꯏ꯫ ꯆꯥꯕ ꯊꯛꯄ ꯋꯥꯠꯇꯅ ꯂꯩꯕ ꯂꯝꯗꯝꯅꯦ꯫ ꯇꯥꯏꯕꯪ ꯏꯄꯥꯛ ꯑꯗꯨꯗ ꯏꯄꯥꯅ ꯊꯥꯒꯦ ꯍꯥꯏꯅ ꯅꯤꯡꯏ꯫ ꯇꯥꯏꯕꯪ ꯏꯄꯥꯛ ꯑꯗꯨꯗ ꯅꯪꯅ ꯌꯧꯔꯒ ꯇꯥꯏꯕꯪ ꯀꯅꯥꯒꯨꯝꯕꯅ ꯃꯄꯥ ꯃꯁꯛ ꯈꯪꯕ꯭ꯔꯥ ꯍꯥꯏꯅ ꯍꯪꯂꯕꯗꯤ ꯏꯄꯥꯒꯤ ꯃꯁꯛꯇꯤ ꯑꯃꯝꯕꯅꯦ ꯍꯥꯏꯅ ꯈꯨꯝꯃꯨ꯫ ꯃꯤꯡꯈꯩꯗꯤ ꯍꯨꯡ ꯍꯥꯏꯕ ꯏꯄꯥꯅꯤ꯫ ꯍꯨꯡ ꯍꯥꯏꯕꯁꯤ ꯏꯄꯥꯅꯤ꯫ ꯉꯥꯡꯅ ꯏꯃꯥꯒꯤ ꯃꯤꯡꯈꯩꯅꯤ ꯍꯥꯏꯅ ꯈꯨꯝꯃꯨ꯫ ꯑꯃꯝꯕꯗꯤ ꯑꯃꯨꯕꯅꯦ꯫ ꯑꯃꯨꯕ ꯃꯇꯥꯡ ꯍꯨꯡꯒꯤ ꯃꯃꯥ ꯑꯉꯧꯕ ꯑꯣꯏꯅ ꯅꯃꯥꯒꯤ ꯅꯊ꯭ꯋꯥꯏꯇ ꯂꯥꯛꯇꯨꯅ ꯂꯩꯈꯥꯏꯕꯗ ꯅꯆꯨ ꯉꯥꯡꯂꯦ꯫ ꯃꯔꯝ ꯑꯗꯨꯗꯒꯤ ꯅꯃꯤꯡꯗꯤ ꯑꯉꯥꯡ ꯍꯥꯏꯅ ꯀꯧꯔꯦ꯫ ꯑꯉꯥꯡꯗꯤ ꯅꯋꯥ ꯑꯣꯏꯕꯅ ꯑꯄꯤꯛꯁꯛ ꯍꯥꯏꯕꯅꯦ꯫ ꯏꯄꯥꯅ ꯄꯤꯔꯤꯕ ꯑꯉꯧꯕ ꯑꯗꯨꯗꯤ ꯍꯌꯦꯡ ꯇꯥꯏꯕꯪ ꯂꯤꯂꯥ ꯂꯣꯏꯔꯝꯗꯥꯏꯗ ꯑꯉꯧꯕꯗꯨ ꯐꯥꯎꯔꯛꯀꯗꯕꯅꯦ꯫ ꯑꯗꯨ ꯂꯥꯛꯂꯕꯗꯤ ꯈꯪꯉꯨ ꯍꯨꯡ ꯍꯥꯏꯕ ꯃꯤꯡꯈꯩꯅ ꯏꯄꯥꯅ ꯅꯪꯕꯨ ꯂꯥꯟꯊꯣꯛꯄꯤꯒꯅꯤ꯫ ꯈꯪꯉꯨ ꯃꯇꯥꯡ ꯑꯁꯤꯗ ꯅꯋꯥꯅ ꯈꯨꯝꯃꯤ ꯇꯥꯏꯕꯪ ꯏꯄꯥ ꯑꯗꯨ ꯌꯥꯝꯅ ꯂꯧꯅꯝ ꯆꯥꯎꯏ ꯍꯥꯏꯅ ꯇꯥꯏ꯫ ꯉꯥꯡꯂꯧ ꯊꯝꯕꯥꯜ ꯃꯥꯟꯕ ꯑꯅꯤ ꯑꯗꯨ ꯊꯥꯕ ꯉꯝꯂꯔꯣꯏ꯫ ꯅꯋꯥꯅ ꯍꯥꯏꯔꯕꯗꯤ ꯏꯄꯥꯅ ꯅꯪꯕꯨ ꯊꯥꯗꯣꯛꯂꯣꯏ꯫ ꯅꯪꯒ ꯑꯩꯒ ꯃꯥꯟꯅꯕ ꯍꯩꯕꯗ ꯁꯤꯡꯕꯗ ꯑꯩꯒꯨꯝꯕ ꯑꯃ ꯄꯤꯕꯤꯒꯅꯤ꯫ ꯑꯃꯨꯕ ꯂꯣꯏꯅꯕ ꯃꯤ ꯑꯁꯤ ꯅꯪꯒꯤ ꯅꯁꯥꯒ ꯂꯣꯏꯅꯈ꯭ꯔꯣ꯫ ꯑꯃꯨꯕ ꯅꯪꯗꯤ ꯅꯪꯅ ꯇꯧꯒꯗꯕ ꯊꯕꯛꯇꯤ ꯃꯥꯅ ꯆꯠꯄ ꯉꯥꯡꯕ ꯆꯥꯕ ꯑꯐꯕ ꯐꯠꯇꯕ ꯇꯧꯕ ꯄꯨꯝꯅꯃꯛꯄꯨ ꯅꯪꯅ ꯈꯪꯕ ꯑꯣꯏꯒꯅꯤ ꯈꯪꯅꯕ ꯑꯣꯏꯒꯅꯤ꯫ ꯍꯌꯦꯡ ꯇꯥꯏꯕꯪ ꯂꯤꯂꯥ ꯂꯣꯏꯔꯒ ꯏꯄꯥꯅ ꯂꯩ ꯗꯣꯂꯥꯏ ꯇꯣꯡꯍꯜꯂꯒ ꯏꯄꯥꯕꯨ ꯂꯧꯈꯠꯄꯤꯔꯦ ꯏꯄꯥꯒꯤ ꯂꯩꯀꯣꯜꯗ ꯑꯃꯨꯛ ꯂꯥꯛꯀꯅꯤ꯫ ꯒꯨꯔꯨ ꯁꯤꯗꯕꯅ ꯄꯨꯡꯉꯥꯇꯪ ꯄꯤꯔꯛꯂꯦ꯫ ꯑꯃꯨꯛ ꯅꯋꯥ ꯑꯉꯥꯡꯅ ꯍꯥꯏꯔꯛꯏ ꯅꯋꯥ ꯑꯩꯗꯤ ꯑꯉꯥꯡꯅꯤꯅ ꯍꯌꯦꯡ ꯇꯥꯏꯕꯪ ꯂꯤꯂꯥ ꯂꯣꯏꯔꯒ ꯏꯄꯥꯅ ꯂꯩꯒꯤ ꯗꯣꯂꯥꯏ ꯇꯣꯡꯍꯜꯂꯒ ꯅꯪꯕꯨ ꯂꯧꯈꯠꯀꯅꯤ꯫ ꯏꯄꯥꯒꯤ ꯂꯩꯀꯣꯜꯗ ꯑꯃꯨꯛ ꯂꯥꯛꯀꯗꯕꯅꯤ ꯍꯥꯏꯅ ꯒꯨꯔꯨ ꯁꯤꯗꯕꯅ ꯋꯥꯄꯨ ꯄꯤꯔꯛꯂꯦ ꯌꯥꯊꯪ ꯄꯤꯔꯛꯂꯦ꯫ ꯑꯃꯨꯛ ꯅꯋꯥ ꯑꯉꯥꯡꯅ ꯍꯥꯏꯔꯛꯏ ꯅꯅꯥ ꯑꯩꯗꯤ ꯑꯉꯥꯡꯅꯤꯅ ꯇꯥꯏꯕꯪ ꯏꯄꯥꯛꯇ ꯂꯩꯔꯒ ꯀꯔꯤ ꯆꯥꯒꯅꯤ ꯊꯛꯀꯅꯤ ꯏꯄꯥꯕꯨ ꯑꯩꯅ ꯊꯥꯗꯣꯛꯂꯣꯏ꯫ ꯈꯪꯂꯛꯄꯗ ꯏꯄꯥꯒꯤ ꯁꯣꯔꯣꯛ ꯇꯝꯂꯛꯀꯅꯤ꯫ ꯏꯃꯥꯒꯤꯁꯨ ꯌꯥꯎꯔꯛꯀꯅꯤ꯫ ꯏꯃꯥꯕꯨ ꯊꯥꯗꯣꯛꯂꯣꯏ ꯊꯥꯉꯝꯂꯣꯏ꯫ ꯒꯨꯔꯨꯅ ꯇꯥꯛꯄꯤꯔꯦ ꯅꯋꯥ ꯅꯪ ꯍꯌꯦꯡ ꯇꯥꯏꯕꯪ ꯏꯄꯥꯛꯇ ꯂꯩꯍꯧꯔꯦ꯫ ꯂꯩꯈ꯭ꯔꯕꯗ ꯅꯄꯨꯛ ꯁꯦꯡꯅ ꯍꯩ ꯂꯩ ꯑꯃꯇꯪ ꯄꯤꯔꯛꯄꯗ ꯏꯄꯥꯅ ꯄꯨꯛꯅꯤꯡ ꯄꯦꯟꯒꯦ ꯍꯥꯏꯕ ꯋꯥꯍꯩꯗꯨ ꯏꯄꯥꯒꯤ ꯃꯤꯡꯈꯩꯗꯤ ꯀꯥꯎꯒꯅꯨ꯫ ꯉꯥꯡ ꯍꯥꯏꯕꯁꯤꯅ ꯅꯃꯥꯅꯤ ꯅꯤꯡꯁꯤꯡꯉꯨ꯫ ꯇꯥꯏꯕꯪ ꯏꯄꯥꯛꯇ ꯅꯪꯅ ꯆꯥꯒꯗꯕ ꯊꯛꯀꯗꯕ ꯁꯦꯠꯀꯗꯕ ꯃꯅꯤꯡ ꯃꯨꯛꯇꯥꯅ ꯆꯤꯡꯕ ꯆꯦꯟꯖꯦꯟ ꯏꯄꯥꯅ ꯍꯥꯞꯄꯤꯔꯒꯦ ꯅꯈꯨꯠ ꯑꯅꯤꯅ ꯆꯦꯠꯅ ꯄꯥꯏꯌꯨ꯫ ꯁꯤ ꯍꯥꯏꯔꯒ ꯇꯥꯏꯕꯪ ꯃꯄꯨꯅ ꯆꯦꯠꯅ ꯌꯣꯝꯁꯤꯟꯕꯤꯔꯦ꯫ ꯀꯪꯂꯥ ꯌꯥꯏꯐꯣꯡ ꯀꯪꯂꯥ ꯄꯥꯡꯈꯣꯡ ꯀꯣꯏꯗꯧꯕꯤꯗ ꯆꯣꯠꯂꯤꯕ ꯆꯥꯎꯔꯤ ꯅꯣꯡꯊꯥꯡ 4 ꯍꯥꯡꯗꯣꯛꯂꯦ꯫ ꯃꯃꯥꯡꯈ꯭ꯔꯕ ꯇꯥꯏꯕꯪ ꯏꯄꯥꯛ ꯌꯦꯡꯍꯜꯂꯦ꯫ ꯅꯋꯥꯅ ꯏꯄꯥꯛ ꯀꯤꯔꯗꯨꯅ ꯊꯣꯛꯎ ꯀꯧꯕꯗ ꯌꯥꯗ꯭ꯔꯦ꯫ ꯃꯃꯤꯠꯇ ꯁꯅꯥꯏ ꯊꯝꯕꯥꯜ ꯑꯃ ꯎꯍꯜꯂꯦ꯫ ꯅꯋꯥꯅꯁꯨ ꯁꯅꯥꯏ ꯊꯝꯕꯥꯜ ꯄꯥꯝꯗꯨꯅ ꯂꯩꯔꯤꯉꯩꯗ ꯒꯨꯔꯨꯅ ꯑꯉꯥꯡꯒꯤ ꯊꯨꯟꯗ ꯄꯥꯏꯗꯨꯅ ꯃꯥꯂꯦꯝ ꯂꯩꯕꯥꯛꯇ ꯊꯥꯗꯔꯛꯂꯦ꯫ ꯅꯋꯥ ꯑꯉꯥꯡꯕꯨ ꯄꯥꯂꯦꯝ ꯆꯥꯗꯨꯅ ꯏꯃꯥ ꯂꯩꯃꯔꯦꯟ ꯁꯤꯗꯕꯤꯅ ꯄꯝꯈꯤ꯫ ꯒꯨꯔꯨ ꯎꯖꯕꯗ ꯅꯋꯥꯅ ꯑꯉꯥꯡ ꯀꯧꯗꯨꯅ ꯊꯤꯔꯛꯏ꯫ ꯑꯉꯥꯡ ꯄꯤꯛꯊ꯭ꯔꯥꯏ
ꯈꯣꯡꯗꯥꯏꯕꯤ ꯑꯣꯏꯗꯨꯅ ꯑꯉꯥꯡꯒꯤ ꯒꯨꯔꯨ ꯎꯗ꯭ꯔꯕꯗꯅ ꯋꯥꯅ ꯑꯉꯥꯡ ꯀꯧꯗꯨꯅ ꯊꯤꯔꯛꯏ ꯄꯤꯊ꯭ꯔꯥꯏ ꯈꯣꯡꯗꯥꯏꯕꯤ ꯑꯣꯏꯗꯨꯅ ꯅꯥꯎꯔꯣꯛꯈꯤ ꯃꯔꯝ ꯑꯗꯨꯅ ꯇꯣꯝꯕꯤ ꯊꯋꯥꯏ ꯃꯉꯥ ꯃꯤꯒ ꯊꯥꯒ ꯇꯔꯨꯛ ꯃꯆꯦ ꯍꯥꯞꯆꯟꯅꯕꯤꯅꯨ ꯍꯥꯞꯄꯣꯏꯅꯕꯤꯒꯅꯨ ꯃꯤꯔꯦꯟ ꯆꯪꯕ ꯑꯣꯏꯗꯨꯅ ꯒꯨꯔꯨꯅ ꯄꯤꯔꯛ ꯄꯨꯟꯁꯤ ꯆꯍꯤ ꯆꯅꯤꯄꯥꯟ ꯍꯤꯡꯗꯨꯅ ꯂꯩꯕ ꯄꯤꯅꯕꯤꯌꯨ ꯒ꯭ꯌꯥꯟ ꯇꯥꯗꯅ ꯉꯥꯎꯗꯨꯅ ꯐꯩꯅ ꯅꯥꯔꯤꯕ ꯑꯁꯦ ꯇꯤꯡꯀꯣꯛꯄꯤꯌꯨ ꯂꯥꯏꯀꯣꯛꯄꯤꯌꯨ ꯆꯤꯟꯁꯦꯡꯕꯤ ꯀꯣꯕꯤꯌꯨ ꯑꯩ ꯃꯅꯝ ꯂꯩ ꯃꯅꯝ ꯅꯝꯍꯟꯅꯤ ꯊꯋꯥꯏ ꯃꯉꯥ ꯄꯔꯦꯡ ꯂꯩ ꯐꯔꯣꯏ ꯆꯩꯉꯥꯛ ꯈꯣꯡꯐꯝ ꯍꯣꯡꯐꯔꯣꯏ ꯒꯨꯔꯨꯅ ꯊꯋꯥꯏ ꯂꯥꯕ ꯅꯃꯤꯡꯗꯤ ꯌꯧꯅꯧ ꯍꯥꯏꯅ ꯀꯧꯋꯦ ꯏꯔꯩꯅꯧꯍꯨꯝꯕꯤ ꯀꯧꯋꯦ ꯁꯨ ꯏꯆꯨꯕꯨꯝꯕꯤ ꯁꯅꯥ ꯂꯩꯇꯛꯄꯤ ꯁꯅꯥꯗꯔꯪ ꯈꯣꯝꯕꯤ ꯙꯔꯧ ꯁꯒꯣꯜ ꯆꯥꯃꯨ ꯆꯦꯟꯕꯒꯨꯝ ꯆꯦꯟꯊꯔꯣ ꯑꯔ ꯑꯔ ꯆꯔ ꯂꯋꯥꯏꯗ ꯀꯥꯝꯊꯧ ꯇꯨꯜꯁꯤ ꯃꯟꯖꯨꯔꯤ ꯑꯍꯨꯝ ꯇꯔꯦꯠꯇ ꯑꯃꯨꯛꯀ ꯇꯃꯔꯥ ꯇꯔꯦꯠ ꯔꯥꯝ ꯇꯨꯜꯁꯤ ꯇꯔꯦꯠ ꯃꯍꯤ ꯄꯤꯊꯛꯀꯅꯤ ꯍꯩꯖꯥꯡ ꯃꯅꯥ ꯃꯍꯤ ꯇꯔꯦꯠ ꯀꯩꯒꯤ ꯑꯉꯥꯡꯕ ꯃꯅꯥ ꯇꯔꯦꯠ ꯎꯆꯨꯡꯂꯣꯏ ꯉꯥ ꯇꯔꯦꯠ ꯄꯤꯊꯛꯀꯅꯤ ꯃꯍꯤ ꯁꯝꯕꯔꯦꯟ ꯆꯅꯥ ꯑꯪꯒꯣꯔꯥꯝ ꯔꯥꯝ ꯇꯨꯜꯁꯤ ꯄꯤꯊꯛꯀꯅꯤ ꯍꯩꯖꯥꯡ ꯃꯅꯥ ꯌꯦꯡꯉꯥꯡꯕ ꯎꯆꯨꯡꯂꯣꯏ ꯃꯅꯥ ꯇꯔꯦꯠ ꯁꯣꯜꯂꯣꯏ ꯇꯩꯒꯅꯤ ꯁꯅꯥ ꯃꯍꯤ ꯑꯪꯒꯣꯔꯥꯝ ꯃꯍꯤ ꯃꯔꯣꯜ ꯑꯪꯒꯣ ꯑꯔꯥꯝ ꯃꯟꯖꯨꯔꯤ ꯀ꯭ꯔꯤꯁꯅ ꯃꯟꯖꯨꯔꯤ ꯁꯨꯍꯥ ꯄꯨꯛ ꯄꯥꯏꯔꯒ ꯂꯥꯏꯕꯛꯇ ꯅꯝꯃꯨ ꯀ꯭ꯔꯤꯡ ꯀ꯭ꯔꯤꯡ ꯀ꯭ꯔꯤꯁꯅ ꯒꯣꯄꯤꯟꯗ ꯚꯂꯚꯥꯌꯣ ꯑꯇꯝ ꯍꯪꯁꯣ ꯄ꯭ꯔꯥꯟ ꯍꯪꯁꯣ ꯁꯣ ꯃꯌꯦꯛ ꯗꯤꯍꯤ ꯌꯦꯛ ꯄ꯭ꯔꯥꯟ ꯆꯐꯨ ꯃꯆꯥ ꯑꯃꯗ ꯁꯪꯒꯣꯝꯗꯨ ꯂꯣꯜꯂꯨ ꯆꯐꯨ ꯌꯨꯡꯉꯨ ꯍꯩꯔꯨꯛ ꯗꯈꯤꯅꯥ ꯌꯥꯎꯕꯨ ꯆꯐꯨꯗꯨꯗ ꯍꯜꯂꯣ ꯈꯨꯖꯥꯏ ꯇꯔꯦꯠꯅ ꯁꯦꯝꯂꯒ ꯁꯣꯜꯂꯒ ꯃꯤ ꯉꯥꯎꯕ ꯍꯨꯏ ꯉꯥꯎꯕ ꯉꯥꯎꯕ ꯅꯍꯥꯟ ꯐꯝꯖꯜꯂ ꯇꯦꯕꯜꯗꯤ ꯆꯤꯡꯅ ꯁꯣꯜꯂ ꯊꯧꯋꯥꯡꯒ ꯀꯧꯋꯦ ꯑꯂꯪꯀꯣ ꯔꯤꯔꯤ ꯍꯪꯁꯪ ꯑꯃꯨꯛꯀꯤ ꯋꯥꯅꯤ ꯍꯥꯏ ꯇꯨꯝꯕ ꯁꯣꯝꯕ ꯂꯥꯛꯇꯪꯅꯦ ꯀꯣꯏꯗꯧꯗ ꯅꯝꯃꯨ ꯉꯥ ꯅꯪꯒꯤ ꯅꯃꯤꯡꯗꯤ ꯂꯩꯕꯥꯛ ꯅꯪꯒꯤ ꯅꯃꯤꯡꯗꯤ ꯈꯨꯟꯅꯨ ꯆꯤꯡꯕꯤ ꯀꯧꯋꯦ ꯂꯝ ꯅꯪꯒꯤ ꯅꯃꯤꯡꯗꯤ ꯆꯍꯤꯡ ꯑꯌꯤꯡ ꯀꯧꯋꯦ ꯁꯤꯔꯤꯍꯟ ꯀꯧꯋꯦ ꯃꯍꯥꯃꯅꯤ ꯀꯧꯋꯦ ꯂꯩꯇꯥꯏ ꯄꯨꯗꯥꯏ ꯅꯨꯡꯗꯥꯏ ꯋꯥꯅꯦ ꯉꯥ ꯅꯪꯒꯤ ꯅꯃꯤꯡꯗꯤ ꯂꯣꯛꯇ ꯍꯧꯔꯒ ꯂꯣꯛꯂꯤꯃ ꯀꯣꯟꯗ ꯀꯂꯥ ꯋꯥꯡꯊꯣꯏꯕꯗꯤ ꯄꯥꯃꯦꯟ ꯆꯥꯎꯊꯣꯏꯕꯗꯤ ꯈꯜꯂꯣ ꯕꯤꯁꯅꯨ ꯇꯨꯜꯁꯤ ꯃꯟꯖꯨꯔꯤ ꯅꯤꯄꯥꯟ ꯑꯉꯧꯕ ꯊꯣꯏꯗꯤꯡ ꯇꯤꯡꯊꯧ ꯌꯥꯝ ꯊꯣꯏꯗꯤꯡ ꯇꯤꯡꯍꯧ ꯃꯍꯤ ꯀꯣꯔꯕꯣꯠ ꯊꯨꯞ ꯃꯩ ꯊꯥꯎꯃꯩ ꯌꯥꯎꯒꯅꯤ ꯐꯣꯂꯥ ꯇꯧꯒꯅꯤ ꯀꯤꯡ ꯆꯤꯡ ꯀ꯭ꯔꯤꯁꯅ ꯀ꯭ꯔꯤ ꯍꯔꯦ ꯔꯥꯝ ꯍꯔꯦ ꯍꯔꯦ ꯀꯤꯡ ꯗꯥꯏꯅꯟꯗꯣ ꯃꯟꯖꯨꯔꯤ ꯀꯃꯨ ꯇꯒꯟ ꯅꯃ ꯃꯇꯤ ꯄꯤꯔꯥꯟ ꯍꯩꯔꯨꯛ ꯄꯥꯟꯅ ꯇꯧꯒꯅꯤ ꯉꯥꯃꯨ ꯃꯆꯤꯟꯗ ꯆꯦꯡ ꯉꯥꯡꯕ ꯉꯧꯕꯅꯤ ꯒꯨꯔꯨꯒꯤ ꯌꯥꯊꯪ ꯃꯇꯨꯡ ꯏꯟꯅ ꯂꯥꯏꯅꯤꯡꯊꯧꯅ ꯃꯤꯑꯣꯏꯕ ꯑꯁꯤꯒꯤ ꯃꯑꯣꯡ ꯇꯥꯈ꯭ꯔꯦ ꯃꯁꯤꯗꯤ ꯑꯣꯏꯕ ꯌꯥꯗꯦ ꯑꯗꯨꯒ ꯑꯔꯦꯝꯕꯁꯨ ꯃꯥꯡꯍꯟꯕ ꯌꯥꯗꯦ ꯆꯦꯡꯕꯨ ꯍꯌꯦꯡ ꯇꯨꯡꯗ ꯃꯣꯅꯨꯃꯤꯒꯤ ꯃꯍꯨꯠ ꯁꯤꯟꯗꯨꯅ ꯑꯋꯥ ꯑꯅꯥ ꯗꯁꯥ ꯁꯤꯟꯅꯔꯁꯨ ꯁꯤꯟꯅꯔꯁꯨ ꯇꯥꯛꯄꯤꯈꯤ ꯂꯥꯟꯅ ꯁꯦꯝꯕꯁꯤꯅ ꯅꯠꯇ꯭ꯔꯦ ꯆꯤꯟꯖꯥ ꯀꯩꯊꯦꯜꯗ ꯑꯣꯟꯊꯣꯛꯅ ꯅꯠꯇ꯭ꯔꯦ ꯆꯤꯟꯖꯥ ꯀꯩꯊꯦꯜꯗ ꯑꯣꯟ ꯇꯣꯏꯅ ꯁꯥꯔꯕ ꯀꯥꯂꯦꯟꯒꯤ ꯆꯥꯒꯤ ꯃꯩꯁꯥꯔꯛꯇ ꯑꯋꯥꯕ ꯈꯥꯡꯂꯤꯕ ꯑꯗꯨ ꯁꯤꯗꯒꯤ ꯅꯇꯥꯎ ꯅꯇꯥꯁꯤꯒ ꯇꯣꯝꯕꯁꯤꯒ ꯃꯊꯛꯇ ꯅꯍꯥꯛꯄꯨ ꯑꯌꯤꯡꯕ ꯂꯥꯏꯆ ꯏꯁꯤꯡꯒꯤ ꯏꯔꯣꯟꯅꯨꯡꯗ ꯆꯪꯈ꯭ꯔꯣ ꯃꯥꯅꯁꯨ ꯅꯪꯅꯁꯨ ꯄꯤꯖꯥꯁꯤꯡꯅ ꯇꯤꯟꯅꯈꯤꯕꯒꯨꯝ ꯇꯥꯎ ꯉꯁꯤꯀꯣ ꯌꯥꯝꯅ ꯅꯨꯡꯉꯥꯏꯕ ꯄꯨꯟꯁꯤ ꯅꯨꯡꯁꯥꯡꯅ ꯂꯩꯕ ꯂꯩꯗꯅ ꯂꯥꯏ ꯒꯨꯔꯨꯒꯤ ꯃꯅꯨꯡ ꯆꯥꯟꯐꯝ ꯄꯨꯝꯅꯃꯛ ꯇꯝꯃꯨ ꯒꯨꯔꯨꯒꯤ ꯌꯥꯊꯪꯅꯦ ꯈꯨꯠꯇ ꯁꯣꯜꯂꯒ ꯆꯨꯀꯅꯤ ꯅꯣꯡꯃꯥꯏꯖꯤꯡ ꯅꯤꯡꯊꯧꯀꯥꯕ ꯂꯩꯕꯥꯛ ꯄꯣꯛꯄ ꯌꯨꯝꯁꯀꯩꯁ ꯁꯒꯣꯜꯁꯦꯟ ꯏꯔꯥꯏ ꯊꯥꯡꯖ ꯅꯥꯀꯣꯡ ꯅꯇꯣꯟ ꯁꯧꯖ ꯔꯥꯍꯨ ꯏꯁꯤꯡꯊꯣꯡ ꯆꯨꯝꯕꯗ ꯁꯦꯟ ꯁꯣꯟꯒꯅꯤ ꯈꯣꯟꯖꯅ ꯆꯨꯞꯀꯅꯤ ꯇꯨꯝꯕꯗ ꯃꯤ ꯀꯧꯁꯟꯒꯅꯤ ꯊꯋꯥꯏ ꯃꯉꯥ ꯑꯃ ꯃꯤꯒ ꯇꯔꯨꯛ ꯁꯥꯖꯤꯅꯥ ꯃꯔꯤꯅꯥꯝ ꯍꯥꯏꯅ ꯀꯧꯋꯦ ꯑꯣꯝ ꯀꯤꯡ ꯇꯔꯣ ꯇꯔꯣ ꯍꯥꯏ ꯒꯨꯔꯨꯒꯤ ꯌꯥꯊꯪꯅꯤ ꯇꯨꯝꯕꯗ ꯁꯣꯜꯂꯣ ꯀꯤꯡ ꯃꯣꯟꯗ ꯂꯩꯕ ꯃꯣꯔꯅꯤꯡ ꯂꯦꯟ ꯆꯋꯥꯂꯨꯡꯗ ꯅꯨꯡꯕꯥ ꯑꯁꯤ ꯅꯨꯡꯕꯥ ꯑꯆꯪꯕꯗ ꯉꯥꯛꯄꯤꯌꯨ ꯅꯃꯤꯡꯗꯤ ꯆꯍꯤꯡ ꯑꯍꯤꯡ ꯀꯧꯋꯦ ꯊꯕꯤꯒꯅꯤ ꯍꯣꯔꯣ ꯀ꯭ꯔꯨꯛꯗꯝ ꯎꯁꯨꯛꯗꯝ ꯍꯣꯔꯣ ꯃꯍꯥꯃꯌꯨ ꯍꯣꯔꯣ ꯑꯕꯣꯉꯝ ꯇꯔꯦꯠꯇ ꯊꯥꯡꯖꯤꯡ ꯇꯥꯔꯒ ꯄꯨꯖꯕꯇꯥꯟꯗ ꯏꯔꯒ ꯆꯤꯕꯤꯌꯨ ꯁꯗꯥ ꯍꯤ ꯃꯔꯨ ꯄꯥꯏꯉꯤ ꯁꯪꯈ ꯆꯀ꯭ꯔ ꯒꯗꯥ ꯄꯗꯃ ꯅꯪ ꯃꯟꯖꯨꯔꯤ ꯀ꯭ꯔꯤꯁꯅ ꯃꯟꯖꯨꯔꯤ ꯔꯦ ꯄꯨꯛꯇ ꯁꯣꯜꯂꯨ ꯑꯣꯡ ꯀꯥ ꯀꯧꯅꯦ ꯂꯥꯏ ꯀꯧꯅꯦ ꯃꯤꯔꯣꯡ ꯀꯧꯅꯦ ꯈꯣꯡ ꯑꯍꯨꯝꯃꯛ ꯅꯀꯣꯏꯕꯨ ꯉꯝꯕꯗꯤ ꯇꯧꯔꯣꯏ ꯅꯥꯏ ꯅꯉꯝꯃꯤ ꯇꯧꯔꯣꯏ ꯅꯥꯏꯅ ꯊꯤꯕꯣꯡ ꯂꯤꯟꯒꯤ ꯃꯊꯛꯇ ꯅꯟꯗꯨꯅ ꯂꯩ ꯅꯃꯤꯡ ꯆꯤꯂꯨ ꯀꯧꯋꯦ ꯁꯅꯥ ꯂꯩꯌꯣꯟꯗꯒꯤ ꯅꯪ ꯑꯣꯟꯁꯜꯂꯣ ꯁꯅꯥ ꯂꯩ ꯆꯤꯡꯕꯤ ꯅꯪ ꯆꯤꯡꯁꯜꯂꯣ ꯙ꯭ꯔꯨꯕ ꯇꯨꯜꯁꯤ ꯃꯟꯖꯨꯔꯤ ꯑꯍꯨꯝꯗ ꯁꯣꯜꯂꯨ ꯁꯣꯔꯣ ꯁꯅꯥꯃꯍꯤ ꯍꯣ ꯃꯅꯤ ꯁꯣ ꯃꯅꯤ ꯃꯍꯥꯃꯅꯤꯡ ꯇꯔꯪꯒ ꯀꯧꯕ ꯅꯃꯤꯡꯗꯤ ꯀꯤꯡ ꯁ꯭ꯋꯥ ꯀꯧꯕꯅꯦ
इनकायवत सोलु कामतो हूँ हरिति कृष्ण करेति राम रमेनि रमन हूँ अहिंग अहिंबा संबा मिकुलोन चेनबा इविंग चाउनिपान सुपारवने नंगी तफमदा हंजिलो गुरुगे सिदा खरा अꯩꯅ ꯉꯥꯎꯗꯨꯅ ꯅꯥꯕꯗ ꯆꯅꯥꯒꯤ ꯃꯇꯥꯡ ꯃꯌꯥꯝꯅ ꯇꯟ ꯍꯧꯔꯒ ꯘꯤꯒ ꯆꯥꯒꯅꯤ ꯀꯥꯔꯕꯀꯥꯗ ꯀꯕꯥꯕ ꯆꯤꯅꯤ ꯇꯊꯥ ꯏꯂꯥꯏꯆꯤ ꯃꯆꯥ ꯁꯨꯒꯥꯏꯔꯒ ꯏꯁꯤꯡꯒ ꯊꯛꯀꯅꯤ ꯀꯣꯕꯤ ꯃꯅꯥꯒꯤ ꯃꯍꯤ ꯒꯨꯟ ꯃꯣꯔꯣꯛ ꯇꯔꯦꯠ ꯐꯨꯠꯂꯒ ꯊꯛꯀꯅꯤ ꯄꯥꯂꯪ ꯆꯥꯛ ꯊꯣꯡꯕꯗ ꯆꯥ ꯒꯔꯝ ꯃꯁꯂꯥꯁꯤꯡ ꯁꯨꯒꯥꯏꯔꯒ ꯊꯛꯀꯅꯤ ꯃꯍꯤꯁꯨ ꯈꯣꯡꯕꯤꯒ ꯊꯛꯀꯅꯤ ꯊꯛꯀꯅꯤ ꯒꯨꯂꯥꯞꯄꯤꯒꯤ ꯂꯩ ꯒꯨꯂꯥꯞꯁꯤꯡ ꯒꯨꯟ ꯃꯣꯔꯣꯛ ꯃꯤꯆꯤꯒꯤ ꯃꯀꯨꯞ ꯊꯛꯀꯅꯤ ꯀꯐꯣꯏ ꯃꯀꯨ ꯌꯨꯕꯤ ꯃꯍꯤ ꯃꯅꯥ ꯃꯍꯤ ꯍꯩꯀ꯭ꯔꯨ ꯃꯅꯥꯍꯤ ꯃꯣꯔꯣꯛ ꯃꯁꯝ ꯑꯆꯨꯝꯕ ꯁꯨꯕꯂꯣꯡ ꯄꯥꯟ ꯑꯖꯋꯥꯟ ꯀꯊꯥ ꯖꯤꯔꯥ ꯄꯅꯥ ꯃꯅꯥ ꯃꯀꯣꯛ ꯎꯆꯟ ꯃꯆꯤ ꯇꯛꯄꯒꯤ ꯃꯍꯤ ꯆꯥꯃꯣꯔ ꯆꯤꯡ ꯇꯛꯄ ꯌꯥꯏꯉꯪ ꯃꯀꯨꯞ ꯅꯤꯝ ꯃꯅꯥꯒꯤ ꯃꯍꯤ ꯐꯨꯠꯀꯅꯤ ꯆꯟꯗꯣꯟ ꯄꯅꯥ ꯃꯍꯤ ꯃꯀꯣꯛ ꯍꯩꯀ꯭ꯔꯨ ꯊꯝꯕꯥꯜ ꯃꯍꯤ ꯂꯩꯔꯤꯛ ꯃꯀꯨ ꯈꯖꯨꯔ ꯇꯥꯡꯇꯨꯞ ꯀꯤꯁꯃꯤꯁ ꯆꯔꯣꯡ ꯑꯉꯧꯕ ꯖꯤꯔꯥꯃꯤꯒ ꯊꯨꯝꯁꯤ ꯄꯤꯊꯛꯀꯅꯤ ꯄꯦꯔꯨ ꯃꯍꯤ ꯎꯆꯤꯕꯤꯗꯒꯤ ꯂꯩꯕꯥꯛ ꯈꯔ ꯂꯧꯔꯒ ꯐꯥꯕ ꯉꯥꯄꯨꯝꯒꯤ ꯏ ꯇꯩꯌꯨ ꯅꯥꯎꯁꯦꯛ ꯂꯩꯅꯦ ꯇꯨꯂꯁꯤ ꯑꯃꯨꯕ ꯑꯉꯧꯕꯅꯦ ꯆꯥꯝꯕ ꯇꯨꯂꯁꯤ ꯔꯥꯝ ꯇꯨꯂꯁꯤ ꯐꯝ ꯃꯈꯥꯗ ꯊꯝꯒꯅꯤ ꯃꯣꯟ ꯃꯈꯥ ꯊꯝꯒꯅꯤ ꯇꯣꯔꯕꯣꯟ ꯃꯍꯤ ꯆꯅꯤꯡ ꯃꯔꯨꯒ ꯀꯦꯟꯁꯔ ꯆꯟꯗꯟ ꯃꯍꯤ ꯂꯣꯡ ꯃꯄꯥꯟ ꯖꯥꯏꯐꯜ ꯁꯤꯡ ꯑꯀꯪꯕ ꯃꯣꯔꯣꯛ ꯑꯁꯨꯕ ꯎꯆꯤꯊꯤ ꯖꯥꯏꯇ꯭ꯔꯤ ꯖꯂꯥꯏꯖꯤ ꯑꯉꯧꯕ ꯇ꯭ꯔꯤꯐꯂꯥ ꯇꯦꯖꯄꯥꯠ ꯅꯥꯒꯦꯁꯣꯔ ꯃꯍꯤ ꯐꯗꯤꯒꯣꯝ ꯃꯔꯨ ꯄꯟꯆꯔꯣꯆꯟ ꯕꯗꯥꯝꯒꯤ ꯃꯇꯣꯡ ꯄꯤꯁꯇꯥ ꯘꯤ ꯆꯥꯟꯗꯤ ꯚꯁꯃ ꯅꯤꯄꯨ ꯆꯤꯅꯤ ꯑꯉꯥꯡꯕ ꯁꯪꯒꯣꯝꯒ ꯂꯣꯟꯒꯅꯤ ꯂꯣꯡ ꯆꯟꯗꯣꯟ ꯀꯕꯥꯛ ꯆꯅꯨ ꯀꯕꯥꯕ ꯆꯤꯅꯤ ꯑꯒꯔ ꯆꯟꯗꯣꯟ ꯑꯦꯂꯥꯏꯆꯤ ꯊꯝꯕꯥꯜ ꯑꯁꯪꯕ ꯖꯤꯔꯥ ꯑꯉꯧꯕ ꯑꯃꯨꯕ ꯐꯨꯠꯂꯨ ꯅꯥꯒꯦꯁꯣꯔ ꯃꯍꯤ ꯁꯤꯡ ꯑꯀꯪꯕ ꯎꯆꯤꯟꯁꯥ ꯀꯔꯄꯨꯔ ꯖꯥꯏꯐꯣꯔ ꯋꯥꯒꯤ ꯁꯨꯅꯨ ꯃꯤꯁꯤꯒ ꯌꯥꯟꯅꯒꯅꯤ ꯃꯅꯥ ꯃꯁꯤꯡ ꯆꯥꯝꯅꯤꯄꯥꯟꯒꯤ ꯈꯣꯏꯍꯤꯒ ꯊꯛꯀꯅꯤ ꯎꯆꯤꯊꯤ ꯁꯪꯒꯣꯜ ꯍꯤꯗꯥꯛ ꯃꯍꯤ ꯁꯪꯒꯣꯝꯒ ꯊꯛꯀꯅꯤ ꯂꯩꯕꯥꯛ ꯍꯋꯥꯏ ꯀꯥꯕꯥꯛ ꯆꯤꯅꯤ ꯑꯉꯧꯕꯒ ꯆꯥꯒꯅꯤ ꯎꯆꯤꯊꯤ ꯌꯨꯕꯤ ꯀꯤꯁꯃꯤꯁ ꯑꯪꯀꯨꯔ ꯀꯨꯁꯃꯁ ꯄꯥꯝꯕꯤ ꯎꯁꯤꯡꯒꯤ ꯆꯔꯣꯔ ꯑꯉꯧꯕ ꯎꯔꯣꯛ ꯎꯁꯨꯝꯕꯟ ꯒꯨꯂꯥꯞ ꯃꯜꯂꯤꯀꯥ ꯃꯍꯤ ꯊꯛꯀꯅꯤ ꯌꯥꯏꯀꯛ ꯆꯥꯒꯅꯤ ꯃꯥꯏꯔꯦꯟ ꯑꯔꯤꯕ ꯆꯥꯒꯅꯤ ꯍꯌꯥꯡ ꯂꯩꯃ ꯈꯨꯔꯨꯝꯒꯅꯤ ꯍꯌꯥꯡ ꯂꯩꯃ ꯍꯩꯔꯝ ꯂꯩꯔꯝ ꯀꯕꯣꯛ ꯅꯥꯆꯟ ꯂꯥꯡꯊꯩ ꯂꯐꯣꯏ ꯆꯪ ꯄꯨꯌꯨ ꯋꯥꯌꯨ ꯄꯅꯥꯎ ꯁꯤꯡꯅꯥꯎ ꯐꯤꯔꯥꯅꯆꯤꯡꯕ ꯂꯥꯇꯣꯟꯗ ꯍꯥꯞꯂꯒ ꯄꯨꯊꯣꯛꯀꯅꯤ ꯍꯌꯥꯡ ꯂꯩꯃ ꯑꯁꯤ ꯃꯃꯥ ꯂꯩꯇꯦ ꯂꯥꯏꯒꯤ ꯁꯥꯏꯑꯣꯟꯅꯤ ꯃꯍꯥꯛꯅ ꯀꯧꯕ꯭ꯔꯨꯒꯤ ꯑꯃꯝ ꯂꯣꯛꯇ ꯊꯧꯗꯨ ꯅꯨꯡꯄꯥꯛ ꯃꯊꯛꯇ ꯅꯨꯃꯤꯠ ꯍꯨꯝꯅꯤꯒꯤ ꯁꯛꯐꯝꯒꯤ ꯑꯉꯥꯡꯒꯤ ꯃꯇꯧꯒꯨꯝꯅ ꯀꯨꯞꯇꯨꯅ ꯂꯩ ꯀꯧꯕ꯭ꯔꯨꯒꯤ ꯀꯣꯅꯨꯡꯒꯤ ꯃꯃꯪꯗ ꯃꯪꯐꯥꯎꯅꯈꯤ ꯑꯍꯤꯡ ꯑꯁꯤꯗ ꯃꯈꯣꯏ ꯑꯅꯤꯅ ꯊꯤꯔꯛꯏ ꯀꯞꯄ ꯃꯈꯣꯟ ꯇꯥꯕꯗꯒꯤ ꯃꯥꯏꯀꯩꯗ ꯃꯩꯔꯥ ꯄꯥꯏꯗꯨꯅ ꯂꯥꯛꯏ ꯃꯇꯝ ꯑꯗꯨ ꯀꯣꯅꯨꯡꯒꯤ ꯑꯃꯤꯇ꯭ꯔ ꯍꯧꯔꯛꯏ ꯍꯌꯥꯡ ꯂꯩꯃꯗꯤ ꯀꯌꯥꯠꯀꯤ ꯂꯥꯏꯐꯝ ꯃꯀꯣꯛ ꯍꯥꯏꯕ ꯃꯐꯝ ꯑꯗꯨꯒꯤ ꯑꯃꯨꯛ ꯆꯪꯗꯨꯅ ꯄꯣꯛꯈꯤꯌꯦ ꯀꯣꯅꯨꯅ ꯑꯉꯥꯡ ꯑꯗꯨ ꯃꯆꯥꯒꯨꯝ ꯌꯣꯛꯈꯤ ꯅꯣꯡꯃꯒꯤ ꯁꯨꯝ ꯆꯥꯎꯕꯅ ꯍꯦꯟꯒꯠꯂꯛꯄꯅ ꯃꯃꯥ ꯃꯄꯥꯒꯤ ꯂꯃꯟ ꯁꯤꯡꯕ ꯉꯝꯂꯔꯣꯏ ꯈꯟꯗꯨꯅ ꯄꯥꯝ ꯌꯥꯟꯕ ꯌꯥꯎꯏ ꯃꯍꯥꯛꯅꯗꯤ ꯆꯤꯡꯈꯩ ꯅꯤꯡꯊꯧ ꯄꯥꯟꯕꯕꯨ ꯃꯥꯒꯤ ꯃꯄꯨꯔꯣꯏꯕ ꯑꯣꯏꯅꯤꯡꯏ ꯈꯥꯕ ꯍꯥꯏꯕ ꯑꯗꯨ ꯀꯣꯅꯨꯗ ꯍꯌꯥꯡ ꯂꯩꯃ ꯑꯅꯤ ꯃꯥꯒꯤ ꯇꯥꯂꯣꯏ ꯑꯣꯏꯖꯒꯦ ꯍꯥꯏꯖꯔꯨꯏ ꯃꯃꯥ ꯃꯄꯥ ꯁꯛꯂꯕ ꯑꯅꯤꯅ ꯌꯥꯕꯤꯔꯛꯂꯦ ꯃꯇꯝ ꯂꯦꯞꯅꯔꯦ ꯍꯌꯥꯡ ꯂꯩꯃꯅꯁꯨ ꯄꯂꯦꯝ ꯄꯟꯊꯧ ꯀꯌꯥꯇ ꯉꯥꯛꯄꯤꯔꯦ ꯀꯥꯞꯄꯤꯒꯦ ꯈꯟꯈ꯭ꯔꯦ ꯑꯁꯨꯝꯅ ꯃꯇꯝ ꯈꯔ ꯂꯩꯈ꯭ꯔꯦ ꯄꯥꯝ ꯌꯥꯟꯕꯗ ꯍꯌꯥꯡ ꯂꯩꯃ ꯃꯃꯥꯟꯅꯕꯤꯁꯤꯡ ꯌꯥꯎꯏ ꯃꯇꯝ ꯑꯗꯨꯗ ꯄꯣꯠ ꯑꯔꯨꯝꯕ ꯑꯃ ꯊꯣꯡꯒꯠꯂꯒ ꯑꯍꯟꯒꯤ ꯃꯇꯧꯒꯨꯝꯅ ꯆꯤꯡꯈꯩ ꯑꯄꯥꯟꯕ ꯂꯥꯛꯏ ꯍꯌꯥꯡ ꯂꯩꯃꯅ ꯃꯃꯥꯟꯅꯕꯤꯁꯤꯡꯅ ꯑꯍꯜ ꯑꯗꯨ ꯎꯕꯗ ꯀꯥꯏꯗꯨꯅ ꯆꯦꯜꯂꯤ ꯃꯌꯥꯝ ꯀꯧꯁꯟꯗꯨꯅ ꯋꯥꯔꯤ ꯁꯥꯕꯗ ꯆꯤꯡꯈꯩ ꯑꯄꯥꯟꯕꯅꯤ ꯍꯥꯏꯅ ꯈꯪꯍꯟꯈꯤ ꯃꯈꯣꯏ ꯑꯅꯤ ꯁꯥꯔꯤ ꯄꯥꯟꯗꯣꯝ ꯂꯣꯝꯅꯈꯤ ꯑꯗꯨꯕꯨ ꯏꯃꯥ ꯏꯄꯥꯒꯤ ꯌꯥꯊꯪꯗꯤ ꯍꯤꯛꯇꯣꯛꯂꯣꯏ ꯍꯪꯒꯠꯈꯤ ꯃꯃꯩꯊꯪꯗ ꯈꯥꯕꯒꯗ ꯊꯥꯖꯩ ꯑꯗꯨꯕꯨ ꯉꯥꯎꯁꯟꯅꯗꯨꯅ ꯂꯩꯔꯒ ꯈꯥꯕꯒꯤ ꯏꯃꯨꯡꯗ ꯇꯨꯝꯈꯤꯗꯦ ꯅꯣꯡ ꯈꯣꯜꯂꯤ ꯂꯤꯟ ꯂꯤꯜꯂꯛꯄ ꯐꯥꯗꯨꯅ ꯆꯥꯏ ꯂꯤꯟꯅ ꯂꯥꯏꯅ ꯇꯧꯗꯨꯅ ꯃꯤꯅ ꯂꯥꯏꯅ ꯇꯧꯗꯕ ꯀꯌꯥ ꯇꯧꯗꯨꯅ ꯂꯩ ꯆꯍꯤ ꯀꯌꯥ ꯍꯣꯡꯖꯤꯜꯂꯛꯂꯕꯁꯨ ꯉꯥꯎꯁꯟꯅꯗꯨꯅ ꯂꯩ ꯅꯣꯡꯃꯗꯤ ꯑꯄꯥꯟꯕꯅ ꯄꯥꯝꯕ ꯎꯔꯒ
ꯄꯥꯝꯕ ꯎꯜꯂꯒ ꯑꯌꯥꯡ ꯂꯩꯃꯥꯁꯤ ꯇꯣꯡꯍꯜꯂꯒ ꯄꯨꯗꯨꯅ ꯆꯦꯟꯈꯤ ꯄꯥꯝꯕ ꯑꯣꯜꯂꯒ ꯑꯌꯥꯡ ꯂꯩꯃꯥꯁꯤ ꯇꯣꯡꯂꯒ ꯄꯨꯗꯨꯅ ꯆꯦꯟꯈꯤ ꯈꯥꯕꯅ ꯎꯔꯗꯨꯅ ꯇꯥꯟꯅꯩ ꯃꯐꯝ ꯑꯗꯨ ꯀꯌꯥ ꯂꯧꯈꯤ ꯊꯣꯟꯅꯕ ꯂꯣꯟꯅꯅꯕ ꯍꯣꯠꯅꯕꯗ ꯈꯨꯅꯨ ꯑꯣꯜꯂꯤ ꯇꯦꯅꯋꯥ ꯑꯣꯜꯂꯤ ꯈꯥꯕꯁꯨ ꯃꯈꯣꯏꯗꯒꯤ ꯍꯦꯟꯕ ꯁꯛꯇꯤ ꯄꯨꯊꯣꯛꯇꯨꯅ ꯇꯥꯟꯅꯩ ꯀꯥꯟꯅꯈꯤꯗꯦ ꯑꯌꯥꯡ ꯂꯩꯃ ꯑꯁꯤ ꯄꯥꯟꯊꯣꯏꯕꯤꯅꯤ ꯍꯥꯏꯅꯩ ꯑꯌꯥꯡ ꯂꯩꯃ ꯄꯥꯟꯕꯒ ꯊꯨꯡꯅꯈꯤ ꯍꯦ ꯂꯥꯏꯅꯤꯡꯊꯧ ꯂꯥꯏꯔꯦꯝꯕꯤ ꯅꯐꯝꯂꯥꯡꯗ ꯂꯩꯔꯥꯡ ꯄꯨꯡꯒ ꯊꯣꯟ ꯍꯩꯔꯥꯡ ꯄꯨꯡꯒ ꯊꯣꯟ ꯆꯔꯤ ꯐꯤꯉꯥꯝ ꯊꯣꯟꯖꯔꯤ ꯂꯩꯒꯤ ꯂꯩꯁꯛ ꯈꯪꯅ ꯆꯤꯟꯗꯝꯕꯤꯌꯨ ꯂꯩꯒꯤ ꯂꯩꯁꯛ ꯈꯪꯅ ꯂꯩꯆꯤꯟꯕꯤꯌꯨ ꯆꯔꯤ ꯐꯤꯖꯛ ꯈꯪꯅ ꯂꯩꯆꯠꯄꯤꯌꯨ ꯈꯩꯅ ꯃꯤꯀꯩ ꯇꯥꯕꯤꯌꯨ ꯑꯅꯧꯕꯅ ꯈꯥꯔ ꯊꯝ ꯑꯔꯤꯕꯅ ꯍꯦꯡꯃꯥꯏ ꯀꯥꯍꯟꯕꯤꯅꯨ ꯌꯦꯟꯅ ꯂꯩꯕ ꯄꯔꯩ ꯑꯣꯏꯅ ꯍꯜꯂꯨ ꯂꯩꯕ ꯄꯔꯩ ꯑꯣꯏꯅ ꯍꯜꯂꯨ ꯅꯅꯥꯏ ꯑꯁꯤꯅ ꯐꯩꯅ ꯋꯥꯁꯤ ꯀꯣꯛꯄꯤꯌꯨ ꯀꯥꯡꯀꯣꯏ ꯀꯣꯛꯄꯤꯌꯨ ꯇꯦꯡꯀꯣꯛꯄꯤꯌꯨ ꯏꯁꯤꯡꯗ ꯁꯣꯜꯂꯒ ꯄꯤꯊꯧ ꯇꯨꯂꯁꯤ ꯃꯟꯖꯨꯔꯤ ꯑꯍꯨꯝ ꯊꯥꯗꯧ ꯃꯤhiꯡꯆꯤ ꯃꯤhiꯡꯆꯪ ꯅꯃꯤꯡꯗꯤ ꯄꯤꯁꯨꯝ ꯀꯧꯋꯦ ꯁꯤꯡꯈ ꯆꯀ꯭ꯔ ꯄꯗ ꯀꯗꯥ ꯄꯗꯃꯥ ꯐꯨꯂꯥꯏ ꯃꯥꯄꯟ ꯉꯛꯇꯨꯃꯣ ꯃꯤ ꯃꯅꯨ ꯁꯤ ꯃꯅꯨ ꯁꯥ ꯃꯅꯨ ꯉꯥ ꯃꯅꯨ ꯈꯪ ꯁꯪꯈꯣ ꯈꯪ ꯁꯣꯍꯥ ꯀꯥꯝ ꯒꯥꯏꯇ꯭ꯔꯤꯅ ꯀ꯭ꯔꯤꯁꯅ ꯄꯣꯏ ꯀ꯭ꯔꯤꯁꯅ ꯒꯥꯏꯇ꯭ꯔꯤꯅ मंत्र पोय मंत्र मोहिन गोपाल पेश्वर भूतनाथने मालसना महीने महीरेने सुंग सुहित को रिंग छो संग ये हिंग किंग हुंगे हंग हरि संग सोहा मी मीतेंग चिमी मिनिंग ही मिंग पात्र तुम गुरगा तंगने नो नोमाय चतुआ छोंग सया आरना सुमन सीमंदे चतुरे अरक्ते राजा रुआ Semjin Semjin Pangkum Koyaku Tintan Sajindule Koktu Lawai Hapsolo Koktu Lawai the Solo King Krishna Gopi Jala Bahayo Atama Hang So Pan Hang Cho Eka Den Eka Pran Ani Dimak Dinare Labak the Solo Korok Tati Octorare Chingang Kana Wane Chin Kintabagum Kintaro Nunkai Bum Kairo Krak Krik Ekdam हवाई छोलो मिका नंग पुकई पुक काटे न फारबने गुरु गया थंगने लई मचू मंगा दा सोलगा मनम नमु निपा नंग नमिंग दी लिपा कवे न कोई मरी मकी ममिंग दी मिकू मकू मिंग लई संग कवे न कोंगनी दे सोलो निंगावबा सांगावबा हिंगावबा ngawa Tiro nan pom da lo na ti jum de chola pi jo werang thang jung namu jing san di lo ta ita lan te thang jing nang lam len da ai thang jing nang naming di mining ji minung lep kawe mi tiwa tero guru kawe chang guru ga thang ne nama mai da nan tho anango tarango ji ba ring ang cho song chamam nai umaki wane hai sumo guru ga thang ne sing de chola pi tho nga nang gi naming di leipak nang gi naming di kunung ching bi kawe lam nang gi naming di saying ngahing kawe sidehan kawe mahamani kawe leitai nungdai wane nga nang gi naming di lokta leraga leirok lema kawe jinglai lepokta hauraga jinglai lema kwangdi ngan bi kawe tangla chai thoiba pamen wang thoiba nangbu nahan mapokta chu pongminare handaki mapokta chu pongminare ngai minasi nangaiga matam kuina lai guru ki seba matom lo matausi pala wang thoibadi aidi pamen wang thoibadi khangro guru ki tak thonglaga pijagani taubi nangi khongdu gi naming di khori khutang le ni kawe naupam nangi naming di triko asangba kawe tatta khangba kawe ango kuning thauda solaga khudauda namu aduga rikalu wangang na bayabani soraren nangi khunam nungna aina warokta takre nung nangi naming di nungkum nunggai ren kawe set kairo khaibu kairo urga thangne sing asengba numita kalaga solo sanamai kurumna om kring charan padama pulusi man patra tulsi manjuri om kring soha kring om kring hare krishna hare ram hare kring dainandeyo manjuri re mi en krishna govindayo balabhai gopi jalayo balabhayo soha katkani wachang tulsi manjuri nipan layangoba nipan tejung kohi chungo mahi lapoi komon masa khoiru thangmai ahum yoni sangom mapamba anuba gi kohi yauni leimanam naiba langthei changbrei leisang hapni he lai ning thau ibungo sanamai ibungo naming di ho
mahi kawai, ro mahi kawai, so mahi kawai ibungo, so ro hi mahi kawai, nitainandana ananda poe, anandana so ho poe, hari ki naming kawai amango, amangon, bon wate bagi mingthane ibungo nangdi kisnagi angsane ibungo nangi namingdi beduruk haina kawai ibungo nangdi binabonda mahadeva oina poe mahadevana Krishna oina poe Krishnana manjuri poe ibungo nang nayabu haingamde ibungo nangdi kring saname so thiensu kawai ibungo nangdi kring so san panchom kawai ibungo nangdi Krishnagi soda poe aduna sor panchomo kawbasu asinane ibungo nangdi ho mahi kawai ibungo nangdi ro mahi kawai hai haina sabasu kawni Krishna kawbasu nangni Ram kawbasu nangni nangi namingdi Shri Anga Krishna Hare Ananga Krishna Hare Hare Anga Krishna Hare Hare Ananga Krishna Hare Hare Anga Shri Ananga Krishna Hare Shri Anga Nanga Hare Krishna Kiring Hare Hare Kiring kawbasu nangne Shiring kawbasu nangne Diring kawbasu nangne Ho kawbasu nangne Lo kawbasu nangne So kawbasu nangne Ibungo Mai kawbasu nangne Sing kawbasu Ising kawbasu nangne Kiring Hare Ani Kiring Hare Hare Kiring Krishna Nam So Ho Kiring Shring Hare Kiring Krishna Nam So Ho Hui Ho Kiring Diring Simasu Ibungo nangne Om Kiring Haibasu Ibungo nangne Namingdi Ho Go Om Hoga Onga Kawai Ho Hi Hing Kawai Pola Yaugani Makatagani Naningto Ibungo Namingdi Sanangan Zama Kawai Ibungo Nangdi Sanangan Sangdiba Kawai Kibatu Romani Ro Re Mani Mahi Mahiren Om Kring Suha Shri Krishna Pada Padama Tulsim Putra Tulsi Manjuri Om Kring Suha Sana Mahi Mamang Dahiro Pana Koi Ruthamaya Mamam Hui Sangba Pak Paluba Torga Sintana Haigani Kuramba Doraga Ong Tak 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 Hairaga Singda Maning Ma Wana Ohupani Ong Kring Sana Mahi Sote Tubaga Hipa Namingdi Sana Hingba Machu Koba Yuk Bantoiba Numidang Bantoiba Paloiba Sana Pungsang Matak Tangan Toiba Ibungo Nangdi Ima Tanubigi Sangalada Sango Hai Chalo Haiba Chalo Sangloba Hai Aina Haibanati Ton Watonda Lerabasu Tibiu Leramapamda Tibiu Lerambapamda Tibiu Ibungo Nangna Halakpada Nanaigi Saponda Unaki Pola Manung Apan Harupana Chingwa Yauni Hanuman Om Mit Bhakta Guru Bhakta Tivija Mantra Swat Solaga Jara Thado Trai Balak Polam Singase Polamni He Guru Lining Thau Pole Malem Tampak Gauringa Ibungo Nangna Hana Koiba Hai Lining Thau Laidi Nangne Laisho Bung Matona Pamba Loichang Pama Lai Loichang Palu Mapan Maki Hanjaba Matuna Tingkhak Marum Chomba Nayana Singjang Marum Chauba Namina Erum Marum Lauba King Singtabiro Ibungo Nahangni King Sitabasu Ibungo Nahangni Umchigi Chanariba Singtabisu Ibungo Nangne Nanaigi Punamase Singtek Singtabiramasu Ibungo Nangna Singai Biu Adua Nanai Tomba Sinangau Paina Nariba Simasu Maikai Nipan Ngakpa Laine Layam Punang Yen Labor Party Wina Hanbiu Ona Labor Party Suyena Hanbiu Asi Haina Pungi Choron Kalaga from Jerika Cheriba Pola Asi Pambiraga Nanai Sisu Punchin Sangba Punchi Hijanipan Power Hinduna Hanbiu Kubiu Simanjuri Hum Hairu Pana Yauna Kuramgani Sing Yagani Lepuren King Lekang Len Sidavi Kawai Panapari Chare and Basu Koyu Kogdong Bam Paina Khangjinbada Talau Singida Solan Bigano Kangla Mera Hon Bigano Kami Mai Mutat Bigano Lining Tau Tilang Kosang Nahan Bigano He Lining Tau Nangi Naming Di Ongka Kawai Amasung Sor the Poe Sor Munchum Kawai Amasung Kring Kawai Sing Kawai
hare hare ꯀꯧꯕꯁꯨ ꯅꯪꯅꯤ ꯍꯦ ꯏꯕꯨꯡꯉꯣ ꯀꯨꯕꯤꯌꯨ ꯇꯨꯂꯁꯤ ꯃꯟꯖꯨꯔꯤ ꯑꯍꯨꯝꯗ ꯏꯁꯤꯡ ꯌꯥꯎꯅ ꯁꯣꯜꯂꯒ ꯇꯩꯕ ꯅꯥꯟꯊꯕ ꯇꯧꯒꯅꯤ ꯃꯥꯏꯗ ꯀꯥꯝꯁꯟꯅꯤ ꯍꯦ ꯒꯨꯔꯨ ꯒꯨꯔꯨꯒꯤ ꯃꯆꯥ ꯍꯦ ꯏꯕꯨꯡꯉꯣ ꯒꯨꯔꯨꯒꯤ ꯃꯆꯥ ꯅꯪꯗꯤ ꯆꯣꯊꯦꯗ ꯄꯣꯛꯑꯦ ꯆꯣꯊꯦ ꯂꯨꯕꯥꯛꯇ ꯆꯪꯉꯨ ꯒꯨꯔꯨꯒꯤ ꯑꯇꯪꯅꯦ ꯑꯃꯅ ꯍꯩꯔꯨꯛ ꯄꯥꯟꯅ ꯀꯣꯔꯨ ꯊꯥꯡꯃꯩ ꯆꯨꯡꯉꯧꯒꯤ ꯃꯅꯝ ꯅꯥꯏꯕ ꯍꯩꯇꯨ ꯃꯍꯥꯎ ꯑꯇꯦꯟ ꯄꯣꯠ ꯀꯜꯂꯨ ꯃꯊꯛꯀꯤ ꯋꯥꯟꯇꯁꯤꯡꯁꯤ 14 ꯊꯤꯔꯒ ꯇꯪꯈꯥꯏ ꯆꯜꯂꯒ ꯃꯨꯊꯠꯄꯤꯌꯨ ꯃꯩ ꯃꯀꯣꯛ ꯇꯥꯊꯣꯛꯇꯨꯅ ꯂꯩ ꯃꯔꯦꯡꯗ ꯑꯃꯨꯛ ꯊꯥꯡꯒꯠꯂꯨ ꯂꯥꯡꯙꯩ ꯃꯇꯣꯟ ꯑꯍꯨꯝꯅ ꯑꯋꯥꯡ ꯑꯅꯤꯅ ꯃꯌꯥꯏ ꯃꯈꯥ ꯄꯥꯡꯅ ꯑꯣꯜꯂꯨ ꯃꯗꯨꯗꯤ ꯏꯃꯥ ꯂꯩꯃꯔꯦꯟ ꯁꯤꯗꯕꯤ ꯅꯪꯒꯤ ꯅꯃꯤꯡꯗꯤ ꯁꯦꯡꯂꯦ ꯀꯧꯋꯦ ꯒꯨꯔꯨꯒꯤ ꯑꯇꯪꯅꯦ ꯍꯩꯔꯨꯛ ꯄꯥꯟꯅ ꯇꯨꯂꯁꯤ ꯃꯟꯖꯨꯔꯤ ꯑꯍꯨꯝ ꯂꯥꯡꯙꯩ ꯃꯇꯣꯟ 3 ꯍꯤꯗꯦꯟ 3ꯀꯤ ꯏꯁꯤꯡ ꯂꯥꯏꯅꯤꯡꯊꯧꯒꯤ ꯃꯃꯥꯡꯗ ꯊꯥꯎ ꯂꯣꯏꯔꯒ ꯌꯨꯝꯒꯤ ꯌꯦꯠꯇ ꯀꯥꯏꯒꯤ ꯁꯅꯥ ꯌꯨꯝꯕꯤꯗ ꯁꯨꯝꯆꯤꯠ ꯄꯨꯜꯂꯨ ꯑꯣꯡ ꯕꯥꯃꯤ ꯀꯤꯡ ꯕꯥꯃꯤ ꯑꯣꯡ ꯀꯤꯡ ꯕꯥꯃꯤ ꯑꯣꯡ ꯕꯥꯃꯤ ꯁꯣꯍꯥ ꯊꯥꯎ ꯑꯍꯤꯡꯕꯗ 3 ꯁꯣꯜꯂꯒ ꯃꯃꯤꯠꯇ ꯇꯩꯔꯒ ꯌꯦꯡꯍꯜꯂꯨ ꯑꯗꯨꯒ ꯀꯨꯃꯥꯔꯤꯅ ꯅꯥꯏꯕ ꯂꯪ ꯇꯠꯇꯕ ꯆꯥꯃꯣ ꯂꯥꯏꯁ꯭ꯔꯝ ꯄꯨꯜꯂꯒ ꯃꯁꯤ ꯉꯛꯇ ꯁꯤꯌꯨ ꯂꯥꯏꯅꯤꯡꯊꯧꯗ ꯍꯩꯔꯨꯛ ꯄꯥꯟꯅ ꯇꯧꯔꯒ ꯈꯨꯔꯨꯝꯒꯅꯤ ꯀ꯭ꯔꯤꯡ ꯗꯣ ꯕꯤꯟꯗꯨ ꯕ꯭ꯔꯍ꯭ꯃ ꯕꯤꯟꯗꯨ ꯍꯣꯔꯣ ꯕꯤꯡ ꯀ꯭ꯔꯤꯡ ꯆꯤꯡ ꯔꯦ ꯁꯣꯍꯥ ꯔꯥꯝ ꯇꯨꯂꯁꯤ ꯃꯅꯥ 3ꯇ ꯇꯨꯂꯁꯤ ꯃꯟꯖꯨꯔꯤ ꯑꯍꯨꯝ ꯑꯃꯨꯕ ꯃꯟꯖꯨꯔꯤ ꯑꯍꯨꯝꯗ 3ꯔꯛ ꯁꯣꯜꯂꯒ ꯄꯤꯊꯛꯎ ꯑꯣꯡ ꯃꯤꯔꯨ ꯍꯨꯔꯨ ꯁꯤꯇꯥꯏ ꯍꯥꯏ ꯆꯤꯔꯣꯡ ꯍꯥꯏ ꯍꯥꯡꯉꯦꯡ ꯀꯦꯛ ꯈꯣꯔꯦ ꯒꯣꯡ ꯇꯥꯔꯣ ꯒꯨꯔꯨꯒꯤ ꯑꯇꯪꯅꯤ ꯂꯩꯃꯔꯦꯟꯗ ꯐꯣꯂꯥꯁꯤꯡꯅꯆꯤꯡꯕ ꯀꯜꯂꯒ ꯈꯨꯔꯨꯝꯒꯅꯤ ꯁꯤꯗ ꯆꯦꯡꯕ ꯍꯥꯏꯒꯅꯤ ꯏꯃꯥ ꯂꯩꯃꯔꯦꯟ ꯏꯃꯥ ꯏꯃꯨ ꯏꯁꯤꯡꯗ ꯏꯃꯦꯕ ꯏꯃꯨꯡ ꯃꯅꯨꯡ ꯑꯁꯤꯗ ꯂꯩꯔꯤꯕ ꯄꯨꯝꯅꯃꯛ ꯅꯅꯥꯏꯅꯤ ꯅꯅꯥꯏ ꯑꯩꯈꯣꯏꯅ ꯈꯨꯗꯣꯟꯁꯤꯗ ꯑꯃꯈꯛꯇꯪ ꯀꯠꯆꯔꯤ ꯁꯤꯡ ꯇꯦꯛꯄ ꯁꯤꯡꯊꯥꯕ ꯐꯠꯇꯕ ꯍꯧꯗꯤꯕ ꯑꯅꯥ ꯑꯌꯦꯛ ꯆꯪꯍꯟꯕꯤꯒꯅꯨ ꯏꯃꯥ ꯂꯩꯃꯔꯦꯟꯁꯤꯗ ꯏꯃꯥ ꯏꯕꯦꯝꯃ ꯅꯃꯤꯡꯗꯤ ꯂꯩꯅꯨ ꯇꯤꯅꯨ ꯂꯤꯊꯤꯟꯕꯤꯔꯦꯟ ꯀꯧꯋꯦ ꯆꯦꯠꯅ ꯆꯥꯅ ꯂꯥꯡꯒꯣꯟꯕꯤ ꯅꯨꯡꯉꯥꯏꯕ ꯌꯥꯏꯐꯕ ꯄꯨꯟꯁꯤꯕ ꯅꯨꯡꯁꯥꯡꯕ ꯄꯤꯅꯕꯤꯔꯝꯃꯨ ꯏꯕꯦꯝꯃꯅ ꯁꯦꯕꯥꯒꯤꯗꯃꯛꯇ ꯂꯩꯃꯔꯦꯟ ꯑꯣꯝ ꯍꯦ ꯏꯃꯥ ꯏꯕꯦꯝꯃ ꯑꯌꯨꯛꯇ ꯆꯥꯛ ꯁꯧꯕꯤ ꯅꯨꯡꯗꯥꯡ ꯆꯪꯅ ꯌꯦꯟ ꯁꯧꯕꯤ ꯉꯥꯀꯣꯛ ꯍꯥꯡꯗꯕꯤ ꯊꯨꯝꯀꯣꯛ ꯍꯥꯡꯗꯕꯤ ꯆꯦꯡꯐꯨ ꯃꯌꯦꯡ ꯇꯥꯗꯕꯤ ꯆꯥꯗꯨꯅ ꯌꯨꯄꯨꯡ ꯂꯩꯔꯤꯕꯤ ꯊꯛꯇꯨꯅ ꯌꯨꯖꯥꯎ ꯀꯥꯔꯤꯕꯤ ꯒꯨꯔꯨꯅ ꯑꯇꯪꯅꯤ ꯅꯃꯤꯡ ꯑꯁꯤꯅ ꯉꯥꯎꯅ ꯐꯩꯅ ꯅꯥꯔꯤꯕ ꯑꯁꯤ ꯇꯤꯡꯀꯣꯛ ꯂꯥꯏꯀꯣꯛꯄꯤꯌꯨ ꯀꯨꯕꯤ ꯄꯨꯟꯁꯤ ꯅꯨꯡꯁꯥꯡꯕ ꯑꯣꯏꯍꯟꯕꯤꯔꯝꯃꯨ ꯍꯩꯔꯨꯛ ꯄꯥꯟꯅꯆꯤꯡꯕ ꯌꯥꯎꯅ ꯈꯨꯔꯝꯂꯒ ꯂꯋꯥꯏꯗ ꯀꯥꯝꯊꯛꯀꯅꯤ ꯀ꯭ꯔꯤꯡ ꯍꯦ ꯀꯧꯕ꯭ꯔꯨ ꯃꯤꯀꯞ ꯂꯥꯟꯅ ꯃꯤꯔꯨꯡ ꯂꯩꯔꯦꯡ ꯃꯤꯆꯤ ꯍꯥꯏꯅ ꯀꯧꯋꯦ ꯃꯤ ꯀꯨꯀꯧꯒꯤ ꯒꯨꯔꯨ ꯁꯤꯗꯕꯒꯤ ꯑꯇꯪꯅꯦ ꯄꯅꯥꯃꯅꯤ ꯖꯤꯕ ꯑꯠꯇꯃ ꯄꯔꯃꯥꯇꯃ ꯖꯤꯕ ꯖꯤꯕ ꯍꯪꯁꯣ ꯅꯤꯡꯊꯧꯗ ꯊꯥꯡꯃꯩ ꯑꯃ ꯊꯥꯜꯂꯒ ꯃꯩ ꯑꯉꯧꯕꯗ ꯐꯝꯂꯒ ꯐꯤ ꯑꯉꯧꯕꯗ ꯐꯝꯂꯒ ꯑꯗꯨꯒꯤ ꯀꯣꯛ ꯃꯄꯥꯗ ꯊꯝꯒꯅꯤ ꯑꯗꯨꯅ ꯃꯤꯗꯨ ꯐꯤꯗ ꯂꯩꯍꯟꯒꯅꯤ ꯇꯨꯡꯗ ꯂꯩꯄꯔꯦꯡ ꯑꯃ ꯂꯩꯔꯨꯛ ꯄꯥꯟꯅꯆꯤꯡꯕ ꯂꯩ ꯉꯥ ꯌꯥꯎꯅ ꯊꯝꯒꯅꯤ ꯀ꯭ꯔꯤꯡ ꯊꯥꯡꯖꯤꯡ ꯂꯝꯗꯝꯗ ꯉꯥꯜꯂꯤꯕ ꯁꯅꯖꯤꯡ ꯆꯤꯡꯗꯣꯟꯗ ꯀꯥꯏꯗꯣꯡꯂꯤꯕ ꯊꯃꯣꯏꯒꯤ ꯂꯀꯥꯅꯨꯡꯗ ꯐꯝꯗꯤꯡꯂꯤꯕ ꯈꯣꯏꯗꯧ ꯃꯈꯥꯗ ꯏꯆꯥ ꯑꯣꯏꯗꯨꯅ ꯅꯨꯃꯤꯠꯅ ꯆꯠꯆ ꯑꯣꯏꯔꯤꯕ ꯍꯦ ꯒꯣꯕꯤꯟꯗ ꯏꯕꯨꯡꯉꯣ ꯊꯋꯥꯏꯒꯤ ꯃꯉꯥꯅꯤ ꯃꯤꯒ ꯊꯥꯒ ꯇꯔꯨꯃꯛ ꯈꯣꯏꯗꯧꯗ ꯅꯃꯥꯏ ꯂꯩꯒꯅꯣ ꯈꯣꯇꯣꯡꯖꯤ ꯅꯃꯥꯏ ꯊꯣꯟꯊꯣꯛꯀꯅꯣ ꯀꯩꯔꯥꯎ ꯄꯣꯛꯑꯦ ꯃꯤꯈꯝ ꯄꯣꯛꯑꯦ ꯀꯩꯔꯥꯎꯒꯤ ꯆꯤꯡꯗꯣꯟꯐꯥꯎꯗꯒꯤ ꯊꯋꯥꯏ 5 ꯄꯣꯛꯑꯦ ꯃꯤꯒ ꯊꯥ 3ꯃꯛꯇꯤ ꯆꯃꯨꯅꯝꯗ ꯀꯣꯜꯂꯦ ꯊꯋꯥꯏ 5ꯃꯛꯇꯤ ꯆꯃꯨ ꯊꯥꯗ ꯀꯣꯜꯂꯦ ꯊꯥ ꯈꯥꯏꯕꯨꯡ ꯉꯥꯕꯨꯡ ꯁꯅꯥ ꯌꯥꯏꯀꯣꯅꯨꯡꯗ ꯆꯪꯂꯁꯤ ꯁꯅꯥ ꯇꯦꯟꯁꯟꯕꯨꯡꯗ ꯇꯦꯟꯁꯜꯂꯁꯤ ꯍꯟꯖꯤꯜꯂꯁꯤ ꯃꯤ ꯊꯨꯔꯨꯞ ꯃꯤꯔꯦ ꯃꯤ ꯃꯅꯥ ꯃꯤꯍꯤꯡ ꯅꯞ ꯀꯨꯞ ꯃꯃꯥ ꯅꯠꯇ꯭ꯔꯒ ꯃꯆꯦꯂꯥ ꯑꯃꯅ ꯗꯥꯔꯤꯗ ꯕꯤꯖꯦꯡ ꯁꯦꯠꯇꯨꯅ ꯐꯤꯒꯥꯎ ꯆꯥꯔꯒ ꯄꯣꯠꯇꯧꯅ ꯂꯐꯣꯏ ꯆꯪꯊꯣꯛꯄ ꯐꯝꯅꯤ ꯈꯥꯕꯨꯟꯗ ꯍꯩꯔꯨꯛ ꯄꯥꯟꯅ ꯇꯧꯔꯒ ꯀꯧꯒꯅꯤ ꯈꯥꯏꯕꯨꯡ ꯉꯥꯕꯨꯡ ꯂꯥꯡꯅꯨꯕ ꯆꯤꯡꯅ ꯍꯨꯠꯇꯦꯡꯉꯗꯒꯤ ꯂꯥꯡꯅꯨꯕ ꯅꯤꯃ ꯍꯧꯔꯤ ꯍꯣꯌꯥ ꯀꯣꯜꯂꯒꯦ ꯍꯌꯥ ꯍꯥꯏꯅ ꯀꯣꯜꯂꯒꯦ ꯍꯩꯆꯛ ꯍꯌꯥ ꯆꯛꯁꯨ ꯍꯩꯆꯛ ꯀꯥꯡꯕꯨ ꯂꯥꯡꯅꯨꯕ ꯂꯥꯎ ꯆꯤꯡꯅ ꯍꯨꯠꯇꯦꯡꯉꯗ ꯂꯥꯡꯅꯨꯕ ꯂꯥꯎ ꯑꯅꯥꯟ ꯐꯧꯗ ꯀꯣꯜꯂꯒꯦ ꯋꯥꯡꯕ꯭ꯔꯦꯟ ꯈꯥꯅ ꯆꯥꯎꯕ ꯂꯥꯏ ꯈꯥꯒꯤ ꯊꯣꯡꯉꯥꯔꯦꯟ ꯏꯕꯨꯡꯉꯣ ꯅꯅꯥꯏꯒꯤ ꯃꯤꯇꯨ ꯀꯥꯟ ꯋꯥꯠꯂꯤ ꯊꯥꯔꯨꯈꯣ ꯄꯂꯩ ꯃꯃꯥꯅ ꯇꯥꯡꯖ ꯄꯤꯂꯥꯊꯛꯇ ꯄꯝꯗꯨꯅ ꯈꯣꯝꯂꯥꯡꯂꯦꯟ ꯃꯥꯌꯣꯛꯅꯔꯁꯤ ꯂꯥꯎ ꯇꯔꯥ ꯆꯥꯛ ꯆꯥꯃꯤꯟꯅꯈꯣ ꯂꯥꯎ ꯇꯨꯂꯁꯤꯕꯣꯡꯅ ꯀꯣꯝꯃ ꯐꯨꯜ ꯑꯃ ꯂꯨꯕ ꯄꯥꯛꯄ ꯆꯥꯡꯕ ꯇꯧꯒꯅꯤ ꯈꯨꯖꯥꯏꯗ ꯆꯦꯡꯃꯨꯠ 3ꯀꯤ ꯆꯥꯛ ꯊꯣꯡꯒꯅꯤ ꯈꯨꯖꯩ ꯑꯍꯟꯕ ꯑꯃ ꯊꯥꯒꯅꯤ ꯍꯩꯔꯨꯛ ꯊꯥꯡꯃꯩ 4 ꯄꯥꯅꯃꯩ ꯙꯨꯞ ꯊꯥꯡꯃꯩ 4 ꯂꯦꯛꯆꯦꯡꯃꯩꯗ ꯊꯥꯒꯅꯤ ꯎꯇꯪꯒꯤ ꯈꯣꯡ ꯌꯥꯎꯒꯅꯤ ꯊꯝꯅꯥ ꯈꯦꯟꯖꯣꯡ ꯃꯀꯣꯛ ꯑꯃ ꯂꯥꯇꯣꯟ ꯑꯃꯗ ꯆꯥꯛꯇꯨ ꯍꯥꯞꯂꯒ ꯀꯣ ꯃꯅꯨꯡꯗ ꯊꯝꯒꯅꯤ ꯊꯥꯡꯖꯗ ꯇꯧꯒꯅꯤ ꯍꯥ ꯉꯥꯏꯕꯨꯡꯒ
ꯃꯤꯔꯦꯟ ꯇꯣꯡꯕ ꯔꯥꯖꯥ ꯇꯣꯉꯥꯟꯕ ꯑꯪꯒꯣ ꯔꯤ ꯃꯤ ꯂꯥꯏꯅꯤꯡꯊꯧ ꯈꯨꯔꯨꯝꯕ ꯍꯥꯔꯦ ꯍꯔꯦ ꯔꯥꯝ ꯔꯥꯙꯦ ꯀ꯭ꯔꯤꯁꯅ ꯒꯧꯔ ꯃꯟꯖꯨꯔꯤ ꯔꯤꯁꯤ ꯀꯤꯔꯤꯡ ꯁꯣꯍꯥ ꯄꯨꯟꯅ ꯄꯥꯇꯟꯁꯤꯡꯕ ꯌꯥꯎꯅ ꯗꯦꯕꯤ ꯗꯦꯕ ꯈꯨꯔꯝꯒꯅꯤ ꯗꯨꯔꯒꯥ ꯁꯤꯕ ꯈꯦꯃꯥ ꯙꯥꯔꯇꯤ ꯂꯣꯀꯃꯇꯥ ꯁꯤꯕ ꯄ꯭ꯔꯤꯌꯥ ꯕ꯭ꯔꯍ꯭ꯃꯣꯅꯤ ꯕꯩꯁꯅꯣꯔꯤ ꯃꯍꯦꯁꯣꯔꯤ ꯆꯩꯕ ꯀꯃꯥꯔꯤ ꯕꯩꯁꯅꯣꯄꯤ तथाधावनी वेदमता देवमता दयादूती विधा पुष्टि तुथा पुशिष्टा तुम्ही खुदा निधा विधारी मंत्र मया महामंत्री मशक्ति विद्या विपन ꯄꯤꯔꯨꯃꯅꯥ ꯇꯔꯦꯠꯇ ꯁꯣꯜꯂꯒ ꯄꯤꯖꯕ ꯋꯥ ꯉꯥꯡꯗꯕ ꯉꯥꯡꯉꯤ ꯃꯤ ꯃꯄꯨ ꯆꯤꯔꯥꯏꯕ ꯃꯤꯌꯥꯝ ꯊꯥꯡ ꯂꯩꯀꯪ ꯂꯥꯕ ꯆꯤꯔꯥꯏ ꯀꯪꯁꯨ ꯁꯋꯥ ꯊꯥꯡ ꯆꯨꯔꯪ ꯈꯥꯏꯕꯣꯛ ꯁꯦꯡꯒꯥ ꯍꯛꯆꯥꯟ ꯁꯦꯠ ꯍꯔꯤ ꯀꯛ ꯁꯨꯀꯥꯡ ꯁꯨꯡꯉꯪꯒꯤ ꯌꯥꯊꯪꯅꯦ ꯄꯣꯊꯥꯅꯕ ꯈꯥꯏꯗꯣꯛ ꯑꯃꯗꯤ ꯏꯁꯤꯡꯗ ꯁꯣꯜꯂꯨ ꯋꯣꯡ ꯀ꯭ꯔꯤꯡ ꯋꯣꯡ ꯌꯥꯡ ꯃꯁꯠ ꯋꯣꯡ ꯁꯣꯍꯥ ꯃꯥꯏꯀꯩ ꯃꯔꯤꯗ ꯈꯨꯔꯝꯅꯕ ꯋꯣꯡ ꯍꯥꯏ ꯆꯤꯄꯥ ꯍꯥꯏ ꯆꯥꯌꯤꯡ ꯀꯕꯨꯔꯃꯤ ꯈꯦꯅꯤ ꯍꯨꯡ ꯍꯤ ꯐꯥꯡ ꯑꯗꯒꯤ ꯆꯤꯡ ꯊ꯭ꯔꯪ ꯘ꯭ꯔꯥꯡ ꯈꯥꯡ ꯊꯥꯡꯖꯤꯡꯒꯤ ꯃꯤꯡꯈꯩꯅꯤ ꯍꯨꯡ ꯍꯤꯡ ꯀ꯭ꯔꯥꯛ ꯐꯥꯍꯤꯡ ꯀ꯭ꯔꯛ ꯐꯥꯍꯤꯡ ꯌꯦꯛ ꯐꯥꯡ ꯋꯥꯡꯕ꯭ꯔꯦꯟ ꯃꯤꯡꯈꯩꯅꯤ ꯍꯨꯡ ꯀꯤꯡ ꯍꯤꯡꯇꯦ ꯃꯥꯔꯖꯤꯡꯒꯤ ꯃꯤꯡꯈꯩꯅꯤ ꯑꯣꯟꯊꯣꯛꯄ ꯇꯥꯟꯊꯣꯛꯅꯕ ꯆꯦꯡ ꯃꯨꯠ ꯇꯣꯏꯔ ꯄꯥꯏꯒ ꯆꯥꯏꯅꯤ ꯃꯥꯏꯀꯩ ꯃꯔꯤꯃꯛꯇ ꯃꯨꯛꯇꯤ ꯃꯥꯄꯟ ꯃꯔꯤꯒꯤ ꯅꯃꯥꯃꯛꯀꯤ ꯃꯈ꯭ꯋꯥꯏ ꯃꯔꯤꯃꯛꯀꯤ ꯅꯃꯤꯡꯗꯤ ꯍꯤ ꯍꯥ ꯈꯨꯕꯥꯛ ꯈꯨꯔꯒ ꯇꯥꯅꯤ ꯀꯥꯡꯙꯩ ꯃꯇꯣꯟ ꯇꯔꯦꯠ ꯁꯣꯜꯂꯒ ꯐꯨꯝꯅꯤ ꯌꯣꯠꯁꯕꯤ ꯃꯈꯣꯡ ꯑꯍꯨꯝꯗꯤ ꯃꯉꯥ ꯂꯨꯋꯥꯡ ꯈꯨꯃꯟ ꯒꯨꯔꯨ ꯑꯍꯨꯝꯅꯤ ꯍꯥꯃꯨ ꯌꯥꯉꯪ ꯑꯉꯧꯕ ꯆꯨꯝꯅꯒꯤ ꯍꯪꯒꯣꯟ ꯁꯪꯒꯥꯝ ꯌꯥꯉꯪ ꯆꯅꯝ ꯂꯁꯤꯡ ꯆꯦꯡ ꯃꯨꯠ ꯑꯍꯨꯝ ꯆꯥꯏꯊꯣꯛꯀꯅꯤ ꯌꯦꯔꯨꯝꯗ ꯁꯣꯜꯂꯒ ꯐꯨꯃꯨ ꯊꯣꯡꯈꯣꯡꯗ ꯐꯨꯃꯨ ꯍꯨꯠ ꯁꯣ ꯊꯣꯡꯕꯨ ꯊꯣꯡ ꯍꯥꯜꯂꯣ ꯌꯣꯠꯁꯕꯤ ꯂꯩꯃꯔꯦꯟ ꯃꯉꯥꯡ ꯂꯨꯋꯥꯡ ꯈꯨꯃꯟ ꯒꯨꯔꯨ ꯑꯍꯨꯝꯃꯛꯇ ꯁꯤꯟꯅꯔꯕꯅꯤ ꯁꯦꯠꯃꯦꯠꯇꯗ ꯏꯔꯒ ꯐꯨꯃꯨ ꯌꯦꯠꯇ ꯂꯩꯕ ꯂꯩꯀꯣꯏ ꯆꯤꯅꯥꯏꯕ ꯅꯪꯅ ꯌꯦꯠꯇ ꯂꯥꯛꯄ ꯉꯥꯎ ꯑꯣꯏꯗ ꯂꯥꯛꯄ ꯄꯨꯔꯦꯟ ꯁꯥꯕ ꯅꯪꯅ ꯑꯣꯏꯗ ꯂꯥꯛꯄ ꯉꯥꯎ ꯃꯥꯡꯗ ꯂꯩꯕ ꯄꯨꯔꯦꯟ ꯇꯨꯊꯕ ꯅꯪꯅ ꯃꯥꯡꯗ ꯂꯥꯛꯄ ꯉꯥꯎ ꯑꯇꯤꯌꯥꯗ ꯂꯩꯕ ꯅꯣꯡꯅꯥꯡ ꯂꯥꯛꯄ ꯉꯥꯎ ꯑꯇꯤꯌꯥꯗ ꯂꯩꯕ ꯅꯣꯡꯅꯥꯡꯂꯦꯟ ꯅꯪꯅ ꯑꯇꯤꯌꯥꯗ ꯂꯥꯛꯄ ꯉꯥꯎ ꯇꯨꯡꯗ ꯂꯩꯕ ꯄꯧꯔꯦꯟ ꯇꯨꯊꯕ ꯅꯪꯅ ꯇꯨꯡꯗ ꯂꯥꯛꯄ ꯉꯥꯎ ꯈꯥꯗ ꯂꯩꯕ ꯊꯣꯡꯉꯥꯔꯦꯟ ꯅꯪꯅ ꯈꯥꯗ ꯂꯥꯛꯄ ꯉꯥꯎ ꯅꯈꯣꯏ ꯇꯔꯨꯛꯃꯛꯅ ꯄꯨꯟꯅ ꯂꯦꯡꯗꯅ ꯌꯥꯖꯀꯣ ꯑꯇꯤꯌꯥ ꯒꯨꯔꯨ ꯁꯤꯗꯕꯒꯤ ꯑꯊꯪꯅꯦ ꯑꯗꯒꯤ ꯅꯨꯃꯤꯠ ꯈꯨꯔꯝꯅꯕ ꯍꯦꯛ ꯀꯣꯔꯧꯍꯟꯕ ꯑꯉꯥꯡꯕ ꯌꯨ ꯃꯩꯅꯥꯏ ꯂꯥꯏꯔꯦꯟ ꯇꯥꯎꯗꯟꯕ ꯂꯣꯡ ꯁꯅꯥ ꯀꯣꯛꯂꯦꯟ ꯇꯣꯟꯗꯣꯟ ꯑꯇꯣꯟꯕ ꯁꯅꯥ ꯍꯤꯡꯂꯦꯟ ꯊꯤꯟꯊꯕ ꯅꯣꯡꯗꯝ ꯅꯣꯡꯈꯥꯏꯔꯦꯟꯅ ꯇꯥꯏꯕꯪ ꯄꯨꯟꯁꯤ ꯆꯦꯡꯖꯦꯜ ꯌꯦꯜꯂꯤꯕ ꯉꯥꯛꯅ ꯊꯣꯛꯏꯕ ꯃꯉꯥꯡ ꯀꯧꯕ ꯂꯨꯅ ꯋꯥꯡꯅ ꯊꯣꯛꯏꯕ ꯂꯨꯋꯥꯡ ꯀꯧꯕ ꯈꯣꯡꯅꯕꯝꯅ ꯇꯥꯛꯈꯤꯕ ꯈꯨꯃꯟ ꯀꯧꯕ ꯍꯤꯔꯤ ꯄꯨꯝꯃꯩ ꯂꯦꯞꯄ ꯅꯨꯃꯤꯠ ꯅꯃꯤꯡꯗꯤ ꯉꯥꯡꯅꯧ ꯇꯅꯧ ꯉꯥꯡ ꯀꯧꯋꯦ ꯍꯤ ꯌꯨꯝ ꯁꯤꯗꯕ ꯉꯁꯤ ꯀꯧꯕꯨ ꯀꯣꯔꯧ ꯄꯨꯡꯖꯥꯗꯨꯅ ꯈꯦꯟꯗꯣꯡ ꯑꯐꯕ ꯁꯤꯗꯅ ꯗꯥꯏꯔꯦꯟ ꯇꯣꯝꯕꯒꯤ ꯃꯁꯥꯗꯅ ꯃꯍꯥ ꯆꯨꯔꯤꯕ ꯅꯠꯁꯦ ꯀꯣꯛꯄꯤꯗꯨꯅ ꯄꯨꯟꯁꯤ ꯅꯨꯡꯁꯥꯡ ꯍꯟꯕꯤꯌꯨ ꯅ ꯊꯧꯖꯥꯜ ꯀꯣꯕꯤꯌꯨ ꯘꯥꯠ ꯄꯣꯂꯥꯠꯇꯨꯅ ꯆꯤꯡ ꯂꯩꯈꯠꯇꯨꯅ ꯏꯁꯤꯡ ꯊꯛꯅꯕ ꯑꯔꯨꯝꯕ ꯄꯥꯇ꯭ꯔ ꯌꯥꯎꯅ ꯈꯨꯔꯝꯒꯅꯤ ꯃꯁꯥ ꯑꯗꯨ ꯌꯦꯟ ꯃꯌꯣꯟ ꯆꯣꯡꯍꯟꯒꯅꯤ ꯍꯤꯗꯥꯔꯥꯁ ꯁꯤꯟꯗꯨꯔ ꯄꯁꯃꯥꯁꯝꯇ ꯈꯦꯟꯖꯣꯡꯒꯤ ꯃꯆꯥꯗ ꯁꯪꯒꯣꯝ ꯑꯅꯧꯕ ꯑꯐꯝꯕ ꯅꯩꯈꯥꯏꯔꯒ ꯁꯣꯝꯕꯥꯖꯤꯔꯥꯖꯤ ꯃꯀꯨꯞ ꯍꯩꯀ꯭ꯔꯨ ꯃꯀꯨꯒ ꯄꯤꯊꯛꯀꯅꯤ ꯇꯦꯔꯥꯒꯤ ꯄꯦꯔꯥꯒ ꯆꯤꯅꯤ ꯑꯉꯧꯕꯒ ꯁꯨꯒꯥꯏꯔꯒ ꯄꯤꯊꯛꯀꯅꯤ ꯈꯨꯃꯟꯗꯤ ꯌꯥꯗꯦ ꯌꯥ ꯁꯣꯛꯏ ꯆꯥꯁꯤ ꯃꯙꯨꯔ ꯘꯤ ꯈꯣꯏꯍꯤ ꯁꯪꯒꯣꯝꯒ ꯊꯛꯀꯅꯤ ꯅꯨꯡꯒꯥꯔꯤ ꯃꯔꯥꯒ ꯁꯪꯒꯣꯝ ꯆꯤꯅꯤꯒ ꯐꯨꯠꯂꯒ ꯄꯤꯊꯛꯀꯅꯤ ꯁꯪꯒꯣꯝ ꯍꯋꯥꯏ ꯁꯒꯣꯜ ꯍꯋꯥꯏ ꯘꯤꯒ ꯉꯧꯔꯒ ꯁꯪꯒꯣꯝ ꯆꯤꯅꯤꯒ ꯄꯤꯊꯛꯀꯅꯤ ꯅꯨꯡꯁꯤꯠꯅ ꯑꯣꯏꯔꯒꯅ ꯘꯤ ꯊꯥꯎ ꯄꯤꯖꯒꯅꯤ ꯏꯁꯤꯡꯅ ꯏꯁꯤꯡ ꯄꯧꯅꯕ ꯑꯁꯇꯟ ꯀꯣꯃꯣꯟ ꯃꯅꯥ ꯁꯨꯒꯥꯏꯔ ꯆꯤꯅꯤ ꯑꯉꯧꯕꯒ ꯄꯤꯊꯛꯀꯅꯤ ꯂꯣꯛꯀꯤꯅ ꯅꯣꯡꯃꯥꯡꯈꯥ ꯃꯍꯤ ꯈꯣꯏꯍꯤ ꯊꯛꯀꯅꯤ ꯅꯨꯡꯁꯤꯠ ꯃꯩ ꯆꯣꯡꯅ ꯑꯣꯃꯟꯗ ꯒꯖꯔ ꯒꯟꯖꯪ ꯀꯨꯁꯥ ꯆꯥꯒꯅꯤ ꯀꯥꯝꯅ ꯑꯣꯏꯔꯒ ꯅꯨꯄꯤ ꯊꯤꯕꯤꯒꯅꯤ ꯌꯨꯝ ꯍꯨ ꯆꯥꯕꯗꯒꯤꯅ ꯑꯖꯤꯠꯇ ꯘꯥꯠ ꯒꯤꯇꯥ ꯈꯣꯏꯍꯤꯒ ꯄꯤꯊꯛꯀꯅꯤ ꯄꯦꯔꯨꯛ ꯃꯍꯤ ꯃꯥꯏꯔꯦꯟ ꯑꯔꯤꯕ ꯎꯕꯗ ꯁꯧꯒ꯭ꯔꯤ ꯑꯅꯥꯟꯕ ꯃꯄꯥꯟ ꯀꯥꯡꯈꯤꯟ ꯃꯍꯤ ꯈꯣꯏꯍꯤꯒ ꯄꯤꯖꯒꯅꯤ ꯀꯣꯀꯤꯟ ꯁꯦꯟꯗꯥꯡꯒꯤ ꯃꯍꯥꯎ ꯁꯪꯒꯣꯝ ꯑꯅꯧꯕ ꯄꯤꯖꯒꯅꯤ ꯇꯣꯔꯕ ꯃꯔꯨ ꯇꯛꯈꯥꯏꯔꯒ ꯈꯣꯏꯍꯤꯒ ꯄꯤꯖꯒꯅꯤ ꯀꯣꯅꯥ ꯃꯍꯤ ꯈꯣꯏꯍꯤꯒ ꯄꯤꯊꯛꯀꯅꯤ ꯘꯤ ꯑꯔꯤꯕ ꯄꯤꯖꯕ ꯑꯃꯗꯤ ꯇꯩꯒꯅꯤ ꯍꯪꯒꯥꯝ ꯊꯥꯎꯅ ꯃꯆꯥ ꯑꯄꯨꯝꯕ ꯇꯩꯔꯒ ꯅꯨꯡꯁꯥ ꯌꯩꯒꯅꯤ ꯑꯃꯥꯡꯕ ꯏꯁꯤꯡ ꯄꯦꯔꯥ ꯇꯧꯍꯜꯂꯣꯏ ꯃꯨꯛꯀ ꯄꯤꯖꯒꯅꯤ ꯊꯨꯝ ꯃꯣꯔꯣꯛ ꯄꯤꯖꯔꯣꯏ ꯚꯤꯇꯥꯃꯤꯟ ꯏ ꯌꯥꯎꯕ ꯁꯦꯝ ꯀꯣꯝꯂꯥ ꯂꯐꯣꯏ ꯌꯦꯔꯨꯝ ꯁꯪꯒꯣꯝ
ꯇꯣꯔꯕꯣꯠ ꯇꯟ ꯍꯜꯋꯥꯅꯆꯤꯡꯕ ꯄꯤꯖꯒꯅꯤ, ꯆꯝꯄ꯭ꯔꯥ ꯃꯍꯤ ꯈꯣꯏꯍꯤꯒ ꯄꯤꯊꯛꯀꯅꯤ, ꯑꯩꯈꯣꯏꯒꯤ ꯑꯝꯕꯣꯟ ꯆꯥꯒꯅꯤ, ꯃꯤꯁꯤꯒ ꯁꯥꯛ ꯄꯤꯖꯒꯅꯤ, ꯈꯧꯔꯥꯡꯕꯗ ꯐꯗꯤꯒꯣꯝ ꯐꯣꯄꯥꯇꯤꯡꯉꯥ ꯊꯛꯀꯅꯤ, ꯄꯥꯡꯒꯜ ꯁꯣꯟꯕꯗ ꯃꯀꯔ ꯙꯥꯖ ꯀꯁꯇꯨꯔꯤ ꯈꯣꯏꯍꯤꯒ ꯄꯤꯖꯒꯅꯤ, ꯌꯥꯟꯃꯥꯡꯕꯗ ꯍꯤꯡ ꯃꯍꯤ ꯈꯣꯏꯍꯤꯒ ꯄꯤꯊꯛꯀꯅꯤ, ꯂꯣ ꯕ꯭ꯂꯗ ꯄ꯭ꯔꯦꯁꯔꯗ ꯁꯤꯡ ꯑꯀꯪꯕ ꯆꯅꯝ ꯃꯅꯥ ꯐꯨꯠꯂꯒ ꯄꯤꯊꯛꯀꯅꯤ, ꯕꯦꯔꯤ ꯂꯥꯏꯌꯦꯡꯗ ꯆꯐꯣꯏ ꯃꯀꯨ ꯃꯍꯤ, ꯎꯟ ꯃꯍꯤ, ꯁꯤꯡ ꯃꯍꯤ, ꯍꯩꯀ꯭ꯔꯨ ꯃꯍꯤ, ꯑꯥꯔꯖꯨꯟ ꯃꯀꯨꯒꯤ ꯃꯍꯤ, ꯀꯨꯝꯕꯤꯅꯥꯃꯝꯅꯥ ꯃꯍꯤꯒ ꯄꯤꯊꯛꯀꯅꯤ, ꯘꯤ ꯈꯣꯏꯍꯤ ꯂꯐꯨ ꯊꯔꯣ ꯃꯍꯤ, ꯋꯥꯅ ꯐꯨꯠꯄꯒꯤ ꯃꯍꯤꯗ ꯁꯦꯕꯣꯠ ꯆꯩꯀꯨꯅꯆꯤꯡꯕ ꯇ꯭ꯔꯤꯐꯂꯥ ꯑꯁꯤ ꯍꯩꯕꯣꯡ ꯃꯍꯤ ꯄꯤꯊꯛꯀꯅꯤ, ꯎꯇꯣꯡ ꯑꯃ ꯇꯧꯔꯤꯕ ꯀꯣꯛ ꯃꯄꯥꯟꯗ ꯌꯨꯡꯒꯅꯤ, ꯆꯦꯡ ꯂꯩ, ꯏꯁꯤꯡ ꯁꯤꯡꯖꯨ, ꯄꯨꯌꯨ ꯋꯥꯌꯨ, ꯃꯩꯈꯨ, ꯄꯅꯥꯎ ꯁꯤꯡꯅꯥꯎ, ꯍꯤꯗꯥꯛ ꯃꯅꯥ, ꯌꯦꯔꯨꯝ, ꯗꯈꯤꯅꯥ, ꯍꯩꯔꯨꯛ ꯄꯥꯅ ꯍꯥꯞꯀꯅꯤ, ꯆꯐꯨ ꯃꯆꯥ ꯑꯃꯗ ꯆꯦꯡ ꯃꯣꯠ 3ꯀꯤ ꯆꯥꯛ ꯊꯣꯡꯒꯅꯤ, ꯊꯨꯝ ꯃꯣꯔꯣꯛ ꯉꯥ ꯍꯋꯥꯏ ꯃꯅꯥ ꯃꯁꯤꯡ ꯑꯗꯨꯒ ꯁꯥ ꯎꯆꯦꯛ ꯃꯇꯨ ꯇꯔꯦꯠ ꯑꯣꯠꯇꯨꯅ ꯊꯣꯡꯒꯅꯤ, ꯂꯥꯅ ꯃꯈꯨꯝ ꯈꯨꯝꯕꯗꯨ ꯎꯇꯪ ꯄꯌꯥꯅ ꯀꯤꯒꯅꯤ, ꯈꯥꯃꯦꯟꯅ ꯀꯣꯝ ꯀꯣꯗꯨ ꯑꯃ ꯂꯨꯕ ꯑꯁꯥꯡꯕ ꯇꯧꯒꯅꯤ, ꯄꯥꯖꯦꯡꯅ ꯀꯣꯝ ꯃꯊꯛꯇ ꯊꯤꯛ ꯐꯧ ꯍꯥꯏꯗꯨꯅ ꯊꯝꯒꯅꯤ, ꯀꯧꯕ꯭ꯔꯨ ꯂꯣꯝꯗꯒꯤ ꯆꯨꯊꯦꯛ ꯃꯔꯤꯗ ꯌꯨꯡꯒꯅꯤ, ꯊꯤꯛ ꯁꯧ ꯍꯥꯏꯒꯅꯤ, ꯂꯪ ꯑꯍꯤꯡꯕꯗ ꯇꯔꯦꯠ ꯀꯣꯏꯅ ꯌꯦꯠꯀꯅꯤ, ꯃꯨꯜꯂꯕꯗ ꯆꯥꯛꯃꯥꯏ ꯌꯦꯡꯒꯅꯤ, ꯂꯥꯇꯣꯟ ꯑꯃ ꯄꯥꯖꯦꯡ ꯃꯊꯛꯇ ꯊꯝꯂꯒ ꯊꯤꯒꯅꯤ, ꯀꯣꯝꯒꯤ ꯃꯌꯥꯗ ꯌꯦꯔꯨꯝ ꯑꯃ ꯃꯆꯤꯟ ꯍꯨꯠꯂꯒ ꯗꯈꯤꯅꯥ ꯌꯥꯎꯅ ꯊꯝꯈꯤꯒꯅꯤ, ꯃꯄꯥꯟ ꯑꯀꯣꯏꯕꯗ ꯆꯦꯡ ꯂꯩ, ꯁꯥꯡꯖꯤꯗ ꯀꯧꯕ꯭ꯔꯦꯟꯗ ꯆꯤꯡꯍꯤꯗ ꯍꯥꯏꯖꯗꯨꯅ ꯀꯠꯀꯅꯤ, ꯀꯧꯕ꯭ꯔꯨ ꯁꯨꯄ ꯌꯥꯝ ꯈꯨꯟꯗ ꯑꯍꯥꯟꯕ ꯆꯔꯤꯡ ꯃꯄꯥꯟ ꯊꯥꯔꯤꯕ ꯅꯣꯡꯊꯩ ꯃꯧ ꯂꯤꯡꯂꯤꯕ ꯀꯥꯡꯁꯨ ꯂꯥꯛꯄꯝ ꯅꯤꯡꯉꯣꯟꯕꯤ ꯀꯧꯕꯤ ꯂꯥꯡꯂꯣꯏ ꯂꯝꯕꯤ ꯐꯝꯕꯥꯟꯒꯤ ꯕꯣꯀꯩꯁꯨ ꯀꯩꯔꯤꯕꯤ ꯁꯝꯅꯨꯡ ꯌꯥꯏꯁꯠꯁꯨ ꯑꯉꯧꯕꯤ ꯆꯤꯡꯂꯦꯝ ꯅꯥꯄꯣꯝ ꯑꯃꯗ ꯆꯥꯡꯅꯤ ꯂꯤꯛ ꯃꯄꯥꯟ ꯊꯥꯔꯤꯕ ꯆꯤꯔꯤꯛ ꯃꯄꯥꯟ ꯅꯥꯄꯣꯝ ꯑꯃꯗ ꯅꯣꯡꯊꯩꯃꯧ ꯂꯤꯡꯂꯤꯕ ꯅꯥꯃꯗꯅ ꯂꯤꯛꯂꯥ ꯎꯆꯥꯎ ꯄꯣꯛꯄ ꯆꯤꯡꯂꯦꯟ ꯊꯣꯂꯥꯅ ꯃꯄꯥꯟ ꯃꯇꯤꯡꯉꯩ ꯆꯔꯣꯏ ꯉꯥꯔꯣꯏ ꯇꯨꯕꯤ ꯂꯥꯏꯔꯥꯝ ꯃꯇꯤꯡꯉꯩ ꯐꯝꯊꯧ ꯂꯥꯏꯊꯧ ꯆꯤꯡꯂꯦꯟ ꯊꯣꯏꯕꯅꯦꯅꯤ, ꯆꯤꯡꯉꯨ ꯂꯥꯏꯅꯤꯡꯊꯧ ꯂꯩꯔꯦꯝꯕ ꯅꯐꯝ ꯂꯥꯡꯗ ꯂꯩꯔꯥꯡꯄꯨꯅ ꯊꯣꯟ ꯆꯤꯡꯈꯩ ꯃꯩꯔꯥ ꯗꯈꯤꯅꯥ ꯀꯠꯆꯔꯤꯌꯦ, ꯆꯔꯣꯏ ꯉꯥꯔꯣꯏ ꯁꯨꯅ ꯌꯥꯎꯕꯤꯔꯣ, ꯊꯦꯅ ꯃꯌꯦꯡ ꯇꯥꯕꯤꯔꯣ, ꯍꯩꯁꯛ ꯈꯪꯅ ꯆꯤꯟꯗꯝꯕꯤꯌꯣ, ꯂꯩꯁꯛ ꯈꯪꯅ ꯂꯩꯆꯤꯟꯕꯤꯌꯣ, ꯑꯔꯤꯕꯅ ꯈꯥꯗ ꯊꯝ ꯑꯅꯧꯕꯅ ꯍꯦꯛꯃꯥꯏ ꯀꯥꯟꯕꯤꯔꯣ, ꯅꯅꯥꯏ ꯇꯣꯝꯕꯁꯤ ꯃꯔꯣ ꯃꯔꯤ ꯊꯣꯛꯇ꯭ꯔꯤꯕ ꯃꯥꯏꯀꯩ ꯊꯣꯛꯍꯟꯕꯤꯗꯨꯅ ꯅꯨꯡꯉꯥꯏ ꯌꯥꯏꯐꯕ ꯄꯨꯟꯁꯤ ꯅꯨꯡꯁꯥꯡꯕꯅꯆꯤꯡꯕ ꯑꯣꯏꯗꯨꯅ ꯊꯧꯗꯥ ꯂꯪ ꯆꯦꯡ ꯂꯩ ꯏꯁꯤꯡ ꯍꯩ ꯂꯩ ꯀꯜꯂꯤ, ꯍꯦ ꯂꯥꯏꯅꯤꯡꯊꯧ ꯀꯥꯅ ꯆꯥꯎꯕ ꯋꯥꯡꯕ꯭ꯔꯦꯟ ꯀꯥꯎꯅꯤ ꯏꯃꯥꯏ ꯊꯩꯕ, ꯑꯅꯥꯟ ꯃꯔꯩꯅꯨ ꯈꯣꯅꯦꯝ ꯆꯅꯨ ꯑꯣꯏ, ꯇꯝꯕꯥꯟ ꯊꯥꯔꯩ ꯀꯨꯝꯍꯜꯂꯣ, ꯂꯦꯝꯂꯩ ꯇꯥꯍꯜꯂꯣ ꯍꯥꯏꯕꯒꯤ ꯂꯥꯏꯖꯩ ꯊꯧ ꯈꯥꯝꯕ ꯄꯥꯝꯕ ꯀꯩꯕꯤ ꯀꯩꯔꯦꯟ ꯋꯥꯊꯣꯡꯉꯩ ꯂꯥꯏꯔꯦꯝꯕ ꯂꯋꯥꯏ ꯀꯣꯔꯦꯟ ꯁꯝꯂꯥꯡ ꯊꯧ ꯅꯨꯡꯕꯤꯆꯥ ꯃꯇꯤꯟꯉꯩ ꯅꯨꯡꯁꯝ ꯀꯣꯏꯊꯤ ꯅꯝꯕꯨ ꯊꯣꯡꯂꯣꯟꯕ ꯂꯥꯏꯅꯤꯡꯊꯧ ꯇꯨꯕꯤ ꯂꯥꯏꯌꯥꯝꯕ ꯆꯔꯣꯏ ꯉꯥꯔꯣꯏ ꯍꯤꯌꯥꯏ ꯍꯤꯔꯦꯟ ꯄꯨꯀꯩꯅꯤ, ꯐꯠꯇꯕ ꯄꯨꯝꯅꯃꯛꯀꯤ ꯊꯣꯡ ꯊꯤꯡꯕ ꯑꯐꯕ ꯄꯨꯝꯅꯃꯛꯀꯤ ꯊꯣꯡ ꯍꯥꯡꯕ ꯂꯥꯏꯅꯤꯡꯊꯧ ꯊꯋꯥꯏ ꯃꯤꯔꯦꯟ ꯆꯪꯅ ꯄꯤꯅꯕꯤꯌꯨ, ꯍꯦ ꯊꯥꯡꯖꯤꯡ ꯀꯣꯏꯔꯦꯟ ꯂꯥꯏ ꯅꯆꯥꯅꯧ ꯏꯕꯦꯝꯃ ꯀꯣꯏꯔꯦꯟ ꯂꯩꯃꯒ ꯀꯩꯒꯤ ꯃꯣꯏꯔꯥꯡ ꯈꯨꯟꯗꯥꯕꯩ ꯈꯨꯠꯁꯨ ꯈꯨꯠꯂꯥꯏ ꯀꯣꯏꯅꯦ ꯁꯤꯜ ꯂꯩꯕꯒꯤꯁꯨ ꯊꯥꯇꯨꯛꯅꯦ, ꯇꯨꯕꯤ ꯂꯩꯌꯥꯝ ꯁꯔꯣꯏ ꯉꯥꯔꯣꯏ ꯃꯇꯤꯡꯉꯩ ꯄꯥꯡꯉꯟ ꯊꯝꯄꯥꯛ ꯈꯣꯏꯕ ꯆꯤꯡꯂꯦꯟ ꯅꯥꯄꯣꯛ ꯑꯇꯣꯡꯕꯗ ꯐꯝꯕ ꯂꯣꯛꯇꯥꯛꯇ ꯃꯤꯡꯁꯦꯟ ꯑꯣꯏꯕ ꯂꯝ ꯂꯣꯛꯇꯥꯛ ꯏꯆꯥꯏ ꯃꯥꯄꯟ ꯐꯥꯡꯕ ꯂꯝ ꯂꯥꯏꯅꯤꯡꯊꯧ ꯍꯦꯟꯅ ꯂꯩꯕ ꯄꯔꯩ ꯑꯣꯏꯅ ꯍꯟꯕ ꯄꯔꯩꯁꯨ ꯍꯦꯟꯅ ꯍꯟꯕꯤꯕꯅꯤ, ꯍꯦ ꯃꯥꯔꯖꯤꯡ ꯂꯥꯏꯅꯤꯡꯊꯧ ꯁꯒꯣꯜ ꯄꯣꯛꯄ ꯂꯥꯏꯅꯤꯡꯊꯧ ꯊꯋꯥꯏ ꯃꯍꯥꯔ ꯅꯤꯡꯊꯧ ꯁꯅꯧ ꯏꯕꯦꯝꯃ ꯇꯝꯄꯥꯛ ꯂꯩꯍꯧ ꯄꯣꯛꯄꯤꯒ ꯃꯕꯨꯗꯧ ꯄꯥꯈꯪꯕ ꯌꯥꯋꯥꯅ ꯇꯔꯥꯎ ꯈꯣꯟ ꯄꯤꯈꯤꯕ ꯈꯨꯃꯟꯗꯅ ꯑꯃꯨꯗꯣꯟ ꯅꯣꯡꯃꯩ ꯁꯥꯆꯧꯕ ꯇꯨꯕꯤ ꯆꯔꯣꯏ ꯉꯥꯔꯣꯏ ꯃꯇꯤꯟꯉꯩ ꯂꯩꯕꯥꯛ ꯃꯥꯏꯕ ꯈꯨꯔꯥꯏ ꯇꯥꯡꯕ ꯅꯤꯡꯊꯧ ꯃꯥꯏꯕ ꯆꯩꯔꯥꯛꯑꯝꯕꯁꯨ ꯋꯥꯇꯦꯝꯕ ꯂꯥꯏꯅꯤꯡꯊꯧ ꯂꯝꯂꯩꯃ ꯍꯦꯔꯣꯏ ꯀꯕꯣ ꯊꯨꯝ ꯍꯥꯎ ꯍꯩꯔꯥ ꯍꯩꯔꯝ ꯄꯅꯥꯎ ꯁꯤꯡꯅꯥꯎ ꯍꯩꯔꯨꯛ ꯄꯥꯅ ꯂꯥꯇꯣꯟꯗꯨꯅ ꯍꯥꯞꯂꯒ ꯊꯥꯗꯣꯛꯀꯅꯤ, ꯐꯤ ꯌꯥꯎꯒꯅꯤ, ꯁꯤꯡꯂꯩꯃ ꯌꯨꯝꯂꯩꯃ ꯈꯣꯡꯂꯩꯃ ꯉꯥꯔꯩꯃ ꯅꯥꯄꯤ ꯆꯥꯕꯤ ꯈꯨꯟꯊꯥꯡꯕꯤ ꯃꯩꯔꯩ ꯂꯩꯔꯦꯝꯕꯤ ꯅꯈꯣꯏꯕꯨ ꯂꯝꯂꯩꯃ ꯍꯥꯏꯅ ꯀꯧꯋꯦ ꯑꯃꯗꯤ ꯈꯪꯅꯩ꯫
ꯅꯈꯣꯏꯗꯤ ꯅꯣꯡꯊꯥꯡ ꯂꯩꯃꯒꯤ ꯂꯥꯡꯉꯣꯟꯅꯦ ꯊꯦꯛꯀ ꯊꯦꯛ ꯅꯧꯒ ꯅꯧ ꯇꯥꯅꯧꯕꯤ ꯌꯥꯏꯕꯨ ꯄꯨꯔꯤꯕꯤ ꯅꯞꯇꯥꯡ ꯍꯩꯔꯥꯡ ꯑꯣꯏꯍꯜꯂꯣ ꯅꯕꯦꯝꯃꯗ ꯂꯝꯗꯝ ꯌꯣꯝꯖꯥꯎ ꯂꯥꯏꯔꯦꯝꯕꯤꯒꯤ ꯑꯊꯪꯅꯦ ꯂꯥꯏꯔꯦꯝꯕꯟ ꯆꯤꯡꯒꯤ ꯃꯐꯝꯗ ꯈꯨꯂꯩꯃ ꯊꯥꯔꯩꯃ ꯂꯩꯅꯩꯃ ꯍꯤꯔꯩꯃ ꯌꯥꯏꯔꯣꯏꯃ ꯂꯣꯡꯂꯩꯃ ꯌꯥꯏꯆꯅꯥ ꯂꯥꯏꯔꯦꯝꯕ ꯏꯃꯣꯏꯅꯨ ꯂꯥꯡꯃꯣꯏꯅꯨꯃ ꯌꯣꯝꯖꯥꯎ ꯂꯥꯏꯔꯦꯝꯕ ꯇꯔꯦꯠꯀꯤ ꯁꯥꯏꯌꯣꯟꯅꯦ ꯆꯔꯣꯏ ꯉꯥꯔꯣꯏ ꯄꯨꯃꯥꯊꯣꯏ ꯅꯈꯣꯏꯁꯨ ꯌꯥꯎꯅ ꯀꯠꯂꯤꯕ ꯑꯁꯤ ꯂꯧꯕꯤꯌꯨ ꯂꯥꯏꯔꯦꯝꯂꯦꯟꯁꯤꯡꯒꯤ ꯃꯐꯝꯗ ꯂꯥꯡꯗ ꯂꯩꯔꯦ ꯄꯨꯡꯗ ꯊꯣꯟ ꯍꯩꯔꯥꯡ ꯄꯨꯡꯒ ꯊꯣꯟ ꯍꯩꯔꯥꯡ ꯄꯨꯡꯒ ꯄꯤꯉꯥꯝ ꯁꯤꯆꯔꯤ ꯍꯩꯔꯥꯡ ꯂꯩꯁꯛ ꯈꯪꯅ ꯆꯤꯟꯗꯝꯕꯤꯌꯨ ꯂꯩꯔꯥꯡ ꯂꯩꯁꯛ ꯈꯪꯅ ꯆꯤꯟꯗꯝꯕꯤꯌꯨ ꯆꯤꯟꯗꯝꯕꯤꯌꯨ ꯅꯧꯕꯅ ꯀꯥꯗ ꯇꯝ ꯑꯔꯤꯕꯅ ꯀꯥ ꯊꯛꯇ ꯇꯝ ꯆꯔꯩ ꯄꯤꯉꯥꯝ ꯆꯦꯠꯅ ꯆꯦꯟꯃꯨ ꯀꯥꯅ ꯆꯦꯡꯀꯩ ꯄꯥꯝꯗꯨ ꯈꯪꯖꯦꯗ ꯂꯩꯕ ꯄꯔꯩ ꯑꯣꯏꯅ ꯍꯟꯕ ꯑꯣꯏꯅ ꯂꯣꯏ ꯄꯦꯟꯕꯤꯌꯨ ꯅꯆꯥꯟꯗꯣꯃꯅ ꯋꯥꯗ ꯉꯥꯡꯗꯨꯅ ꯋꯥ ꯉꯥꯡꯗꯨꯅ ꯅꯣꯛꯇꯨꯅ ꯃꯤꯔꯣꯜ ꯃꯤꯔꯤ ꯑꯃꯠꯇ ꯇꯥꯗ꯭ꯔꯤꯕꯁꯤꯡ ꯑꯁꯤꯗꯒꯤ ꯇꯤꯡꯀꯣꯛ ꯂꯥꯏ ꯀꯣꯛꯄꯤꯌꯨ ꯇꯤꯡꯁꯤꯟꯕꯤꯌꯨ ꯂꯩꯁꯤꯟꯕꯤꯌꯨ ꯒꯔ ꯈꯣꯏꯔꯝꯕ ꯄꯤꯔꯥꯟ ꯃꯥꯄꯟ ꯇꯨꯜꯁꯤ ꯄꯥꯇ꯭ꯔ ꯃꯥꯄꯟ ꯍꯩꯔꯨ ꯃꯥꯄꯟ ꯂꯧꯔꯥꯎꯅꯤ ꯏꯟꯁꯥꯡ ꯃꯊꯦꯜ ꯑꯍꯨꯝ ꯍꯩꯔꯨꯛ ꯄꯥꯅ ꯗꯈꯤꯅꯥ ꯙꯨꯞ ꯃꯣꯝꯕꯇꯤ ꯃꯥꯄꯟ ꯄꯅꯥꯎ ꯆꯤꯅꯥꯎ ꯃꯥꯄꯟ ꯁꯨꯅꯤ ꯕꯤष्णꯨꯗ ꯀꯠꯀꯅꯤ ꯀ꯭ꯔꯤꯡ ꯀ꯭ꯔꯤꯁꯅꯥꯌꯨ ꯒꯣꯕꯤꯟꯗꯥꯌꯨ ꯕꯜꯂꯚꯥꯌꯨ ꯁ꯭ꯋꯥ ꯑꯣꯝ ꯀ꯭ꯔꯤꯡ ꯕꯜꯂꯚꯥꯌꯨ ꯁ꯭ꯋꯥ ꯀ꯭ꯔꯤꯁꯅꯥꯌꯨ ꯄꯗ ꯄꯗꯃ ꯇꯨꯜꯁꯤ ꯄत्र ꯇꯨꯜꯁꯤ मंजूरी ओम क्रीं स्वाहा नमो ब्रह्माणु देवायो गो ब्रह्मणे अनितायो चो जगदिदायो कृष्णायो गोविंदायो नमो नमो ꯂꯪꯖꯔꯤꯕ ꯃꯊꯣꯏ ꯃꯈꯣꯏ ꯃꯇꯤꯟ ꯍꯩꯔꯨꯛ ꯄꯥꯟꯅ ꯀꯤꯕꯤꯒꯁꯦ ꯖꯒꯠꯀꯤ ꯃꯄꯨ ꯕꯤष्ణꯨꯗ ꯀꯠꯆꯔꯕꯅꯤ ꯅꯅꯥꯏ ꯇꯣꯝꯕꯅ ꯁꯤꯜ ꯂꯥꯡꯖꯔꯤꯕ ꯑꯁꯤ ꯂꯟꯅꯕ ꯇꯧꯗꯨꯅ ꯂꯧꯕꯤꯌꯨ ꯄꯩꯁꯥꯗꯤ ꯄꯨꯡꯕꯤꯌꯨ ꯈꯨꯕꯥꯛ ꯍꯨꯝꯂꯛ ꯈꯨꯔꯒ ꯍꯧꯖꯤꯛꯇꯤ ꯅꯕꯒ꯭ꯔꯍ ꯃꯥꯄꯟ ꯑꯃꯗꯤ ꯏꯟꯗ꯭ꯔꯤ ꯃꯥꯄꯟ ꯑꯩꯈꯣꯏꯗ ꯑꯃꯨꯛ ꯂꯥꯟꯖꯔꯤ ꯆꯤꯡꯅꯗꯅ ꯂꯧꯕꯤꯌꯨ ꯑꯋꯥꯠ ꯑꯄꯥ ꯑꯁꯣꯏ ꯑꯉꯥꯝ ꯊꯤꯗꯅ ꯊꯨꯡꯕꯤꯌꯨ ꯅꯅꯥꯏꯁꯤꯡ ꯑꯁꯤꯅ ꯆꯪꯍꯩꯗꯕ ꯆꯪꯂꯨꯕ ꯍꯥꯏ ꯆꯠꯂꯩꯗꯕ ꯆꯠꯂꯨꯕ ꯆꯪꯍꯩꯗꯕ ꯆꯠꯂꯨꯕ ꯆꯥꯍꯩꯗꯕ ꯆꯠꯂꯨꯕ ꯆꯠꯍꯩꯗꯕ ꯆꯠꯂꯨꯕ ꯇꯧꯍꯩꯗꯕ ꯇꯧꯔꯨꯕ ꯇꯧꯕ ꯈꯨꯗꯤꯡꯒꯤ ꯇꯣꯁꯤꯅ ꯇꯦꯛꯆꯝ ꯅꯝꯗꯨꯅ ꯒ꯭ꯔꯍꯒꯤ ꯄꯤꯔꯥ ꯐꯪꯂꯦ ꯑꯅꯥ ꯑꯌꯦꯛ ꯇꯨꯔꯦꯔꯤ ꯆꯦꯟꯕ ꯅꯞꯇꯥ ꯄꯤꯗꯥꯕ ꯒ꯭ꯔꯍ ꯃꯥꯄꯟꯗꯒꯤ ꯗꯁꯥ ꯐꯪꯗꯨꯅ ꯀꯨꯆꯨ ꯀꯨꯃꯦꯟꯗ ꯏꯗ ꯁꯣꯔꯗ ꯆꯤꯡꯂꯤꯗ ꯃꯤꯉꯣꯟꯐꯝ ꯆꯥꯅꯤꯄꯥꯟꯗ ꯈꯥꯈꯣꯡ ꯂꯥꯏꯈꯣꯡ ꯁꯔꯥꯎꯕꯤ ꯈꯣꯡ ꯃꯔꯣꯡ ꯈꯣꯡ ꯌꯥꯝꯕꯤ ꯈꯣꯡ ꯆꯔꯣꯏ ꯈꯣꯡ ꯃꯔꯣꯡ ꯈꯣꯡ ꯑꯗꯨꯒ ꯏꯔꯥ ꯄꯤꯔꯥ ꯏꯪꯒꯂꯥ ꯁꯨꯁꯨꯃꯥꯅꯆꯤꯡꯕ ꯄ꯭ꯔꯥꯟ ꯚꯥꯌꯨ ꯎꯝꯕꯥꯟ ꯙꯅꯟꯖꯣꯏ ꯀꯨꯍꯨꯅꯆꯤꯡꯕ ꯑꯁꯤ ꯁꯣꯛꯇꯨꯅ ꯂꯩꯕ ꯑꯁꯤ ꯇꯤꯡꯀꯣꯛꯄꯤꯔꯝꯃꯨ ꯂꯥꯏꯀꯣꯛꯄꯤꯔꯝꯃꯨ ꯊꯛꯇ ꯂꯩꯕ ꯅꯨꯡꯁꯤꯠꯅ ꯀꯥꯗ ꯂꯩꯕꯅ ꯊꯀꯥ ꯑꯣꯟꯅꯩꯕ ꯀꯤꯕꯤ ꯄꯔꯤꯡ ꯄꯊꯥꯞ ꯆꯨꯝꯍꯟꯕꯤꯌꯨ ꯄꯪꯊꯔꯤꯕ ꯆꯤꯛꯂꯤꯕ ꯒ꯭ꯌꯥꯟ ꯌꯥꯎꯗ꯭ꯔꯤꯕ ꯑꯁꯤꯅ ꯂꯩꯊꯨꯡ ꯅꯤꯄꯥꯟ ꯌꯦꯛꯂꯤꯕ ꯑꯁꯤ ꯇꯤꯡꯀꯣꯛꯄ ꯂꯥꯏꯀꯣꯛꯄ ꯇꯤꯟꯁꯤꯡꯕ ꯂꯣꯠꯁꯤꯟꯕꯤꯌꯨ ꯇꯨꯂꯁꯤ ꯃꯟꯖꯨꯔꯤ ꯑꯃꯃꯝ ꯄꯥꯏꯔꯒ ꯍꯣꯡ ꯍꯤꯡ ꯔꯕꯤ ꯁꯨꯖꯥꯌꯣ ꯅꯃꯣ ꯂꯥꯏꯅ ꯃꯇꯥꯡꯅꯤ ꯑꯍꯥꯟꯕ ꯂꯥꯏꯅ ꯁꯤꯕꯅꯤ ꯃꯍꯨꯠ ꯁꯤꯟꯕ ꯔꯕꯍꯤ ꯒꯣꯇ꯭ꯔꯅ ꯀꯁꯨ ꯔꯕꯤꯒꯤꯅꯤ ꯅꯈꯣꯏꯕꯨ ꯍꯟꯅ ꯈꯨꯕꯥꯡ ꯈꯨꯝꯖꯔꯤ ꯀ꯭ꯔꯤꯄꯥ ꯇꯧꯕꯤꯌꯨ ఓం హ్రీం క్లీం చోమాయో చంద్రయో నమో లైన కమలాని అహాన్బన ఉమాని మహుత్ చిన్బన లైన జోన్ని అంగ్రి గోత్ర గోత్రైసుని ఓం హ్రీం శ్రీం మంగళాయో నమో లైన బంగళాని ముఖిని అహాన్బన సందం మహుత్ చిన్బన కృతి ద్వాజ్ గోత్ర క్షేత్రియాని ఓం హ్రీం క్లీం శ్రీం బుధాయో నమో లైన త్రిపురా సుందరి మహుత్ చిన్మన నారాయణ అహ్మద్ విష్ణు అత్రి గోత్ర వైష్ణవుని హుం హిం క్లీం చం విశ్వతియో నమో లైనతమ్మ అహన్బన బ్రహ్మ మౌన ఇంద్ర అంగిరస గోత్ర సైంధవని హుం హిం శ్రీం సుతాయో నమో లైన పుణ్యచోరి అహన్బ ఇంద్రని మౌన సచి భగవాన్ యాగని ఓం హిం శ్రీం క్లీం శనిశయో నమో లైన దక్షిణ కాళీ అహన్బ యోమ్నుద్నే ప్రజాపతి కాసు గోత్ర శూద్రని ఓం హిం రహువే నమో హాయన చిన్న మస్త అహన్బ కార్మౌన సపర్ పితినేసి గోత్రయో శూద్రని ఓం హ్రీం కేతుభయ నమో లైన ధూమవతి అహన్బ చిత్రగుప్త మౌనన్ బ్రహ్మ జమిని గోత్ర శూద్రని అముక్ లꯩ కట్కని ꯑꯩꯅ ꯂꯣꯏꯅꯔꯤꯕ ꯑꯩꯒꯤ ꯂꯣꯏꯅꯔꯤꯕ ꯃꯤꯠ ꯅꯦꯠ ꯊꯪꯕ ꯏꯟꯗ꯭ꯔꯤ ꯄꯨꯔꯤꯕ ꯅꯍꯥꯛꯁꯨ ꯀꯜꯂꯤꯕ ꯂꯨ ꯑꯁꯤ ꯆꯥꯕꯤꯔꯒ ꯂꯩ ꯀꯦꯠꯂꯤꯕꯁꯤꯡ ꯑꯁꯤ ꯄꯨꯟꯃꯤꯟꯗꯨꯅ ꯃꯇꯤꯛ ꯑꯀꯥꯏ ꯑꯁꯣꯏ ꯑꯉꯥꯝ ꯄꯣꯟꯕ ꯄꯦꯟꯍꯟꯕꯤꯒꯅꯨ ꯃꯉꯥꯂꯣꯟ ꯈꯨꯃꯟ ꯒꯨꯔꯨ ꯍꯨꯝꯅ ꯍꯥꯏꯕ ꯌꯥꯋꯥꯅꯤ ꯅꯈꯣꯏꯅ ꯂꯪꯖꯕ ꯀꯤꯟꯗꯨ ꯑꯄꯨꯟꯕ ꯀꯣꯟꯕꯤꯌꯨ ꯁꯤꯅ ꯃꯤꯠ ꯑꯣꯏ ꯅꯥꯀꯣꯡ ꯌꯦꯠ ꯑꯣꯏ ꯌꯦꯠ ꯅꯥꯇꯣꯟ ꯌꯦꯠ ꯌꯥ ꯎꯅꯤ ꯅꯥꯔꯣꯡ ꯄꯤꯔꯤꯕ ꯋꯥꯍꯩꯁꯤꯡ ꯑꯁꯤ ꯄꯟꯗꯨꯅ ꯂꯣꯏꯅ ꯁꯨꯅ ꯍꯥꯏꯗꯨꯅ ꯈꯨꯔꯝꯅꯤ ꯑꯗꯨꯗꯒꯤ ꯂꯥꯆꯦꯠ ꯑꯃꯃꯝꯗ ꯑꯣꯜꯂꯒ
ꯃꯈꯥꯔꯣꯝꯗ ꯊꯥꯒꯅꯤ ꯍꯦ ꯆꯦꯄ ꯁꯦꯝꯕ ꯃꯤ ꯃꯅꯨ ꯂꯥꯏ ꯃꯅꯨ ꯃꯅꯨꯅꯆꯤꯡꯕ ꯄꯨꯝꯅꯃꯛꯅ ꯃꯥꯕ ꯇꯨꯃꯥꯕ ꯂꯝꯁꯦꯝꯕ ꯑꯩꯈꯣꯏꯒꯤ ꯁꯔꯨꯛ ꯇꯝꯂꯕꯅꯤ ꯌꯦꯠꯄꯤꯔꯒꯅꯨ ꯑꯣꯠꯄꯤꯔꯒꯅꯨ ꯒꯨꯔꯨꯒꯤ ꯑꯊꯪꯅꯦ ꯆꯦꯡ ꯂꯩꯈꯠꯀꯅꯤ ꯒ꯭ꯔꯥ ꯃꯥꯄꯜ ꯑꯗꯨꯒ ꯏꯟꯗ꯭ꯔꯤ ꯃꯥꯄꯜ ꯑꯩꯈꯣꯏ ꯍꯧꯖꯤꯛꯇꯤ ꯃꯄꯨꯗ ꯀꯜꯂꯕ ꯄꯣꯆꯥꯗꯨꯁꯨ ꯄꯦꯟꯅ ꯍꯥꯕꯤꯌꯨ ꯈꯪꯕꯤꯌꯨ ꯑꯋꯥꯠ ꯑꯄꯥ ꯑꯁꯣꯏ ꯑꯉꯥꯝ ꯄꯨꯝꯅꯃꯛ ꯇꯥꯛꯄꯤꯌꯨ ꯄꯨꯛꯅꯤꯡ ꯈꯣꯏꯗꯥꯅ ꯂꯧꯈꯠꯄꯤꯌꯨ ꯀꯜꯂꯤꯕ ꯄꯨꯝꯕ ꯂꯟꯅ ꯇꯧꯗꯅ ꯂꯧꯕꯤꯌꯨ ꯍꯥꯎꯕ ꯍꯥꯎꯇꯕ ꯊꯤꯕꯤꯒꯅꯨ ꯂꯩꯒꯤ ꯁꯔꯨꯛ ꯍꯩꯅ ꯁꯝ ꯍꯩꯒꯤ ꯁꯔꯨꯛ ꯂꯥꯅ ꯁꯝ ꯂꯥꯒꯤ ꯁꯔꯨꯛ ꯏꯁꯤꯡꯅ ꯁꯝ ꯁꯨꯝꯅ ꯂꯧꯕꯤꯒꯗꯕ ꯄꯥꯏꯃ ꯄꯨꯛꯅꯤꯡ ꯈꯣꯏꯗꯥꯅ ꯈꯣꯏꯗꯥꯕꯤꯌꯨ ꯅꯅꯥꯏꯅ ꯈꯣꯏꯗ ꯆꯤꯡꯂꯤꯕ ꯈꯣꯏꯖꯪꯕꯤꯌꯨ ꯍꯧꯖꯤꯛꯇꯤ ꯅꯅꯥꯏ ꯇꯣꯝꯕꯩ ꯃꯆꯥꯗ ꯂꯩꯔꯤꯕ ꯆꯤꯡꯂꯤꯗ ꯃꯤꯍꯨꯟꯐꯝ ꯀꯣꯡꯕꯨꯝꯗ ꯑꯗꯨꯒ ꯃꯩ ꯏꯁꯤꯡ ꯅꯨꯡꯁꯤꯠꯅ ꯌꯦꯠꯁꯤꯟꯕꯗ ꯑꯌꯦꯠꯄ ꯄꯨꯝꯕ ꯇꯤꯡꯀꯣꯛ ꯂꯥꯏꯀꯣꯛ ꯇꯤꯡꯁꯤꯟꯕꯤꯌꯨ ꯂꯥꯏꯁꯦꯡꯕꯤꯌꯨ ꯒꯨꯔꯨꯅ ꯄꯤꯔꯛꯄ ꯄꯨꯟꯁꯤ ꯆꯍꯤ 900 ꯊꯤꯡꯖꯤꯟꯅꯕ ꯃꯇꯝ ꯀꯣꯏꯅ ꯂꯥꯏ ꯒꯨꯔꯨ ꯁꯦꯕꯥ ꯉꯝꯕ ꯄꯤꯅꯕꯤꯔꯝꯃꯨ ꯍꯧꯖꯤꯛꯇꯤ ꯅꯕꯒ꯭ꯔꯍ ꯃꯥꯄꯟ ꯏꯟꯗ꯭ꯔꯤ ꯃꯥꯄꯟ ꯑꯩꯈꯣꯏꯁꯨ ꯄꯦꯟꯕꯤꯔꯕꯅꯤꯅ ꯑꯃꯨꯛ ꯑꯁꯤꯗ ꯉꯥꯎꯅ ꯐꯩꯅ ꯅꯥꯔꯤꯕ ꯑꯁꯤ ꯇꯤꯡꯀꯣꯛ ꯂꯥꯏꯀꯣꯛ ꯄꯤꯗꯨꯅ ꯂꯥꯏ ꯒꯨꯔꯨ ꯁꯦꯕꯥ ꯇꯧꯕ ꯉꯝꯍꯟꯕꯤꯌꯨ ꯅꯟꯐꯝꯗ ꯍꯜꯂꯣ ꯅꯠꯇꯦꯐꯝ ꯅꯠꯇꯦ ꯔꯣ ꯂꯥ ꯂꯥꯛꯑꯣ ꯇꯣꯝꯕꯒꯤ ꯃꯁꯥꯗ ꯌꯦꯜꯂꯤꯕ ꯃꯤꯇꯥ ꯈꯣꯝꯗꯥꯕ ꯂꯃꯥꯕ ꯇꯨꯃꯥꯕ ꯈꯃꯥꯕ ꯇꯨꯃꯥꯕ ꯐꯠꯇꯕ ꯄꯨꯝꯕ ꯄꯨꯝꯕꯤ ꯑꯩꯈꯣꯏꯒꯤ ꯁꯔꯨꯛ ꯇꯝꯂꯕ ꯂꯩ ꯇꯝꯂꯒꯦ ꯊꯣꯔꯛꯂꯣ ꯂꯥꯛꯑꯣ ꯑꯔꯦꯝ ꯑꯄꯥ ꯑꯁꯤ ꯆꯥꯔꯒ ꯑꯃꯨꯛ ꯇꯣꯝꯕꯒꯤ ꯌꯦꯠꯄ ꯌꯥꯗ꯭ꯔꯤ ꯈꯜꯂꯕꯅꯤ ꯂꯩ ꯇꯔꯤ ꯇꯤꯡꯊꯣꯛꯂꯝꯒꯅꯤ ꯊꯣꯡ ꯇꯤꯡ ꯇꯤꯡ ꯀꯨꯝꯃꯥꯏ ꯇꯤꯡꯁꯦꯠ ꯀꯨꯝꯂꯕꯅꯤ ꯒꯨꯔꯨꯒꯤ ꯑꯊꯪꯅꯦ ꯍꯥꯏꯒꯅꯤ ꯄꯨꯊꯣꯛꯂꯒ ꯐꯨꯝꯒꯅꯤ ꯑꯌꯦꯠꯄ ꯂꯥꯏ ꯃꯤꯇꯥ ꯈꯣꯝꯗꯥꯕ ꯂꯃꯥꯕ ꯂꯨꯃꯥꯕ ꯇꯨꯟ ꯁꯦꯝꯕ ꯂꯝ ꯁꯦꯝꯕ ꯅꯈꯣꯏꯒꯤ ꯁꯔꯨꯛ ꯊꯝꯂꯝꯕꯁꯤ ꯆꯥꯔꯒ ꯆꯠꯈ꯭ꯔꯣ ꯇꯣꯝꯕꯁꯤꯗ ꯄꯨꯟꯁꯤ ꯅꯨꯡꯁꯥꯡꯕ ꯄꯤꯅꯕꯤꯔꯝꯃꯨ ꯑꯁꯤ ꯑꯅꯥ ꯑꯩꯗꯤ ꯑꯃꯨꯛ ꯁꯦꯕꯥꯇ꯭ꯔꯤꯗꯃꯛꯇꯅꯤ ꯂꯪꯖꯕ ꯄꯤꯌꯨ ꯀꯣꯕꯤꯌꯨ ꯏꯇꯥꯏ ꯄꯨꯗꯥꯏ ꯂꯩꯇꯥꯏ ꯅꯨꯡꯗꯥꯏ ꯋꯥꯅꯤ ꯂꯩꯕꯥꯛ ꯀꯣꯠꯆꯟꯅꯤ ꯇꯤꯡ ꯇꯤꯡ ꯊꯔꯣꯏ ꯀꯨꯝꯃꯥꯏ ꯇꯤꯡꯁꯦꯠ ꯈꯨꯝꯂꯕꯅꯤ ꯍꯪꯆꯣ ꯍꯪꯆꯣ ꯁꯣꯀꯛ ꯊꯨꯡꯂꯕꯅꯤ ꯆꯌꯣꯜ 3 ꯅꯨꯃꯤꯠ ꯊꯥ ꯏꯃꯥ ꯏꯄꯥꯅ ꯁꯥꯈꯤꯅꯤ ꯅꯈꯣꯏ ꯑꯃꯨꯛ ꯍꯟꯅ ꯇꯣꯝꯕꯗꯤ ꯌꯦꯠꯄ ꯑꯣꯠꯄ ꯌꯥꯗ꯭ꯔꯦ ꯅꯥꯟꯐꯝꯗ ꯍꯜꯂꯣ ꯅꯠꯇꯦꯐꯝ ꯅꯠꯇꯦꯔꯣ ꯒꯨꯔꯨꯒꯤ ꯑꯊꯪꯅꯤ ꯂꯩ ꯇꯔꯤ ꯆꯤꯡꯊꯣꯛꯂꯒ ꯃꯌꯥꯏ ꯇꯧꯔꯝꯒꯅꯤ ꯃꯈꯨꯠꯇ ꯊꯋꯥꯏ ꯃꯤ ꯀꯧꯁꯟꯗꯨꯅ ꯁꯣꯜꯂꯒ ꯆꯨꯞꯇꯅ ꯌꯣꯠꯁꯜꯍꯟꯒꯅꯤ ꯅꯔꯁꯤꯡ ꯃꯟꯇ꯭ꯔꯅ ꯀꯥꯝꯊꯣꯛꯀꯅꯤ ꯂꯥꯏꯂꯣꯟꯅ ꯀꯥꯝꯊꯒꯅꯤ ꯃꯔꯦꯟꯗ ꯎꯇꯪ ꯃꯁꯥ ꯑꯃ ꯆꯦꯡꯕꯥꯝ ꯍꯩꯕ ꯑꯇꯦꯟꯄꯣꯠ ꯌꯦꯟꯖꯥꯡ ꯃꯊꯦꯜ 3 ꯊꯣꯡꯒꯅꯤ ꯍꯥꯟꯅ ꯀꯠꯂꯒ ꯀꯣꯟꯅ ꯊꯣꯡꯒꯅꯤ ꯆꯠꯂꯝꯗꯥꯏꯗ ꯎꯁꯥꯗ 3 ꯀꯟꯒꯅꯤ ꯎꯁꯥꯅ 3 ꯀꯟꯒꯅꯤ ꯋꯥꯍꯩ ꯍꯦꯛ ꯀꯤꯡ ꯐꯣꯂꯥ ꯖꯤꯕ ꯍꯪꯆꯣ ꯁ꯭ꯋꯥ ꯍꯥꯟꯅ ꯁꯣꯟꯒꯗꯕ ꯂꯩꯃꯔꯦꯟ ꯏꯃꯥ ꯂꯩꯃꯔꯦꯟ ꯗꯦꯕꯤ ꯏꯃꯥ ꯃꯣꯡꯕ ꯁꯪꯒꯥꯏ ꯏꯕꯦꯝꯃ ꯅꯣꯡ ꯆꯨꯗꯅ ꯁꯥꯏꯖꯣ ꯆꯨꯃꯤ ꯅꯨꯡꯁꯥ ꯆꯥꯗꯅ ꯐꯧ ꯀꯪꯕꯤ ꯏꯃꯥ ꯂꯩꯃꯔꯦꯟ ꯊꯣꯏꯕꯤ ꯁꯪꯒꯥꯏ ꯀꯥ 4ꯗ ꯃꯩꯔꯥꯁꯨ ꯑꯉꯝꯕꯤ ꯇꯟꯗꯟꯒꯨꯝ ꯋꯥꯇꯦꯝꯕꯤ ꯁꯪꯒꯥꯏ ꯀꯥ 1ꯗ ꯄꯗꯤꯕꯤ ꯃꯦꯔꯤꯃꯤ ꯀꯥꯅꯤ ꯅꯦꯅꯦ ꯌꯥꯍꯤꯞ ꯀꯥꯅꯤ ꯇꯔꯪ ꯆꯥꯎꯕꯅꯤ ꯂꯥꯏꯅꯤꯡꯊꯧ ꯁꯅꯥ ꯀꯥꯅꯤ ꯑꯉꯧꯕ ꯄꯨꯡꯂꯦꯟ ꯂꯣꯝꯕꯅꯤ ꯆꯂꯦꯝ ꯐꯃꯥꯡ ꯀꯥꯅꯤ ꯏꯃꯣꯏꯅꯨ ꯑꯍꯣꯡꯕꯤꯅꯤ ꯂꯩꯃ ꯑꯇꯣꯡꯕꯤ ꯈꯣꯡꯍꯥꯝ ꯀꯥꯅꯤ ꯏꯃꯥ ꯂꯩꯃꯔꯦꯟ ꯁꯤꯗꯕꯤ ꯃꯥꯡꯁꯧ ꯂꯥꯏꯗ ꯐꯝꯋꯥꯜꯗ ꯐꯝꯃꯣ ꯐꯝꯃꯦꯟ ꯂꯨꯀꯥ ꯐꯝꯂꯤꯕꯤ ꯂꯨꯇꯣꯡ ꯁꯝꯖꯤ ꯀꯤꯔꯒ ꯐꯝꯃꯦꯟ ꯀꯧꯕꯗ ꯄꯥꯎ ꯈꯨꯝꯕꯤ ꯂꯩꯃꯔꯦꯟ ꯀꯖꯥꯎ ꯌꯥꯏꯕꯤ ꯈꯣꯌꯨꯝ ꯂꯥꯏꯔꯦꯝꯃ ꯅꯪꯒꯤ ꯅꯐꯝꯗ ꯆꯦꯡꯕ ꯍꯩꯖꯔꯤꯕ ꯎꯇꯪ ꯃꯆꯥ ꯁꯥꯀꯠꯆꯔꯤ ꯈꯩꯅ ꯃꯤꯠꯌꯦꯡ ꯇꯥꯕꯤꯔꯒ ꯑꯔꯤꯕꯅ ꯀꯥꯗ ꯊꯝ ꯑꯅꯧꯕꯅ ꯍꯦꯡꯃꯥꯏ ꯀꯥꯍꯟꯕꯤꯔꯣ ꯌꯦꯠꯅ ꯂꯩꯕ ꯄꯔꯦ ꯑꯣꯏꯅ ꯍꯟꯕꯤꯔꯣ ꯑꯣꯏꯅ ꯂꯩꯕ ꯄꯔꯦ ꯍꯟꯕꯤꯔꯣ ꯈꯪꯆꯤ ꯂꯥꯏꯆꯤ ꯇꯣꯝꯕ ꯅꯅꯟ ꯂꯥꯎꯅ ꯐꯩꯅ ꯒ꯭ꯌꯥꯟ ꯇꯥꯗꯅ ꯅꯥꯔꯤꯕꯁꯦ ꯇꯦꯡꯀꯣꯛꯄꯤꯌꯨ ꯂꯥꯏꯀꯣꯛꯄꯤꯌꯨ ꯄꯨꯟꯁꯤ ꯅꯨꯡꯁꯥꯡꯕ ꯄꯤꯅꯕꯤꯌꯨ ꯃꯍꯥꯗꯦꯕ ꯈꯨꯔꯃ ꯐꯣꯂꯥ ꯆꯤꯅꯤ ꯑꯄꯥꯛ ꯍꯩꯔꯨꯛ ꯄꯥꯟꯅ ꯍꯩꯔꯨꯛꯂ ꯀꯟꯖꯥ ꯀꯟꯗꯃ ꯃꯅꯥ ꯆꯥꯅꯄꯥꯟ ꯌꯥꯎꯒꯅꯤ ꯂꯦꯡꯕꯤꯔꯛꯂꯣ ꯃꯔꯣꯜ 3ꯒꯤ ꯃꯕꯨꯡꯉꯣ ꯕ꯭ꯔꯍ꯭ꯃꯥ ꯕꯤꯁꯅꯨ ꯃꯍꯦꯁꯋꯔꯒꯤ ꯑꯄꯨꯝꯕ ꯁꯛꯇꯝ ꯚꯛꯇꯤꯕꯤꯅ ꯁꯟꯙꯥ ꯃꯇꯝ ꯑꯁꯤꯗ ꯅꯒꯨꯟꯕꯨ ꯁꯛꯇꯨꯅ ꯀꯧꯖꯔꯤ ꯀꯩꯒꯤ ꯃꯍꯨꯟ ꯊꯣꯛꯂꯤꯕ ꯅꯝꯕꯨ ꯄꯨꯌꯩꯕ ꯏꯕꯨꯡꯉꯣ ꯅꯤꯡꯖꯧ ꯆꯪꯖꯧ ꯃꯤꯑꯣꯏꯕ ꯄꯨꯟꯁꯤ ꯑꯁꯤ ꯍꯧꯈꯤꯗꯣꯔꯦ ꯑꯊꯣꯏꯕ ꯂꯟꯅꯤ ꯀꯥꯎꯒꯅꯨ ꯆꯛꯆꯧ ꯁꯣꯟꯖꯧ ꯂꯩꯅꯥꯝ ꯁꯤꯕ ꯅꯥꯝ ꯃꯔꯣꯟ 3 ꯄꯨꯝꯕꯒꯤ ꯆꯪꯖꯐꯝ ꯚꯨꯇꯅꯥꯊ ꯆꯛꯆꯧ ꯁꯣꯟꯖꯧ ꯆꯪꯖꯧ ꯃꯤꯑꯣꯏꯕ ꯇꯨꯂꯁꯤ ꯆꯟꯗꯣꯟ ꯙꯨꯞ ꯗꯤꯞ ꯂꯣꯏꯅꯅ ꯄ꯭ꯔꯦꯝꯒꯤ ꯄꯨꯖꯥ ꯀꯠꯆꯗꯨꯅ ꯅꯤꯡꯖꯧ ꯆꯪꯖꯧꯗꯤ ꯁꯤꯕꯗ ꯑꯋꯥ ꯑꯅꯥ ꯀꯣꯛꯍꯟꯕꯤꯔꯝꯂꯤꯕ ꯏꯕꯨꯡꯉꯣ 3ꯒꯤ ꯃꯁꯛ ꯑꯣꯏꯔꯤꯕ ꯐꯤꯖꯕꯇꯗ ꯄꯦꯟꯅ ꯍꯩꯕ ꯚꯛꯇꯁꯤꯡꯕꯨ ꯆꯥꯟꯕꯤ ꯍꯩꯕ ꯄꯨꯟꯁꯤ ꯃꯤꯀꯨꯞ ꯈꯨꯗꯤꯡꯃꯛꯇ ꯆꯥꯟꯕꯤ ꯍꯩꯕ ꯄꯨꯟꯁꯤ ꯂꯩꯀꯨꯝ ꯈꯨꯗꯤꯡꯃꯛꯇ ꯆꯛꯆꯧ ꯁꯣꯟꯖꯧ ꯁꯤꯕꯅꯥꯝ ꯍꯔꯦ ꯒꯅꯦꯁ ꯈꯨꯔꯝꯒꯅꯤ ꯒꯅꯦꯁ ꯏꯕꯨꯡꯉꯣ ꯚꯒꯕꯇꯤ ꯕꯄꯥꯔꯤ ꯌꯦꯡꯅꯕꯕꯨ ꯃꯉꯥꯟꯕꯤꯕ ꯅꯈꯣꯡ ꯊꯝꯕꯥꯅ ꯄꯥꯞ ꯈꯤꯕꯤ ꯀꯣꯟꯕꯤꯔꯤꯕ ꯅꯤꯡꯊꯤꯔꯕ ꯁꯥꯃꯨ ꯀꯣꯛꯊꯣꯡꯂꯦꯟ ꯑꯣꯏꯕꯤꯗꯨꯅ ꯖꯒꯠ ꯄꯂꯣꯏ ꯉꯝꯕ ꯁꯥꯃꯨ ꯃꯌꯥ ꯑꯃꯅ ꯂꯩꯇꯦꯡꯕ ꯚꯨꯇꯅꯥꯊ ꯃꯍꯥꯗꯦꯕꯒꯤ ꯃꯄꯥꯔꯤ ꯅꯪꯕꯨ ꯅꯤꯡꯖꯔꯒ ꯂꯧꯁꯤꯡ ꯃꯉꯥꯟ ꯄꯤꯕꯤꯔꯤꯕ ꯚꯨꯇꯅꯥꯊ ꯃꯍꯥꯗꯦꯕꯒꯤ ꯃꯄꯥꯔꯤ ꯌꯦꯡꯅ ꯇꯤꯟꯈꯪ ꯄꯨꯝꯕ ꯉꯥꯟꯕꯤꯔꯤꯕ ꯀ꯭ꯔꯤꯄꯥ ꯇꯧꯕꯤꯌꯨ
ꯃꯣꯏ ꯄꯨꯖꯥ ꯇꯧꯕꯤꯌꯨ ꯁꯨꯡꯖꯥꯌꯣ ꯅꯃꯣ ꯑꯣꯝ ꯒꯅꯦꯁꯥꯌꯣ ꯅꯃꯣ ꯑꯣꯝ ꯗꯨꯔꯒꯥꯌꯣ ꯅꯃꯣ ꯑꯣꯝ ꯁꯤꯕꯥꯌꯣ ꯅꯃꯣ ꯑꯣꯝ ꯕꯤꯁꯅꯨꯌꯣ ꯅꯃꯣ ꯆꯦꯡꯂꯩ ꯀꯠꯇꯨꯅ ꯏꯁꯤꯡ ꯍꯩꯒꯅꯤ ꯂꯥꯏ ꯌꯦꯠꯄ ꯆꯦꯡꯂꯩ ꯊꯥꯗꯣꯛꯀꯅꯤ ꯃꯍꯥꯗꯦꯕ ꯏꯕꯨꯡꯉꯣ ꯀ꯭ꯔꯤꯄꯥ ꯇꯧꯕꯤꯗꯨꯅ ꯃꯅꯥꯏ ꯇꯨꯝꯕꯁꯤ ꯉꯥꯎꯅ ꯐꯩꯅ ꯒ꯭ꯌꯥꯟ ꯇꯥꯗꯨꯅ ꯅꯥꯔꯤꯕ ꯑꯁꯤ ꯀꯣꯛꯄꯤꯌꯨ ꯁꯤꯅꯨꯡꯆꯥꯡꯕ ꯑꯣꯏꯗꯨꯅ ꯂꯥꯏꯕꯨꯒꯤ ꯁꯦꯕꯥ ꯇꯧꯕ ꯉꯝꯍꯟꯕꯤꯌꯨ ꯍꯩꯀꯥꯒꯨ ꯃꯅꯥ 19 ꯁꯨꯅ ꯀꯠꯀꯅꯤ ꯑꯣꯝ ꯑꯀ꯭ꯔꯥꯌꯣ ꯅꯃꯣ ꯑꯣꯝ ꯁꯤꯕꯥꯌꯣ ꯅꯃꯣ ꯑꯣꯝ ꯑꯣꯝꯀꯔꯥꯌꯣ ꯅꯃꯣ ꯑꯣꯝ ꯃꯍꯥꯗꯦꯕꯥꯌꯣ ꯅꯃꯣ ꯏꯕꯨꯡꯉꯣ ꯅꯪꯒꯤ ꯀꯣꯂꯣꯏꯕꯨ ꯄꯟꯖꯔꯤ ꯕꯤꯙꯥꯇꯥ ꯃꯍꯥꯕꯤष्ꯅꯨ ꯖꯒꯗꯒꯨꯔꯨ ꯇ꯭ꯔꯤꯄꯨꯔꯥꯔꯤ ꯃꯍꯥꯗꯦꯕ ꯒꯪꯒꯥꯙꯔ गुरुवाणी भूतनाथ जलधेरो राजा राही शोरो कृष्ण सिंधु कृपा सिंधु दीनबंधु दो त्रिचन पंचंता श्रीराम श्रीबोरा नीलकांता जलतेरपति पशुपति विशेषेश्वर सत्संका शेखरा सबन सिद्धि दत्ता सबर जीवता पतित पावन भक्त प्रधान पंडित भक्त प्रधान पंथी पावन दयातर आधारा मृतजोय जवंतिता सबरधिता जटाधारी दयाधारा सबर ढिगनहारा मृत्युजोय विसंजोय जटाधारी केदारनाथ सबर ढिगनहान सत्य सनातन विश्वनाथ विपंटन केदारनाथ महाजोमय सतमया तन वासन विजय दीपतारन ज्योतिर्गन महाजोमया विजगनासन वासन विजन धीरुबखे ज्योतिर्गन महेश्वर विघना विघ्नाश प्रभुनाथ विश्वर बखे पंजपुनपारी महेश्वर देवा व्यवस्थापति शंभुनाथ अनाखेरदी रंजपुनिकारी सबदीनानहर मयोंग गणेश्वर अनाथेरागरी भुवन ईश्वर सब विघ्नहारा विभूति भूषण बुर परापरा भूषण ईश्वर महाजोगेश्वर अंतोजोष निखन भाषा महादेवा भुगेश्वर अनाथेरोगनी निखिन तारन भूषण ईश्वर भूपति भूषण सदा शिवा अशुतोष बनेश्वर आरकेश्वर वैद्यनाथ दिनेशरन विदभार गंधपेश्वर पापहारी भिगाबम्बरा देवी गंबारा पितिवास भूतनाथ सदानंद श्री मधुसूदन मंदनहन जयगदिन विनाश गंगेश गुरकेश दबदयाहारी जन्म हरि समरणेश्वर घंटेश्वर सबगपाप हारा गोपेश्वर पद्माधारी मुनि मनोहरी फणिभूषण त्रिपुरेश्वरिया विश्वरूप शंकर बालेश्वर देवायोगेश्वर उमा महेश्वर करुणा सागर संगादेव सार भवेंद्रोश्वर संदा सादर एम्बोकेश उमेशा गिरीशा पूर्णकेश दीननाथ वैकुंठंथर पति नकुन ईश्वर भूतानाथ भुवन ईश्वर शैलेश्वर महाजोगी कृपानिधि उमारकार भक्तर जीवन क्षेत्र बुधर दिगी बंचा कंपंतरु अशिवनाशन संतोष भूरितोष संतोष भंगारंग भोला भूरी भीरा ओम हुम शिवायो हे शंभु ननायन कचरिबासी पेनबियु लौबियु इबुंगोगी भक्ता बनादर युमफम ओइना तौबनी हे शंकर ज्ञान वाटपदगी अवार पा लेतदुना इबुंगोगी निंगबा थुंद्रबसु पंत पेनथोकबियु बरधा तौबिगनु हाइदुना हैकागो कचरी लौबियु इबुंगोदी मफम खुदिमक्ता ताइतुदु लेबिबने तोंजरीनी मलिका भाजुन्ना गिरी चिंग तख्त लई ओम कर्नाछुनी कर्नाकान मध्य प्रदेश की उज्जैनगिरी लई अमरनाथ कश्मीर की ओंकार लई केदारनाथ हिमालय की दमत लई भीम शंकर मरूप ताकी नेस्त लई विजयनाथ काशी बनारसी गंगा लई एम्बोसर गोमती तोरेन की गंगा लई वैद्यनाथ लंका की
रावण चित्रमेंद्र लई नागेश्वर कर्ण बंद लई मोमेन रामेश्वर का भारत के सेतु बंद लई धुमेश्वर का भारत शिवालय लई तुलसी छापानन भोग सतीज भजन बिना तुलसी एक दाही मिनी सनरी नुपीना नाम तुलसी नाम नुपाना सोंग सुलाते नमो हाइनई हे बुंगो ननाई करिसु खंगजदे लाइनिंग लाइसोन नाजाब बोजा हाइजदे पोलमजु याउजदबा नते पेंबी हैबी बुंगो न पेंबीदुना लन्नबी लैतना लौसिनबियु हे रिरिंग हिरिंग सहुंग संग सुजायो नमो अबाहम सपान जामी जुमित कुरमदगी अंगिन देवायो रक्षासन सुज बाम विष्णु साना कुरमगनी ग्रह निपाल मापन दिशो मंगल बुधा बृहस्पति शुक्र शनि राहु केतु कुरमगनी राति रताइंतोदी मेष विष मिथुन कर्कट सिंह कन्या तुला वृश्चिक धनु मकर कुंभ मननी सागर भगीरथ गंगा देवता ऋषि चंद्र पनागा सारा सारा चतुर्थ सप्त संधिनी संगनी सिंधु ताममित्र यावनी आबा दा ꯆꯥꯛꯆꯥꯕꯗ ꯍꯨꯡ ꯍꯥ ꯍꯨꯡ ꯍꯦ ꯍꯦ ꯍꯤ ꯍꯨꯡ ꯇꯔꯦꯠ ꯁꯥꯏꯒꯅꯤ ꯃꯤꯀꯣꯟ ꯊꯥꯒꯣꯟꯕ ꯍꯦ ꯊꯋꯥꯏ ꯃꯉꯥ ꯅꯨꯃꯨ ꯃꯤꯑꯣꯏ ꯃꯤꯅ ꯊꯥꯒ ꯇꯔꯨꯛꯃꯛ ꯊꯋꯥꯏ ꯍꯥꯝꯖꯟꯅ ꯐꯗꯦ ꯃꯤꯔꯦꯟ ꯍꯥꯝꯄꯣꯏꯅ ꯐꯗꯦ ꯎꯡ ꯍꯣꯡ ꯍꯩ ꯍꯦ ꯂꯥꯏꯕꯛ ꯊꯝꯕꯥꯜꯅ ꯃꯤꯀꯧꯅꯤ ꯊꯥꯒꯣꯟꯕꯗ ꯍꯦ ꯍꯨꯡ ꯍꯩ ꯍꯦ ꯍꯤ ꯊꯃꯣꯏꯗ ꯊꯥꯒꯣꯛꯅꯤ ꯊꯥꯒꯣꯟꯅꯤ ꯋꯥꯍꯩꯁꯤꯗꯃꯛ ꯈꯣꯏꯗꯧꯗ ꯅꯤꯡꯁꯤꯡꯒꯅꯤ ꯃꯤꯡꯈꯩ ꯕꯦꯔꯥ ꯂꯥꯏꯔꯣꯡꯕ ꯆꯤꯡꯈꯩ ꯅꯍꯥ ꯂꯥꯏꯔꯣꯡꯕ ꯂꯥꯡꯂꯦꯟ ꯈꯣꯡꯌꯥꯡ ꯆꯩꯒꯨꯝꯅ ꯅꯨꯡꯒꯨꯝ ꯇꯨꯝꯕ ꯑꯔꯨꯝꯕ ꯅꯨꯡꯀꯨꯝ ꯀꯟꯕ ꯊꯧꯕ ꯁꯦꯟꯒꯨꯝꯅ ꯂꯪꯕ ꯉꯥꯟꯕ ꯅꯥꯍꯩ ꯀꯦ ꯆꯤꯡꯈꯩꯗ ꯄꯨꯟꯁꯤꯔꯣꯟ ꯊꯋꯥꯏ ꯍꯥꯞꯄꯤꯌꯨ ꯋꯥꯔꯦꯟꯅ ꯋꯥꯕꯔꯦꯟꯅ ꯊꯋꯥꯏꯔꯦꯟꯕꯨ ꯂꯝꯕꯤ ꯈꯪꯍꯟꯕꯤꯌꯨ ꯅꯣꯡꯃꯒꯤ ꯐꯠꯇ ꯍꯥꯎꯊꯤ ꯇꯥꯔꯦ ꯈꯪꯕꯣꯂꯦ ꯇꯥꯍꯟꯕꯤꯒꯅꯨ ꯂꯩꯃꯗ ꯇꯥꯍꯟꯕꯤꯒꯅꯨ ꯊꯥꯡꯖꯤꯡ ꯀꯣꯏꯔꯦꯟ ꯂꯥꯏꯗ ꯏꯄꯥꯅ ꯂꯩꯉꯥꯛꯄ ꯏꯃꯥꯅ ꯅꯅꯥꯏꯅꯕꯨꯁꯨ ꯌꯥꯎꯍꯟꯕꯤꯌꯨ ꯀꯣꯔꯧꯗ ꯀꯧꯕꯨꯗ ꯆꯨꯞꯄ ꯂꯥꯏꯅꯤꯡꯊꯧ ꯀꯪꯂꯟ ꯉꯥꯛꯄꯗ ꯏꯄꯥꯅ ꯅꯅꯥꯏꯁꯤꯡꯕꯨ ꯌꯥꯎꯍꯟꯕꯤꯌꯨ ꯁꯥꯂꯦꯟ ꯁꯤꯗꯕꯕꯨ ꯁꯤꯗꯕꯅ ꯁꯤꯗ ꯌꯥꯏ ꯅꯥꯗ ꯌꯥꯏ ꯊꯥꯕꯤꯔꯛꯎ ꯁꯅꯥꯃꯍꯤ ꯈꯥ ꯇꯥꯏꯅꯕꯗ ꯂꯩꯕ ꯇꯥꯏꯕꯪ ꯀꯥꯏꯕꯒꯤ ꯅꯤꯡꯊꯧ ꯅꯅꯥꯏꯅꯕꯨ ꯊꯧꯖꯥꯟꯕꯤꯌꯨ ꯂꯩꯃꯔꯦꯟ ꯁꯤꯗꯕꯤ ꯇꯥꯏꯕꯪ ꯄꯥꯟꯕꯕꯨ ꯄꯣꯛꯂꯤꯕ ꯏꯃꯥ ꯁꯤꯗꯕꯤ ꯅꯅꯥꯏꯕꯨ ꯄꯥꯟꯕꯤꯌꯨ ꯀꯥꯏꯊꯣꯛꯅꯕꯗ ꯍꯥ ꯍꯨꯡ ꯍꯩ ꯂꯣꯏꯗꯣꯔꯦ ꯍꯥ ꯍꯨꯡ ꯍꯌꯦꯡ ꯍꯣꯡ ꯁꯣꯜꯂꯤ ꯆꯤꯡꯂꯤ ꯇꯔꯦꯠ ꯂꯤꯂꯤ ꯆꯝꯗꯤ ꯃꯇꯤ ꯗ ꯈꯥꯏꯔꯦꯟ ꯏꯔꯦꯟ ꯈꯣꯏꯔꯤꯂꯦꯟ ꯇꯤꯡ ꯂꯤꯔꯤꯂꯦꯟ ꯈꯥꯏꯔꯤꯂꯦꯟ ꯏꯇꯤꯡꯂꯦꯟ ꯇꯥꯎꯔꯤꯂꯦꯟ ꯇꯥꯎꯔꯣꯏꯅ ꯅꯥꯟꯄꯝꯗ ꯍꯜꯂꯣ ꯅꯠꯇꯦ ꯐꯝꯗ ꯇꯤꯔꯨ ꯆꯤꯡꯈꯩ ꯍꯪꯖꯤꯡ ꯊꯦꯛ ꯂꯤꯊꯣꯛꯂꯦꯟ ꯆꯤꯡꯈꯩ ꯅꯍꯥ ꯂꯥꯏꯔꯣꯡꯕ ꯂꯥꯡꯂꯦꯟ ꯀꯣꯡꯌꯥ ꯀꯩꯒꯨꯝꯅ ꯅꯨꯡꯒꯨꯝ ꯅꯨꯡꯕ ꯇꯔꯨꯕ ꯎꯒꯟꯕ ꯊꯧꯕ ꯁꯦꯟꯒꯨꯝ ꯂꯪꯕ ꯉꯥꯟꯕ ꯅꯥꯍꯩꯗꯦ ꯆꯤꯡꯈꯩ ꯂꯥꯕꯂꯣꯟ ꯆꯤꯡꯈꯩ ꯏꯕꯨꯡꯉꯣ ꯄꯥꯟ ꯃꯟꯁꯪꯅꯤ ꯂꯥꯡꯒꯣꯜꯁꯨ ꯆꯥꯕ ꯆꯟꯗꯤ ꯆꯠꯅ ꯅꯅꯥꯏꯅꯤ ꯊꯨꯞꯄꯨ ꯀ꯭ꯔꯦꯛ ꯅꯍꯥꯗꯦ ꯆꯣꯡꯕ ꯊꯧꯔꯥꯏ ꯀꯥꯡꯗꯦ ꯋꯥꯡꯈꯩ ꯇꯥꯟꯗꯦ ꯂꯩꯆꯤꯟꯒꯨꯝ ꯆꯤꯜꯂꯕꯗ ꯅꯣꯡꯐꯥꯏꯒꯨꯝꯅ ꯐꯥꯏꯔꯕꯗ ꯍꯥ ꯁꯦꯠ ꯅꯥꯟꯊꯣꯛꯄ ꯅꯨꯄꯥꯗꯦ ꯅꯍꯥꯗꯦ ꯆꯤꯡꯈꯩ ꯑꯃꯣꯝꯂꯣꯟ ꯍꯩ ꯍꯌꯥ ꯆꯤꯡꯈꯩ ꯅꯍꯥ ꯈꯣꯡꯖꯦꯡꯕ ꯆꯤꯡꯈꯩ ꯂꯥꯏꯔꯦꯝꯕꯤ ꯄꯂꯦꯝ ꯄꯟꯊꯧꯅ ꯊꯧꯖꯥꯟꯕꯤꯌꯨ ꯁꯥꯖꯦꯟ ꯍꯦ ꯇ꯭ꯔꯦꯛ ꯍꯨꯡ ꯁꯤꯗꯕ ꯑꯃ ꯂꯩꯔꯤꯡꯍꯧꯔꯤ ꯍꯨꯡ ꯀꯌꯥꯠ ꯈꯥꯡꯂꯦꯟ ꯆꯥꯊꯧꯕ ꯆꯥꯊꯧ ꯃꯉꯥ ꯌꯣꯠꯀꯨꯝ ꯊꯧꯕ ꯁꯦꯟꯒꯨꯝ ꯀꯟꯕ ꯅꯍꯥꯏꯗꯦ ꯆꯤꯡꯈꯩ ꯊꯧꯔꯩꯔꯣꯡꯗ ꯍꯩ ꯍꯌꯥ ꯆꯤꯡꯈꯩ ꯅꯍꯥ ꯈꯥꯎꯅꯧꯕ ꯆꯤꯡꯈꯩ ꯌꯣꯏꯔꯦꯝꯕ ꯈꯣꯏꯔꯦꯟ ꯀꯌꯥꯠ ꯆꯥꯊꯧꯕꯤꯌꯨ ꯁꯥꯖꯦꯟ ꯃꯍꯥꯛꯀ ꯑꯅꯤ ꯍꯨꯡ ꯆꯥꯡ ꯀꯟ ꯑꯅꯤ ꯊꯋꯥꯏꯔꯦꯟ ꯀꯟ ꯑꯅꯤ ꯃꯉꯥꯡ ꯏꯌꯨꯒꯤ ꯃꯤꯡꯈꯩꯔꯣꯟ ꯏꯌꯨ ꯁꯤꯗꯕ ꯅꯪꯅ ꯊꯣꯛꯄ ꯆꯤꯡꯗꯤ ꯌꯨꯝꯃꯥꯏꯔꯦꯟ ꯆꯤꯡ ꯀꯧꯋꯦ ꯂꯨꯋꯥꯡ ꯍꯤꯌꯨ ꯁꯤꯗꯕꯅ ꯊꯣꯛꯄ ꯆꯤꯡꯗꯤ ꯁꯦꯡꯒꯣꯏ ꯆꯤꯡ ꯀꯧꯋꯦ ꯈꯨꯃꯟ ꯏꯌꯨ ꯆꯤꯡꯅ ꯊꯣꯛꯄ ꯆꯤꯡꯗꯤ ꯇꯥꯎꯔꯦ ꯆꯤꯡ ꯀꯧꯋꯦ ꯂꯨꯋꯥꯡ ꯏꯌꯨꯒꯤ ꯂꯨꯋꯥꯡ ꯄꯨꯟꯁꯤꯕꯅ ꯊꯣꯛꯄ ꯆꯤꯡꯗꯤ ꯁꯦꯡꯒꯣꯏ ꯆꯤꯡ ꯀꯧꯋꯦ ꯏꯌꯨꯅ ꯇꯥꯕ ꯆꯤꯡꯗꯤ ꯆꯤꯡꯀꯣꯏ ꯈꯨꯃꯟ ꯂꯨꯋꯥꯡ ꯏꯌꯨ ꯁꯤꯗꯕꯅ ꯇꯥꯕ ꯆꯤꯡꯗꯤ ꯁꯣꯅꯥ ꯆꯤꯡ ꯀꯧꯋꯦ ꯂꯨꯋꯥꯡ ꯆꯤꯌꯨ ꯁꯤꯗꯕꯅ ꯇꯥꯕ ꯆꯤꯡꯗꯤ ꯁꯅꯥ ꯆꯤꯡꯒꯨꯝ ꯆꯅꯥ ꯆꯤꯡ ꯀꯧꯋꯦ ꯈꯨꯃꯟ ꯆꯤꯌꯨ ꯅꯪꯅ ꯇꯥꯕ ꯆꯤꯡꯗꯤ ꯄꯨꯅꯝ ꯆꯤꯡ ꯀꯧꯋꯦ ꯄꯨꯅꯝ ꯆꯤꯡ ꯆꯤꯡꯈꯩ ꯀꯩꯌꯦꯟ ꯑꯦꯔꯣꯟ ꯀꯦ ꯑꯃꯣ ꯌꯥꯡꯒꯦꯟ ꯁꯝꯕ ꯁꯥꯎ ꯇꯣꯛꯄ ꯀꯥꯌꯨꯝꯕ ꯍꯩ ꯀꯩꯒ ꯌꯦꯟꯒ ꯌꯦꯅꯥꯡꯈꯣꯡ ꯐꯠꯇꯦ ꯆꯥꯁꯤꯜꯂꯣ ꯂꯩꯒꯤ ꯌꯦꯟꯅꯤ ꯆꯥꯐꯗꯦ ꯅꯍꯥꯏꯗꯤ ꯀꯦ ꯌꯦꯡꯈꯩ ꯌꯦꯠꯄꯔꯣꯟ ꯁꯦꯠꯄꯔꯣꯟ ꯂꯥꯂꯣꯏ
สลายเย็บกีมกังเลยยมวันเดียนบลักลักตาริจักตารีนาฮาเดเกรเกรเกจิงไกรอนเนียงลางไปปุ่มบีเล่นเขาไว้เล่นเจรานียิงมีไว้นะปุ่มบีถวายนะปุ่มบีนี้บุมีหักจ้างนะปุ่นนี้นาฮาเดเกรเกจิงไกรอนในโทน้ำเลยในตามาเลมในเตบะเห็นนาฮาอยู่โรงใหญ่โรงบะลางเล่นกงยางไกกุมบะอยู่กุมบะกันบะเท่าเล่นกุมบะนาฮาเดจิงไคขมุกโรนลายโรนลายโรนลายโรนโรนเลยหายาเฮติงหุมเกกิเฮเรกิงยิงติงหุมจิงไคสาโซเลนเลนสาเขาบดีมิชาเนเชนเขาบดีคนเจนเนคนเทนเนนิงปาเนโซเลสรันโคหิงกูยางหิงเฮยาหิง